ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯑꯃꯗꯤ ꯇꯥꯕꯤꯔꯤꯕꯁꯤꯡ ꯄꯨꯝꯅꯃꯛꯄꯨ ꯖꯦ ꯑꯦꯝ ꯁꯒꯨꯖꯝꯅ ꯇꯔꯥꯝꯅ ꯑꯣꯛꯆꯔꯤ꯫ ꯉꯁꯤꯒꯤ ꯄꯨꯛꯅꯤꯡꯒꯤ ꯋꯥꯔꯣꯜꯒꯤꯗꯃꯛꯇ ꯁꯤꯖꯤꯟꯅꯖꯔꯤꯕ ꯅꯝꯕꯔ 9077282001 ꯍꯥꯏꯔꯤꯕ ꯅꯝꯕꯔ ꯑꯁꯤ ꯁ꯭ꯀ꯭ꯔꯤꯟꯗ ꯂꯩꯖꯔꯤ꯫ ꯚꯤꯗꯤꯑꯣ ꯀꯣꯜꯒꯤꯗꯃꯛꯇ ꯂꯩꯖꯔꯤꯕ ꯅꯝꯕꯔ 7005707808 ꯍꯥꯏꯔꯤꯕ ꯅꯝꯕꯔ ꯑꯁꯤꯁꯨ ꯁ꯭ꯀ꯭ꯔꯤꯟꯗ ꯂꯩꯖꯔꯤ꯫ ꯂꯣꯏꯅꯅ ꯉꯁꯤꯒꯤ ꯊꯧꯔꯝ ꯑꯁꯤ ꯁꯟꯗꯣꯛꯆꯔꯤꯕ 90.0 ꯋꯥꯍꯣꯡ ꯔꯦꯗꯤꯑꯣ, ꯃꯅꯤꯄꯨꯔꯗ ꯏꯅꯧ ꯅꯧꯅ ꯁꯥꯐꯣꯡꯈ꯭ꯔꯕ ꯑꯁꯤꯒꯨꯝꯕ ꯔꯦꯗꯤꯑꯣ ꯆꯦꯅꯦꯜꯁꯤꯡ ꯑꯁꯤꯒꯤ ꯊꯧꯔꯝꯅꯤ꯫ ꯂꯣꯏꯅꯅ ꯇꯤꯚꯤ ꯆꯦꯅꯦꯜꯗ ꯑꯥꯏꯁꯀꯣꯝ 129, SK ꯇꯤꯚꯤꯗ 1070, ꯂꯣꯏꯅꯅ ꯏꯂꯤꯠ ꯇꯤꯚꯤ ꯍꯥꯏꯔꯤꯕꯁꯤꯗ ꯑꯃꯗꯤ ꯗꯥꯏꯃꯟ ꯇꯤꯚꯤ ꯐꯦꯁꯕꯨꯛ ꯑꯃꯗꯤ ꯌꯨꯇ꯭ꯌꯨꯕ, ꯂꯣꯏꯅꯅ ꯃꯅꯤꯄꯨꯔ ꯑꯣꯟꯂꯥꯏꯟ ꯔꯦꯗꯤꯑꯣ ꯑꯃꯗꯤ ꯈꯨꯠꯁꯦꯝ ꯔꯦꯗꯤꯑꯣ ꯍꯥꯏꯔꯤꯕ ꯇꯣꯉꯥꯟ ꯇꯣꯉꯥꯟꯕ ꯄ꯭ꯂꯦꯠꯐꯣꯝꯁꯤꯡ ꯑꯁꯤꯗ ꯊꯧꯔꯝ ꯑꯁꯤ ꯁꯟꯗꯣꯛꯆꯗꯨꯅ ꯃꯤꯌꯥꯝꯒꯤ ꯊꯧꯒꯜ ꯇꯧꯖꯕ ꯑꯗꯨꯒꯨꯝꯕ ꯊꯧꯔꯝꯅꯤ꯫ ꯊꯧꯔꯝ ꯑꯁꯤꯒꯤ ꯆꯠꯅꯕꯤ ꯃꯇꯨꯡ ꯏꯟꯅ ꯅꯨꯡꯇꯤꯒꯤ ꯐꯣꯡꯂꯤꯕ ꯄꯥꯎꯆꯦꯁꯤꯡꯗꯒꯤ ꯀꯗꯥꯏꯗ ꯀꯔꯤ ꯊꯣꯛꯈ꯭ꯔꯕꯒꯦ ꯍꯥꯏꯕꯗꯨ ꯑꯍꯥꯟꯕꯗ ꯄꯤꯖꯔꯤ꯫ ꯑꯍꯥꯟꯕꯃꯛꯇꯗ ꯁꯅꯥ ꯂꯩꯕꯥꯛꯇꯒꯤ ꯂꯧꯈꯠꯆꯔꯤ꯫ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯁꯦꯈ ꯍꯁꯤꯅꯥ ꯐꯝ ꯊꯥꯗꯣꯛꯂꯝꯂꯒ ꯏꯟꯗꯤꯌꯥꯗ ꯆꯦꯟꯁꯤꯟꯈ꯭ꯔꯦ ꯍꯥꯏꯔꯤ꯫ ꯕꯪꯒ꯭ꯂꯥꯗꯦꯁ ꯂꯩꯉꯥꯛ ꯂꯥꯟꯃꯤꯅ ꯄꯥꯏꯁꯤꯟꯈ꯭ꯔꯦ, ꯏꯟꯇꯔꯤꯝ ꯒꯚꯔꯟꯃꯦꯟꯠ ꯁꯦꯝꯈ꯭ꯔꯦ, ꯃꯤꯌꯥꯝꯅ ꯁꯦꯈ ꯍꯁꯤꯅꯥꯒꯤ ꯌꯨꯝꯗ ꯂꯨꯠ ꯇꯧꯈ꯭ꯔꯦ, ꯄꯥꯔꯂꯤꯌꯥꯃꯦꯟꯠ ꯍꯥꯎꯁ ꯈꯨꯗꯨꯝ ꯆꯟꯁꯤꯟꯈ꯭ꯔꯦ꯫ ꯖꯤꯔꯤ ꯂꯝꯕꯤ ꯑꯦꯔꯣꯄ꯭ꯂꯦꯟ ꯇꯥꯕꯗꯤ ꯂꯥꯏꯔꯗꯅ JCB ꯌꯥꯎꯗ꯭ꯔꯒꯗꯤ ꯆꯠꯄ ꯌꯥꯗ꯭ꯔꯦ꯫ ꯖꯤꯔꯤ ꯂꯝꯕꯤꯗ ꯑꯦꯔꯣꯄ꯭ꯂꯦꯟ ꯇꯥꯕ ꯌꯥꯕ ꯃꯐꯝ ꯂꯩ, ꯀꯣꯏꯂꯥꯁ ꯂꯪꯅ ꯂꯩꯔꯤ ꯍꯥꯏꯅ CMꯅ ꯑꯃꯨꯛ ꯐꯣꯡꯗꯣꯔꯛꯈ꯭ꯔꯦ꯫ ꯂꯣꯏꯅꯅ ꯂꯩꯉꯥꯛꯅ ꯁꯥꯟꯅꯔꯣꯏꯁꯤꯡ ꯌꯣꯛꯈꯠꯂꯤꯕ꯭ꯔꯥ ꯅꯠꯇ꯭ꯔꯒ ꯏꯀꯥꯏꯕ ꯄꯤꯔꯤꯕ꯭ꯔꯥ? ꯁꯥꯟꯅꯔꯣꯏꯁꯤꯡꯒꯤ ꯅꯨꯃꯤꯠꯇ ꯈꯨꯠꯁꯤꯟꯅꯔꯛꯄ ꯗꯃꯤ ꯆꯦꯛ ꯊꯥ 5 ꯁꯨꯔꯕ ꯐꯥꯎꯕ ꯁꯦꯜ ꯆꯪꯂꯛꯇ꯭ꯔꯦ꯫ ꯂꯣꯏꯅꯅ ꯕꯦꯡꯒꯣꯂꯤ ꯇꯥꯕ ꯃꯐꯝꯗ ꯈꯨꯠ ꯊꯣꯛꯅꯔꯛꯂꯕꯗꯤ ꯃꯩꯇꯩ ꯑꯃꯁꯨꯡ ꯀꯨꯀꯤꯁꯤꯡ ꯑꯦꯛꯁꯟ ꯂꯧꯈꯠꯂꯒꯅꯤ꯫ ꯖꯔꯃꯟꯗ ꯑꯦꯇꯦꯛ ꯇꯧꯕꯁꯤꯡ ꯑꯣꯒꯁ 15 ꯐꯥꯎꯕꯗ ꯆꯪꯖꯔꯛꯀꯗꯕꯅꯤ ꯍꯥꯏꯅ KNOꯅ ꯐꯣꯡꯗꯣꯔꯛꯂꯤ꯫ ꯅꯤꯡꯁꯤꯡꯕ ꯌꯥꯏ, ꯀꯨꯀꯤ ꯖꯔꯃꯟ ꯃꯌꯥꯝꯅ ꯍꯦꯟꯅ ꯊꯣꯏꯗꯣꯛ ꯍꯦꯟꯅ ꯈꯪꯅꯔꯕ ꯍꯥꯏꯔꯤꯕ ꯃꯤꯑꯣꯏ ꯑꯁꯤꯗ ꯑꯦꯇꯦꯛ ꯇꯧꯈꯤꯕꯒꯤ ꯊꯧꯗꯣꯛ ꯑꯃ ꯊꯣꯛꯈꯤꯕ ꯂꯩꯈ꯭ꯔꯕꯅꯤ꯫ ꯖꯖ ꯑꯍꯨꯝꯒꯤ ꯀꯃꯤꯇꯤ ꯁꯨꯄ꯭ꯔꯤꯝ ꯀꯣꯔꯠꯅ ꯊꯥ 6 ꯁꯥꯡꯗꯣꯛꯈ꯭ꯔꯦ꯫ ꯄꯦꯇ꯭ꯔꯣꯂꯤꯌꯝꯒꯤ ꯇ꯭ꯔꯥꯟꯁꯄꯣꯔꯇꯔꯁꯤꯡꯒꯤ ꯈꯣꯡꯖꯪ ꯍꯟꯗꯣꯛꯈ꯭ꯔꯦ꯫ ꯂꯣꯏꯅꯅ AR ꯂꯦꯡꯗꯅ ꯊꯝꯕꯤꯅꯕ ITLFꯅ ꯇꯛꯁꯤꯜꯂꯛꯈ꯭ꯔꯦ꯫ ꯂꯥꯟꯖꯦꯜꯂꯛꯄꯁꯤꯡꯒꯤ ꯃꯔꯛꯇ ꯂꯩꯇꯕ ꯌꯥꯎꯔꯛꯄꯗ ꯃꯊꯧ ꯃꯉꯝ ꯄꯥꯡꯊꯣꯛꯅꯅꯕ ꯊꯧꯁꯤꯜ ꯀꯔꯤ ꯂꯩꯕꯒꯦ ꯍꯥꯏꯅ ꯀꯦ ꯔꯟꯖꯤꯠꯅ ꯍꯪꯈꯤꯕ ꯄꯥꯎꯈꯨꯝꯗ ꯂꯩꯈꯤꯗ꯭ꯔꯕꯗ ꯂꯥꯟꯅ ꯊꯧꯔꯝꯗ ꯁꯤꯖꯤꯟꯅꯅꯕ ꯂꯨꯄꯥ 30,000 ꯄꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯂꯣꯏꯅꯅ ꯏꯃꯥ ꯀꯩꯊꯦꯜ ꯂꯤꯚꯤꯡ ꯀꯜꯆꯔꯦꯜ ꯍꯦꯔꯤꯇꯦꯖ ꯁꯥꯏꯠ ꯑꯃ ꯂꯥꯎꯊꯣꯛꯅꯅꯕ ꯇꯛꯁꯤꯟꯈ꯭ꯔꯦ ꯍꯥꯏꯕ ꯋꯥꯔꯣꯜ ꯐꯣꯡꯗꯣꯔꯛꯂꯤ꯫ ꯀꯨꯀꯤ MLA 10 ꯇꯛꯊꯣꯛꯅꯅꯕ BJP MLAꯅ ꯔꯤꯖꯣꯂꯨꯁꯟ ꯑꯃ ꯄꯨꯈꯠꯂꯣ ꯍꯥꯏꯅ ꯅꯨꯄꯤ ꯃꯔꯨꯞꯅ ꯐꯣꯡꯗꯣꯔꯛꯂꯤ꯫ ꯂꯣꯏꯅꯅ ꯇꯣꯉꯥꯟ ꯇꯣꯉꯥꯟꯕ ꯄꯥꯎꯆꯦꯁꯤꯡꯗ ꯐꯣꯡꯕ ꯍꯦꯗꯂꯥꯏꯟꯁ ꯈꯔꯁꯨ ꯄꯤꯖꯔꯤ꯫ ꯕꯪꯒ꯭ꯂꯥꯗꯦꯁ ꯄ꯭ꯔꯥꯏꯝ ꯃꯤꯅꯤꯁꯇꯔ ꯁꯦꯈ ꯍꯁꯤꯅꯥꯅ ꯔꯤꯖꯥꯏꯟ ꯇꯧꯈꯤꯕ ꯃꯇꯨꯡꯗ Chief of the Army Staff General ꯖꯃꯥꯟꯅ government ꯁꯦꯝꯂꯒꯅꯤ ꯍꯥꯏꯅ ꯂꯥꯎꯊꯣꯛꯈ꯭ꯔꯦ꯫ ꯅꯍꯥꯔꯣꯜꯒꯤ ꯊꯧꯗꯥꯡꯗ ꯖꯔꯅꯦꯂꯤꯁꯁꯤꯡꯒꯤ ꯃꯊꯛꯇ ꯑꯊꯤꯡꯕ ꯄꯤꯕ ꯍꯥꯏꯕꯁꯤ ꯄꯨꯝꯅꯃꯛꯀꯤ ꯃꯥꯡꯖꯕꯅꯤ, ꯀꯦ ꯃꯦꯘꯆꯟꯗ꯭ꯔ꯫ ꯖꯔꯅꯦꯂꯤꯁꯁꯤꯡꯒꯤ ꯆꯥꯎꯈꯠ ꯊꯧꯔꯥꯡꯁꯤꯡ ꯄꯥꯏꯈꯠꯂꯤ ꯍꯥꯏꯅ ꯗꯣꯛꯇꯔ ꯑꯦꯁ ꯔꯟꯖꯟꯅ ꯐꯣꯡꯗꯣꯔꯛꯂꯤ꯫ ꯄꯥꯎꯆꯦ ꯑꯌꯥꯝꯕꯗ ꯁꯦꯈ ꯍꯁꯤꯅꯥ ꯕꯪꯒ꯭ꯂꯥꯗꯦꯁꯀꯤ PM ꯐꯝ ꯊꯥꯗꯣꯛꯈ꯭ꯔꯦ ꯍꯥꯏꯕ ꯋꯥꯔꯣꯜꯁꯤ ꯑꯌꯥꯝꯕ ꯌꯥꯎꯔꯤ꯫ ꯇꯣꯔꯕꯨꯡ ꯕꯖꯥꯔꯗ ꯀꯨꯀꯤ ꯅꯨꯄꯤꯁꯤꯡꯅ AR ꯂꯧꯊꯣꯛꯄ ꯌꯥꯔꯣꯏ ꯍꯥꯏꯅ ꯂꯝꯕꯤ ꯊꯤꯡꯈꯤꯕꯒꯤ ꯐꯣꯇꯣ ꯀꯣꯟꯅꯅ ꯐꯣꯡꯗꯣꯔꯛꯂꯤ꯫ ꯊꯥꯗꯧ ꯁ꯭ꯇꯨꯗꯦꯟꯠ ꯑꯦꯁꯣꯁꯤꯌꯦꯁꯟꯕꯨ ꯄꯤꯄꯜ ꯐꯣꯔꯝ ꯃꯅꯤꯄꯨꯔꯅ ꯌꯥꯅꯤꯡꯕ ꯐꯣꯡꯗꯣꯔꯛꯂꯤ꯫ ꯁ꯭ꯇꯨꯗꯦꯟꯠ ꯌꯨꯅꯤꯌꯟꯒꯤ ꯏꯂꯦꯛꯁꯟ ꯄꯥꯡꯊꯣꯛꯅꯅꯕꯒꯤ ꯃꯍꯩꯔꯣꯏ ꯂꯨꯞ ꯇꯔꯨꯛꯅ ꯋꯥꯐꯝ ꯀꯌꯥ ꯊꯝꯂꯛꯂꯤ꯫ ꯀꯦꯋꯥꯏꯀꯜꯒꯤ ꯍꯛꯁꯤꯟꯕ ꯀꯗꯔ ꯑꯅꯤ ꯐꯥꯔꯦ ꯍꯥꯏꯕ ꯋꯥꯔꯣꯜ ꯌꯥꯎꯔꯤ꯫ ꯁꯦꯟꯇꯔꯅ ꯃꯅꯤꯄꯨꯔꯒꯤ ꯑꯣꯏꯅ ꯐ꯭ꯂꯥꯏꯠꯀꯤ ꯃꯃꯜ ꯑꯈꯟꯅꯕ ꯇꯥꯍꯟꯕꯤꯌꯨ ꯍꯥꯏꯅ KKLꯅ ꯐꯣꯡꯗꯣꯔꯛꯄ ꯋꯥꯔꯣꯜ ꯌꯥꯎꯔꯤ꯫ ꯇꯨꯔꯦꯜ ꯈꯣꯡꯅꯨꯡꯁꯤꯡꯗ ꯏꯂꯦꯛꯇ꯭ꯔꯤꯛ ꯀꯦꯃꯤꯀꯦꯜ ꯕꯣꯝ ꯀꯥꯞꯄ ꯌꯥꯕ ꯇꯣꯉꯥꯟ ꯇꯣꯉꯥꯟꯕ ꯉꯥ ꯃꯈꯜ ꯐꯥꯕꯅꯆꯤꯡꯕ ꯇꯧꯕꯤꯒꯅꯨ ꯍꯥꯏꯅ ꯔꯣꯃꯤꯅ ꯐꯣꯡꯗꯣꯔꯛꯂꯤ꯫ ꯑꯣꯒꯁ 8 ꯐꯥꯎꯕꯒꯤ ꯃꯅꯨꯡꯗ VDFꯁꯤꯡꯒꯤ ꯄꯦꯒꯤ ꯃꯇꯥꯡꯗ ꯑꯀꯛꯅꯕ ꯑꯃ ꯈꯪꯍꯜꯂꯨ ꯍꯥꯏꯅ ꯗꯦꯕꯥꯅ ꯐꯣꯡꯗꯣꯛꯈ꯭ꯔꯦ꯫ ꯄꯥꯟꯗꯝꯒꯤ ꯍꯦꯗꯂꯥꯏꯟꯁꯇꯁꯨ ꯑꯊꯨꯕꯗ ꯍꯥꯏꯋꯦ ꯁꯦꯝꯒꯠꯅꯅꯕ ꯍꯣꯠꯅꯔꯒꯅꯤ ꯍꯥꯏꯅ CMꯅ ꯐꯣꯡꯗꯣꯛꯈ꯭ꯔꯦ꯫ ꯑꯦꯁꯦꯝꯕ꯭ꯂꯤꯅ ꯑꯅꯧꯕ ꯕꯤꯜ ꯃꯔꯤ ꯄꯥꯁ ꯇꯧꯈ꯭ꯔꯦ꯫ ꯏꯟꯁꯇꯣꯜꯃꯦꯟꯠ ꯕꯦꯁꯤꯁꯇ ꯏꯟꯃꯦꯠ 2,792ꯗ ꯁꯦꯜꯒꯤ ꯇꯦꯡꯕꯥꯡ ꯄꯤꯈ꯭ꯔꯦ ꯍꯥꯏꯅ ꯆꯤꯐ ꯃꯤꯅꯤꯁꯇꯔꯅ ꯐꯣꯡꯗꯣꯔꯛꯂꯤ꯫ ꯃꯩꯇꯩꯁꯤꯡꯁꯨ ꯑꯃꯠꯇ ꯑꯣꯏꯅ ꯄꯨꯟꯁꯤꯟꯗꯨꯅ ꯑꯄꯨꯟꯕꯒꯤ ꯋꯥꯈꯜꯂꯣꯟ ꯁꯥꯒꯠꯄꯒꯤ ꯃꯊꯧ ꯇꯥꯔꯦ ꯍꯥꯏꯅ ꯑꯦꯜ ꯔꯥꯃꯦꯁꯣꯔꯅ ꯐꯣꯡꯗꯣꯛꯈ꯭ꯔꯦ꯫ ꯗꯤꯄꯥꯔꯠꯃꯦꯟꯠ ꯇꯔꯦꯠꯀꯤ ꯗꯤꯃꯥꯟꯁꯤꯡ ꯑꯦꯁꯦꯝꯕ꯭ꯂꯤꯗ ꯄꯥꯁ ꯇꯧꯈꯤ ꯍꯥꯏꯔꯤ꯫ ꯃꯔꯨꯑꯣꯏꯕ ꯏꯁꯨꯁꯤꯡ ꯂꯣꯏꯁꯤꯟꯗꯅ ꯋꯥꯔꯣꯏꯁꯤꯟ ꯄꯨꯔꯛꯄ ꯑꯣꯏꯊꯣꯛꯂꯣꯏ, ꯎꯔꯤꯄꯣꯛ ꯑꯄꯨꯟꯕ ꯂꯨꯞꯅ ꯐꯣꯡꯗꯣꯔꯛꯄ ꯋꯥꯔꯣꯜ ꯌꯥꯎꯔꯤ꯫ ꯖꯤꯔꯤ ꯂꯝꯕꯤꯗ ꯄꯦꯇ꯭ꯔꯣꯂꯤꯌꯝ ꯇꯦꯡꯀꯔꯁꯤꯡ ꯈꯨꯗꯛꯇꯒꯤ ꯆꯠꯄ ꯍꯧꯔꯒꯅꯤ ꯍꯥꯏꯅ CM ꯕꯤꯔꯦꯟꯅ ꯐꯣꯡꯗꯣꯔꯛꯂꯤ꯫ ꯗꯤꯄꯥꯔꯠꯃꯦꯟꯠꯅ ꯏꯔꯤꯜ ꯇꯨꯔꯦꯟꯗ ꯉꯥ ꯂꯥꯈ 1.5ꯔꯣꯝ ꯊꯥꯗꯈ꯭ꯔꯦ꯫ ꯂꯩꯃꯈꯣꯡꯒꯤ ꯑꯀꯣꯏꯕꯗ ꯂꯩꯔꯝꯕ ꯂꯥꯟꯖꯦꯟꯅꯔꯤꯕ ꯀꯨꯀꯤꯁꯤꯡ ꯃꯁꯥ ꯃꯁꯥꯒꯤ ꯌꯨꯝꯗ ꯍꯟꯖꯤꯟꯕ ꯍꯧꯔꯦ꯫ ꯂꯥꯟꯖꯦꯟꯅꯈꯤꯕ ꯃꯩꯇꯩꯁꯤꯡ ꯍꯧꯖꯤꯛ ꯐꯥꯎꯕ ꯍꯟꯖꯤꯟꯕ ꯉꯝꯗ꯭ꯔꯤ ꯍꯥꯏꯅ ꯀꯪꯂꯩꯄꯥꯛꯀꯤ ꯃꯩꯔꯥꯗ ꯐꯣꯡꯗꯣꯔꯛꯂꯤ꯫ ꯁꯥꯕꯨꯡꯈꯣꯛ ꯈꯨꯅꯧꯒꯤ ꯃꯅꯤꯡ ꯊꯪꯕ ꯀꯨꯀꯤ ꯈꯨꯜ ꯁꯪꯒ꯭ꯔꯥꯝꯗ ꯑꯐꯕ ꯃꯈꯜꯒꯤ ꯈꯨꯠꯂꯥꯏ ꯄꯥꯏꯕ ꯀꯨꯀꯤ ꯃꯤꯂꯤꯇꯦꯟꯠꯁꯤꯡ ꯆꯌꯣꯝ ꯁꯥꯗꯨꯅ ꯂꯩꯔꯦ꯫ MP ꯁꯅꯥꯖꯥꯎꯕꯅ ꯈ꯭ꯋꯥꯏꯔꯝꯕꯟ ꯏꯃꯥ ꯀꯩꯊꯦꯜꯕꯨ ꯂꯤꯚꯤꯡ ꯀꯜꯆꯔꯦꯜ ꯍꯦꯔꯤꯇꯦꯖ ꯁꯥꯏꯠ ꯑꯣꯏꯅ ꯂꯥꯎꯊꯣꯛꯄꯤꯅꯅꯕ ꯄꯥꯔꯂꯥꯃꯦꯟꯠꯇ ꯇꯛꯁꯤꯟꯈꯤ꯫ ꯔꯣꯡꯃꯩ ꯅꯥꯒꯥ ꯀꯥꯎꯟꯁꯤꯜꯅ ꯖꯤꯔꯤ ꯂꯝꯕꯤ ꯑꯃꯗꯤ ꯇꯣꯡꯖꯩ ꯃꯔꯤꯜ ꯊꯤꯡꯕꯒꯤ ꯂꯝꯕꯤ ꯈꯣꯡꯖꯪ ꯆꯪꯁꯤꯟꯈ꯭ꯔꯦ꯫ ꯆꯨꯔꯥꯆꯥꯟꯄꯨꯔ, ꯀꯥꯡꯄꯣꯛꯄꯤ ꯑꯃꯗꯤ ꯂꯩꯃꯈꯣꯡꯗ ꯑꯁꯥꯝ ꯔꯥꯏꯐꯜꯁ ꯂꯧꯊꯣꯛꯄ ꯌꯥꯔꯣꯏ ꯍꯥꯏꯅ ꯀꯨꯀꯤꯁꯤꯡꯅ ꯔꯦꯂꯤ ꯆꯠꯈ꯭ꯔꯦ꯫ ꯍꯨꯌꯦꯟ ꯂꯥꯟꯄꯥꯎꯒꯤ ꯍꯦꯗꯂꯥꯏꯟꯁꯇꯒꯤ ꯂꯧꯈꯠꯆꯕꯗ, ꯔꯤꯂꯤꯐ ꯀꯦꯝꯞꯇ ꯆꯪꯖꯐꯝ ꯂꯧꯔꯤꯕ ꯂꯩꯉꯥꯛꯀꯤ ꯀꯁꯇꯗꯤꯗ ꯂꯩꯕꯒ ꯆꯞ ꯃꯥꯟꯅꯩ, ꯑꯐꯕ ꯐꯠꯇꯕꯒꯤ ꯇꯦꯛꯆꯥꯛ ꯂꯩꯉꯥꯛꯅ ꯄꯨꯐꯝ ꯊꯣꯛꯏ ꯍꯥꯏꯅ K ꯔꯟꯖꯤꯠꯅ ꯐꯣꯡꯗꯣꯛꯈ꯭ꯔꯦ꯫ CMꯅ ꯁ꯭ꯇꯦꯠ ꯐꯣꯔꯁꯇ ꯁꯛꯈꯤꯕ ꯋꯥꯁꯛ, ꯍꯤꯡꯆꯥꯕꯤꯅ ꯁꯔꯤ ꯁꯣꯟꯕ ꯇꯥꯔꯦ꯫ MR ꯑꯃꯗꯤ IRB ꯄꯥꯔꯁꯣꯅꯦꯜꯁꯤꯡꯒꯤ ꯔꯥꯁꯟ ꯃꯅꯤꯗ ꯂꯨꯄꯥ 500 ꯍꯥꯞꯀꯅꯤ ꯍꯥꯏꯈ꯭ꯔꯕꯁꯨ ꯍꯧꯖꯤꯛ ꯐꯥꯎꯕ ꯍꯥꯞꯇ꯭ꯔꯦ꯫ ꯑꯦꯔꯣꯄ꯭ꯂꯦꯟ ꯇꯥꯒꯅꯤ ꯍꯥꯏꯈꯤꯕꯗꯨ ꯖꯍꯥꯖ ꯊꯥꯗꯕꯒꯤ ꯐꯤꯕꯝꯗ ꯂꯩꯔꯦ, K Ranjit. ꯁꯔꯨꯛ ꯈꯔ ꯐꯠꯇꯕ ꯈꯛꯇꯅꯤ, ꯈꯔꯗꯤ ꯑꯦꯔꯣꯄ꯭ꯂꯦꯟ ꯇꯥꯕ ꯑꯗꯨꯝ ꯌꯥꯅ ꯂꯪꯇ꯭ꯔꯤꯛ ꯂꯪꯅ ꯂꯩꯔꯤ ꯍꯥꯏꯅ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈ꯭ꯔꯦ꯫ ꯄꯨꯡ 48ꯒꯤ ꯕꯟ ꯇꯧꯕꯗ ꯂꯩꯉꯥꯛꯅ ꯀꯔꯤꯁꯨ ꯍꯥꯏꯔꯛꯇ꯭ꯔꯕꯅꯤꯅ ꯃꯇꯝ ꯀꯛꯇꯅ ꯕꯟ ꯇꯧꯔꯒꯅꯤ, ꯀꯃꯤꯇꯤ꯫ ꯂꯥꯜꯗꯨꯍꯣꯃꯥꯕꯨ ꯏꯟꯇꯔꯀꯨꯂꯦꯇꯔ ꯑꯣꯏꯅ ꯍꯥꯞꯄꯒꯤ ꯋꯥꯐꯝ ꯂꯩꯇꯦ ꯍꯥꯏꯅ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈ꯭ꯔꯦ꯫ ꯃꯅꯤꯄꯨꯔꯒꯤ ꯒꯕꯔꯅꯔ ꯑꯣꯏꯔꯝꯕꯤ ꯑꯅꯨꯁꯨꯌꯥ ꯎꯏꯀꯦꯕꯨ ꯀꯥꯏꯅꯕꯒꯤ ꯊꯧꯔꯝ ꯄꯥꯡꯊꯣꯛꯈ꯭ꯔꯦ꯫ ꯑꯩꯈꯣꯏ ꯌꯨꯝ ꯃꯩ ꯊꯥꯔꯦ ꯍꯥꯏꯕ ꯄꯥꯎ ꯇꯥꯕꯗ ꯋꯥꯟꯊꯈꯤꯕ ꯏꯃꯥ ꯍꯧꯖꯤꯛꯁꯨ ꯋꯥꯈꯜ ꯂꯩꯅꯥ ꯅꯥꯗꯨꯅ ꯂꯩꯔꯤ꯫ ꯔꯤꯂꯤꯐ ꯀꯦꯝꯞꯇ ꯏꯆꯤꯟ ꯏꯅꯥꯎꯁꯤꯡꯅ ꯐꯝꯁꯦꯟꯅꯔꯤ ꯍꯥꯏꯅ ꯆꯨꯔꯥꯆꯥꯟꯄꯨꯔ ꯈꯨꯒꯥ ꯇꯝꯄꯥꯛꯀꯤ ꯈꯨꯟꯖꯥ ꯑꯃꯒꯤ ꯄꯥꯎꯗꯝ ꯌꯥꯎꯔꯤ꯫ ꯍꯨꯌꯦꯟ ꯂꯥꯟꯄꯥꯎꯒꯤ ꯑꯔꯣꯏꯕ ꯉꯁꯤꯒꯤ ꯍꯦꯗꯂꯥꯏꯟꯁꯇ, ꯕꯪꯒ꯭ꯂꯥꯗꯦꯁꯀꯤ ꯏꯔꯥꯡ, PM Sheikh Hasina ꯐꯝ ꯊꯥꯗꯣꯛꯂꯒ ꯏꯟꯗꯤꯌꯥꯗ ꯆꯦꯜꯂꯛꯂꯦ꯫ ꯑꯥꯔꯃꯤ ꯆꯤꯐꯅ ꯃꯔꯛꯀꯤ ꯂꯩꯉꯥꯛ ꯄꯥꯏꯈ꯭ꯔꯦ꯫ ꯖꯤꯔꯤ ꯂꯝꯕꯤ ꯐꯠꯇꯦ ꯍꯥꯏꯔꯤꯕꯗꯨ ꯂꯦꯟ ꯀꯝꯄꯦꯟꯁꯦꯁꯟ ꯄꯦꯟꯗꯤꯡ ꯂꯩꯕ ꯃꯐꯝꯅꯤ, ꯑꯇꯩꯗꯤ ꯑꯦꯔꯣꯄ꯭ꯂꯦꯟ ꯇꯥꯕ ꯌꯥꯅ ꯄꯨꯡꯂꯪ ꯂꯪꯅ ꯂꯩꯔꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯔꯣꯡꯃꯩ ꯅꯥꯒꯥꯁꯤꯡꯅ ꯈꯣꯡꯖꯪ ꯆꯪꯁꯤꯟꯈꯤ꯫ ꯂꯩꯉꯥꯛꯅ ꯐ꯭ꯂꯥꯏꯠꯀꯤ ꯁ꯭ꯄꯦꯁꯦꯜ ꯀꯦꯔꯤꯌꯔ ꯐꯦꯌꯔ ꯀꯝꯄꯦꯟꯁꯦꯁꯟ, ꯉꯥꯛꯄꯤꯒꯅꯤ, ꯐꯦꯌꯔ ꯀꯟꯁꯦꯁꯟ ꯊꯧꯔꯥꯡ ꯑꯃ ꯑꯊꯨꯕꯗ ꯄꯥꯏꯈꯠꯂꯨ ꯍꯥꯏꯅ KKLꯅ ꯐꯣꯡꯗꯣꯔꯛꯈ꯭ꯔꯦ꯫ ꯉꯥꯔꯤ ꯅꯝꯅꯕ ꯐꯥꯕꯧ ꯉꯥ ꯃꯔꯥꯡ ꯀꯥꯏꯅ ꯄꯨꯊꯣꯛꯅꯅꯕ ꯊꯕꯛ ꯄꯥꯏꯈꯠꯂꯤ ꯍꯥꯏꯅ ꯗꯤꯡꯒꯣꯅ ꯐꯣꯡꯗꯣꯔꯛꯂꯤ꯫ ꯗꯤꯄꯣꯗ ꯊꯥꯎ ꯄꯤꯕ ꯍꯧꯈ꯭ꯔꯦ, ꯃꯄꯥꯟꯗꯒꯤꯁꯨ ꯄꯨꯁꯤꯜꯂꯛꯂꯒꯅꯤ ꯍꯥꯏꯕ ꯋꯥꯔꯣꯜ ꯌꯥꯎꯔꯤ꯫ ꯃꯄꯥꯟꯒꯤ ꯑꯣꯏꯕ ꯄꯥꯎꯗ ꯏꯖꯔꯦꯜꯒꯤ ꯃꯊꯛꯇ ꯏꯔꯥꯟ ꯑꯃꯗꯤ ꯍꯦꯖꯕꯨꯂꯥꯅ ꯃꯥꯏꯀꯩ ꯀꯌꯥꯗꯒꯤ ꯂꯥꯟꯗꯥꯔꯛꯂꯒꯅꯤ ꯍꯥꯏꯅ USꯅ ꯐꯣꯡꯗꯣꯔꯛꯂꯤ꯫ ꯐꯤꯖꯤꯒꯤ ꯄ꯭ꯔꯁꯤꯗꯦꯟꯠ ꯀꯣꯇꯥꯅꯤꯚꯔꯅ ꯗ꯭ꯔꯧꯄꯗꯤ ꯃꯨꯔꯃꯨꯒ ꯎꯅꯈ꯭ꯔꯦ꯫ ꯃꯤꯌꯥꯝꯅ ꯌꯨꯅꯥꯏꯇꯦꯗ ꯀꯤꯡꯗꯝꯗ ꯂꯩꯕ ꯃꯣꯛꯁꯇ ꯑꯃꯥꯡ ꯑꯇꯥ ꯊꯣꯛꯍꯟꯈꯤ꯫ ꯑꯀꯟꯕ ꯅꯣꯡꯅ ꯄꯥꯀꯤꯁꯇꯥꯟꯗ ꯃꯤꯑꯣꯏ 22 ꯁꯤꯔꯦ, ꯆꯩꯅꯥꯗꯅ ꯃꯔꯤ ꯁꯤꯔꯦ꯫ ꯁꯥꯎꯊ ꯀꯣꯔꯤꯌꯥꯒ ꯂꯣꯟꯅꯕ ꯅꯣꯔꯊ ꯀꯣꯔꯤꯌꯥꯅ ꯅ꯭ꯌꯨꯀ꯭ꯂꯤꯌꯔ ꯃꯤꯁꯥꯏꯜ ꯂꯣꯟꯆ 250 ꯆꯥꯏꯊꯣꯛꯈ꯭ꯔꯦ꯫ ꯏꯖꯔꯦꯜꯅ ꯏꯔꯥꯟꯒꯤ ꯃꯊꯛꯇ ꯃꯥꯡꯖꯧꯅꯅ ꯈꯨꯠ ꯊꯥꯔꯤ ꯍꯥꯏꯅ ꯑꯋꯥꯡꯕ ꯊꯥꯛꯇ ꯈꯟꯅꯈ꯭ꯔꯦ꯫ ꯍꯃꯥꯁꯀꯤ ꯆꯤꯐ ꯍꯥꯠꯇꯣꯛꯈꯤꯕꯒꯤ ꯏꯔꯥꯟ ꯍꯛꯆꯤꯟꯕ ꯃꯑꯣꯡꯗ ꯂꯃꯟ ꯈꯨꯝꯒꯅꯤ ꯍꯥꯏꯕ ꯋꯥꯐꯝ ꯍꯥꯏꯈ꯭ꯔꯦ꯫ ꯃꯁꯤꯅꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ꯫ ꯃꯈꯥ ꯇꯥꯔꯛꯄꯁꯦ ꯑꯩꯈꯣꯏꯒꯤ ꯅꯝꯕꯔ 9077282001ꯗ ꯀꯣꯜ ꯇꯧꯕꯤꯌꯨ꯫ ꯊꯧꯔꯝ ꯑꯁꯤꯗ ꯑꯗꯣꯝꯒꯤ ꯄꯨꯛꯅꯤꯡꯗ ꯐꯥꯎꯕꯤꯔꯛꯄ ꯋꯥꯈꯜꯂꯣꯟꯁꯤꯡ ꯑꯗꯨ ꯁꯤꯌꯔ ꯇꯧꯕꯤꯌꯨ꯫ ꯊꯧꯔꯝ ꯑꯁꯤꯗ ꯑꯗꯣꯝꯅ ꯚꯤꯗꯤꯑꯣ ꯀꯣꯜꯗ ꯃꯌꯥꯝꯗ ꯈꯪꯍꯟꯅꯤꯡꯕ, ꯎꯍꯟꯅꯤꯡꯕ ꯂꯩꯔꯕꯗꯤ ꯑꯩꯈꯣꯏꯒꯤ ꯃꯈꯥꯒꯤ ꯅꯝꯕꯔ 7005707808 ꯍꯥꯏꯔꯤꯕ ꯅꯝꯕꯔ ꯑꯁꯤꯗ ꯚꯤꯗꯤꯑꯣ ꯀꯣꯜ ꯇꯧꯕꯤꯕ ꯌꯥꯒꯅꯤ꯫ ꯉꯁꯤꯒꯤ ꯐꯦꯁꯕꯨꯛ ꯂꯥꯏꯚꯇ ꯂꯩꯕꯤꯔꯤꯕ ꯃꯁꯤꯡ ꯌꯥꯝꯂꯕ ꯃꯤꯑꯣꯏ 16ꯄꯨ ꯇꯔꯥꯝꯅ ꯑꯣꯛꯆꯔꯤ꯫ ꯂꯣꯏꯅꯅ ꯉꯁꯤꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯤꯕ ꯊꯧꯔꯝ ꯑꯁꯤꯒꯤ ꯑꯍꯧꯕꯃꯛꯇꯗ ꯂꯦꯡꯁꯤꯟꯕꯤꯔꯛꯂꯤꯕ ꯃꯤꯑꯣꯏ 398 ꯇꯔꯥꯝꯅ ꯑꯣꯛꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯩꯅꯧꯕꯣꯛꯇꯒꯤ ꯃꯦꯝꯆꯥ ꯀꯧꯋꯦ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔꯒꯤ ꯉꯔꯥꯡ ꯅꯍꯥꯟꯒꯤ ꯋꯥꯍꯣꯡ ꯔꯦꯗꯤꯑꯣꯒꯤ ꯀꯩꯅꯣ, ꯇꯥꯛꯄꯤꯌꯨ꯫ ꯃꯌꯥꯝꯒꯤ ꯃꯐꯝꯗ ꯈꯨꯠꯁꯤꯟꯅꯗꯅ ꯀꯩꯅꯣ ꯇꯧꯈꯤꯕꯗꯨ, ꯌꯥꯝ ꯅꯨꯡꯉꯥꯏꯕ ꯐꯣꯡꯗꯣꯛꯈꯤꯕꯗꯨ, ꯅꯨꯡꯉꯥꯏꯕ ꯁꯔꯨꯛ ꯌꯥꯎꯖꯔꯤ ꯍꯥꯏꯇꯥꯔꯦ꯫ Thank you, ꯌꯥꯝ ꯅꯨꯡꯉꯥꯏꯖꯩ꯫ ꯃꯇꯥꯡ ꯆꯥꯅ ꯀꯩꯅꯣ ꯇꯧꯔꯦ, ꯐꯣꯡꯗꯣꯛꯄꯗꯤ ꯉꯝꯖꯍꯧꯗ꯭ꯔꯦ꯫ ꯀꯩꯁꯨ ꯀꯥꯏꯕ ꯂꯩꯇꯦ꯫ ꯍꯧꯖꯤꯛ ꯑꯗꯨꯝ ꯍꯥꯏꯕꯤꯕ꯫ ꯁꯥꯔꯅ ꯍꯔꯥꯎꯕ ꯅꯨꯡꯉꯥꯏꯕ ꯃꯇꯝꯗ ꯑꯩꯈꯣꯏꯁꯨ ꯁꯔꯨꯛ ꯑꯗꯨꯝ ꯌꯥꯎꯖꯔꯤ꯫ ꯋꯥꯕ ꯃꯇꯝꯗꯁꯨ ꯁꯥꯔꯅ ꯃꯇꯝ ꯑꯃꯗ ꯑꯋꯥꯕ ꯅꯨꯡꯉꯥꯏꯇꯕ ꯊꯣꯛꯈꯤꯕ ꯊꯧꯗꯣꯛꯇꯨꯁꯨ ꯑꯩꯈꯣꯏꯁꯨ ꯑꯋꯥꯕ ꯑꯃ ꯑꯣꯏꯅ ꯑꯗꯨꯝ ꯊꯦꯡꯅꯈꯤ꯫ ꯅꯨꯡꯉꯥꯏ꯫ ꯉꯔꯥꯡ ꯅꯍꯥꯟꯒꯤ ꯑꯗꯨꯃꯥꯏꯅ ꯃꯌꯥꯝꯒꯤ ꯃꯐꯝꯗ ꯈꯨꯠꯁꯤꯟꯅꯗꯨꯅ ꯁꯥꯔꯅ ꯇꯧꯕꯤꯈꯤꯕꯗꯨ ꯌꯥꯝ ꯄꯦꯟꯕ, ꯌꯥꯝ ꯅꯨꯡꯉꯥꯏꯕ꯫ ꯑꯗꯨꯒꯤ ꯐꯣꯡꯗꯣꯛꯆꯔꯛꯄꯅꯤ꯫ ꯌꯥꯝ ꯅꯨꯡꯉꯥꯏꯖꯩ꯫ ꯑꯗꯨꯅꯦ, ꯑꯩꯈꯣꯏꯅꯁꯨ ꯌꯥꯝ ꯇꯠꯇꯅ ꯃꯌꯥꯝꯗ ꯁꯨꯝ ꯍꯥꯏꯖꯕꯗꯣ, ꯔꯦꯗꯤꯑꯣ ꯈꯛꯀꯤ ꯋꯥ ꯅꯠꯇꯅ, ꯍꯤꯔꯝ ꯑꯃꯗ ꯊꯕꯛ ꯑꯃ ꯅꯠꯇ꯭ꯔꯒ ꯑꯃ ꯇꯧꯕ ꯃꯇꯝꯗ ꯑꯩ ꯃꯥꯏ ꯄꯥꯛꯇ꯭ꯔꯦ, ꯑꯩ ꯈꯨꯗꯣꯡ ꯆꯥꯗ꯭ꯔꯦ, ꯑꯗꯨꯒ ꯑꯩꯈꯣꯏ ꯂꯥꯏꯔꯕꯅꯤ, ꯂꯩꯇ꯭ꯔꯕꯅꯤ, ꯑꯗꯨꯅꯤ ꯌꯥꯝ ꯇꯣꯟꯊꯅ ꯂꯩꯅꯤꯡꯉꯥꯏ ꯃꯆꯥꯛ ꯀꯔꯤꯝꯇ ꯂꯩꯇꯦꯅ ꯍꯥꯏꯗꯣ꯫ ꯍꯣꯠꯄꯨ ꯍꯣꯠꯅꯔꯗꯤ ꯉꯝꯗꯕ ꯀꯩꯁꯨ ꯂꯩꯇꯦ꯫ ꯇꯧꯕꯗꯗꯤ ꯇꯧꯔꯤꯕ ꯊꯕꯛꯇꯨꯗ ꯐꯣꯀꯁ ꯇꯧꯕ, ꯑꯗꯨꯒ ꯆꯞ ꯆꯥꯅ ꯃꯥꯏ ꯑꯣꯟꯁꯤꯟꯕ ꯍꯥꯏꯇꯥꯔꯦꯅꯦ꯫ ꯊꯥꯒꯠꯆꯩ ꯃꯌꯥꯝ ꯄꯨꯝꯅꯃꯛꯅꯁꯨ ꯋꯤꯁ ꯄꯤꯕꯤꯕ, ꯑꯗꯨꯒ ꯊꯕꯛ ꯊꯧꯔꯝ ꯀꯌꯥ ꯃꯊꯪ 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 ꯇꯧꯕ ꯍꯧꯖꯔꯛꯀꯦ꯫ ꯊꯥꯒꯠꯆꯔꯤ꯫ ꯑꯇꯩ ꯀꯔꯤ ꯀꯔꯤ ꯍꯥꯏꯕꯤꯅꯤꯡꯕ ꯂꯩ, ꯇꯥꯛꯄꯤꯌꯨ꯫ ꯑꯗꯨ ꯁꯥꯔꯒꯤ ꯅꯥꯛꯇ ꯌꯥꯎꯕ ꯏꯆꯥ ꯏꯅꯥꯎꯁꯤꯡꯗꯨ ꯌꯥꯝ ꯅꯨꯡꯉꯥꯏꯕ, ꯑꯅꯧꯕ ꯑꯃꯨꯛ ꯆꯪꯉꯛꯄꯗꯣ ꯑꯗꯨꯁꯨ ꯌꯥꯝꯅ ꯅꯨꯡꯉꯥꯏꯖꯩ, ꯑꯗꯒꯤ ꯌꯥꯝ ꯄꯦꯟꯖꯩ ꯌꯦꯡꯕꯗ, ꯑꯗꯒꯤ ꯏꯁꯩ ꯁꯛꯄꯗꯁꯨ ꯌꯥꯝꯅ ꯇꯥꯕꯗ ꯌꯥꯝ ꯅꯨꯡꯉꯥꯏꯖꯩ꯫ ꯑꯗꯨꯃꯥꯏꯅ ꯅꯨꯡꯉꯥꯏꯔꯛꯑꯀꯥꯟꯗ ꯃꯣꯏꯁꯦ ꯑꯃꯨꯛ ꯎꯕ ꯐꯪꯗꯕꯁꯦ ꯃꯁꯤꯃꯇꯪꯗꯤ ꯌꯥꯝꯅ ꯅꯨꯡꯉꯥꯏꯖꯗꯦ ꯉꯁꯤ꯫ ꯍꯣꯏ, ꯍꯣꯏ꯫ ꯌꯥꯔꯒꯗꯤ ꯁꯨꯝ ꯂꯦꯡꯗꯅ ꯁꯨꯝ ꯂꯩꯍꯟ ꯍꯣꯏ, ꯍꯣꯏ꯫ ꯑꯗꯨꯒꯤ ꯁꯨꯝ ꯅꯨꯡꯉꯥꯏꯔꯛꯑꯀꯥꯟꯗ, ꯌꯦꯡꯕ ꯅꯨꯡꯉꯥꯏꯔꯛꯑꯀꯥꯟꯗ, ꯂꯣꯏꯅꯕ ꯅꯨꯡꯉꯥꯏꯔꯛꯑꯀꯥꯟꯗ ꯁꯨꯝ ꯂꯥꯞꯊꯣꯛꯈꯤꯕꯗꯣ ꯁꯨꯝ ꯅꯨꯡꯉꯥꯏꯇꯕ ꯐꯥꯎꯕ꯫ ꯅꯨꯡꯉꯥꯏꯇꯦ꯫ ꯃꯁꯥꯒꯤ ꯊꯕꯛ ꯑꯆꯤꯟꯕ ꯍꯦꯛ ꯂꯥꯛꯄ, ꯑꯗꯒꯤ ꯅꯨꯄꯤ ꯃꯆꯥ ꯑꯃ ꯑꯩꯈꯣꯏꯁꯤ ꯌꯥꯎꯔꯝꯃꯤ, ꯕꯦꯜꯖꯤꯌꯝ ꯌꯥꯎꯔꯝꯕꯗꯨꯁꯨ ꯃꯥꯁꯨ ꯃꯧ ꯑꯣꯏꯕꯅꯤꯅ ꯑꯉꯥꯡ ꯎꯅꯕꯒꯤ ꯑꯗꯒꯤ ꯂꯥꯞꯊꯣꯛꯈꯤ꯫ ꯁꯟꯇꯣꯁꯁꯨ ꯃꯌꯨꯝ ꯄꯥꯜꯂꯝꯗꯕ ꯄꯥꯈꯪ ꯑꯣꯏꯔꯝꯕꯗꯒꯤ ꯃꯌꯨꯝ ꯄꯥꯜꯂꯛꯈꯤ꯫ ꯃꯌꯨꯝ ꯄꯥꯜꯂꯛꯑꯕꯅꯤꯅ ꯑꯃꯨꯛ ꯌꯨꯝ ꯄꯨꯔꯛꯄꯗ ꯍꯥꯏꯕ ꯇꯥꯔꯦ, ꯃꯥꯒꯤ ꯂꯣꯏꯅꯕꯤꯒꯤ, ꯃꯥꯒꯤ ꯊꯕꯛ ꯆꯠꯊꯣꯛ ꯆꯠꯁꯤꯟꯒꯤ, ꯃꯥ ꯃꯁꯥꯁꯨ ꯑꯣꯖꯥ ꯑꯣꯏꯕꯒꯤ ꯊꯕꯛ ꯆꯤꯟꯕ ꯍꯥꯏꯕ ꯇꯥꯔꯦ꯫ ꯑꯗꯒꯤ ꯑꯕꯣꯁꯨ ꯑꯩꯈꯣꯏ ꯌꯥꯎꯔꯝꯕꯗꯨ ꯑꯩꯈꯣꯏ ꯅꯨꯡꯉꯥꯏꯅꯗꯕꯒꯤ ꯇꯣꯛꯈꯤꯕ ꯑꯝꯇ ꯅꯠꯇꯦ꯫ ꯁꯟꯇꯣꯁꯁꯨ ꯍꯟꯗꯛꯀꯤ ꯂꯥꯛꯑꯝꯃꯦ, ꯑꯗꯨꯝ ꯍꯥꯏ, ꯑꯩꯅ ꯊꯥ ꯃꯅꯨꯡꯗ ꯅꯨꯃꯤꯠ ꯅꯤꯅꯤꯗꯁꯨ ꯍꯨꯝꯅꯤꯗꯁꯨ ꯑꯗꯨꯝ ꯃꯇꯝ ꯅꯍꯥꯛꯅ ꯇꯧꯒꯦ ꯍꯥꯏꯔꯕꯗꯤ ꯑꯗꯨꯝ ꯂꯥꯛꯑꯣꯅ ꯀꯧꯏ꯫ ꯑꯗꯨꯒ ꯑꯕꯣꯒꯤꯅ ꯑꯩꯈꯣꯏꯒꯤ ꯊꯧꯔꯝ ꯌꯥꯎꯕꯤꯔꯝꯕ ꯑꯕꯣꯁꯦ, ꯃꯥꯒꯤꯅ ꯑꯃꯨꯛ ꯁ꯭ꯀꯨꯜꯁꯨ ꯄꯨꯕ, ꯑꯗꯨꯒ ꯃꯥꯁꯦ ꯏꯁꯩꯒꯤꯁꯨ ꯈꯔ ꯈꯔ ꯀ꯭ꯂꯥꯁ ꯌꯨꯝꯗꯁꯨ ꯇꯧꯕ, ꯑꯗꯒꯤꯗꯤ ꯌꯣꯒꯥꯒꯤꯁꯨ ꯈꯔ ꯈꯔ ꯇꯧꯕ, ꯑꯗꯒꯤꯗꯤ ꯑꯃꯨꯛ ꯃꯌꯨꯝꯗꯁꯨ ꯇꯦꯟ ꯍꯥꯎꯁ ꯑꯃ ꯍꯥꯏꯇꯥꯔꯦ, ꯇꯦꯟ ꯍꯥꯎꯁ ꯑꯃ ꯇꯧꯕꯁꯦ ꯃꯥ ꯑꯩꯉꯣꯟꯗ ꯑꯗꯨꯝ ꯍꯥꯏꯌꯦ, "ꯇꯥꯃꯣ, ꯑꯩꯗꯤ ꯇꯦꯟ ꯍꯥꯎꯁꯁꯦ ꯁꯤꯗꯩꯗ ꯊꯕꯛ ꯊꯧꯔꯝꯁꯦ ꯄ꯭ꯔꯣꯒꯥꯝ ꯇꯧꯔꯤꯉꯩꯗ ꯇꯦꯟ ꯍꯥꯎꯁꯀꯤ ꯄꯣꯠ ꯆꯩꯗꯣ ꯊꯤꯜꯂꯛꯄ ꯀꯥꯟꯗ ꯆꯧꯀ꯭ꯔꯤ ꯑꯃ ꯋꯥꯠꯂ ꯊꯤꯜꯂꯝꯕꯗ ꯑꯗꯨꯝ ꯇꯥꯃꯣ ꯑꯩꯗꯤ ꯂꯣꯏꯔꯦꯅꯦ꯫ ꯐꯤ ꯑꯃ ꯋꯥꯏꯈꯤꯕꯗ, ꯐꯤꯖꯪ ꯋꯥꯏꯈꯤꯕꯗ ꯑꯃ ꯋꯥꯠꯂꯒ ꯊꯤꯜꯂꯛꯑꯝꯕꯗ ꯑꯩꯗꯤ ꯑꯗꯨꯝ ꯂꯣꯏꯔꯦꯅ"꯫ ꯑꯗꯨꯅ ꯃꯥ ꯌꯥꯝ ꯀꯟꯅ ꯍꯥꯏ, ꯊꯕꯛꯁꯦ ꯃꯥꯒ ꯈꯤꯇꯪ ꯆꯥꯟꯅꯕ ꯋꯥꯠꯂꯦꯅ꯫ ꯑꯗꯣ ꯑꯁꯪꯕ ꯃꯇꯝꯗ ꯑꯗꯨꯝ ꯂꯥꯛꯑꯣꯅ ꯑꯗꯨꯝ ꯍꯥꯏ, ꯑꯗꯨꯕꯨ ꯍꯣꯏ, ꯄꯨꯜꯂꯝꯃꯒ ꯂꯥꯛꯈꯤꯗꯕꯒꯤ ꯅꯨꯡꯉꯥꯏꯇꯕꯗꯣ ꯑꯗꯨꯃꯥꯏꯅ ꯇꯧꯗꯅ꯫ ꯑꯗꯩ ꯑꯦꯗꯤꯁꯟꯁꯨ ꯑꯦꯛꯖꯥꯝ ꯑꯃ ꯊꯥꯈꯤꯅꯤ, ꯃꯥ ꯑꯦꯛꯖꯥꯝ ꯊꯥꯕ ꯍꯥꯏꯕ ꯇꯥꯔꯦ, ꯃꯥꯒꯤ ꯇꯨꯡꯒꯤ ꯄꯥꯟꯗꯝꯗ ꯃꯥ ꯔꯦꯗꯤꯑꯣ RJ ꯅꯠꯇ꯭ꯔꯒ ꯑꯦꯡꯀꯔ ꯑꯣꯏꯕ ꯃꯥ ꯀꯩꯁꯨ ꯃꯥꯒꯤ ꯄꯥꯝꯕ ꯅꯠꯇꯦ ꯍꯥꯏꯕ ꯇꯥꯔꯦ꯫ ꯃꯥꯒꯤ ꯊꯕꯛ ꯍꯥꯏꯕ ꯇꯥꯏ, ꯁꯔꯀꯥꯔꯒꯤ ꯑꯣꯏꯔꯣ ꯑꯃꯒꯤ ꯑꯣꯏꯔꯣ ꯖꯣꯕ ꯇꯧꯕ ꯄꯥꯝꯕ, ꯃꯥꯁꯨ ꯀꯟꯅ ꯍꯣꯠꯅꯖꯕ ꯍꯥꯏꯕ ꯇꯥꯔꯦ꯫ ꯑꯗꯨꯅ ꯑꯩ ꯂꯣꯏꯔꯒ ꯀꯔꯤꯒꯨꯝꯕ ꯊꯕꯛ ꯂꯩꯔꯒꯗꯤ ꯂꯥꯛꯀꯦ ꯍꯥꯏꯅ ꯑꯗꯨꯝ ꯇꯥꯛꯄꯤꯔꯛꯄꯅꯤ꯫ ꯊꯥꯒꯠꯆꯩ꯫ ꯍꯧꯖꯤꯛꯁꯨ ꯏꯅꯥꯎ ꯑꯣꯂꯦꯟ ꯍꯥꯏꯕ ꯇꯥꯏ, ꯏꯅꯥꯎ ꯑꯣꯂꯦꯟꯁꯤ ꯐꯥꯒꯤ ꯐꯥꯒꯤ ꯑꯩꯈꯣꯏꯒꯤ ꯃꯥꯁꯤ ꯑꯩꯉꯣꯟꯗ ꯁꯨꯝ ꯀꯨꯏꯅ ꯂꯩꯃꯤꯟꯅꯕꯁꯦ ꯍꯥꯏꯗꯣꯔꯛꯇꯦ꯫ ꯑꯗꯩꯗ ꯃꯥꯅ "ꯑꯩ ꯐꯤꯁꯇꯨꯂꯥ ꯅꯥꯏꯌꯦꯅ" ꯍꯥꯏꯔꯛꯄꯅꯤ꯫ ꯑꯩꯅ "ꯐꯤꯁꯇꯨꯂꯥ ꯅꯥꯔꯗꯤ ꯕꯦꯔꯥꯅꯤꯍꯦ ꯑꯗꯨꯗꯤ"ꯅ ꯍꯥꯏꯕ꯫ ꯑꯩ ꯏꯁꯥꯃꯛꯁꯨ ꯐꯤꯁꯇꯨꯂꯥꯁꯤ ꯅꯥꯈ꯭ꯔꯦꯕ꯫ ꯑꯗꯨꯅ ꯐꯤꯁꯇꯨꯂꯥ ꯅꯥꯕ ꯀꯥꯟꯗ ꯊꯦꯡꯅꯈꯤꯕ ꯄ꯭ꯔꯣꯕ꯭ꯂꯦꯝꯁꯦ, ꯑꯗꯨꯅ ꯑꯩꯁꯨ ꯑꯣꯄꯔꯦꯁꯟ ꯇꯧꯈꯤꯕꯅꯦ 2009ꯗ꯫ ꯑꯗꯨꯅ 2009ꯁꯦ ꯃꯁꯤ ꯑꯩꯒꯤ ꯀꯦꯔꯤꯌꯔ ꯐꯥꯎꯕ, ꯀꯦꯔꯤꯌꯔ ꯃꯥꯡꯉꯤꯅꯦ ꯍꯥꯏꯇꯥꯔꯦ, ꯌꯥꯝ ꯁꯦꯡꯅ ꯍꯥꯏꯔꯀꯥꯟꯗ, ꯐꯤꯁꯇꯨꯂꯥ ꯅꯥꯕꯁꯤꯅ ꯃꯔꯝ ꯑꯣꯏꯔꯒꯀꯣ꯫ ꯑꯗꯨꯅ ꯍꯧꯖꯤꯛꯁꯤ ꯑꯣꯂꯦꯟꯒꯤꯁꯤ ꯃꯥ ꯇꯦꯁ ꯇꯧꯔꯤ, ꯑꯣꯄꯔꯦꯁꯟꯒꯤ ꯃꯇꯝ ꯂꯦꯞꯄ ꯉꯝꯗ꯭ꯔꯤ꯫ ꯑꯗꯨꯅ ꯇꯁꯦꯡꯅ ꯍꯥꯏꯔꯀꯥꯟꯗ ꯑꯣꯂꯦꯟꯒꯤꯁꯤ ꯑꯣꯄꯔꯦꯁꯟ ꯇꯧꯀꯥꯟꯗ ꯃꯥꯏꯁꯦ ꯍꯥꯔꯠ ꯑꯣꯏ ꯊꯪꯕꯒꯤ ꯍꯥꯔꯠꯇ ꯁꯤꯡꯂꯤ ꯍꯥꯏꯇꯥꯔꯦ, ꯁꯤꯡꯂꯤ ꯑꯅꯤꯈꯛ ꯐꯨꯜꯂꯦꯅ ꯑꯃꯨꯛ ꯇꯧꯁꯜꯂꯛꯑꯕ꯫ ꯑꯗꯨꯅ ꯑꯣꯂꯦꯟꯁꯦ ꯉꯔꯥꯡ ꯅꯍꯥꯟꯗꯒꯤ ꯑꯩꯈꯣꯏꯅ ꯆꯤꯡꯅꯗꯅ ꯍꯥꯔꯠꯀꯤ ꯇꯣꯉꯥꯟ ꯇꯣꯉꯥꯟꯕ ꯇꯦꯁ ꯇꯧꯕꯅꯦ꯫ ꯉꯔꯥꯡ ꯏꯀꯣ ꯇꯦꯁ ꯑꯃꯨꯛ ꯇꯧꯔꯦ, ꯑꯗꯨꯅ ꯍꯥꯔꯠꯇ ꯏꯁꯤꯡ ꯈꯔ ꯆꯪꯉꯦ ꯈꯣꯠꯂꯦꯅ ꯑꯃꯨꯛ ꯇꯧꯔꯦ꯫ ꯑꯗꯣ ꯑꯣꯂꯦꯟꯁꯤ ꯈꯔ ꯄꯣꯊꯥꯕ ꯇꯉꯥꯏ ꯐꯗꯕ ꯂꯩꯔꯦꯅ ꯑꯗꯨꯅ ꯉꯔꯥꯡ ꯊꯧꯔꯝ ꯌꯥꯎꯍꯟꯗ꯭ꯔꯦ ꯍꯥꯏꯇꯥꯔꯦ, ꯈꯔ ꯄꯣꯊꯥꯔꯣꯅ꯫ ꯑꯗꯨꯅ ꯌꯦꯡꯉꯤ, ꯀꯩꯁꯨ ꯌꯥꯝꯅ ꯂꯨꯕ ꯅꯠꯇꯦ꯫ ꯏꯁꯤꯡ ꯆꯪꯉꯦ, ꯂꯧꯊꯣꯛꯑ ꯂꯣꯏꯔꯦ, ꯑꯃ ꯇꯧꯔꯦ, ꯇꯧꯔ ꯂꯣꯏꯔꯦ, ꯊꯦꯡꯅꯔ ꯂꯣꯏꯔꯦꯀꯣ ꯄꯨꯝꯅꯃꯛ꯫ ꯑꯗ ꯃꯥꯁꯨ ꯑꯄꯣꯛꯄ ꯄꯥꯕꯨꯡ ꯍꯥꯏꯕ ꯇꯥꯔꯦ, ꯂꯩꯇꯕꯒꯤ ꯐꯤꯔꯣꯏ ꯐꯥꯎꯕ ꯌꯧꯗ꯭ꯔꯤ꯫ ꯁꯣꯔꯥꯠ ꯉꯔꯥꯡ ꯅꯍꯥꯟꯇ ꯉꯥꯏꯔꯤ ꯇꯧꯈꯤꯕꯗꯣ꯫ ꯑꯗꯨꯅ ꯇꯥꯟꯖꯥꯁꯤꯗ ꯃꯥꯒꯤꯁꯨ ꯁꯨꯃꯥꯏꯅ ꯑꯃꯨꯛ ꯂꯥꯛꯁꯜꯂꯛꯄ ꯍꯥꯏꯕ ꯇꯥꯔꯦ꯫ ꯑꯦꯅꯤꯋꯦ, ꯊꯦꯡꯅꯃꯤꯟꯅꯁꯤ ꯄꯨꯝꯅꯃꯛ꯫ ꯑꯋꯥꯕꯅꯤ, ꯑꯋꯥꯕ ꯀꯌꯥꯗꯨ ꯃꯥꯌꯣꯛꯅꯕ ꯇꯥꯕꯅꯤ, ꯄꯨꯟꯁꯤꯒꯤ ꯈꯣꯡꯆꯠ ꯑꯁꯤꯅꯤ꯫ ꯊꯥꯒꯠꯆꯔꯤ, ꯀꯣꯜ ꯊꯝꯕꯤꯈ꯭ꯔꯦ꯫ ꯑꯗꯣ ꯃꯊꯪ ꯀꯣꯜ ꯑꯃ ꯂꯥꯛꯑꯦ, ꯀꯣꯜ ꯑꯃ ꯂꯧꯈꯠꯆꯒꯦ꯫ ꯍꯜꯂꯣ꯫ ꯍꯜꯂꯣ, ꯏꯆꯦ ꯏꯕꯨꯡꯉꯣ, ꯏꯆꯦ ꯁꯨꯅꯤꯇꯥꯅꯤ꯫ ꯏꯆꯦꯗꯤ ꯉꯁꯤꯁꯦ ꯄꯨꯛꯅꯤꯡ ꯌꯥꯝ ꯅꯨꯡꯁꯤ꯫ ꯅꯨꯡꯁꯤ ꯍꯥꯏꯕꯗꯤ ꯏꯄ꯭ꯋꯥꯒꯤ ꯉꯁꯤ, ꯏꯄ꯭ꯋꯥꯒꯤ ꯁꯪꯒꯥꯏ ꯄꯤꯛꯈ꯭ꯔꯕꯗꯨꯗ ꯇꯧꯈꯤꯕ ꯅꯨꯃꯤꯠꯀꯣ, ꯍꯥꯅꯧꯅ ꯂꯦꯡ ꯂꯦꯡ ꯆꯠꯄ ꯃꯆꯨ ꯃꯥꯜꯂꯅ ꯏꯄ꯭ꯋꯥꯅ ꯐꯨꯔꯤꯠ ꯑꯃꯨꯕ ꯂꯛ ꯑꯃ ꯂꯦꯞꯄꯒ, ꯏꯄ꯭ꯋꯥꯅ ꯁꯨꯛꯊꯔ ꯇꯧꯈꯤꯕꯗꯣ, ꯏꯆꯦꯅ ꯊꯃꯣꯏꯗ ꯂꯩ ꯃꯈꯩꯗꯤ ꯀꯥꯎꯕ ꯉꯝꯃꯔꯣꯏ ꯉꯁꯤ ꯁꯤ ꯅꯨꯃꯤꯠꯁꯤꯅꯤ꯫ ꯏꯆꯦꯅꯁꯨ ꯏꯄ꯭ꯋꯥꯒꯤꯗꯃꯛꯇ ꯄꯤ ꯁꯤꯡꯊꯈꯤꯕ ꯑꯗꯨꯕꯨ ꯏꯄ꯭ꯋꯥꯅ ꯂꯥꯟꯗꯕꯅꯤꯅꯀꯣ, ꯆꯥꯎꯈꯠꯂꯛꯄꯗꯣ ꯂꯣꯏꯅ ꯑꯣꯏꯔꯦ꯫ ꯋꯥꯍꯣꯡ ꯔꯦꯗꯤꯑꯣꯗꯒꯤ ꯃꯌꯥꯝꯗꯒꯤ ꯂꯣꯏꯅ ꯇꯥꯍꯟꯕ ꯉꯝꯃꯦ꯫ ꯏꯆꯦ ꯍꯣꯏꯁꯨ ꯔꯦꯗꯤꯑꯣꯒ ꯇꯥꯖꯔꯗꯤ ꯅꯨꯡꯉꯥꯏꯅꯤ꯫ ꯇꯤꯚꯤ ꯀꯩꯅꯣꯗ ꯑꯃꯨꯛ ꯌꯦꯡ, ꯃꯣꯕꯥꯏꯜꯗ ꯑꯃꯨꯛ ꯌꯦꯡ, ꯑꯃꯨꯛ ꯑꯣꯠꯄꯗꯀꯣ, ꯏꯆꯦ ꯍꯣꯏꯒꯤꯁꯨ ꯃꯣꯏ ꯃꯌꯦꯛ ꯁꯦꯡꯅ ꯇꯥꯔꯦ꯫ ꯀꯩꯅꯣ ꯁꯨꯝ ꯔꯦꯗꯤꯑꯣꯒ ꯇꯥꯔꯒ ꯁꯨꯝ ꯑꯣꯠꯆꯔꯗꯤ ꯅꯨꯡꯉꯥꯏꯅꯤ꯫ ꯏꯄ꯭ꯋꯥꯒꯤ ꯉꯁꯤꯁꯦ ꯏꯆꯦꯅ ꯄꯤ ꯇꯥꯖꯔꯁꯨ ꯏꯄ꯭ꯋꯥꯅ ꯁꯨꯗꯣꯏ ꯉꯁꯤꯁꯦ ꯏꯄ꯭ꯋꯥꯒꯤꯗꯤ ꯄꯨꯛꯅꯤꯡꯗ ꯅꯨꯡꯁꯤ꯫ ꯏꯄ꯭ꯋꯥꯅ ꯇꯧꯈꯤꯕ ꯃꯇꯝꯗꯣ ꯑꯥꯒꯁꯀꯤ ꯇꯥꯡ 6ꯁꯦ, ꯑꯗꯨꯕꯨ ꯏꯄ꯭ꯋꯥꯒꯤ ꯑꯍꯦꯟꯕ ꯑꯊꯣꯏꯕ ꯄꯨꯝꯅꯃꯛꯇꯒꯤ ꯑꯣꯏꯌꯨ ꯍꯥꯏꯅ ꯏꯆꯦꯅꯁꯨ ꯕꯣꯔ ꯄꯤꯔꯤ, ꯑꯣꯏꯁꯨ ꯑꯣꯏꯔꯤ, ꯑꯣꯏꯁꯨ ꯑꯣꯏꯒꯅꯤ ꯏꯄ꯭ꯋꯥꯗꯤ꯫ ꯍꯣꯏ, ꯍꯣꯏ, ꯏꯆꯦ꯫ ꯏꯄ꯭ꯋꯥꯅ ꯇꯣꯈꯥꯏꯕꯤꯔꯛꯈꯤ꯫ ꯏꯄ꯭ꯋꯥꯅ ꯐꯂꯥꯡ ꯁꯪꯂꯤ ꯁꯪꯂꯤꯕ ꯑꯝꯗ ꯉꯥꯕꯗꯣ ꯏꯆꯦꯗꯤ ꯀꯩꯅꯣ ꯑꯩꯈꯣꯏꯒꯤ ꯖꯦꯀꯦꯠ ꯍꯥꯏꯒꯗ꯭ꯔꯥ, ꯐꯨꯔꯤꯠ ꯍꯥꯏꯒꯗ꯭ꯔꯥ, ꯑꯃꯨꯕ ꯑꯃ ꯂꯩꯈ꯭ꯔꯦ꯫ ꯉꯁꯤ ꯃꯤꯠꯇ ꯁꯪ ꯁꯪ ꯎꯔꯤ꯫ ꯑꯩꯈꯣꯏꯒꯤ ꯍꯥꯅꯧ, ꯑꯩꯈꯣꯏꯒꯤ ꯂꯧꯍꯣꯟꯁꯤꯒꯤ ꯃꯆꯨ ꯃꯥꯟꯕ ꯑꯩꯈꯣꯏ ꯐꯂꯥꯡꯒꯨꯝꯕ ꯑꯝꯗ ꯏꯄ꯭ꯋꯥꯅ ꯑꯩꯒꯤ ꯁꯨꯃꯥꯏꯅ ꯇꯧꯅ ꯑꯩꯒꯤ ꯌꯨꯝ ꯃꯆꯥ ꯑꯃ ꯂꯩꯖꯩ ꯀꯥꯏꯗꯣ ꯀꯥꯎꯕ ꯉꯝꯗꯦ꯫ ꯏꯆꯦꯅꯒ ꯄꯤ ꯇꯥꯈꯤꯕ, ꯀꯞꯈꯤꯕ ꯏꯄ꯭ꯋꯥꯒꯤꯗꯃꯛꯇ꯫ ꯑꯗꯨꯕꯨ ꯃꯆꯦꯅ ꯃꯧꯄ꯭ꯋꯥꯒꯤꯗꯃꯛꯇ ꯇꯥꯈꯤꯕ ꯄꯤꯅꯤꯅ ꯂꯦꯝꯅ ꯃꯥꯡꯗꯦ, ꯊꯃꯣꯏ ꯁꯦꯡꯅ ꯇꯥꯈꯤꯕ ꯄꯤꯅꯤꯅ꯫ ꯑꯗꯣ ꯌꯥꯝꯅ ꯅꯨꯡꯉꯥꯏ꯫ ꯏꯄ꯭ꯋꯥꯒꯤꯁꯦ ꯆꯪꯉꯛ ꯆꯪꯉꯛꯄ ꯖꯤꯕꯟꯗꯣ ꯑꯩꯅ ꯑꯃꯨꯛꯇꯪ ꯊꯥꯒꯠꯆꯒꯦ ꯇꯧꯕꯅꯤ ꯉꯁꯤꯒꯤ ꯅꯨꯃꯤꯠꯁꯤꯗ꯫ ꯑꯩꯈꯣꯏꯒꯤ ꯁꯣꯁꯤꯌꯦꯜ ꯋꯦꯜꯐꯤꯌꯥꯔꯒꯤ ꯍꯩꯁꯅꯥꯝ ꯗꯦꯡꯀꯨ, ꯑꯩꯈꯣꯏꯒꯤ ꯁꯦꯛꯃꯥꯏꯒꯤ ꯃꯤꯅꯤꯁꯇꯔꯗꯨ ꯃꯁꯛ ꯌꯥꯝ ꯃꯥꯟꯕ ꯋꯥꯅꯤ, ꯃꯆꯤꯟ ꯃꯅꯥꯎ ꯌꯥꯝ ꯃꯥꯟꯕꯩ ꯋꯥꯅꯤꯗ꯫ ꯃꯁꯛꯁꯨ ꯐꯖꯩ, ꯏꯁꯩꯁꯨ ꯌꯥꯝ ꯍꯩ꯫ ꯃꯥꯁꯦ ꯍꯥꯟꯅ ꯏꯁꯩꯒ ꯇꯧꯔꯛꯄ ꯑꯣꯏꯖꯥꯠꯂ ꯈꯪꯗꯦ꯫ ꯑꯩꯉꯣꯟꯗ ꯏꯁꯩꯒ ꯇꯝꯃꯝꯕꯅꯤ ꯏꯆꯦ, ꯅꯍꯥꯟꯋꯥꯏ ꯑꯩ ꯌꯨꯝꯗ ꯏꯁꯩ ꯇꯝꯃꯒ ꯂꯥꯛꯑꯝꯕ ꯑꯗꯨꯅꯅꯦ ꯑꯉꯥꯡ꯫ ꯏꯁꯩꯁꯦ ꯈꯣꯜꯂꯩ ꯑꯃ ꯂꯩꯌꯦ, ꯏꯄ꯭ꯋꯥꯒꯤ ꯑꯗꯕꯨ ꯆꯪꯉꯗꯤ ꯂꯣꯏ ꯍꯩꯕ꯭ꯔꯥ ꯀꯩꯅꯣ, ꯑꯩꯈꯣꯏꯁꯨ ꯈꯤꯖꯤꯛ ꯈꯤꯖꯤꯛ ꯍꯩꯔꯛꯑꯦ, ꯅꯥꯔꯨꯕꯗꯨꯗ ꯁꯣꯔ ꯆꯤꯡ ꯉꯝꯗꯕꯒꯤ ꯇꯧꯕ ꯋꯥꯅꯤ, ꯈꯔ ꯂꯩꯔꯗꯤ ꯌꯥꯎꯔꯛꯑꯅꯤ ꯏꯁꯩ ꯁꯛꯅꯁꯤꯒ ꯍꯥꯏꯁꯦ꯫ ꯂꯣꯏꯅ ꯍꯩꯌꯦꯕ ꯏꯁꯩ, ꯑꯩꯈꯣꯏ ꯏꯁꯩ ꯁꯛꯅꯁꯤꯗ ꯁꯛꯏꯕ, ꯏꯄ꯭ꯋꯥꯒꯤꯅ ꯄꯨꯊꯣꯛꯄꯗ ꯏꯄ꯭ꯋꯥꯒꯤ ꯁ꯭ꯇꯥꯐꯁꯦ ꯑꯋꯥꯠꯄ ꯑꯃ ꯂꯩꯇꯦ꯫ ꯖꯤꯕꯟꯗꯨ ꯌꯥꯝ ꯍꯩ, ꯏꯁꯩ ꯍꯩꯌꯦꯕ ꯃꯥꯁꯨ꯫ ꯑꯩꯅ ꯃꯥꯁꯦ ꯏꯁꯩꯁꯦ ꯍꯥꯟꯅ ꯇꯝꯃꯛꯄ ꯑꯣꯏꯖ ꯅꯥꯜꯂꯦ꯫ ꯑꯗꯣ ꯃꯤꯅꯤꯁꯇꯔꯒꯤ ꯃꯆꯤꯟ ꯃꯅꯥꯎꯒ ꯃꯥꯜꯂꯦ꯫ ꯑꯩꯗꯤ ꯑꯍꯥꯟꯕꯗ ꯁꯤ ꯍꯩꯁꯅꯥꯝ ꯗꯦꯡꯀꯨꯔꯅꯦ, ꯁꯣꯁꯤꯌꯦꯜ ꯋꯦꯜꯐꯤꯌꯥꯔꯒꯤ ꯃꯤꯅꯤꯁꯇꯔ ꯌꯥꯝ ꯃꯥꯜꯂꯦ, ꯃꯥꯜꯂꯦ꯫ ꯑꯗꯣ ꯏꯄ꯭ꯋꯥꯁꯦ ꯆꯥꯎꯈꯠꯄ, ꯅꯨꯡꯉꯥꯏꯕ ꯑꯣꯏꯔꯁꯅꯨ ꯍꯥꯏꯅ ꯏꯆꯦꯅ ꯏꯄ꯭ꯋꯥꯒꯤ ꯄꯨꯝꯅꯃꯛ ꯅꯨꯡꯉꯥꯏꯇꯕ ꯅꯨꯃꯤꯠꯁꯦ ꯅꯥꯟꯊꯣꯛꯑꯒ ꯑꯍꯦꯟꯕꯗ ꯑꯣꯏꯌꯣ ꯍꯥꯏꯅ ꯏꯆꯦꯅ ꯕꯣꯔ ꯄꯤꯖꯔꯤ꯫ ꯑꯗꯨꯒ ꯑꯩꯅ ꯁꯨꯝ ꯇꯧꯕꯗ ꯀꯣꯂꯔ ꯃꯌꯥꯝꯅꯅꯦ, "ꯀꯩꯁꯨꯕꯨꯗꯤ ꯂꯩꯇꯦꯗ" ꯍꯥꯏꯕꯗꯣ ꯍꯥꯏꯍꯟꯅꯤꯡꯗꯦꯕ꯫ ꯃꯥꯅ ꯑꯁ ꯌꯥꯝ ꯅꯨꯡꯉꯥꯏꯕꯨ ꯍꯥꯏꯔꯁꯨ, ꯂꯨꯝꯃꯒ ꯇꯥꯔꯤꯕꯁꯤ ꯌꯥꯝ ꯅꯨꯡꯉꯥꯏ, ꯁꯤ ꯇꯥꯕꯗ ꯑꯩꯈꯣꯏꯗ ꯀꯩꯁꯨ ꯂꯩꯇꯦꯗ ꯁꯨꯝ ꯇꯧꯔꯛꯄꯅꯤ ꯍꯥꯏꯕꯗꯣ꯫ ꯀꯩꯁꯨ ꯂꯩꯇ꯭ꯔꯗꯤ ꯇꯧꯔꯣꯅꯨ, ꯇꯧꯅꯤꯡꯕ ꯑꯩꯈꯣꯏ ꯀꯌꯥ ꯃꯌꯥꯝꯁꯦ ꯑꯗꯨꯝ ꯇꯧꯔꯁꯤ, ꯌꯦꯠꯁꯟꯅꯁꯦ꯫ ꯑꯗꯨꯏ ꯁꯔꯨꯛꯄꯨꯗꯤ, ꯑꯩꯈꯣꯏꯒꯤ ꯆꯥꯛ ꯏꯟꯖꯥꯡ ꯍꯥꯎꯇ꯭ꯔꯁꯨ ꯍꯥꯎꯏ ꯍꯥꯎꯏ ꯍꯥꯏꯕ ꯑꯗꯨꯃꯥꯏꯅ, ꯑꯁ ꯌꯥꯝꯅ ꯅꯨꯡꯉꯥꯏꯖꯩ ꯇꯥꯕꯗ ꯍꯥꯏꯗꯤ ꯀꯩꯁꯨ ꯂꯩꯇꯦ, ꯀꯩꯁꯨ ꯂꯩꯇꯦꯅ ꯀꯣꯂꯔꯁꯤꯡꯗꯤ ꯍꯥꯏꯕꯁꯨ ꯌꯥꯎꯏ, ꯁꯨꯝ ꯅꯨꯡꯉꯥꯏꯖꯗꯕꯗꯣ꯫ ꯀꯩꯁꯨ ꯂꯩꯇꯦ, ꯀꯩꯁꯨꯕꯨꯗꯤ ꯂꯩꯇꯦꯗ ꯍꯥꯏꯅꯤꯡꯉꯥꯏ ꯂꯩꯇ꯭ꯔꯗꯤ ꯇꯦꯂꯤꯐꯣꯟ ꯇꯧꯕꯒꯤꯗꯣ ꯁꯨꯝ ꯇꯥꯕꯗ ꯁꯨꯝ ꯅꯨꯡꯉꯥꯏꯖꯗꯕ ꯍꯥꯏꯇꯥꯔꯦ꯫ ꯁꯨꯝ ꯐꯖꯍꯟꯅꯤꯡꯗꯅ ꯏꯆꯦꯅ ꯍꯥꯏꯖꯕꯅꯤ꯫ ꯁꯤ ꯍꯥꯏꯔ ꯏꯆꯦ ꯇꯦꯟꯖꯟꯖꯔꯒꯦ꯫ ꯍꯣꯏ, ꯍꯣꯏ, ꯏꯆꯦ꯫ ꯊꯥꯒꯠꯆꯔꯤ, ꯏꯆꯦ꯫ ꯚꯤꯗꯤꯑꯣꯗꯨꯃꯛꯅꯦ ꯑꯩꯅ ꯎꯠꯆꯔꯤꯁꯦ, ꯅꯍꯥꯟꯃꯨꯛ ꯎꯈꯤꯕꯗꯣ, ꯉꯁꯤꯗꯒꯤ ꯆꯍꯤ 2ꯒꯤ ꯃꯃꯥꯡꯗ ꯎꯈꯤꯕ ꯚꯤꯗꯤꯑꯣꯗꯣ ꯁꯤꯅꯤ꯫ ꯐꯂꯥꯡ ꯇꯨꯡꯗ ꯉꯥꯔꯤꯁꯦ ꯐꯂꯥꯡꯐꯥꯎ ꯂꯩꯇ꯭ꯔꯤꯕꯅꯦ ꯍꯥꯏꯇꯥꯔꯦ꯫ ꯑꯩꯈꯣꯏꯒꯤ ꯀꯩꯅꯣꯅꯦ, ꯀꯩꯅꯣ, ꯕꯣꯔꯗꯇꯨꯅꯦ ꯍꯥꯏꯇꯥꯔꯦ꯫ ꯃꯣꯏꯒꯤ ꯕꯣꯔꯗ ꯑꯁꯪꯕ ꯃꯆꯨ ꯀꯂꯔ ꯇꯧꯕꯗꯣ, ꯑꯗꯨꯅꯤ꯫ ꯁꯨꯃꯥꯏꯅ ꯇꯧꯔꯒ ꯑꯩꯁꯦ ꯇꯥꯡ 6ꯇ ꯁꯨꯃꯥꯏꯅ ꯂꯩꯈꯤꯕꯅꯦ ꯍꯥꯏꯇꯥꯔꯦ꯫ ꯑꯗꯣ ꯉꯁꯤꯒꯤ ꯅꯨꯃꯤꯠꯁꯤꯅꯤ꯫ ꯑꯗꯨꯒ ꯁꯟꯗꯣꯛꯈꯤꯕ ꯄ꯭ꯔꯣꯒ꯭ꯔꯥꯝ ꯄꯨꯡ 1ꯒ ꯃꯤꯅꯤꯠ 45ꯒ ꯑꯗꯨꯏꯗꯤ ꯎꯠꯈꯤꯕ ꯍꯥꯏꯇꯥꯔꯦ꯫ ꯍꯧꯖꯤꯛꯅ ꯄꯨꯡ 1ꯒ ꯃꯤꯅꯤꯠ 59 ꯍꯥꯏꯇꯥꯔꯦ, ꯇꯨꯡ ꯃꯥꯡ ꯍꯥꯏꯇꯥꯔꯦꯀꯣ꯫ ꯍꯣꯏ ꯏꯆꯦ, ꯄꯨꯝꯅꯃꯛ ꯑꯐꯕꯒꯤꯗꯃꯛ ꯁꯤꯜꯂꯛꯄꯅꯦꯅ ꯑꯗꯨꯃꯥꯏꯅ ꯑꯗꯨꯝ ꯂꯧꯔꯁꯤ꯫ ꯑꯃꯕꯨ ꯑꯣꯏꯔꯦ, ꯑꯃꯕꯨ ꯑꯣꯏꯔꯦꯀꯣ꯫ ꯄꯨꯟꯁꯤꯁꯦ ꯑꯗꯨꯝ ꯊꯣꯛꯏ, ꯈꯨꯗꯣꯡꯊꯤꯕ ꯊꯣꯛꯏ, ꯑꯦꯛꯁꯤꯗꯦꯟ ꯊꯣꯛꯏ, ꯅꯨꯡꯁꯤꯔꯕ ꯏꯃꯨꯡ ꯃꯅꯨꯡꯒꯤ ꯏꯄꯥ ꯏꯆꯥ ꯀꯥꯏꯅꯩ, ꯅꯠꯇ꯭ꯔꯀꯣ? ꯑꯐꯕ ꯑꯃꯒꯤꯗꯃꯛꯇꯅꯦꯅ ꯑꯗꯨꯝ ꯈꯜꯂꯁꯤ꯫ ꯊꯥꯒꯠꯆꯔꯤ꯫ ꯑꯗꯣ ꯃꯌꯥꯝ ꯄꯨꯝꯅꯃꯛꯅ ꯁꯞꯄꯣꯔꯠ ꯇꯧꯕꯤꯕꯒꯤꯅꯤ꯫ ꯃꯤꯌꯥꯝ ꯌꯥꯎꯗ꯭ꯔꯗꯤ ꯀꯩꯁꯨ ꯉꯝꯄꯣꯟꯇꯦ꯫ ꯑꯗꯨꯅ ꯃꯤꯌꯥꯝꯅ ꯅꯨꯡꯁꯤꯕꯤꯕ, ꯑꯗꯨꯒ ꯑꯩꯈꯣꯏꯅ ꯍꯣꯠꯅꯖꯕ, ꯍꯣꯠꯅꯕ ꯀꯟꯖꯕ ꯍꯥꯏꯕ ꯇꯥꯔꯦ꯫ ꯑꯗꯨ ꯇꯨꯝꯕ ꯆꯥꯕ ꯈꯪꯗꯕ ꯃꯈꯩ ꯑꯩ ꯃꯌꯥꯝꯗ ꯑꯗꯨꯝ ꯍꯥꯏꯖꯈꯤꯕꯗꯨꯅꯤ꯫ ꯅꯨꯃꯤꯠ ꯑꯗꯨꯒꯤ ꯇꯥꯡ 5 ꯍꯥꯏꯕ ꯇꯥꯔꯦ, ꯇꯥꯡ 5ꯗꯣ ꯑꯩ ꯌꯨꯝꯗ ꯇꯨꯝꯗ꯭ꯔꯦ꯫ ꯑꯗꯣ ꯉꯔꯥꯡꯗꯤ ꯇꯥꯡ 5ꯁꯦ꯫ ꯑꯗꯨꯗꯒꯤ ꯌꯨꯝꯗ ꯇꯨꯝꯗꯕꯗꯨꯅ ꯑꯩ ꯉꯁꯤ ꯐꯥꯎꯕ ꯌꯨꯝꯗ ꯇꯨꯝꯗ꯭ꯔꯤꯕ꯫ ꯑꯩ ꯏꯁꯥꯒꯤ ꯌꯨꯝꯗꯨꯗ ꯑꯗꯨꯝ ꯆꯪꯗ꯭ꯔꯦ ꯍꯥꯏꯇꯥꯔꯦ, ꯁꯅꯥꯃꯍꯤ ꯂꯥꯏꯅꯤꯡꯊꯧ ꯂꯩꯕ ꯀꯥꯗꯨꯗ ꯆꯪꯗ꯭ꯔꯦ꯫ ꯑꯩ ꯍꯧꯖꯤꯛ ꯁ꯭ꯇꯨꯗꯤꯑꯣꯗ ꯑꯗꯨꯝ ꯂꯩꯔꯦ꯫ ꯁ꯭ꯇꯨꯗꯤꯑꯣꯗꯗꯤ ꯂꯥꯏꯅꯤꯡꯊꯧ ꯂꯩꯇꯦ, ꯁꯦꯝꯗꯔꯤ ꯍꯥꯏꯇꯥꯔꯦ꯫ ꯑꯗꯨ ꯌꯨꯝꯗ ꯂꯩꯔꯤ ꯂꯥꯏꯅꯤꯡꯊꯧꯗꯤ꯫ ꯑꯗꯨꯕꯨ ꯃꯔꯛ ꯃꯔꯛꯇ ꯙꯨꯞ ꯊꯥꯕ, ꯈꯨꯔꯨꯝꯕ ꯈꯣꯠꯄ ꯆꯠꯄ ꯌꯥꯎꯏ꯫ ꯑꯗꯨ ꯌꯨꯝꯅꯤꯅ ꯅꯨꯡꯁꯤ ꯑꯩ ꯍꯥꯟꯅ ꯌꯨꯝ ꯀꯥꯗꯣ ꯑꯗꯨꯝ꯫ ꯑꯗꯨꯒ ꯍꯣꯏ, ꯐꯖꯅ ꯑꯗꯨꯝ ꯑꯗꯨꯃꯥꯏꯅ ꯊꯝꯃꯦ, ꯀꯥꯡꯈꯟꯒꯗꯣ ꯂꯣꯏ ꯌꯦꯞꯁꯜꯂ ꯑꯗꯨꯝ ꯊꯝꯃ ꯂꯩ ꯍꯥꯏꯇꯥꯔꯦ ꯏꯆꯦ꯫ ꯑꯗꯣ ꯄꯥꯟꯗꯝ ꯑꯃ ꯍꯥꯏꯕ ꯇꯥꯔꯦ, ꯍꯦꯛ ꯃꯥꯏ ꯄꯥꯛꯇ꯭ꯔꯤ ꯐꯥꯎꯕ, ꯔꯦꯗꯤꯑꯣꯗ ꯑꯃꯨꯛ ꯍꯟꯅ ꯍꯜꯂꯛꯇ꯭ꯔꯤꯕ ꯐꯥꯎꯕ ꯌꯨꯝꯗ ꯆꯪꯂꯔꯣꯏꯅ ꯋꯥꯁꯛꯈꯤꯕꯅꯤ, ꯏꯁꯥ ꯏꯊꯟꯗ ꯋꯥꯁꯛꯆꯕꯅꯤ ꯍꯥꯏꯕ ꯇꯥꯔꯦ꯫ ꯑꯗꯣ ꯔꯦꯗꯤꯑꯣ ꯇꯧꯔꯦ, ꯌꯥꯎꯔꯦ, ꯃꯌꯥꯝꯒꯤ ꯊꯧꯒꯜ ꯇꯧꯔꯦ, ꯌꯨꯝꯗ ꯆꯪꯕꯗꯤ ꯌꯥꯔꯦ, ꯑꯗꯨꯕꯨ ꯏꯁꯥꯗ ꯆꯪꯅꯤꯡꯕꯗꯤ ꯐꯥꯎꯗ꯭ꯔꯤ ꯍꯥꯏꯇꯥꯔꯦ ꯏꯆꯦ꯫ ꯈꯔ ꯋꯥꯠꯂꯤ꯫ ꯉꯥꯛꯄꯤꯒꯅꯤ, ꯑꯩ ꯈꯣꯟꯁꯤꯗ ꯊꯥꯒꯠꯆꯔꯤ ꯏꯆꯦ꯫ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯀꯣꯜ ꯇꯧꯕꯤꯌꯨ꯫ ꯇꯦꯅꯤ, ꯁꯥꯔ, ꯍꯛꯆꯥꯡ ꯈꯔ ꯅꯨꯡꯉꯥꯏꯕꯤꯔꯕꯣ? ꯑꯧ, ꯈꯤꯇꯪꯗꯤ ꯅꯨꯡꯉꯥꯏꯔꯦ꯫ ꯍꯛꯆꯥꯡꯁꯦ ꯌꯥꯝ ꯀꯟꯅ ꯅꯨꯡꯉꯥꯏꯕꯗꯤ ꯑꯣꯏꯗꯦ, ꯑꯗꯣ ꯈꯤꯇꯪ ꯈꯤꯇꯪꯗꯤ ꯅꯨꯡꯉꯥꯏꯔꯦ꯫ ꯑꯗꯣ ꯌꯥꯝ ꯀꯟꯅ ꯁꯥꯡꯅ ꯆꯠꯄ ꯈꯣꯠꯄ ꯈꯔ ꯑꯗꯨꯝ ꯅꯨꯡꯉꯥꯏꯇ꯭ꯔꯦ꯫ ꯑꯗꯨꯝ ꯈꯔꯗꯤ ꯇꯧꯔꯤ ꯍꯥꯏꯕ ꯇꯥꯔꯦ ꯑꯗꯨꯝ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ Good afternoon, sir James. Bishnupur relief ꯀꯦꯝꯞꯇꯒꯤ ꯕꯤꯔꯥ, ꯇꯥꯕꯤꯔꯤꯕ ꯃꯌꯥꯝꯕꯨꯁꯨ ꯊꯥꯒꯠꯄ ꯐꯣꯡꯗꯣꯛꯆꯔꯤ꯫ ꯁꯥꯔ ꯖꯦꯝꯁ, ꯅꯍꯥꯟꯗꯤ ꯑꯩ ꯃꯤꯠꯇꯒꯤ ꯄꯤ ꯇꯥꯏꯌꯦ꯫ ꯀꯔꯤꯒꯤꯅꯣ? ꯑꯩꯅ ꯍꯥꯏꯖꯔꯒ, ꯑꯩꯈꯣꯏꯒꯤ ꯅꯍꯥꯟ ꯄꯨꯛꯅꯤꯡꯒꯤ ꯋꯥꯔꯣꯜ ꯈꯔ ꯊꯦꯡꯅ ꯇꯧꯕ ꯅꯨꯃꯤꯠꯇꯣ꯫ ꯑꯥꯎ꯫ ꯑꯩꯈꯣꯏꯒꯤ ꯁꯝꯅ ꯍꯥꯏꯔꯒ ꯃꯃꯥꯅ, ꯃꯆꯥꯅ ꯀꯣꯏꯆꯦꯟ ꯆꯦꯟꯗꯅ ꯁꯥꯟꯅꯔꯨꯔꯒ ꯃꯃꯥ ꯅꯤꯡꯁꯤꯡꯉꯀꯥꯟꯗ ꯃꯃꯥ ꯀꯣꯏꯊꯤ ꯊꯤꯔꯒ ꯃꯃꯥ ꯐꯪꯗꯕꯩ ꯇꯥꯏꯞꯇ, ꯑꯩꯈꯣꯏꯒꯤ ꯁꯅꯥꯎꯅ ꯀꯣꯏꯆꯦꯟ ꯆꯦꯟ ꯁꯥꯟꯅꯔꯒ ꯃꯃꯥ ꯅꯤꯡꯁꯤꯡꯉꯀꯥꯟꯗ ꯃꯃꯥ ꯊꯤ ꯈꯪꯗꯕꯒꯤ ꯑꯗꯨꯃꯥꯏꯅ ꯄꯨꯛꯅꯤꯡꯒꯤ ꯋꯥꯔꯣꯜꯗ ꯊꯤꯕ ꯈꯪꯗꯕ ꯀꯥꯟꯗ ꯋꯥꯈꯜꯗ ꯀꯌꯥꯝ ꯅꯨꯡꯉꯥꯏꯖꯗꯦ, ꯁꯥꯔ ꯖꯦꯝꯁ꯫ ꯀꯩꯅꯣ ꯍꯥꯏꯔꯒ, ꯑꯩꯈꯣꯏꯅ ꯁꯨꯝ ꯀꯩꯅꯣꯝꯃ ꯏꯁꯥꯗ ꯑꯋꯥꯠꯄ ꯑꯃ, ꯏꯁꯥꯗ ꯇꯨꯝꯐꯛ ꯇꯨꯝꯐꯥꯏ ꯆꯜꯂꯒ ꯏꯁꯥꯗ ꯌꯥꯝ ꯅꯨꯡꯉꯥꯏꯇꯕ ꯑꯃ ꯄꯣꯛꯆꯈꯤꯕ ꯍꯥꯏꯇꯥꯔꯦ꯫ ꯐꯣꯟꯕꯨ ꯄꯥꯏꯅꯤꯡꯈꯤꯗꯕ ꯍꯥꯏꯇꯥꯔꯦ ꯅꯨꯃꯤꯠꯁꯦ꯫ ꯄꯨꯛꯅꯤꯡꯒꯤ ꯋꯥꯔꯣꯜ ꯐꯪꯗꯕꯗ, ꯐꯪꯖꯗꯕ ꯍꯥꯏꯇꯥꯔꯦ꯫ ꯀꯣꯟꯅ ꯑꯊꯦꯡꯕꯗ ꯐꯪꯖꯕ ꯀꯥꯟꯗꯗꯤ ꯆꯥꯠꯇ ꯏꯕ ꯀꯥꯟꯗ ꯑꯩꯒꯤ ꯆꯥꯠꯁꯦ ꯁꯥꯔ ꯖꯦꯝꯁꯅ ꯄꯥꯊꯣꯛꯄꯤꯔꯛꯄ ꯃꯇꯝꯗ ꯑꯩ ꯏꯁꯥꯁꯦ ꯄꯨꯈ꯭ꯌꯥꯎ ꯆꯣꯡꯉ ꯑꯩ ꯃꯤꯠꯇꯒꯤ ꯄꯤ ꯇꯥꯕ ꯈꯪꯍꯧꯗꯦ ꯍꯥꯏꯇꯥꯔꯦ꯫ ꯍꯣꯏ꯫ ꯌꯥꯝ ꯅꯨꯡꯉꯥꯏꯕ, ꯌꯥꯝ ꯅꯨꯡꯉꯥꯏꯖꯕ ꯍꯥꯏꯇꯥꯔꯦ꯫ ꯑꯩ ꯂꯥꯏꯐ ꯆꯥꯠꯇꯒ ꯁꯨꯃꯥꯏꯅ ꯏꯔꯀꯥꯟꯗꯒ, ꯑꯩꯈꯣꯏ, ꯑꯩ ꯀꯌꯥꯁꯨ ꯏꯒꯟꯗꯦ ꯃꯃꯥꯡꯗ꯫ ꯑꯩ ꯂꯥꯏꯐ ꯆꯥꯠꯇꯒ ꯌꯥꯎꯕꯁꯦ, ꯏꯕꯁꯦ ꯀꯌꯥ ꯀꯨꯏꯗ꯭ꯔꯤ, ꯍꯟꯗꯛꯇ ꯉꯥꯏꯔꯤꯑꯕꯀꯣ꯫ ꯍꯣꯏ, ꯑꯗ ꯍꯣꯏ꯫ ꯁꯥꯔ ꯖꯦꯝꯁꯅꯒ ꯄꯥꯕꯤꯔꯛꯄ, ꯑꯁ, ꯇꯨ ꯈ꯭ꯌꯥꯎ ꯆꯣꯡꯉ ꯑꯩꯁꯦ ꯀꯩꯅꯣꯅꯦ ꯍꯥꯏꯅ ꯌꯦꯡ, ꯑꯩ ꯃꯤꯠꯇꯒꯤ ꯄꯤꯔꯥꯡ, ꯃꯤꯠꯇꯒꯤ ꯄꯤ ꯆꯦꯟꯊꯈꯤꯕ ꯈꯪꯍꯧꯗꯦ ꯍꯥꯏꯇꯥꯔꯦ, ꯁꯥꯔ ꯖꯦꯝꯁ꯫ ꯌꯥꯝ ꯅꯨꯡꯉꯥꯏꯖꯕ ꯋꯥꯐꯝ ꯑꯝꯇꯒꯅ ꯁꯥꯔ ꯖꯦꯝꯁ, ꯑꯩꯈꯣꯏꯒꯤ ꯁꯥꯔ ꯖꯦꯝꯁꯅ ꯃꯃꯥꯡꯗ ꯌꯥꯝ ꯋꯥꯕꯤꯈꯤꯕ ꯑꯩꯈꯣꯏꯒꯤ ꯗꯥꯏꯃꯟ ꯔꯦꯗꯤꯑꯣꯒꯤ ꯃꯇꯥꯡꯁꯦ ꯁꯨꯝ ꯄꯟꯕꯗ, ꯁꯥꯔ ꯖꯦꯝꯁꯇ ꯆꯩꯅꯥ ꯑꯃ ꯍꯥꯞꯀꯗ꯭ꯔꯗꯤ ꯈꯪꯗꯦ, ꯑꯗꯨꯕꯨ ꯈꯤꯇꯪꯗꯤ ꯐꯣꯡꯗꯣꯛꯆꯒꯦ꯫ ꯃꯃꯥꯡꯗ ꯑꯩꯈꯣꯏꯒꯤ ꯁꯥꯔ ꯖꯦꯝꯁꯇ ꯑꯩꯈꯣꯏꯒꯤ ꯗꯥꯏꯃꯟ ꯔꯦꯗꯤꯑꯣꯗ ꯂꯩꯔꯤꯉꯩꯒꯤ ꯑꯩꯈꯣꯏꯒꯤ ꯁ꯭ꯇꯨꯗꯤꯑꯣꯒꯤ ꯄꯤꯛꯆꯔ, ꯌꯨꯝꯗꯨ ꯎꯍꯜꯂꯛꯄ, ꯑꯗꯒꯤ ꯃꯣꯏꯅ ꯀꯔꯤ ꯍꯥꯏꯅꯤ, ꯑꯦꯗꯚꯔꯇꯤꯁꯃꯦꯟ ꯇꯧꯕ ꯂꯥꯛꯄ ꯅꯨꯄꯥ ꯑꯃꯒꯤ ꯒꯥꯔꯤ ꯄꯨꯊꯈꯤꯕꯒꯤ ꯋꯥꯔꯤ, ꯑꯗꯒꯤ ꯁꯟ, ꯑꯁꯤꯒꯤ ꯑꯩꯈꯣꯏ ꯁ꯭ꯇꯨꯗꯤꯑꯣꯁꯦ ꯁꯟ ꯐꯨꯝꯃꯝꯃꯦ ꯍꯥꯏꯕ꯭ꯔꯥ ꯀꯩꯅꯣꯝꯁꯨ ꯋꯥꯔꯤꯁꯨ ꯍꯥꯏꯐꯦꯠ ꯂꯤꯕꯤꯈꯤ꯫ ꯑꯗꯨꯒ ꯁꯥꯔ ꯖꯦꯝꯁꯇ ꯄꯨꯛꯅꯤꯡꯒꯤ ꯋꯥꯔꯣꯜ ꯑꯃꯗ ꯅꯣꯡꯃ ꯄꯨꯔꯥ ꯅꯨꯃꯤꯠ, ꯄꯨꯛꯅꯤꯡꯒꯤ ꯋꯥꯔꯣꯜꯗꯨ ꯅꯨꯃꯤꯠꯇꯨꯃ ꯐꯣꯡꯗꯣꯛꯈꯤꯕ ꯅꯨꯃꯤꯠꯇꯨꯒꯤ ꯑꯩꯅ ꯑꯁ ꯍꯟꯖꯟ ꯍꯟꯖꯟ ꯇꯥꯔꯒ ꯑꯩꯅ ꯑꯩꯒꯤ ꯏꯆꯟꯅꯨꯄꯤꯁꯤꯡ, ꯑꯩꯒꯤ ꯗꯥꯏꯃꯟꯒꯤ ꯏꯟꯁꯄꯦꯛꯇꯔ ꯇꯥꯔꯤꯕꯁꯤꯡꯁꯦ ꯑꯩꯅ ꯁꯤꯌꯥꯔ ꯇꯧꯔ ꯇꯧꯔꯒ ꯑꯩꯅ ꯐꯖꯅ ꯇꯥꯍꯟꯈꯤꯕ ꯑꯗꯨꯒꯤ ꯅꯨꯡꯉꯥꯏꯈꯤꯗꯕ ꯀꯩꯅꯣꯗꯣ ꯉꯁꯤꯗꯤ ꯃꯥꯏ ꯄꯥꯛꯂꯦ ꯍꯥꯏꯕ ꯇꯥꯔꯦ꯫ ꯑꯩꯈꯣꯏꯒꯤ ꯁꯝꯅ ꯍꯥꯏꯔꯒ ꯃꯥꯂꯦꯝ ꯂꯩꯕꯥꯛ ꯀꯟꯈ꯭ꯔꯕ ꯂꯩꯕꯥꯛꯁꯤꯗ ꯑꯩꯈꯣꯏꯒꯤ ꯀꯔꯤ ꯍꯥꯏꯒꯅꯤ, ꯑꯩꯈꯣꯏꯒꯤ ꯀꯔꯤ ꯂꯩ ꯍꯥꯏ, ꯑꯩ ꯀꯥꯎꯊꯣꯛꯈ꯭ꯔꯦ ꯊꯨꯃꯟꯗꯅ꯫ ꯑꯣ, ꯂꯩꯕꯥꯛ ꯂꯩ ꯀꯧꯕ ꯂꯩꯔꯥꯡꯗꯨꯅ ꯂꯩꯅꯥꯗꯒꯤ ꯊꯣꯛꯂꯦ ꯍꯥꯏꯔꯤꯕ ꯂꯩꯔꯥꯡ ꯍꯥꯏꯁꯦ ꯑꯗꯨ ꯀꯟꯈ꯭ꯔꯕ ꯂꯩꯕꯥꯛꯇ ꯂꯤꯈꯠꯂꯛꯏꯕ꯫ ꯑꯗꯒꯤ ꯑꯗꯨꯒꯨꯝꯃꯥꯏꯅ ꯇꯧꯗꯅ ꯑꯩꯈꯣꯏꯒꯤ ꯁꯅꯥꯅ ꯃꯩꯗꯤ ꯏꯜꯂꯒ ꯀꯩꯅꯣ ꯇꯧꯋꯦ, ꯃꯆꯨꯗꯣ ꯂꯪꯉꯛꯑꯦ ꯍꯥꯏꯕ, ꯃꯒꯨꯟ ꯈꯪꯉꯦ ꯍꯥꯏꯕ꯫ ꯑꯗꯒꯤ ꯑꯩꯈꯣꯏꯒꯤ ꯄꯟ ꯀꯌꯥ ꯑꯃ, ꯑꯩꯈꯣꯏ ꯀꯔꯤ ꯍꯥꯏꯅꯤ, ꯆꯩꯊꯦꯡ ꯀꯌꯥ ꯑꯃ, ꯄꯟ ꯀꯌꯥ ꯑꯃ ꯅꯝꯈꯥꯏꯔꯀꯥꯟꯗ ꯉꯁꯤꯗꯤ ꯃꯥꯏ ꯄꯥꯛꯄꯗꯣ ꯑꯣꯏꯔꯦ꯫ ꯑꯗꯨ ꯀꯂꯛ ꯄꯦꯟꯅ ꯅꯨꯡꯉꯥꯏ ꯍꯥꯏꯅ ꯐꯣꯡꯗꯣꯛꯆꯒꯦ, ꯁꯥꯔ ꯖꯦꯝꯁ꯫ ꯀꯂꯛ ꯄꯦꯟꯅ ꯐꯣꯡꯗꯣꯛꯆꯒꯦ, ꯅꯨꯡꯉꯥꯏꯕ ꯐꯣꯡꯗꯣꯛꯆꯔꯤ꯫ ꯑꯗꯨꯕꯨ ꯁꯥꯔ ꯖꯦꯝꯁ, ꯋꯥꯈꯤꯕ ꯃꯌꯥꯝꯗꯣ ꯑꯩꯈꯣꯏ ꯏꯁꯥꯗ ꯊꯦꯡꯅꯈꯤꯕ, ꯏꯁꯥꯗ ꯊꯦꯡꯅꯕ ꯑꯗꯨꯃꯥꯏꯅ ꯌꯥꯝ ꯅꯨꯡꯉꯥꯏꯖꯈꯤꯗꯦ ꯍꯥꯏꯇꯥꯔꯦ, ꯁꯥꯔ ꯖꯦꯝꯁ꯫ ꯁꯥꯔ ꯖꯦꯝꯁꯅ ꯋꯥꯈꯤꯕ ꯃꯌꯥꯝꯗꯣ꯫ ꯑꯗꯨꯅ ꯁꯥꯔ ꯖꯦꯝꯁ, ꯑꯩꯈꯣꯏꯒꯤ ꯑꯗꯨꯅ ꯑꯗꯨ ꯑꯣꯏꯒꯦꯔꯥ, ꯍꯧꯖꯤꯛꯇꯤ ꯃꯥꯏ ꯄꯥꯛꯑꯦ, ꯌꯥꯝ ꯅꯨꯡꯉꯥꯏꯖꯔꯦ ꯁꯥꯔ ꯖꯦꯝꯁ꯫ ꯇꯨꯡꯗꯁꯨ ꯃꯥꯏ ꯄꯥꯛꯄꯁꯨ ꯑꯣꯏꯕꯤꯌꯨ꯫ ꯑꯗꯨꯒ ꯁꯥꯔ ꯖꯦꯝꯁꯀꯤ ꯑꯅꯥꯕꯒꯤ ꯋꯥꯔꯤꯁꯦ ꯑꯩꯈꯣꯏꯗꯤ ꯀꯌꯥ ꯇꯥꯖꯅꯤꯡꯗꯦ ꯍꯥꯏꯇꯥꯔꯦ꯫ ꯀꯩꯒꯤꯅꯣ ꯍꯥꯏꯔꯒ, ꯑꯩꯈꯣꯏ ꯁꯤꯈ꯭ꯔꯁꯨ ꯁꯥꯔ ꯖꯦꯝꯁꯇꯤ ꯂꯩꯍꯧꯅꯤꯡꯉꯦ ꯍꯥꯏꯕ ꯇꯥꯔꯦ꯫ ꯍꯥꯏꯕꯗꯤ ꯁꯥꯔ ꯖꯦꯝꯁꯇꯤ ꯑꯩꯈꯣꯏ ꯃꯤꯌꯥꯝꯒꯤꯅꯦ ꯍꯥꯏꯕ꯫ ꯁꯥꯔ ꯖꯦꯝꯁꯀꯤ ꯑꯅꯥꯕꯒꯤ ꯋꯥꯔꯤ ꯑꯃ ꯑꯃ ꯇꯥꯕꯁꯦ ꯑꯩꯈꯣꯏꯗ ꯊꯃꯣꯏ ꯁꯣꯛꯆꯩ, ꯅꯨꯡꯉꯥꯏꯖꯗꯦ ꯍꯥꯏꯇꯥꯔꯦ꯫ ꯑꯩꯈꯣꯏ ꯂꯩꯈꯤꯗ꯭ꯔꯒꯁꯨ, ꯁꯤꯖꯈ꯭ꯔꯁꯨ ꯁꯥꯔ ꯖꯦꯝꯁꯇꯤ ꯂꯩꯕꯤꯌꯣ ꯍꯥꯏꯕꯁꯦ ꯍꯥꯏꯖꯅꯤꯡꯉꯦ ꯍꯥꯏꯇꯥꯔꯦ꯫ ꯁꯥꯔ ꯖꯦꯝꯁꯁꯦ ꯍꯧꯖꯤꯛꯇꯤ ꯁꯥꯔ ꯖꯦꯝꯁ ꯅꯠꯇ꯭ꯔꯦ, ꯃꯤꯌꯥꯝꯒꯤ ꯂꯟꯅꯦ ꯍꯥꯏꯕ ꯇꯥꯔꯦ꯫ ꯑꯩꯈꯣꯏ ꯁꯝꯅ ꯍꯥꯏꯔꯒ ꯑꯩꯈꯣꯏꯒꯤ AIR ꯏꯝꯐꯥꯜꯒꯤ ꯑꯩꯈꯣꯏꯒꯤ ꯇꯥꯃꯣ ꯒꯣꯕꯤꯟ, ꯁꯝꯅ ꯍꯥꯏꯔꯒ ꯃꯥꯒꯤ ꯈꯣꯟꯖꯦꯜꯁꯦ ꯙꯨꯕ ꯇꯔꯥꯒꯨꯝꯕꯅꯦ ꯍꯥꯏꯕ ꯇꯥꯔꯦ꯫ ꯑꯩꯈꯣꯏꯒꯤ ꯃꯦꯗꯥꯝ, ꯑꯩꯈꯣꯏꯒꯤ ꯖꯨꯒꯦꯁꯣꯔꯤ, ꯃꯣꯏꯒꯤ ꯃꯇꯧ, ꯃꯣꯏꯒꯤ ꯈꯣꯟꯖꯦꯜ, ꯂꯨꯝ ꯂꯨꯝ ꯂꯥꯎꯕ ꯈꯣꯟꯖꯦꯜꯁꯤꯗꯤ ꯄ꯭ꯔꯤꯊꯤꯕꯤꯗ ꯃꯣꯏꯒꯤ ꯃꯍꯨꯠ ꯁꯤꯟꯕꯤꯅꯤꯡꯉꯥꯏꯁꯨ ꯂꯩꯇꯦ ꯍꯥꯏꯇꯥꯔꯦ꯫ ꯁꯥꯔ ꯖꯦꯝꯁ ꯑꯗꯨꯃꯥꯏꯅ ꯇꯧꯗꯅ ꯁꯥꯔ ꯖꯦꯝꯁꯀꯤ ꯑꯅꯥꯕ ꯀꯩꯀꯩ ꯑꯩꯈꯣꯏ ꯇꯥꯕꯗ ꯈꯤꯇꯪ ꯋꯥꯏ, ꯅꯨꯡꯉꯥꯏꯖꯗꯦ꯫ ꯑꯗꯨꯒ ꯁꯥꯔ ꯖꯦꯝꯁ ꯑꯩꯈꯣꯏꯅ ꯁꯤꯈ꯭ꯔꯒꯁꯨ ꯁꯥꯔ ꯖꯦꯝꯁ ꯂꯩꯕꯤꯌꯨ, ꯃꯤꯌꯥꯝꯒꯤ ꯃꯔꯟ ꯑꯣꯏꯔꯕꯅꯦ ꯍꯥꯏꯕꯁꯦ ꯊꯝꯖꯒꯦ ꯁꯥꯔ꯫ Thank you, sir. ꯊꯥꯒꯠꯆꯔꯤ ꯑꯣꯖꯥ ꯕꯤꯔꯥ꯫ ꯍꯣꯏ, ꯀꯔꯤꯒꯤ ꯁꯤꯔꯨꯅꯦꯒꯦ, ꯆꯞ ꯃꯥꯟꯅꯅ ꯍꯥꯏꯇꯥꯔꯦ꯫ ꯉꯝꯃꯤꯉꯩ ꯈꯔ ꯁꯣꯟꯕ, ꯈꯔ ꯀꯜꯂꯤꯉꯩ ꯍꯥꯏꯇꯥꯔꯦ, ꯑꯗꯨꯝ ꯃꯌꯥꯝꯒꯤ ꯊꯧꯒꯜ ꯇꯧꯔ ꯂꯣꯏꯔꯦ꯫ ꯀꯩꯁꯨ ꯂꯩꯇꯦ꯫ ꯑꯗꯨꯒ ꯑꯩꯅ ꯀꯩꯁꯨ ꯍꯦꯟꯕ ꯀꯩꯁꯨ ꯂꯩꯇꯦꯗ꯫ ꯍꯣꯏ, ꯃꯥꯏ ꯄꯥꯛꯄ, ꯑꯗꯨꯒ ꯃꯥꯏꯊꯤꯕ ꯄꯤꯕ ꯈꯣꯠꯄ ꯍꯥꯏꯕ ꯊꯣꯏꯗꯣꯛꯄ ꯀꯩꯁꯨ ꯂꯩꯇꯦ, ꯑꯣꯖꯥ ꯕꯤꯔꯥ꯫ ꯇꯧꯖꯔꯤꯁꯤꯗꯤ ꯍꯣꯠꯅꯖꯕ, ꯄꯥꯝꯖꯕꯗꯨꯒꯤ ꯍꯥꯏꯇꯥꯔꯦꯀꯣ꯫ ꯃꯤꯁꯦ ꯄꯥꯝꯖꯕꯗ ꯁꯤ ꯍꯥꯏꯗꯨꯅꯤ꯫ ꯄꯥꯝꯖꯕꯗꯨꯒꯤꯅꯦꯅ ꯑꯗꯨꯃꯥꯏꯅ ꯑꯗꯨꯝ ꯍꯥꯏꯁꯦ꯫ ꯑꯗꯨꯒ ꯅꯠꯇ꯭ꯔꯒ ꯀꯥꯡꯂꯨꯞ ꯑꯃ ꯅꯠꯇ꯭ꯔ ꯃꯤ ꯍꯥꯏꯕꯁꯦ ꯑꯩꯕꯨ ꯅꯨꯡꯁꯤꯕꯁꯨ ꯂꯩꯅꯤ, ꯑꯩꯕꯨ ꯅꯨꯡꯁꯤꯗꯕꯁꯨ ꯂꯩꯅꯤ꯫ ꯑꯗꯨꯒ ꯃꯔꯝ ꯑꯃ ꯅꯠꯇ꯭ꯔꯒ ꯑꯃꯗ ꯍꯥꯏꯇꯥꯔꯦ, ꯍꯧꯖꯤꯛꯀꯥꯟꯗꯤ ꯈꯣꯡꯐꯝ ꯈꯨꯗꯤꯡꯗ, ꯋꯥꯍꯩ ꯈꯨꯗꯤꯡꯗ ꯑꯩꯅ ꯑꯐꯕ ꯆꯥꯝꯃ ꯇꯧꯔꯁꯨꯀꯣ, ꯅꯣꯡꯃ ꯈꯛꯇꯪ ꯑꯩꯅ ꯋꯥꯍꯩ ꯑꯃꯈꯛ ꯁꯣꯏꯈꯤꯕ ꯃꯇꯝꯗ ꯑꯩꯒꯤ ꯋꯥꯍꯩꯗꯨꯅ ꯑꯩ ꯂꯩꯈꯥ ꯇꯥꯅꯕꯒꯤ ꯃꯆꯥꯛ ꯑꯣꯏꯗꯣꯏꯅꯦꯕ꯫ ꯑꯗꯨꯅ ꯀꯩꯁꯨ ꯀꯂꯛ ꯄꯦꯟꯕ, ꯑꯗꯨꯒ ꯃꯥꯏ ꯄꯥꯛꯑꯦ ꯈꯟꯕ, ꯑꯗꯨꯒ ꯀꯅꯥꯒꯨꯝꯕ ꯃꯥꯏꯊꯤꯕ ꯄꯤꯕ ꯀꯥꯏꯅ ꯑꯩ ꯋꯥꯈꯜꯗ ꯀꯩꯁꯨ ꯂꯩꯖꯗꯦ ꯍꯥꯏꯇꯥꯔꯦ꯫ ꯇꯁꯦꯡꯅ ꯍꯥꯏꯇꯥꯔꯗꯤ, ꯑꯩꯅ ꯎ ꯄꯥꯝꯕꯤ ꯑꯃ ꯊꯥꯔꯗꯤ, ꯊꯥꯔꯤꯕ ꯎ ꯄꯥꯝꯕꯤꯗꯨꯅ ꯃꯍꯩ ꯄꯥꯜꯂꯛꯄ ꯆꯥꯕ ꯌꯥꯕ ꯑꯣꯏꯔꯗꯤ, ꯑꯩꯅ ꯊꯥꯖꯈꯤꯕꯒꯤ ꯃꯍꯩ ꯆꯥꯕꯅꯦꯅ ꯑꯗꯨꯝ ꯂꯧꯏ꯫ ꯑꯩꯅ ꯂꯧ ꯎꯔꯗꯤ, ꯂꯧ ꯎꯈꯤꯕꯒꯤ ꯃꯍꯩ ꯆꯥꯕꯗꯨꯗꯤ ꯑꯩꯅ ꯑꯗꯨꯝ ꯍꯔꯥꯎꯖꯕ ꯇꯥꯕꯅꯤ꯫ ꯑꯩꯅ ꯍꯣꯠꯅꯖꯕꯗꯨꯒꯤ ꯑꯩꯅ ꯃꯥꯏ ꯄꯥꯛꯆꯔꯛꯄ, ꯍꯣꯏ, ꯃꯌꯥꯝꯒꯤ ꯁꯞꯄꯣꯔꯠ ꯍꯥꯏꯕ ꯇꯥꯔꯦꯀꯣ, ꯑꯗꯨꯕꯨꯗꯤ ꯇꯣꯉꯥꯜꯂꯤꯀꯣ꯫ ꯑꯗꯨꯃꯥꯏꯅ ꯇꯧꯗꯅ ꯍꯣꯠꯅꯖꯕꯅ ꯑꯗꯨꯒꯤ ꯃꯍꯩꯅꯤ꯫ ꯉꯁꯤ ꯑꯩꯅ ꯍꯣꯠꯅꯔꯤꯕꯁꯦ ꯍꯌꯦꯡ ꯇꯨꯡꯒꯤꯅꯤ꯫ ꯑꯗꯨꯅ ꯉꯁꯤ ꯑꯩꯅ ꯎ ꯄꯥꯝꯕꯤ ꯑꯃ ꯊꯥꯕꯁꯤ ꯆꯍꯤ 10ꯒꯤ ꯄ꯭ꯂꯥꯟꯅꯤ ꯍꯥꯏ꯫ ꯑꯩꯅ ꯉꯁꯤ ꯏꯟꯁꯨꯔꯦꯟꯁ ꯑꯃ ꯌꯥꯎꯕꯁꯦ ꯆꯍꯤ 3ꯒꯤ ꯃꯇꯨꯡꯗ ꯏꯟꯁꯨꯔꯦꯟꯁ ꯀꯥꯟꯅꯗꯣꯏꯅꯤ꯫ ꯑꯗꯣ ꯉꯁꯤ ꯑꯩꯅ ꯐꯤꯛꯁ ꯗꯤꯄꯣꯖꯤꯠ ꯑꯃ ꯌꯥꯎꯕꯁꯦ ꯆꯍꯤ 20ꯒꯤ ꯃꯇꯨꯡꯗ ꯑꯩꯉꯣꯟꯗ ꯀꯥꯟꯅꯗꯣꯏꯅꯤ꯫ ꯑꯗꯨꯅ ꯑꯗꯨꯃꯥꯏꯅ ꯇꯧꯗꯅ ꯍꯥꯏꯇꯥꯔꯦ, ꯁꯨꯝ ꯍꯣꯠꯅꯖꯈꯤꯕꯗꯨꯅꯦꯅ ꯍꯥꯏꯖꯒꯦ꯫ ꯑꯗꯨꯒ ꯑꯩ ꯃꯥꯏ ꯄꯥꯛꯑꯦ, ꯑꯩꯅ ꯉꯝꯃꯦ, ꯑꯗꯨꯒ ꯑꯩꯅ ꯃꯥꯏꯊꯤꯕ ꯄꯤꯔꯦ, ꯑꯗꯒꯤ ꯑꯩ ꯑꯗꯨꯅꯤ ꯑꯗꯥꯅꯤ, ꯑꯗꯨꯝꯕ ꯑꯩ ꯀꯔꯤꯝ ꯂꯩꯖꯗꯦ꯫ ꯑꯗꯨꯒ ꯍꯥꯏꯕꯒꯤ ꯋꯥꯅꯤꯀꯣ, ꯗꯥꯛꯐꯝ ꯍꯥꯏꯕ ꯑꯃ ꯂꯩ꯫ ꯗꯥꯛꯐꯝ ꯑꯃꯈꯛꯇꯤ ꯑꯗꯨꯝ ꯂꯩꯌꯦꯕ, ꯗꯥꯛꯐꯝꯗꯣ꯫ ꯑꯗꯨꯅꯅꯤ, ꯅꯨꯡꯉꯥꯏꯇꯕ ꯍꯥꯏꯕ ꯇꯥꯔꯦ꯫ ꯑꯗꯨꯝ ꯃꯁꯤ ꯃꯤꯑꯣꯏꯕꯒꯤ ꯄꯨꯟꯁꯤ ꯑꯗꯨꯝ ꯊꯣꯛꯑꯦ꯫ ꯑꯗꯨꯅꯅꯦ ꯑꯩꯅ ꯃꯌꯥꯝꯗꯁꯨ ꯃꯣꯇꯤꯚꯦꯠ ꯇꯧꯅꯕ ꯍꯣꯠꯅꯩ꯫ ꯑꯋꯥꯡꯕꯗꯒꯤ ꯑꯃꯨꯛ ꯃꯈꯥꯗ ꯇꯥꯔꯛꯂꯕꯗꯤ ꯑꯃꯨꯛ ꯍꯟꯅ ꯆꯠꯀꯗꯕ ꯂꯝꯕꯤꯗꯨꯗ ꯆꯠꯅꯅꯕꯒꯤꯗꯃꯛ ꯅꯤꯡꯍꯟꯅꯒꯅꯣꯅ ꯑꯩꯅ ꯍꯥꯏꯖꯕꯗꯣ꯫ Thank you so much, ꯊꯥꯒꯠꯆꯔꯤ꯫ ꯑꯗꯨꯝ ꯍꯣꯠꯅꯒꯗꯕꯅꯤ ꯄꯨꯟꯁꯤꯁꯦ꯫ ꯑꯗꯨꯅ ꯗꯣꯝ ꯇꯨꯔꯁꯨ ꯍꯧꯒꯠꯂꯒ ꯑꯃꯨꯛ ꯆꯠꯅꯅꯕ ꯍꯣꯠꯅꯕ ꯇꯥꯏ꯫ ꯃꯥꯏꯊꯤꯕ ꯌꯥꯎꯗꯅ ꯃꯥꯏ ꯄꯥꯛꯄ ꯍꯧꯅꯗꯦ꯫ ꯑꯗꯨ ꯃꯥꯏ ꯄꯥꯛꯄ ꯈꯨꯗꯤꯡꯃꯛ ꯃꯥꯏꯊꯤꯔꯕ ꯃꯇꯨꯡꯗ ꯃꯥꯏ ꯄꯥꯛꯂꯛꯄꯁꯨ ꯑꯗꯨꯝ ꯀꯣꯡꯒꯥꯏꯅꯤ꯫ ꯑꯗꯨꯅ ꯍꯟꯕ ꯂꯩꯇꯅ ꯍꯣꯠꯅꯒꯗꯕꯅꯤ, ꯆꯪꯁꯤꯟꯅꯕ ꯍꯣꯠꯅꯒꯗꯕꯅꯤ ꯍꯥꯏꯇꯥꯔꯦ꯫ ꯑꯗꯣ ꯃꯁꯤꯃꯛꯅ ꯑꯩ ꯅꯨꯡꯉꯥꯏꯔꯦ, ꯑꯩ ꯌꯥꯏꯐꯔꯦ, ꯑꯩ ꯄꯨꯝꯅꯃꯛꯇꯒꯤ ꯑꯩꯅ ꯃꯤꯊꯣꯏ ꯃꯤꯍꯦꯜꯂꯦ, ꯑꯩꯗꯤ ꯂꯥꯏꯅꯤ, ꯑꯩꯗꯤ ꯑꯗꯨꯅꯤ ꯀꯥꯏꯅ ꯀꯔꯤꯝꯇ ꯈꯟꯕ ꯑꯩꯒꯤ ꯃꯐꯝꯗ ꯂꯩꯖꯗꯦ꯫ ꯍꯣꯏ, ꯇꯧꯖꯒꯦ ꯈꯟꯕ ꯂꯩ, ꯁ꯭ꯇꯨꯗꯤꯑꯣ ꯆꯥꯎꯊꯣꯛꯀꯦ ꯈꯜꯂꯦ, ꯊꯕꯛ ꯊꯧꯔꯝ ꯃꯌꯥꯝ ꯇꯧꯒꯦ ꯈꯜꯂꯤ꯫ ꯍꯧꯖꯤꯛꯁꯦ ꯄ꯭ꯔꯣꯒ꯭ꯔꯥꯝ ꯇꯧꯔꯤꯉꯩꯗ ꯁꯣꯝ ꯅꯥꯀꯟꯗ ꯗ꯭ꯔꯃꯥ ꯑꯃ ꯅꯝꯅꯅꯕꯒꯤ ꯁ꯭ꯇꯨꯗꯤꯑꯣ ꯁꯦꯝꯅꯤꯡꯉꯤ, ꯑꯗꯩ ꯏꯃꯥ ꯏꯕꯦꯜꯁꯤꯡꯒꯤ ꯊꯧꯔꯝ ꯇꯧꯅꯅꯕ ꯁꯦꯝꯅꯤꯡꯉꯤ, ꯃꯌꯥꯝ ꯂꯥꯛꯑꯒ ꯊꯕꯛ ꯊꯧꯔꯝ ꯇꯧꯕꯒꯤ ꯁꯦꯝꯅꯤꯡꯕ ꯃꯌꯥꯝ ꯂꯩ, ꯉꯝꯗꯦ꯫ ꯑꯗꯨꯝ ꯇꯞꯅ ꯇꯞꯅ ꯁꯨꯝ ꯍꯣꯠꯅꯖꯒꯦ꯫ Thank you so much. ꯃꯊꯪ ꯀꯣꯂꯔ ꯂꯧꯈꯠꯆꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯏꯕꯨꯡꯉꯣ, ꯏꯆꯦ ꯀꯩꯗꯩꯅꯦ, ꯄꯤꯇ꯭ꯔꯥꯗꯒꯤ ꯏꯅꯥꯎꯄꯤ ꯀꯧꯋꯦ꯫ ꯑꯍꯥꯟꯕꯃꯛꯇ ꯏꯄ꯭ꯋꯥꯕꯨ ꯏꯀꯥꯏ ꯈꯨꯝꯅꯕ ꯎꯠꯆꯔꯤ, ꯑꯗꯨ ꯇꯥꯕꯤꯔꯤꯕ ꯃꯌꯥꯝꯕꯨꯁꯨ ꯏꯀꯥꯏ ꯈꯨꯝꯅꯖꯔꯤ꯫ ꯏꯆꯦꯒꯤ ꯄꯨꯛꯅꯤꯡꯒꯤ ꯋꯥꯔꯣꯜ ꯑꯃꯗꯤ ꯑꯗꯨꯝ ꯐꯣꯡꯗꯣꯛꯆꯒꯦ ꯇꯧꯕꯅꯦꯕꯀꯣ꯫ ꯇꯥꯛꯄꯤꯌꯨ, ꯇꯥꯛꯄꯤꯌꯨ꯫ ꯑꯍꯥꯟꯕꯃꯛꯇꯗ ꯏꯆꯦꯅ ꯍꯥꯏꯗꯣꯏꯁꯤꯅ, ꯅꯍꯥꯟꯒꯤ ꯑꯩꯈꯣꯏꯒꯤ ꯏꯟꯁꯄꯦꯛꯇꯔ ꯇꯌꯥꯏꯒꯤ ꯑꯩꯈꯣꯏꯒꯤ ꯂꯣꯟꯅꯕꯤꯗꯣ꯫ ꯑꯧ꯫ ꯑꯗꯨꯒꯤ ꯀꯩꯗꯣ, ꯃꯣꯏ ꯃꯄꯨꯔꯣꯏꯕꯅ ꯀꯩ ꯅꯨꯄꯤꯗꯣ ꯍꯥꯠꯄꯗꯣ ꯏꯆꯦꯁꯦ ꯌꯥꯝ ꯅꯨꯡꯉꯥꯏꯇꯕ ꯍꯥꯏꯇꯥꯔꯦ꯫ ꯃꯥꯅ ꯀꯟꯕꯤꯕꯩ ꯀꯟꯕꯤꯕꯀꯣ꯫ ꯑꯗꯨꯝꯇꯪꯒ ꯀꯜꯂꯝꯃꯒꯗꯤꯅ ꯑꯗꯨꯝ ꯈꯟꯕ ꯅꯨꯡꯉꯥꯏꯖꯗꯕ ꯑꯗꯨꯁꯨ ꯐꯣꯡꯗꯣꯛꯆꯒꯦ ꯇꯧꯕ꯫ ꯑꯗꯒꯤꯗꯤ ꯁꯣꯝꯗ ꯄꯨꯡ 8:30ꯒꯤ ꯑꯃ ꯍꯟꯖꯤꯜꯂꯛꯄꯒꯤꯗꯣ꯫ ꯍꯟꯖꯤꯜꯂꯛꯄꯒꯤꯗꯨꯗꯅ ꯑꯩꯈꯣꯏ ꯃꯕꯨꯡꯗꯨꯅ ꯃꯆꯟꯅꯨꯄꯤꯒꯤꯗꯃꯛꯇ ꯌꯥꯝ ꯇꯧꯕꯗꯣ, ꯑꯗꯨꯁꯨ ꯌꯥꯝ ꯄꯦꯟꯖꯕ ꯍꯥꯏꯇꯥꯔꯦꯀꯣ, ꯏꯆꯦꯅ ꯑꯗꯨꯁꯨ ꯍꯥꯏꯖꯒꯦ ꯇꯧꯕ꯫ ꯍꯣꯏ꯫ ꯑꯗꯒꯤꯗꯤ ꯏꯄ꯭ꯋꯥꯅ ꯅꯍꯥꯟ ꯏꯄ꯭ꯋꯥꯒꯤ ꯌꯨꯝꯖꯀꯩꯁ ꯄꯣꯛꯑꯦ ꯍꯥꯏꯕꯗꯣ꯫ ꯑꯧ꯫ ꯑꯗꯣ ꯅꯄꯣꯛ ꯅꯨꯃꯤꯠꯇꯨꯗꯤ ꯄꯪꯍꯥꯏ ꯍꯥꯏꯗꯣꯔꯛꯀꯅꯣꯕ꯫ ꯅꯍꯥꯟꯅ ꯈꯪꯈ꯭ꯔꯕꯗꯨ ꯃꯤꯅ ꯏꯔ ꯂꯩꯕꯅꯤꯅ꯫ ꯑꯣ, ꯑꯗꯨ ꯑꯣꯏꯔꯁꯨ ꯅꯨꯡꯉꯥꯏꯇ꯭ꯔꯤꯕ꯫ ꯑꯩꯅꯗꯤ ꯌꯥꯝ ꯈꯪꯅꯤꯡꯕ, ꯑꯩꯅ ꯌꯥꯝ ꯍꯪꯅꯤꯡꯉ ꯂꯩꯕ ꯄꯣꯠꯅꯦꯕ꯫ ꯑꯩꯗꯤ ꯑꯗꯨꯗꯣ ꯅꯪ ꯌꯨꯝꯖꯀꯩꯁꯁꯦ ꯀꯌꯥꯃꯨꯛ ꯌꯥꯝꯒꯦꯕꯨ? ꯑꯩ ꯁꯤ ꯂꯩꯁꯤ ꯌꯨꯝꯖꯀꯩꯁ ꯉꯥꯛꯇꯅꯤ ꯁꯤ ꯂꯩꯃꯤꯟꯅꯩꯁꯦ, ꯑꯗꯨꯝ ꯃꯦꯟ ꯑꯃ ꯇꯥꯗꯦ ꯍꯥꯏꯇꯥꯔꯦ꯫ ꯑꯩꯅ ꯂꯧꯔꯤꯕ ꯅꯨꯄꯤꯁꯤꯁꯨ ꯌꯨꯝꯖꯀꯩꯁ, ꯑꯗꯒꯤ ꯑꯩꯕꯨ ꯄꯣꯛꯄ ꯑꯩ ꯏꯃꯥꯗꯨꯁꯨ ꯌꯨꯝꯖꯀꯩꯁ꯫ ꯍꯣꯏ꯫ ꯑꯗꯩꯗꯤ ꯁꯤꯗꯩꯗ ꯁ꯭ꯇꯥꯐ ꯂꯩꯕꯗꯨꯁꯨ ꯌꯨꯝꯁꯀꯩꯁ ꯑꯁ ꯐꯅꯌꯥꯝ ꯌꯥꯎꯔꯤ꯫ ꯑꯗꯒꯤ ꯑꯩꯒꯤ ꯏꯁꯦꯟ ꯅꯨꯄꯥ ꯑꯃ ꯂꯩꯁꯤꯁꯨ ꯌꯨꯝꯁꯀꯩꯁ ꯄꯦꯜꯂꯕꯖꯥꯠꯅꯦ, ꯑꯩ ꯌꯨꯝꯁꯀꯩꯁ ꯃꯌꯥꯝꯁꯦ꯫ ꯑꯗꯩ ꯌꯨꯝꯁꯀꯩꯁꯁꯦ ꯑꯩꯈꯣꯏꯁꯨ ꯑꯩꯈꯣꯏ ꯃꯥꯗꯤ ꯌꯨꯝꯁꯀꯩꯁ ꯄꯣꯛꯑꯦꯕꯀꯣ꯫ ꯑꯧ, ꯑꯧ꯫ ꯑꯗ ꯌꯨꯝꯁꯀꯩꯁ ꯄꯣꯛꯄꯁꯦ ꯃꯥꯒꯤ ꯑꯅꯝꯁꯦ ꯌꯥꯝ ꯀꯟꯖꯕꯅꯦꯕ꯫ ꯃꯥꯅ ꯍꯦꯛ ꯇꯧꯅꯤꯡꯕ ꯊꯕꯛꯁꯦ ꯉꯝꯗ꯭ꯔꯤꯐꯥꯎ ꯌꯥꯗꯕꯅꯦ꯫ ꯑꯩꯈꯣꯏ ꯃꯥꯗꯨꯁꯨ ꯇꯧꯋꯦꯕ꯫ ꯑꯩꯈꯣꯏ ꯃꯥꯗꯨꯕꯨꯗꯤ ꯂꯩꯕꯨꯗꯤ ꯂꯩꯈꯤꯗ꯭ꯔꯦꯕꯀꯣ꯫ ꯍꯣꯏ, ꯍꯣꯏ꯫ ꯑꯗꯨꯒ ꯃꯆꯤꯡꯁꯦ ꯃꯥ ꯉꯝꯗ꯭ꯔꯤꯐꯥꯎ ꯇꯧꯋꯦ꯫ ꯑꯗꯨꯁꯨ ꯍꯥꯏꯖꯒꯦ ꯇꯧꯕꯅꯦ꯫ ꯑꯗꯒꯤꯗꯤ ꯏꯄ꯭ꯋꯥꯒꯤ ꯋꯥꯍꯣꯡꯒꯤꯗꯣ ꯑꯗꯨ ꯃꯌꯥꯝꯗ ꯈꯨꯠꯁꯤꯟꯅꯈ꯭ꯔꯦ꯫ ꯑꯗꯨꯒꯤꯗꯨꯁꯨ ꯌꯥꯏꯐ ꯃꯪꯒꯣꯜ ꯄꯤꯖꯒꯦ ꯇꯧꯕꯅꯤ ꯏꯆꯦ꯫ ꯅꯍꯥꯟ ꯑꯗꯨ ꯅꯨꯃꯤꯠꯇ ꯇꯧꯔꯛꯀꯗꯧꯕꯗꯣ ꯏꯄ꯭ꯋꯥꯅ ꯀꯣꯏꯆꯦꯟ ꯆꯦꯟꯕꯗꯨꯗ ꯋꯥꯔꯅꯦꯅ ꯏꯆꯦꯁꯨ ꯇꯧꯔꯛꯇ꯭ꯔꯕꯅꯤꯀꯣ꯫ ꯍꯣꯏ, ꯍꯣꯏ꯫ ꯑꯗꯒꯤꯗꯤ ꯑꯗꯨꯁꯨ ꯀꯩ ꯇꯧꯔꯁꯅꯨ, ꯆꯍꯤ ꯂꯤꯁꯤꯡ ꯂꯤꯁꯤꯡ ꯀꯌꯥ ꯀꯌꯥ ꯃꯤꯔꯣꯟ ꯍꯦꯛ ꯂꯩꯔꯤꯉꯩ ꯏꯄ꯭ꯋꯥꯒꯤ ꯆꯦꯅꯦꯜꯁꯦ ꯑꯗꯨꯝ ꯍꯤꯡꯕ ꯑꯣꯏꯔꯁꯅꯨꯅ ꯑꯗꯨꯒꯤ ꯌꯥꯏꯐ ꯃꯪꯒꯣꯜꯗꯨ ꯄꯤꯖꯒꯦ ꯇꯧꯕꯅꯤꯀꯣ꯫ ꯑꯗꯒꯤꯗꯤ ꯅꯨꯃꯤꯠꯇꯨ ꯊꯥꯁꯤꯁꯨ ꯑꯣꯏꯔꯦ, ꯑꯗꯨꯒ ꯅꯣꯡꯃꯥꯏꯖꯤꯡꯁꯨ ꯑꯣꯏꯔꯦ꯫ ꯏꯄ꯭ꯋꯥꯅ ꯂꯩꯔꯤꯗꯨꯒꯤꯗꯤ ꯅꯣꯡꯄꯣꯛ ꯁꯦꯛꯃꯥꯏ ꯁꯤꯒꯣꯡꯁꯦ ꯑꯩꯈꯣꯏ ꯅꯣꯡꯄꯣꯛ ꯆꯤꯡꯉꯦꯕꯀꯣ꯫ ꯑꯗꯨꯁꯨ ꯌꯥꯝ ꯀꯥꯕꯗꯨꯁꯨ ꯃꯪꯒꯣꯜ ꯌꯥꯝ ꯐꯩꯌꯦꯅ ꯍꯥꯏꯕꯅꯦ, ꯑꯗꯨꯁꯨ ꯍꯥꯏꯖꯒꯦ ꯇꯧꯕꯅꯦ꯫ ꯑꯗꯒꯤꯗꯤ ꯅꯨꯡꯉꯥꯏꯇꯕ ꯑꯃꯁꯨ ꯂꯩꯔꯤ, ꯏꯆꯦꯅ ꯑꯃꯨꯛꯀ ꯍꯥꯏꯒꯦ ꯇꯧꯔꯤꯁꯦ꯫ ꯑꯗꯒꯤ ꯅꯪꯒꯤ ꯁꯤꯛꯁꯄꯤꯌꯥꯔꯤꯗꯨꯅ ꯅꯍꯥꯟꯃꯨꯛꯁꯨ ꯃꯦꯁꯦꯖꯇ, ꯏꯃꯥ ꯍꯥꯏꯅ ꯆꯠꯀꯦ ꯈꯣꯠꯀꯦ ꯂꯥꯛꯀꯦ ꯍꯥꯏꯕꯗ ꯕꯞ ꯕꯞ ꯆꯠꯂꯨ, ꯁꯥꯔ ꯂꯥꯏꯅꯥ ꯂꯩꯕꯅꯤꯅ ꯊꯣꯛ ꯍꯥꯏ, ꯑꯗꯨꯃꯥꯏꯅ ꯇꯧꯕꯗꯣ ꯍꯥꯏꯍꯟꯅꯤꯡꯗꯕ ꯍꯥꯏꯇꯥꯔꯦ꯫ ꯏꯆꯦ ꯋꯥꯈꯜꯁꯦ ꯅꯨꯡꯉꯥꯏꯇꯕ ꯍꯥꯏꯁꯦ꯫ ꯂꯥꯏꯅꯥ ꯍꯦꯛꯇ ꯂꯩꯔꯒ ꯃꯤ ꯍꯦꯛꯇ ꯁꯤ ꯌꯥꯄꯣꯟꯇꯦ꯫ ꯑꯩꯈꯣꯏꯁꯨ ꯂꯥꯏꯅꯥ ꯃꯌꯥꯝ ꯂꯩ, ꯀꯩꯁꯨ ꯁꯤꯕꯤꯗꯦ, ꯁꯤꯀꯥꯟ ꯁꯤꯖꯅꯤ, ꯑꯗꯨꯃꯥꯏꯅ ꯍꯥꯏꯍꯟꯅꯤꯡꯗꯕ꯫ ꯑꯗꯒꯤꯗꯤ ꯑꯃꯨꯛꯁꯨ ꯅꯍꯥꯟ ꯑꯃꯨꯛ ꯏꯄ꯭ꯋꯥꯅ ꯆꯩꯔꯥꯎꯕ ꯀꯌꯥꯅꯣ ꯑꯗꯨꯅꯤ ꯑꯗꯨꯅꯤ ꯍꯥꯏ, ꯃꯥꯅ ꯆꯩꯔꯥꯎꯕ ꯑꯗꯨꯅꯤ ꯍꯥꯏ, ꯃꯥꯅ ꯆꯍꯤ 65 ꯀꯃ ꯍꯥꯏꯖꯤꯜꯂꯛꯄꯗꯣ ꯑꯗꯨꯁꯨ ꯍꯥꯏꯍꯟꯅꯤꯡꯗꯦꯕ꯫ ꯑꯩꯈꯣꯏꯗꯤ ꯏꯄ꯭ꯋꯥꯁꯦ ꯇꯥꯏꯕꯪ ꯑꯩꯈꯣꯏꯒꯤ ꯏꯁꯣꯔꯅ ꯊꯥꯕꯁꯦ ꯆꯍꯤ 120ꯅꯦ ꯍꯥꯏ꯫ ꯑꯩꯗꯤ 120ꯗꯨꯗ ꯏꯄ꯭ꯋꯥꯗꯤ ꯃꯌꯥꯝꯒꯤꯗꯃꯛꯇ ꯀꯠꯊꯣꯛꯑꯕꯅꯤ, ꯃꯌꯥꯝꯒꯤꯗꯃꯛꯇ ꯄꯦꯜꯍꯜꯂꯕꯅꯤ, ꯃꯃꯥ ꯀꯌꯥꯒꯤ ꯄꯨꯟꯁꯤ ꯄꯦꯜꯍꯜꯂꯕꯅꯤ, ꯃꯄꯥ ꯀꯌꯥꯒꯤ ꯄꯨꯟꯁꯤꯁꯦ ꯄꯦꯜꯍꯜꯂꯕꯅꯤ ꯏꯄ꯭ꯋꯥꯗꯤ꯫ ꯑꯗꯨꯗꯒꯤ ꯏꯁꯣꯔꯅ ꯄꯤꯕꯗꯒꯤ ꯈꯔꯒ ꯑꯃꯨꯛ ꯍꯧꯒꯠꯂꯒ ꯏꯆꯦꯅ ꯂꯥꯏ ꯅꯤꯡꯉꯤꯅꯤ, ꯏꯄ꯭ꯋꯥꯁꯦ ꯆꯍꯤ 150ꯗ ꯄꯨꯟꯁꯤꯗ ꯐꯅꯤꯗ꯫ ꯑꯩꯈꯣꯏꯕꯨꯗꯤ ꯍꯛꯆꯥꯡꯁꯦ ꯐꯠꯇ꯭ꯔꯦ, ꯑꯗꯨꯅ ꯑꯩꯈꯣꯏ ꯂꯩꯅ ꯆꯠꯈ꯭ꯔ ꯇꯥꯔꯒꯁꯨ ꯏꯄ꯭ꯋꯥ ꯆꯦꯅꯦꯜꯁꯤꯗꯤ ꯏꯄ꯭ꯋꯥꯅ ꯑꯗꯨꯝ ꯇꯧꯔꯒ ꯍꯤꯡꯍꯟꯅꯤꯡꯉꯦ꯫ ꯑꯗꯒꯤꯗꯤ ꯑꯩꯈꯣꯏꯒꯤ ꯐꯥꯗꯔꯁꯦ ꯌꯥꯝ ꯄꯨꯟꯁꯤꯌꯦꯕꯀꯣ꯫ ꯆꯍꯤ 95 ꯐꯥꯎ ꯂꯩꯌꯦꯕ꯫ ꯑꯗꯨꯃꯥꯏꯅ ꯇꯧꯗꯅ ꯏꯄ꯭ꯋꯥꯁꯦ ꯑꯗꯨꯝ ꯑꯩꯅ 20ꯒ 150ꯃꯨꯛꯇꯪ ꯂꯩꯍꯟꯅꯤꯡꯉꯤꯕ ꯑꯩꯅ ꯏꯄ꯭ꯋꯥꯁꯦ꯫ ꯑꯗꯨ ꯍꯥꯏꯖꯒꯦ ꯇꯧꯕꯅꯤꯗ꯫ ꯅꯨꯡꯉꯥꯏꯇꯦꯅ꯫ ꯍꯣꯏ, ꯍꯣꯏ, ꯏꯆꯦ꯫ ꯑꯗꯨ ꯍꯥꯏꯒꯦ ꯇꯧꯕꯅꯦ꯫ ꯑꯗꯩ ꯑꯣꯂꯦꯟꯒꯤꯗꯨꯕꯨ ꯑꯣꯏꯗꯤ ꯅꯪꯒꯤ ꯄꯤꯁꯨꯂꯥꯗꯨ ꯈꯛ ꯑꯣꯏꯔꯗꯤ ꯅꯨꯡꯉꯥꯏꯔꯦꯗ ꯇꯧꯔꯦ꯫ ꯏꯄ꯭ꯋꯥꯅ ꯍꯧꯖꯤꯛ ꯑꯃꯨꯛ ꯍꯥꯞꯄ ꯏꯁꯤꯡ ꯆꯪꯉꯦ ꯑꯃꯨꯛ ꯍꯥꯏ꯫ ꯑꯩꯗꯤ ꯅꯨꯡꯉꯥꯏꯇ꯭ꯔꯦꯅꯦ꯫ ꯑꯗꯨꯕꯨ ꯀꯃꯥꯏꯅ ꯇꯧꯗꯣꯏꯅꯣ ꯇꯧꯔꯤꯁꯤꯕꯨ? ꯏꯃꯥ, ꯑꯩꯈꯣꯏ ꯃꯌꯥꯝ ꯂꯩꯁꯤꯅꯤ, ꯉꯝꯅꯕ ꯑꯗꯨꯝ ꯂꯥꯏꯌꯦꯡꯉ ꯂꯣꯏꯔꯦꯗ꯫ ꯀꯩꯗꯧꯅꯦꯒꯦ? ꯑꯗꯨꯅ ꯌꯥꯝ ꯂꯨꯕꯁꯨ ꯅꯠꯇꯦꯗ꯫ ꯀꯨꯝ ꯂꯩꯅꯥꯁꯨ ꯅꯠꯇꯦ, ꯀꯣꯛ ꯑꯣꯄꯔꯦꯁꯟ ꯃꯆꯥ ꯑꯃꯅꯤ ꯇꯧꯔ ꯀꯣꯛ ꯂꯣꯏꯔꯦꯗ꯫ ꯍꯣꯏ, ꯍꯣꯏ, ꯍꯣꯏ꯫ ꯑꯗꯨꯅ ꯃꯥ ꯑꯃꯨꯛ ꯅꯣꯡ ꯅꯤꯅꯤꯗꯤ ꯂꯦꯞꯄꯅꯤ, ꯅꯨꯡꯉꯥꯏꯇꯦꯅꯦ꯫ ꯑꯉꯥꯡꯁꯤꯡꯁꯦ ꯍꯩꯈ꯭ꯔꯦ, ꯑꯣꯂꯦꯟ ꯍꯣꯏ, ꯑꯗꯩ ꯖꯤꯕꯟ ꯍꯣꯏ ꯍꯩ, ꯑꯗꯩ ꯏꯃꯧ ꯄꯨꯁꯄꯥꯔꯥꯅꯤꯒ ꯀꯩꯒ, ꯅꯤꯔꯃꯂꯥꯒꯤ ꯄ꯭ꯔꯣꯒ꯭ꯔꯥꯝꯁꯦ ꯁꯨꯛꯐꯪ ꯍꯦꯛ ꯐꯪꯗ꯭ꯔꯦ꯫ ꯑꯃꯨꯛꯇ ꯇꯧꯒꯦ ꯇꯧꯕꯅꯦ, ꯑꯗꯣ ꯑꯍꯜ ꯂꯣꯝꯒꯤ ꯊꯧꯔꯝꯁꯦ ꯏꯆꯦꯁꯦ ꯆꯍꯤꯁꯦ ꯈꯔ ꯋꯥꯠꯂꯤꯕ, ꯃꯌꯥꯝꯁꯦ ꯄꯪꯇꯧ ꯇꯧꯁꯟꯅꯩ꯫ ꯅꯤꯔꯃꯂꯥꯒ ꯄꯨꯁꯄꯥꯔꯥꯅꯤ ꯆꯍꯤ ꯀꯌꯥ ꯁꯨꯔꯒꯦ ꯀ ꯍꯪꯉꯤ꯫ 58ꯅꯦ, ꯏꯃꯥꯗꯤ ꯆꯍꯤ 2 ꯋꯥꯠꯂꯦ ꯀꯥꯁꯨ ꯍꯥꯏꯔꯤ꯫ ꯑꯗꯣ ꯑꯩꯈꯣꯏꯗꯤ ꯑꯗꯨꯃꯥꯏꯅ ꯅꯝꯊꯥꯛ ꯇꯧꯕꯗꯨꯁꯨ ꯅꯨꯡꯉꯥꯏꯇꯦ꯫ ꯑꯩꯅ ꯈꯜꯂꯤꯕ, ꯏꯁ, ꯑꯩꯁꯤꯕꯨ ꯃꯣꯏ ꯄ꯭ꯔꯣꯒ꯭ꯔꯥꯝꯗ ꯌꯥꯎꯗ꯭ꯔꯤꯉꯩꯗ, ꯑꯉꯥꯡ ꯑꯅꯤ ꯄ꯭ꯔꯣꯒ꯭ꯔꯥꯝꯗ ꯌꯥꯎꯗ꯭ꯔꯤꯉꯩꯗ ꯁꯤꯗꯧꯔꯤꯕ꯭ꯔꯅꯦꯅ ꯏꯆꯦꯁꯦ ꯈꯜ ꯂꯩ꯫ ꯑꯃꯨꯛꯇꯗꯤ ꯌꯥꯎꯅꯤꯡꯉꯦ ꯑꯗꯨꯕꯨ꯫ ꯑꯗꯨꯕꯨ ꯄ꯭ꯔꯣꯒ꯭ꯔꯥꯝ ꯌꯥꯎ ꯐꯪꯗ꯭ꯔꯁꯨ ꯑꯩ ꯈꯔ ꯂꯩꯔꯒ ꯂꯥꯛꯑꯅꯤ꯫ ꯏꯃꯧ ꯑꯅꯤꯒꯁꯨ ꯋꯥꯔꯤ ꯁꯥꯟꯅꯅꯤꯡꯉꯤ, ꯑꯗꯒꯤꯗꯤ ꯏꯄ꯭ꯋꯥꯒꯤ ꯏꯆꯟ ꯅꯨꯄꯤꯗꯣ ꯍꯥꯏꯇꯥꯔꯦꯅꯦ, ꯑꯇꯩ ꯂꯣꯏ ꯁꯛ ꯈꯪꯉꯦ, ꯃꯥꯗꯤ ꯁꯛ ꯈꯪꯗ꯭ꯔꯤ, ꯃꯥꯒꯁꯨ ꯋꯥꯔꯤ ꯁꯥꯟꯅꯅꯤꯡꯉꯦ꯫ ꯍꯣꯏ, ꯍꯣꯏ, ꯑꯗꯨꯒ ꯂꯥꯛꯄꯤꯌꯨ, ꯏꯆꯦꯁꯨ ꯈꯔ ꯇꯟꯖꯥ ꯐꯔꯀꯥꯟꯗ ꯑꯃꯨꯛꯇꯪ ꯂꯥꯛꯑꯒ, ꯏꯃꯧꯁꯤꯡ ꯑꯗꯒꯤꯗꯤ ꯏꯄ꯭ꯋꯥ ꯏꯌꯥꯁꯤꯡ ꯆꯥꯛ ꯆꯔꯥ ꯑꯃ ꯆꯥꯃꯤꯟꯅꯔꯒꯀꯣ, ꯂꯥꯛꯀꯦ ꯏꯆꯦꯁꯨ꯫ ꯍꯣꯏ, ꯍꯣꯏ, ꯑꯗꯨ ꯍꯥꯏꯖꯒꯦ ꯇꯧꯕꯅꯤ꯫ ꯍꯣꯏ, ꯍꯣꯏ, ꯏꯆꯦ꯫ ꯅꯍꯥꯟ ꯑꯩꯈꯣꯏ ꯁꯦꯛꯁꯄꯤꯌꯔꯅ ꯍꯥꯏꯕ ꯋꯥꯍꯩꯗꯣ, "ꯏꯌꯥꯝꯕ ꯃꯁꯥ ꯐꯠꯇꯕꯅꯤꯅ ꯄꯔꯞ ꯄꯔꯞ ꯎꯅꯍꯧꯔꯣ꯫ ꯏꯌꯥꯝꯕꯁꯤ ꯃꯁꯥ ꯆꯠꯀꯗꯕ ꯑꯣꯏꯔꯕꯗꯤ, ꯂꯥꯛꯀꯗꯕ ꯑꯣꯏꯔꯗꯤ, ꯏꯌꯥꯝꯕ ꯃꯁꯥ ꯐꯠꯇꯕꯅꯤꯅ ꯁꯠ ꯁꯠ ꯎꯅꯍꯧꯕꯅ ꯐꯔꯦꯅ" ꯂꯥꯏꯚꯇ ꯍꯥꯏꯔꯛꯈꯤꯕꯗꯣ, ꯃꯌꯥꯝ ꯑꯩꯉꯣꯟꯗꯁꯨ ꯀꯣꯜ ꯑꯗꯩ ꯃꯦꯁꯦꯖ ꯌꯥꯝ ꯀꯣꯟꯅ ꯊꯥꯔꯛꯑꯦ ꯍꯥꯏꯇꯥꯔꯦ꯫ ꯁꯦꯛꯁꯄꯤꯌꯔꯗꯨ ꯐꯖ ꯐꯖꯕ ꯋꯥꯍꯩ ꯌꯥꯝ ꯉꯥꯡꯉꯦ, ꯑꯗꯣ ꯃꯥ ꯋꯥ ꯉꯥꯡꯕ ꯑꯃ ꯁꯣꯏꯕ ꯑꯃ ꯌꯥꯎꯔꯦ꯫ ꯃꯥꯏ ꯋꯥꯈꯜ, "ꯏꯌꯥꯝꯕ ꯃꯁꯥ ꯐꯠꯇꯕꯅꯤ, ꯎꯅꯍꯧꯔꯣ, ꯁꯤꯈꯤ ꯇꯥꯔꯦ" ꯍꯥꯏꯕꯒꯤ ꯃꯑꯣꯡ ꯃꯥꯜꯂꯦꯅ ꯑꯩꯉꯣꯟꯗ ꯍꯥꯏ꯫ ꯑꯩꯅ ꯀꯩꯁꯨ ꯃꯥꯗꯣꯟꯗ ꯍꯥꯏꯕ ꯑꯣꯏꯔꯝꯃꯣꯏꯗꯅ꯫ ꯑꯗꯨꯅꯤ ꯍꯧꯖꯤꯛ ꯏꯆꯦꯅꯁꯨ ꯑꯃꯨꯛ ꯍꯥꯏꯕꯤꯔꯦ, ꯁꯦꯛꯁꯄꯤꯌꯔꯅ ꯍꯥꯏꯕꯗꯨ, "ꯏꯌꯥꯝꯕ ꯃꯁꯥ ꯐꯠꯇꯦ, ꯑꯗꯨꯅ ꯎꯅꯗꯧꯕ ꯑꯣꯏꯔꯗꯤ ꯎꯅꯍꯧꯔꯣꯅ" ꯍꯥꯏꯕꯗꯣ, ꯑꯗꯨ ꯋꯥꯍꯩꯗꯣ ꯍꯥꯏꯕꯤꯒꯅꯣꯅ ꯏꯆꯦꯅ ꯑꯃꯨꯛ ꯍꯥꯏꯔꯛꯄꯅꯦ꯫ ꯀꯩꯁꯨ ꯀꯥꯏꯗꯦ, ꯑꯗꯨ ꯍꯥꯏꯕ ꯑꯩꯒꯤ ꯋꯥꯈꯜꯗꯗꯤ ꯀꯩꯁꯨꯕꯨꯗꯤ ꯂꯩꯇꯦꯗ꯫ ꯏꯆꯦ ꯍꯣꯏꯅ ꯇꯥꯕꯗ ꯅꯨꯡꯉꯥꯏꯖꯗꯕ ꯍꯥꯏꯇꯥꯔꯦ꯫ ꯍꯣꯏ, ꯍꯥꯏꯔꯛꯄ ꯌꯥꯎꯋꯦ꯫ ꯑꯩꯉꯣꯟꯗ ꯑꯉꯥꯡ ꯑꯃꯅꯤ ꯂꯩ, ꯑꯗ "ꯏꯌꯥꯝꯕꯅ ꯀꯩꯒꯨꯝꯕ ꯐꯠꯇ ꯅꯨꯡꯗ ꯊꯣꯛꯈ꯭ꯔꯒꯗꯤ ꯏꯌꯥꯝꯕꯒꯤ ꯃꯍꯨꯠ ꯑꯃ ꯊꯝꯕꯤꯔꯝꯃꯣ ꯍꯥꯏꯔꯛꯄꯁꯨ ꯌꯥꯎꯏ꯫ ꯀꯔꯤꯅꯣꯅꯦ ꯃꯥ ꯍꯥꯏꯁꯤꯕꯨ? ꯑꯩꯁꯤꯕꯨ ꯍꯌꯦꯡ ꯍꯪꯆꯤꯠ ꯁꯤꯗꯣꯔꯕ ꯖꯥꯠꯂ ꯃꯥ ꯍꯥꯏꯁꯤꯕꯣ? ꯈꯟꯕꯁꯨ ꯌꯥꯎꯏ ꯑꯩꯈꯣꯏꯗꯁꯨ꯫ ꯑꯗꯨꯕꯨ ꯀꯔꯤꯝꯇ ꯈꯟꯗꯦ꯫ ꯃꯌꯥꯝꯅ ꯃꯥꯅ ꯃꯥꯅ ꯊꯣꯛꯄꯗꯣ, ꯑꯩꯒꯤꯗꯤ ꯑꯗꯨꯒꯤ ꯋꯥꯈꯜꯂꯣꯟ ꯀꯔꯤꯝꯇ ꯂꯩꯇꯦꯗ꯫ ꯑꯃ ꯑꯣꯏꯔꯦ, ꯑꯃ ꯑꯣꯏꯔꯦ꯫ ꯑꯩꯅ ꯅꯥꯔꯤꯕꯁꯦ ꯀ꯭ꯔꯣꯅꯤꯛ ꯍꯥꯏꯕ ꯇꯥꯔꯦ, ꯗꯤꯖꯤꯖ ꯑꯃ ꯅꯠꯇꯦ꯫ ꯑꯗꯨꯅ ꯇꯝꯕ ꯉꯝꯗꯦ ꯁꯤꯕꯒꯤꯗꯃꯛꯇꯗꯤ꯫ ꯁꯤꯗ ꯌꯦꯡꯕꯤꯌꯨꯅꯦ, ꯉꯔꯥꯡ ꯅꯍꯥꯟ, ꯉꯔꯥꯡꯒꯤ ꯃꯊꯪ ꯅꯍꯥꯟꯅꯦꯕ, ꯑꯉꯥꯡꯗꯣ ꯕꯁ ꯌꯥꯎꯕꯅꯦ ꯍꯥꯏꯕ꯭ꯔꯥ ꯀꯩꯅꯣ, ꯒꯥꯔꯤ, ꯕꯁ ꯌꯥꯎꯕ ꯅꯠꯇꯦ, ꯒꯥꯔꯤ ꯆꯥꯝꯕ ꯌꯥꯎꯕ꯫ ꯒꯥꯔꯤ ꯆꯥꯝꯕ ꯌꯥꯎꯏ, ꯅꯨꯃꯤꯗꯥꯡ ꯋꯥꯏꯔꯝ ꯅꯍꯥꯅꯤ꯫ ꯑꯗꯨꯅ ꯃꯥꯒꯤ ꯂꯣꯏꯅꯕꯤꯗꯨꯁꯨ ꯃꯤꯔꯣꯜꯂꯒ ꯂꯩ ꯍꯥꯏꯕ꯭ꯔꯥ, ꯌꯥꯝ ꯅꯍꯥꯅꯤ ꯍꯥꯏ꯫ ꯁꯣꯔꯣꯛ ꯃꯄꯥꯟꯗ ꯒꯥꯔꯤ ꯆꯥꯝ ꯂꯩꯅ ꯃꯤꯅ ꯒꯥꯔꯤ ꯊꯣꯝꯇꯠꯄꯤꯔꯝꯃꯦ, ꯑꯗꯨꯒ ꯂꯩꯈꯤꯗ꯭ꯔꯦ꯫ ꯑꯩꯈꯣꯏ ꯁꯤꯗꯅꯦꯀꯣ, ꯑꯩꯈꯣꯏ ꯁꯤꯗꯩ ꯈꯤꯇꯪ ꯆꯠꯂꯒ꯫ ꯑꯗꯨꯅ ꯇꯝꯕ ꯉꯝꯗꯦ ꯃꯤꯑꯣꯏꯕꯒꯤ ꯂꯥꯏꯕꯛꯇꯤꯀꯣ꯫ ꯑꯗꯨꯝ ꯆꯠꯅ ꯆꯠꯅ ꯑꯗꯨꯝ ꯐꯝꯃꯝꯕꯗꯒꯤ ꯑꯗꯨꯝ ꯐꯠ ꯂꯦꯛꯊꯈꯤꯕ ꯌꯥꯏ, ꯐꯠ ꯁꯤꯈꯤꯕ ꯌꯥꯏ꯫ ꯃꯦꯕꯤ ꯑꯃ ꯑꯣꯏꯔꯦ, ꯑꯃ ꯑꯣꯏꯔꯦ, ꯁꯤꯕ ꯍꯥꯏꯕꯁꯤ ꯃꯤꯑꯣꯏꯕꯒꯤ ꯃꯆꯠ꯫ ꯅꯣꯡꯃꯗꯤ ꯁꯣꯏꯗꯅ ꯁꯤꯗꯣꯏꯅꯦꯕ꯫ ꯑꯗꯨꯒꯤꯗꯃꯛꯇ ꯊꯣꯏꯗꯣꯛꯄ ꯀꯩꯁꯨ ꯂꯩꯇꯦ꯫ ꯇꯧꯕꯗꯤ ꯐꯖ ꯐꯖꯕ ꯋꯥꯍꯩ ꯍꯥꯏꯍꯟꯅꯤꯡꯕ ꯃꯌꯥꯝꯅ, ꯁꯤꯕ ꯅꯥꯕ ꯄꯜꯍꯟꯅꯤꯡꯗꯕ, ꯃꯔꯨꯑꯣꯏꯅ ꯑꯩ ꯅꯥꯕꯒꯤ ꯋꯥꯁꯦ ꯃꯌꯥꯝꯅ ꯌꯥꯝ ꯄꯜꯍꯟꯅꯤꯡꯗꯦ꯫ ꯑꯗꯣ ꯑꯩꯁꯨ ꯁꯤꯌꯔ ꯇꯧꯏ ꯍꯦꯛꯇ ꯋꯥꯔꯤꯁꯦ꯫ ꯑꯩꯁꯨ ꯂꯤꯊꯣꯛꯑꯒ ꯅꯨꯡꯉꯥꯏ, ꯇꯝꯕꯁꯦ ꯑꯗꯨ ꯁꯨꯝ ꯇꯝꯊꯣꯛꯄꯒꯤ ꯅꯨꯡꯉꯥꯏꯕ ꯍꯥꯏꯇꯥꯔꯦꯀꯣ꯫ ꯑꯩ ꯉꯁꯤꯗꯤ ꯈꯜꯂꯦꯕ, ꯑꯁ, ꯉꯁꯤꯗꯤ ꯑꯩ ꯀ꯭ꯔꯥꯏꯝ ꯑꯞꯗꯦꯠ ꯑꯃ ꯇꯧꯒꯦ꯫ ꯉꯁꯤꯗꯤ ꯀꯨꯏꯔꯦ ꯀ꯭ꯔꯥꯏꯝ ꯔꯤꯄꯣꯔꯠꯁꯦ ꯍꯧꯗꯕ, ꯀ꯭ꯔꯥꯏꯝ ꯔꯤꯄꯣꯔꯠ ꯇꯧꯒꯦꯅ ꯑꯩ ꯀ꯭ꯔꯥꯏꯝ ꯔꯤꯄꯣꯔꯠ ꯁꯦꯝꯕ ꯍꯧꯔꯦꯕ꯫ ꯀ꯭ꯔꯥꯏꯝ ꯔꯤꯄꯣꯔꯠꯁꯦ ꯑꯃꯨꯛ ꯁꯦꯝꯕ ꯍꯧꯕꯗ ꯑꯃꯨꯛ ꯇꯌꯥꯏꯒꯤ ꯋꯥꯔꯤꯗ ꯑꯃꯨꯛ ꯕꯦꯔꯥ ꯑꯃꯨꯛ ꯀꯥꯕ꯫ ꯑꯗꯒꯤ ꯑꯩꯁꯦ ꯑꯗꯣꯝꯗ ꯀꯝꯄ꯭ꯌꯨꯇꯔꯗ ꯐꯝꯃꯒ ꯀꯨꯏꯅ ꯈꯣꯡ ꯌꯥꯟꯊꯔ ꯐꯝꯃꯗꯤ, ꯑꯩ ꯀꯝꯄ꯭ꯌꯨꯇꯔ ꯃꯃꯥꯡꯗ ꯐꯝꯃꯤꯁꯦ ꯑꯌꯨꯛꯇꯁꯨ ꯑꯗꯨꯝ ꯄꯨꯡ 3-4 ꯑꯃ ꯌꯥꯟꯊꯔ ꯐꯝꯃꯅꯤ꯫ ꯑꯗꯩ ꯍꯧꯖꯤꯛꯁꯨ ꯑꯩ ꯁꯤ ꯐꯝꯗꯣꯏꯁꯦ ꯄꯨꯡ 1.5 ꯑꯗꯨꯝ ꯍꯦꯟ ꯐꯝꯗꯣꯏꯅꯤ꯫ ꯑꯗꯩ ꯁꯤ ꯂꯣꯏꯔꯒ ꯑꯃꯨꯛ ꯅꯨꯡꯊꯤꯟꯗ ꯑꯃꯨꯛ ꯄꯨꯡ ꯈꯣꯡ ꯑꯃꯨꯛ ꯌꯥꯟꯊꯔ ꯐꯝꯗꯣꯏꯅꯤ꯫ ꯍꯣꯔꯦꯟ ꯅꯨꯃꯤꯗꯥꯡꯒꯤ ꯄꯨꯡ 6ꯇꯒꯤꯗꯤ ꯇꯌꯥꯏꯒꯤ ꯑꯃꯨꯛ ꯈꯣꯡ ꯌꯥꯟꯊꯔ ꯑꯃꯨꯛ ꯐꯝꯗꯣꯏꯅꯦꯕ꯫ ꯁꯤꯅ ꯑꯃꯨꯛ ꯐꯝꯕꯁꯤꯅ ꯄꯨꯡ 1.5ꯐꯥꯎ ꯌꯥꯟꯊꯔ ꯐꯝꯃꯦꯕ꯫ ꯑꯗꯨꯅꯗꯤ ꯀꯩꯗꯧꯒꯦꯕ, ꯈꯣꯡ ꯈꯨꯠꯁꯦ ꯂꯣꯏ ꯄꯣꯝꯈꯠꯂꯦꯕ ꯍꯦꯛꯇ꯫ ꯑꯗꯩꯗꯤ ꯉꯥꯏꯍꯥꯛ ꯂꯩꯔ ꯇꯨꯝꯃꯒ ꯈꯣꯡ ꯈꯨꯠ ꯊꯥꯡꯒꯠꯂꯀꯥꯟꯗ ꯑꯃꯨꯛ ꯂꯣꯏ ꯐꯈꯤꯅꯦꯕ꯫ ꯈꯜꯂ ꯌꯦꯡꯕꯤꯌꯨꯅꯦ ꯃꯌꯥꯝ, ꯅꯣꯡꯃꯗ ꯄꯨꯡ 16ꯁꯦ ꯑꯗꯨꯝ ꯌꯥꯟꯊꯔ ꯐꯝ ꯂꯩꯔꯗꯤꯀꯣ, ꯀꯃꯥꯏ ꯇꯧꯗꯣꯏꯅꯣ ꯌꯦꯡꯉꯨ꯫ ꯑꯗꯨꯅ thank you so much, ꯊꯥꯒꯠꯆꯔꯤ ꯃꯌꯥꯝ꯫ ꯑꯗꯩ ꯐꯨꯛ ꯍꯧꯒꯠꯂꯒ ꯉꯥꯏꯍꯥꯛꯇꯪ ꯆꯠꯄ ꯈꯣꯠꯄꯁꯤꯁꯨ ꯐꯩꯌꯦꯅꯀꯣ꯫ ꯑꯗꯨꯅ ꯑꯗꯨꯝ ꯀꯣꯏꯆꯠ ꯆꯠꯄ, ꯉꯥꯏꯍꯥꯛꯇꯪ ꯁ꯭ꯋꯥꯏ ꯑꯀꯣꯏꯕꯗ ꯑꯗꯨꯝ ꯆꯠꯄ ꯈꯣꯠꯄꯁꯨ ꯇꯧꯕꯁꯨ ꯌꯥꯎꯋꯦ꯫ ꯑꯗꯩ ꯆꯠꯂꯝꯅꯤꯅ ꯀꯩꯗꯧꯏ, ꯑꯁ꯭ꯋꯥꯏꯗ ꯑꯁꯣꯏꯕ ꯑꯃꯨꯛꯅꯤ, ꯑꯁ꯭ꯋꯥꯏꯗ ꯑꯁꯣꯏꯕ ꯑꯃꯨꯛꯅꯤ꯫ ꯍꯧꯖꯤꯛꯁꯨ ꯂꯦꯞꯇꯦ, ꯁ꯭ꯇꯨꯗꯤꯑꯣꯒꯤ ꯗꯤꯖꯥꯏꯟ ꯇꯧꯔꯤ, ꯃꯅꯤꯡꯗ ꯌꯥꯝꯅ ꯁꯦꯝꯃꯤ ꯁꯥꯔꯤ꯫ ꯇꯁꯦꯡꯕꯗꯤ ꯁꯤꯒꯤꯁꯨ ꯑꯩꯒꯤ ꯇꯨꯡꯗ ꯂꯩꯁꯦ ꯑꯩ ꯒꯝꯂꯥ ꯉꯥꯛꯇ ꯊꯝꯅꯅꯕ ꯅꯠꯇꯦ꯫ ꯃꯅꯤꯄꯨꯔꯒꯤ ꯌꯥꯝ ꯃꯔꯨ ꯑꯣꯏꯕ ꯄꯣꯠꯁꯛꯁꯤꯡ ꯍꯥꯏꯇꯥꯏ, ꯅꯥꯒꯥꯒꯤꯁꯨ, ꯑꯗꯒꯤꯗꯤ ꯃꯩꯇꯩ ꯄꯥꯉꯜꯒꯤꯁꯨ, ꯑꯗꯩ ꯄꯣꯠ ꯆꯩꯁꯤꯡꯁꯦ ꯂꯣꯏ ꯀꯝꯃ꯭ꯌꯨꯅꯤꯇꯤ ꯈꯨꯗꯤꯡꯃꯛꯀꯤꯒ ꯊꯝꯒꯦ, ꯑꯗꯒꯤ ꯑꯩꯈꯣꯏꯒꯤ ꯑꯣꯏꯕ ꯄꯣꯠ ꯍꯥꯏꯇꯥꯏꯀꯣ, ꯑꯗꯒꯤ ꯁꯉꯥꯏ, ꯑꯇꯩ ꯑꯇꯩ ꯁꯨꯃꯥꯏꯅ ꯊꯝꯒꯦ ꯈꯟꯕꯅꯤ꯫ ꯁꯤꯗꯤ ꯁꯨꯝ ꯍꯥꯡꯕꯒꯤ ꯍꯥꯏꯇꯥꯔꯦ, ꯒꯝꯂꯥ ꯃꯌꯥꯝꯁꯦ ꯑꯗꯨꯝ ꯊꯝꯈꯤꯕꯅꯦ꯫ ꯑꯗꯨꯝ ꯈꯔ ꯈꯔ ꯌꯦꯟꯊꯣꯛ ꯌꯦꯟꯊꯣꯛꯑꯒ ꯁꯨꯝ ꯊꯝꯒꯗꯧꯅꯤ꯫ ꯁꯦꯝꯃꯤ, ꯁꯤꯒꯨꯝꯕꯁꯤꯁꯨ ꯈꯔ ꯁꯦꯝꯃꯤ ꯍꯥꯏꯇꯥꯔꯦ꯫ ꯑꯗꯨꯅ ꯑꯩꯈꯣꯏ ꯁ꯭ꯇꯨꯗꯤꯑꯣꯒꯤ ꯉꯥꯛꯇ ꯃꯍꯨꯠ ꯃꯍꯨꯠ ꯇꯧꯔ ꯂꯩꯕꯁꯤ ꯐꯖꯕ, ꯃꯌꯥꯝꯅ ꯕꯦꯛꯒ꯭ꯔꯥꯎꯟꯗ ꯅꯨꯡꯉꯥꯏꯇꯕ ꯍꯥꯏꯕ ꯇꯥꯔꯦ꯫ ꯑꯗꯨꯅ ꯃꯇꯝ ꯃꯇꯝꯒꯤꯅꯤ꯫ ꯁꯤꯁꯨ ꯈꯔ ꯂꯩꯔꯒ ꯑꯃꯨꯛ ꯑꯣꯟꯊꯣꯛꯆꯒꯦ, ꯍꯣꯡꯗꯣꯛꯆꯒꯦ꯫ ꯃꯌꯥꯝ ꯁꯦꯝꯃꯤ, ꯃꯌꯥꯝ ꯁꯥꯔꯤ꯫ Thank you so much, ꯊꯥꯒꯠꯆꯔꯤ ꯌꯥꯏꯐ ꯃꯪꯒꯣꯜ ꯄꯤꯕꯤꯔꯛꯄ ꯃꯌꯥꯝ꯫ ꯃꯊꯪ ꯀꯣꯂꯔ ꯑꯃ ꯂꯥꯛꯑꯦ, ꯀꯣꯜ ꯑꯃꯨꯛ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯏꯕꯨꯡꯉꯣ, ꯏꯆꯦꯒꯤ ꯃꯤꯡ ꯔꯥꯅꯤ ꯀꯧꯋꯦ, ꯍꯩꯔꯣꯛ ꯆꯣꯔꯥ ꯂꯩꯀꯥꯏꯗꯒꯤ꯫ ꯇꯥꯛꯄꯤꯌꯨ, ꯀꯔꯤ ꯍꯥꯏꯕꯤꯅꯤꯡꯉꯤ? ꯅꯍꯥꯟ ꯆꯍꯤ ꯑꯃ ꯃꯈꯥꯏꯒꯤ ꯃꯃꯥꯡꯗ ꯏꯄ꯭ꯋꯥꯅ ꯇꯥꯡ 4ꯗ ꯗꯥꯏꯃꯟ ꯂꯤꯗꯣꯗ ꯅꯨꯡꯁꯤ ꯅꯨꯡꯁꯤꯕ ꯏꯄ꯭ꯋꯥꯒꯤ ꯐꯖ ꯐꯖꯕ ꯅꯨꯡꯁꯤ ꯅꯨꯡꯁꯤ ꯋꯥꯍꯩ ꯐꯣꯡꯗꯣꯛꯄꯤꯔꯝꯃꯒ, ꯇꯥꯡ 5ꯗ ꯏꯄ꯭ꯋꯥꯅ ꯇꯥꯡ 5ꯒꯤꯗꯒꯤ ꯀꯞꯄ ꯍꯧꯋꯦ ꯍꯥꯏꯕꯗꯣ ꯑꯗꯨꯝ ꯇꯥꯕꯗ, ꯔꯦꯗꯤꯑꯣꯁꯤ ꯇꯥꯕ ꯀꯨꯏꯗ꯭ꯔꯤ ꯏꯄ꯭ꯋꯥꯒꯤꯀꯣ, ꯐꯣꯟꯗꯕꯨꯗꯤ ꯑꯗꯨꯝ ꯇꯥꯏ, ꯏꯆꯦ ꯑꯩꯈꯣꯏꯅ ꯐꯣꯟꯁꯦ ꯄꯥꯏꯕ ꯍꯩꯖꯗꯕ, ꯔꯦꯗꯤꯑꯣꯗ ꯑꯗꯨꯝ ꯇꯥꯕ꯫ ꯑꯗꯨ ꯅꯍꯥꯟꯗꯤ ꯌꯥꯝ ꯅꯨꯡꯉꯥꯏꯖꯗꯕ꯫ ꯑꯗꯨꯗ ꯅꯨꯡꯉꯥꯏꯇꯕ ꯍꯥꯏꯕꯁꯤ ꯅꯨꯡꯉꯥꯏꯕꯒ ꯅꯨꯡꯉꯥꯏꯇꯕꯒ ꯃꯤꯑꯣꯏꯕꯗ ꯂꯣꯏꯅ ꯄꯨꯟ ꯂꯩꯔꯤꯅꯦꯕ꯫ ꯑꯩꯈꯣꯏ ꯅꯨꯡꯉꯥꯏꯇꯕꯁꯨ ꯀꯌꯥ ꯑꯃ, ꯅꯨꯡꯉꯥꯏꯕꯁꯨ ꯀꯌꯥ ꯑꯃ, ꯑꯋꯥꯕꯁꯨ ꯀꯌꯥ ꯑꯃ ꯑꯗꯨ ꯄꯨꯟꯃꯤꯟꯅꯔꯒ ꯂꯩꯔꯤꯅꯤ꯫ ꯑꯗꯨ ꯅꯍꯥꯟ ꯇꯥꯡ 4ꯗꯩꯗꯤ ꯏꯄ꯭ꯋꯥꯒꯤ ꯄꯨꯝꯅꯃꯛꯀꯤ ꯄꯣꯛꯆꯗꯨꯅ ꯑꯃꯠꯇ ꯑꯣꯏꯗꯨꯅ ꯑꯩꯈꯣꯏꯒꯤ ꯃꯆꯤꯟ ꯃꯅꯥꯎ ꯑꯗꯨꯒ ꯃꯃꯥ ꯃꯆꯥ ꯃꯌꯥꯝ ꯑꯃꯒ ꯐꯣꯟ ꯇꯥꯃꯤꯟꯅꯗꯅ, ꯔꯦꯗꯤꯑꯣ ꯇꯥꯃꯤꯟꯅꯗꯅ, ꯅꯨꯡꯁꯤ ꯋꯥꯔꯤ ꯁꯥꯃꯤꯟꯅꯗꯅ ꯅꯨꯡꯉꯥꯏꯅ ꯄꯨꯟꯁꯤ ꯅꯨꯡꯁꯥꯡꯅ ꯏꯄ꯭ꯋꯥ ꯂꯩꯔꯅꯤ꯫ ꯑꯗꯨꯒ ꯏꯆꯦꯅ ꯋꯥ ꯑꯃ ꯍꯥꯏꯅꯤꯡꯕ, ꯅꯍꯥꯟꯒꯤ ꯁꯨꯝ ꯏꯕꯨꯡꯉꯣ, ꯔꯦꯗꯤꯑꯣꯗꯁꯨ ꯁꯨꯝ ꯇꯥꯏ, ꯇꯤꯚꯤꯗꯁꯨ ꯁꯨꯝ ꯌꯦꯡꯉꯤ, ICBꯗꯁꯨ, ꯑꯗꯨꯒ ꯑꯩꯈꯣꯏꯒꯤ ꯆꯨꯔꯩꯀꯣꯟꯗ ꯂꯩꯖꯕꯁꯤꯡꯅ ꯀꯩꯅꯣꯗ ꯆꯠꯆꯕꯗ, ꯀꯔꯤꯅꯣ ꯀꯩꯅꯣꯗ ꯑꯗꯨꯝ ꯆꯠꯆꯕꯗ ꯑꯩꯈꯣꯏꯒꯤ ꯄꯨꯂꯤꯁꯁꯤꯡꯁꯨ, ꯄꯨꯂꯤꯁ ꯊꯥꯅꯥꯁꯨ ꯃꯃꯥ ꯑꯣꯏꯕꯤ ꯑꯩꯈꯣꯏꯒꯤ ꯏꯆꯥ ꯉꯥꯛꯇꯅꯤ, ꯑꯗꯒꯤ ꯈꯨꯟ ꯉꯥꯛꯄꯁꯨ ꯏꯆꯥ ꯉꯥꯛꯇꯅꯤ꯫ ꯑꯩ ꯏꯆꯥꯃꯛꯁꯨ ꯑꯗꯨꯝ ꯄꯨꯂꯤꯁ ꯑꯣꯏꯖꯩ, ꯃꯃꯥ ꯑꯃꯒꯤ ꯃꯆꯥ ꯑꯃꯅ ꯈꯨꯟ ꯉꯥꯛꯄ ꯑꯣꯏꯖꯩ, ꯃꯆꯥ ꯑꯃꯅ ꯄꯨꯂꯤꯁ ꯑꯣꯏꯖꯩ꯫ ꯑꯃꯠꯇ ꯃꯤꯆꯪ ꯃꯤꯈꯥꯏ ꯅꯥꯏꯕ ꯌꯥꯗꯦ꯫ ꯃꯃꯥ ꯑꯣꯏꯕꯤ ꯑꯩꯈꯣꯏꯒꯤ ꯏꯆꯥꯁꯤꯡꯒꯤ ꯇꯧꯐꯝ ꯈꯨꯗꯤꯡꯃꯛꯇ ꯃꯃꯥ ꯑꯩꯈꯣꯏꯅ ꯂꯣꯏꯅ ꯉꯥꯛꯇꯨꯅ ꯂꯩꯔꯤꯅꯤ꯫ ꯑꯗꯨ ꯃꯃꯥ ꯃꯆꯥ ꯊꯥꯖꯅꯗ꯭ꯔꯒꯗꯤ ꯀꯔꯤꯝꯇ ꯀꯥꯟꯅꯐꯝ ꯂꯩꯇꯦ꯫ ꯑꯗꯒꯤ ꯅꯨꯡꯉꯥꯏꯅꯁꯨ ꯍꯤꯡꯉꯔꯣꯏ꯫ ꯑꯗꯨꯒ ꯃꯃꯥꯒ ꯃꯆꯥꯒ ꯊꯥꯖꯅꯔꯒ ꯌꯥꯝꯅ ꯅꯨꯡꯁꯤꯅꯔꯒ ꯑꯩꯈꯣꯏ ꯃꯅꯤꯄꯨꯔꯁꯦ ꯑꯗꯨꯝ ꯑꯐꯕ ꯑꯣꯏꯍꯟꯁꯦ꯫ ꯏꯆꯥꯁꯤꯡ ꯈꯨꯟꯉꯥꯛꯄꯁꯨ, ꯑꯗꯒꯤ ꯏꯆꯥ ꯊꯅꯥꯁꯤꯡꯁꯨ, ꯑꯩꯈꯣꯏꯒꯤ ꯏꯆꯥ ꯊꯅꯥ ꯑꯣꯏꯕꯤ ꯄꯨꯝꯅꯃꯛꯁꯦ ꯑꯐꯕ ꯏꯆꯦ ꯃꯃꯥ ꯃꯄꯥ ꯑꯣꯏꯕꯤ ꯑꯩꯈꯣꯏꯅ ꯍꯥꯏꯕꯁꯤ ꯂꯧ, ꯑꯩꯈꯣꯏ ꯋꯥ ꯇꯥꯟꯅꯁꯤ, ꯏꯆꯥꯁꯤꯡꯅ ꯀꯔꯤ ꯍꯥꯏꯔꯤꯕ, ꯃꯃꯥꯁꯤꯡꯅ ꯀꯔꯤ ꯍꯥꯏꯔꯤꯕ ꯍꯥꯏꯗꯣ ꯑꯗꯣ ꯁꯨꯝ ꯇꯥꯃꯤꯟꯅꯁꯦ꯫ ꯑꯗꯨꯒ ꯏꯄ꯭ꯋꯥꯒꯤ ꯅꯨꯡꯁꯤꯕ ꯅꯍꯥꯟ ꯍꯧꯖꯤꯛꯀꯤ ꯏꯃꯥꯟꯅꯕꯤꯔ ꯈꯪꯗꯦ ꯑꯃ ꯍꯥꯏꯈꯤꯕꯗꯣ, ꯑꯅꯤ ꯂꯣꯟꯕꯒꯤ ꯅꯨꯄꯤꯗꯨ ꯁꯤꯔꯣꯏꯗꯧꯕꯅ ꯈꯜꯂꯦꯕ ꯏꯕꯨꯡꯉꯣꯀꯣ꯫ ꯑꯗꯨꯒ ꯐꯖꯅ ꯃꯃꯥ ꯃꯆꯥꯗ ꯂꯩꯗꯧꯕ ꯑꯣꯏꯅ ꯈꯜꯂꯒ ꯑꯁ ꯃꯥꯏ ꯅꯨꯄꯤ ꯍꯥꯠꯇꯣꯛꯄꯤꯔꯝꯕꯗꯣ ꯑꯗꯨ ꯁ꯭ꯋꯥꯏ ꯁ꯭ꯋꯥꯏ ꯂꯥꯎ ꯌꯥꯝ ꯅꯨꯡꯉꯥꯏꯇꯦ꯫ ꯅꯨꯄꯤꯗꯤ ꯃꯈꯣꯜꯁꯨ ꯁꯨꯝ ꯇꯥꯈꯤꯗꯦ, ꯁꯤ ꯐꯪꯗ ꯍꯥꯏꯕꯒꯤ꯫ ꯑꯗꯨꯒ ꯑꯩꯗꯤ ꯏꯄ꯭ꯋꯥꯒꯤ ꯏꯆꯟꯅꯨꯄꯤ ꯑꯗꯨꯝ ꯅꯨꯡꯁꯤ, ꯅꯣꯛꯇꯅꯇ ꯂꯩꯖꯕꯅꯦ ꯃꯥꯗꯤ꯫ ꯑꯗꯨ ꯏꯆꯦꯈꯣꯏ ꯑꯗꯨꯝ ꯊꯧꯔꯝꯗ ꯂꯥꯛꯑꯝꯃꯦꯗꯅꯀꯣ꯫ ꯑꯗꯣ ꯃꯥꯗꯤ ꯌꯥꯝꯅꯁꯨ ꯆꯝꯕ, ꯌꯥꯝꯅꯁꯨ ꯅꯨꯡꯁꯤꯕ ꯏꯆꯟꯅꯤ꯫ ꯍꯣꯏ, ꯍꯣꯏ꯫ ꯑꯗꯨ ꯏꯆꯦ ꯏꯆꯥꯅꯨꯄꯤ ꯑꯃ ꯃꯆꯥ ꯄꯨꯊꯣꯛꯇꯅ ꯏꯆꯦ ꯂꯥꯛꯈꯤꯅꯤ, ꯏꯆꯟꯅꯨꯄꯤ ꯎꯅꯗꯣꯏꯅꯦ꯫ ꯑꯩꯗꯤ ꯏꯄ꯭ꯋꯥꯗꯤ ꯂꯥꯏꯔꯤ, ꯏꯆꯟ ꯌꯥꯝ ꯅꯨꯡꯁꯤꯀꯣ꯫ ꯑꯗꯨ ꯏꯆꯦ ꯈꯤꯇꯪ ꯍꯥꯏ ꯊꯝꯃꯒꯦ꯫ ꯊꯥꯒꯠꯆꯔꯤ ꯏꯆꯦ꯫ Thank you so much, ꯃꯌꯥꯝ꯫ ꯀꯨꯝꯃꯣ ꯂꯥꯛꯄꯗ ꯅꯤꯡꯁꯤꯡꯅꯕꯗꯣ ꯉꯥꯏ ꯃꯌꯥꯝꯁꯦ꯫ ꯑꯗꯨꯅ ꯅꯤꯡꯁꯤꯡꯅꯔꯛꯄ ꯃꯌꯥꯝꯗꯣ ꯑꯗꯨ ꯂꯩꯖꯈ꯭ꯔꯁꯅꯨ ꯑꯗꯨꯝ, ꯄꯨꯝꯅꯃꯛ ꯑꯗꯨꯝ ꯑꯩꯈꯣꯏ ꯁꯨꯝ ꯅꯤꯡꯁꯤꯡ ꯂꯩꯔꯒ ꯀꯩꯗꯧꯔꯨꯗꯣꯏꯅꯣ? ꯑꯗꯨꯅ ꯍꯦꯟꯅ ꯑꯐꯕ ꯃꯥꯏꯀꯩ ꯑꯃꯗ ꯑꯗꯨꯝ ꯂꯣꯏꯅ ꯆꯠꯅꯔꯒ ꯂꯣꯏꯔꯦ꯫ ꯊꯥꯒꯠꯆꯔꯤ ꯑꯣꯖꯥ ꯅꯤꯡꯊꯦꯝ꯫ Thank you so much. ꯑꯅꯥ ꯑꯌꯦꯛ ꯄꯟꯕꯁꯦ ꯌꯥꯝ ꯁꯣꯟꯊꯩꯅ ꯇꯥꯛꯄꯤꯔꯦ ꯆꯅꯦ ꯂꯥꯡꯕꯝ꯫ ꯍꯣꯏ, ꯀꯥꯟꯗꯕ ꯋꯥꯅꯤꯁꯦ, ꯑꯅꯥꯕ ꯑꯌꯦꯛ ꯁꯨꯝ ꯅꯤꯡꯁꯤꯡꯕꯅꯤꯗ ꯃꯌꯥꯝꯗ ꯁꯨꯝ꯫ ꯑꯩ ꯏꯁꯥ ꯅꯨꯡꯉꯥꯏꯔꯦ, ꯑꯗꯨ ꯇꯧꯔꯦ, ꯑꯗꯥ ꯇꯧꯔꯦꯅ ꯍꯥꯏꯕꯗꯣ ꯃꯌꯥꯝꯁꯨ ꯍꯦꯛ ꯅꯨꯡꯉꯥꯏ꯫ ꯑꯩ ꯅꯥꯔꯦ ꯍꯥꯏꯔꯗꯤ ꯅꯨꯡꯉꯥꯏꯇꯦ꯫ ꯃꯌꯥꯝ ꯅꯨꯡꯁꯤꯕꯤ ꯃꯌꯥꯝ꯫ ꯍꯧꯖꯤꯛꯇꯤ ꯑꯩ ꯅꯥꯕ ꯑꯃꯨꯛ ꯆꯪꯗ꯭ꯔꯦ, ꯑꯗꯨꯅ ꯑꯣꯂꯦꯟ ꯅꯥꯕꯒꯤ ꯁꯨꯝ ꯈꯟꯕꯗ꯫ ꯑꯗꯨꯅ ꯑꯣꯂꯦꯟꯗꯁꯨ ꯑꯗꯨꯝ ꯍꯥꯏꯕ, ꯅꯥꯔꯦ ꯗꯣꯝ ꯇꯨꯕ ꯅꯠꯇꯦꯗ꯫ ꯑꯗꯨꯅ ꯍꯣꯏ, ꯀꯩꯗꯧꯋꯦꯒꯦ, ꯍꯧꯖꯤꯛꯇꯤ ꯑꯦꯟꯖꯤꯑꯣꯒ꯭ꯔꯥꯐꯤ ꯀꯥꯏꯅ ꯇꯧꯔꯒ ꯈꯨꯠꯇꯒꯤ ꯈꯤꯇꯪ ꯁꯤꯡꯂꯤꯗ ꯂꯦꯜꯂꯒ ꯇꯦꯁ ꯇꯧꯕ ꯃꯥꯏꯀ꯭ꯔꯣꯐꯣꯟ ꯉꯥꯛꯄꯤꯒꯅꯤ, ꯀꯦꯃꯦꯔꯥ ꯀꯔꯤ ꯀꯔꯤ ꯊꯥꯖꯤꯟꯈ꯭ꯔꯒ ꯑꯗꯨꯝ ꯂꯩꯔꯦ ꯍꯧꯖꯤꯛꯇꯤ꯫ ꯑꯗꯒꯤ ꯐꯥꯏꯒꯟꯗꯒꯤ ꯑꯣꯄꯔꯦꯁꯟ ꯑꯃ ꯇꯧꯔꯀꯥꯟꯗ ꯍꯥꯔꯠꯇ ꯂꯣꯏꯅ ꯑꯣꯄꯔꯦꯁꯟ ꯇꯧꯕ ꯂꯩꯔꯦ, ꯃꯈꯟ ꯃꯈꯟ ꯍꯥꯏꯕ ꯇꯥꯔꯦ꯫ ꯑꯗꯨ ꯌꯥꯝꯅ ꯀꯩꯅꯣ ꯅꯠꯇ꯭ꯔꯁꯨ ꯂꯨꯄꯥ ꯂꯥꯈ 1.5 ꯆꯪꯕ, ꯑꯗꯨꯒꯤ ꯃꯌꯥ, ꯑꯗꯨꯒꯤ ꯃꯅꯨꯡ ꯍꯥꯏꯕ ꯇꯥꯔꯦ꯫ ꯑꯗꯨꯅ ꯃꯥꯒꯤ ꯍꯧꯖꯤꯛꯀꯤ ꯑꯃꯨꯛ ꯑꯅꯥꯕꯗꯨꯗꯤ ꯄꯪꯊꯒꯗꯕ ꯍꯥꯏꯇꯥꯔꯦ, ꯂꯣꯏꯅꯃꯛ ꯑꯦꯅꯦꯁꯊꯦꯁꯤꯌꯥ ꯊꯥꯕ ꯃꯇꯝꯗ ꯂꯣꯏꯅ ꯄꯪꯊꯒꯗꯕ ꯑꯣꯏꯕ꯫ ꯑꯗꯣ ꯑꯦꯅꯦꯁꯊꯦꯁꯤꯌꯥ ꯊꯥꯕꯗꯨ ꯂꯣꯏꯅ ꯄꯪꯊꯒꯗꯕꯅꯤꯅ, ꯑꯣꯄꯔꯦꯁꯟ ꯇꯧꯗ꯭ꯔꯤꯉꯩꯗ ꯑꯩꯈꯣꯏꯅ ꯌꯦꯡꯉꯦꯕ, ꯍꯥꯔꯠ ꯀꯃꯥꯏꯅ ꯇꯧꯒꯦ, ꯍꯥꯔꯠ ꯕꯤꯠ ꯔꯦꯠ, ꯑꯗꯒꯤꯗꯤ ECG, ꯑꯗꯒꯤ ꯀꯃꯥꯏꯅ ꯇꯧꯒꯦ, ꯀꯣꯚꯤꯗ ꯂꯩꯕ꯭ꯔꯥ, ꯑꯇꯣꯞꯄ ꯂꯥꯏꯅꯥ ꯀꯔꯤ ꯂꯩꯒꯦꯅ ꯌꯦꯡꯕ ꯑꯗꯨꯃꯥꯏꯅ ꯂꯣꯏ ꯌꯦꯡꯕꯅꯦ꯫ ꯑꯗꯨꯅ ꯍꯥꯟꯅꯗꯤ ꯈꯪꯕ ꯅꯠꯇꯦ, ꯃꯥꯅꯕꯨꯗꯤ ꯁꯨꯝ ꯍꯥꯏꯕ, ꯏꯁꯥꯁꯦ ꯈꯔ ꯈꯔ ꯋꯥꯏ, ꯁꯣꯔ ꯍꯣꯟꯕꯗꯨ ꯇꯧꯏ ꯈꯣꯠꯂꯦꯅ ꯁꯨꯝ ꯇꯧꯕꯁꯨ ꯑꯗꯨꯝ ꯌꯥꯎꯕ ꯍꯥꯏꯇꯥꯔꯦ꯫ ꯑꯗꯨꯕꯨ ꯏꯀꯣ ꯂꯧꯊꯣꯛꯎꯔꯦ, ꯉꯔꯥꯡ ꯏꯀꯣ ꯂꯧꯕꯗꯨꯁꯨ ꯑꯗꯨꯃꯥꯏꯅ ꯃꯃꯤ ꯈꯤꯇꯪ ꯇꯥꯔꯦ꯫ ꯑꯗꯒꯤ ꯑꯩꯈꯣꯏꯅ ꯔꯤꯄꯣꯔꯠꯇꯨ ꯒꯨꯍꯥꯇꯤꯗ ꯊꯥꯔꯒꯁꯨ ꯌꯦꯡꯍꯜꯂꯦ, ꯑꯗꯒꯤ ꯁꯣꯝꯗꯁꯨ ꯃꯅꯤꯄꯨꯔꯒꯤ ꯑꯐ ꯑꯐꯕ ꯀꯥꯔꯗꯤꯑꯣꯂꯣꯖꯤ ꯍꯥꯏꯇꯥꯔꯦ, ꯃꯣꯏ ꯈꯔꯗꯁꯨ ꯃꯃꯤꯡ ꯂꯩꯕꯁꯤꯡ ꯌꯦꯡꯉꯦ꯫ ꯑꯗꯨꯅ ꯌꯥꯝ ꯂꯨꯕꯕꯨꯗꯤ ꯅꯠꯇꯦ, ꯑꯗꯨꯕꯨ ꯀꯥꯝꯊꯣꯛꯄ ꯑꯗꯨꯒ ꯇꯦꯡꯊꯣꯛꯄ ꯇꯧꯕꯒꯨꯝꯕ ꯍꯥꯏꯇꯥꯔꯦ꯫ ꯌꯥꯝꯅ ꯑꯆꯧꯕ ꯚꯦꯟꯗ ꯅꯠꯇꯦ, ꯁꯤꯡꯂꯤ ꯃꯆꯥꯗꯅꯤ, ꯑꯗꯨꯅ ꯌꯥꯝ ꯀꯤꯅꯤꯡꯉꯥꯏꯗꯤ ꯑꯣꯏꯗꯦ꯫ ꯇꯧꯕꯗꯗꯤ ꯑꯗꯨꯝ ꯁꯦꯜ ꯊꯨꯝꯒꯤꯅꯤꯗꯅ ꯊꯕꯛꯁꯦ꯫ ꯑꯦꯅꯤꯋꯦ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯅꯣꯡꯄꯣꯛ ꯃꯐꯝꯗꯒꯤ ꯏꯃꯥ ꯖꯥꯃꯤꯅꯤꯅꯦ꯫ ꯇꯔꯥꯝ ꯂꯧꯆꯔꯤ, ꯏꯃꯥ ꯖꯥꯃꯤꯅꯤ, ꯀꯔꯤ ꯋꯥꯐꯝ ꯍꯥꯏꯕꯤꯅꯤꯡꯕ? ꯅꯍꯥꯟꯒꯤ ꯏꯆꯥꯗꯅ ꯀꯩꯅꯣ, ꯅꯨꯡꯖꯪ ꯊꯨꯡꯕꯒꯤ ꯅꯨꯄꯥ ꯑꯃ ꯐꯣꯟ ꯇꯧꯔꯛꯄꯗꯣ, ꯂꯥꯏꯕꯛ ꯉꯧꯅꯦ, ꯑꯗꯒꯤ ꯌꯥꯏꯉꯪ, ꯁꯤꯂꯣꯛ ꯌꯥꯏꯉꯪ ꯍꯥꯏꯕ꯭ꯔꯥ ꯀꯩꯅꯣ, ꯑꯗꯨꯒ ꯈꯣꯏꯍꯤꯒ ꯊꯛꯑꯣꯅ ꯍꯥꯏꯔꯛꯄꯗꯣ, ꯑꯩꯈꯣꯏ ꯁꯤꯗ ꯑꯩꯈꯣꯏ ꯏꯆꯦ ꯃꯆꯥ ꯅꯨꯄꯥ ꯑꯃ ꯅꯨꯡꯖꯪ ꯇꯧꯋꯦꯅ ꯃꯁꯦ ꯂꯥꯏꯌꯦꯡꯕꯗꯁꯨ ꯐ ꯉꯝꯗ꯭ꯔꯕ, ꯑꯃꯗꯁꯨ ꯗꯥꯛꯇꯔꯗꯁꯨ ꯌꯦꯡꯉꯤ, ꯑꯗꯒꯤ ꯃꯩꯇꯩ ꯃꯥꯏꯕꯒꯤ ꯍꯤꯗꯥꯛꯁꯨ ꯆꯥꯏ꯫ ꯑꯩꯅ ꯑꯗꯨꯏꯗꯣ ꯁꯨꯃꯥꯏꯅ ꯍꯥꯏꯔꯛꯑꯦꯅ, ꯀꯩꯅꯣ, ꯄꯨꯛꯅꯤꯡꯒꯤ ꯋꯥꯔꯣꯟꯗ ꯅꯪ ꯑꯝꯇ ꯊꯛꯑꯒ ꯌꯦꯡꯉꯣꯅ꯫ ꯃꯥꯁꯦ ꯊꯤꯔꯨꯔꯒ ꯁꯨꯔꯒ ꯊꯛꯑꯦ꯫ ꯃꯥ ꯍꯥꯏꯕ, "ꯏꯁ, ꯏꯟꯗꯣꯝꯆꯥ, ꯃꯁꯤ ꯊꯛꯄꯗ ꯑꯩ ꯁꯤꯗꯧ ꯃꯥꯜꯂꯦ꯫ ꯈꯨꯈꯥ ꯑꯃ ꯇꯧꯔꯤꯁꯤꯗꯤ ꯀꯗꯥꯏꯗꯩ ꯇꯪꯕ ꯐꯥꯎ ꯉꯝꯗꯦꯅ" ꯍꯥꯏ꯫ ꯑꯗꯨꯒꯤ ꯁꯨꯝ ꯍꯪꯉꯛꯀꯦ ꯇꯧꯕꯅꯤꯗ꯫ ꯏꯃꯥ, ꯃꯗꯨ, ꯍꯣꯏ, ꯑꯩꯈꯣꯏꯁꯨ ꯈꯪꯕ ꯅꯠꯇꯦ, ꯃꯤꯅ ꯍꯥꯏꯔꯝꯕ ꯋꯥꯅꯤ, ꯑꯗꯨ ꯏꯃꯥ꯫ ꯑꯗꯨꯅ ꯑꯩꯅ ꯐꯖꯅ ꯑꯗꯨꯝ ꯌꯦꯡꯊꯣꯛꯄꯤꯌꯨꯗ, ꯅꯨꯡꯖꯪ ꯑꯗꯨꯝ ꯌꯦꯡꯕꯗ, ꯐꯖꯅ ꯍꯣꯁꯄꯤꯇꯥꯜꯗ ꯐꯖꯅ ꯌꯦꯡꯕꯗ ꯅꯨꯡꯖꯪ ꯑꯗꯨꯝ ꯐꯕꯅꯤꯗ, ꯑꯗꯨꯝ꯫ ꯃꯥꯁꯦ ꯍꯣꯁꯄꯤꯇꯥꯜꯗꯁꯨ ꯌꯦꯡꯉꯦ, ꯑꯃꯗꯁꯨ ꯌꯦꯡꯉꯦ꯫ ꯑꯗꯨ ꯏꯆꯥꯒꯤ ꯏꯃꯥꯗꯨꯗꯤ ꯌꯥꯝ ꯅꯍꯥꯅꯦ, ꯑꯩꯈꯣꯏꯅꯕꯨ ꯍꯜꯂꯤꯀꯣ꯫ ꯃꯥ ꯆꯍꯤ 70 ꯁꯨꯗ꯭ꯔꯤꯑꯅ ꯍꯥꯏ, ꯑꯩꯈꯣꯏꯗꯤ ꯆꯍꯤ 70ꯗꯤ ꯄꯥꯏꯔꯛꯑꯕꯅꯦꯕ꯫ ꯑꯣ, ꯑꯩ ꯏꯃꯥ 70 ꯁꯨꯗ꯭ꯔꯤ꯫ ꯂꯩꯔꯝꯃꯒꯗꯤ ꯍꯥꯏꯕꯒꯤ ꯋꯥꯅꯤ꯫ ꯏꯃꯥꯅ 58 ꯃꯌꯥꯗ ꯂꯩꯕꯅꯤ꯫ ꯃꯥꯏ ꯃꯃꯥꯟꯅꯕꯤ ꯑꯗꯨꯝ ꯂꯣꯏ ꯂꯩ, ꯌꯥꯝ ꯅꯍꯥ ꯑꯣꯏꯅ ꯂꯩꯔꯤꯗ꯫ ꯑꯩꯈꯣꯏ ꯏꯃꯥꯒꯤ ꯃꯃꯥꯟꯅꯕꯤ꯫ ꯑꯩꯈꯣꯏ ꯃꯥꯒ ꯆꯥꯛ ꯏꯟꯁꯥꯡ ꯑꯗꯨꯝ ꯂꯥꯟꯅꯕ ꯑꯃ ꯂꯩꯌꯦ, ꯄ꯭ꯔꯃꯣꯟ ꯑꯃ ꯂꯩꯌꯦ꯫ ꯑꯩ ꯎ ꯌꯥꯗꯦ, ꯍꯦꯛꯇ ꯀꯞꯄꯦ, ꯀꯩꯊꯦꯜꯗ ꯊꯣꯛꯎꯒꯗꯕ꯫ ꯑꯩꯈꯣꯏ ꯀꯩꯊꯦꯜ ꯃꯆꯥ ꯑꯃ ꯂꯩꯌꯦꯕ ꯑꯩꯈꯣꯏ ꯁꯤꯗꯩꯗ꯫ ꯑꯩꯁꯤ ꯊꯣꯛꯇ꯭ꯔꯦꯕ, ꯆꯠꯇꯕ꯫ ꯉꯔꯥꯡ ꯃꯊꯪ ꯅꯍꯥꯟ ꯑꯩꯁꯤ ꯁꯝꯁꯦ ꯈꯤꯇꯪ ꯀꯛꯄ ꯆꯠꯂꯨꯏ꯫ ꯑꯗ ꯁꯝ ꯀꯛꯐꯝꯗꯨꯗ ꯆꯠꯄꯗ ꯑꯩ ꯒꯥꯔꯤ ꯈꯥꯝꯃ ꯁꯣꯔꯣꯛ ꯀꯩꯊꯦꯜꯗ ꯆꯠꯄꯗ ꯑꯃꯅ ꯑꯃꯨꯛ ꯀꯧꯁꯜꯂꯦ, ꯑꯃꯅ ꯑꯃꯨꯛ ꯀꯧꯁꯜꯂꯦ꯫ "ꯀꯩꯅꯣ ꯅꯪ ꯁꯣꯝꯗ ꯁꯨꯡꯂꯥꯛ ꯂꯥꯛꯇ꯭ꯔꯤꯁꯤꯕꯣ? ꯅꯪ ꯑꯁꯣꯝ ꯂꯝꯈꯥꯏꯗ ꯁꯨꯝ ꯂꯩꯔꯒꯦ ꯍꯥꯏꯔꯣꯅ ꯇꯧꯋꯦ꯫ ꯑꯗꯨꯅ ꯑꯗꯨ ꯀꯩꯒꯨꯝꯕ ꯀꯥꯟꯗ ꯆꯠꯂꯨꯔꯗꯤ ꯑꯩꯈꯣꯏ ꯏꯃꯥ ꯃꯃꯥꯟꯅꯕꯤ ꯑꯃ ꯂꯩ, ꯄ꯭ꯔꯃꯣꯟ ꯑꯃ ꯂꯩꯌꯦꯕ꯫ ꯑꯗ ꯑꯩꯈꯣꯏ ꯃꯥꯅ ꯏꯟꯖꯥꯡ ꯊꯣꯡꯕꯁꯦ ꯃꯥꯏ ꯁꯔꯨꯛ ꯑꯗꯨꯝ ꯌꯥꯎꯏ ꯍꯥꯏꯇꯥꯔꯦ꯫ ꯆꯥꯛ ꯆꯥꯔꯅꯤ, ꯑꯗꯣ ꯃꯥꯏ ꯁꯔꯨꯛꯅꯦ ꯄꯨꯈꯤꯗꯣꯏꯅꯤ꯫ ꯃꯣꯏꯗ ꯐꯝꯃꯒ ꯉꯥꯏꯍꯥꯛꯇꯪ ꯂꯩꯔꯨꯅꯤ, ꯅꯨꯡꯊꯤꯟ ꯉꯥꯏꯍꯥꯛꯇꯪ ꯐꯝꯃꯨꯅꯤ, ꯋꯥꯔꯤ ꯋꯥꯇꯥꯏ ꯁꯥꯟꯅꯅꯤ꯫ ꯑꯗꯨꯅ ꯑꯩ ꯎꯔ ꯄꯪꯀꯞꯇ ꯀꯞꯄꯤ꯫ ꯑꯗꯨꯒ ꯅꯣꯏ ꯃꯥꯗꯨ ꯂꯩꯖꯔꯝꯃꯗꯤ, ꯑꯗꯨ ꯇꯧꯔꯗꯤ, ꯑꯗꯥ ꯇꯧꯔꯗꯤ, ꯑꯩꯅ, "ꯑꯁ, ꯏꯗꯣꯝꯆꯥ ꯀꯞꯄꯅꯨ, ꯀꯞꯄ ꯌꯥꯝ ꯁꯣꯟꯊꯩꯌꯦꯅꯀꯣ"꯫ ꯁꯤꯗꯤ ꯃꯤ ꯈꯨꯗꯤꯡꯃꯛꯇ ꯂꯣꯏ ꯊꯣꯛꯄ ꯋꯥꯅꯤꯗ, ꯏꯃꯨꯡ ꯃꯅꯨꯡꯗꯀꯣ, ꯏꯃꯥ꯫ ꯏꯃꯥ ꯏꯄꯥ ꯑꯣꯏꯔꯣ, ꯏꯆꯥ ꯏꯃꯥ ꯑꯣꯏꯔꯣ, ꯂꯩꯃꯤꯟꯅꯔꯤꯁꯤ ꯑꯗꯨꯝ ꯂꯩꯃꯤꯟꯅꯈꯤꯗꯕꯗ, ꯀꯥꯏꯅꯈꯤ ꯃꯇꯝꯗ ꯏꯃꯨꯡꯗꯨꯗ ꯑꯗꯨꯝ ꯐꯥꯎꯔꯤꯕ ꯆꯩꯅꯥꯗꯨꯗꯤ ꯃꯤꯅ ꯃꯥꯏ ꯃꯥꯏ ꯊꯃꯣꯏꯗ ꯌꯧꯗꯕ ꯋꯥꯅꯦ꯫ ꯇꯧꯕꯗꯤ ꯃꯥꯏꯁꯨ ꯏꯃꯨꯡ ꯑꯃꯗ ꯀꯥꯏꯅꯕ ꯍꯥꯏꯁꯦ ꯑꯗꯨꯝ ꯅꯣꯡꯃ ꯑꯗꯨꯝ ꯂꯩꯁꯨ ꯂꯩꯈ꯭ꯔꯕꯅꯤ, ꯀꯣꯟꯅꯁꯨ ꯑꯗꯨꯝ ꯂꯥꯛꯇꯣꯏꯅꯤ꯫ ꯑꯗꯨꯃꯥꯏꯅ ꯍꯥꯏꯇꯥꯔꯦꯅꯦ, ꯏꯃꯥꯀꯣ꯫ ꯊꯥꯒꯠꯆꯔꯤ ꯏꯃꯥ, thank you so much ꯊꯧꯔꯝ ꯁꯔꯨꯛ ꯌꯥꯕꯤꯔꯛꯄ꯫ ꯏꯃꯥ ꯖꯥꯃꯤꯅꯤ, ꯅꯍꯥꯟꯁꯨ ꯋꯥꯍꯪ ꯔꯦꯗꯤꯑꯣꯒꯤ ꯊꯧꯔꯝꯗ ꯌꯥꯎꯕ ꯂꯥꯛꯄꯤꯔꯦ ꯏꯃꯥ, ꯑꯩꯈꯣꯏꯅ ꯃꯄꯨꯡ ꯐꯥꯍꯟꯕꯤꯔꯦ, ꯌꯥꯝ ꯅꯨꯡꯉꯥꯏꯖꯩ ꯏꯃꯥ꯫ Thank you. ꯃꯊꯪꯒꯤ ꯀꯣꯂꯔꯗ ꯈꯨꯗꯣꯡꯆꯥꯕ ꯄꯤꯖꯒꯦ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯑꯩ ꯊꯥꯡꯃꯩꯕꯟꯗꯒꯤ ꯁꯥꯟꯇ꯫ ꯇꯥꯛꯄꯤꯌꯨ, ꯑꯣꯖꯥ ꯁꯥꯟꯇ꯫ ꯀꯩꯅꯣꯁꯤ ꯑꯩꯈꯣꯏꯒꯤ ꯅꯨꯡꯉꯥꯏꯕ ꯄꯥꯎ ꯍꯥꯏꯒꯗ꯭ꯔꯥ, ꯅꯨꯡꯉꯥꯏꯇꯕ ꯄꯥꯎ ꯍꯥꯏꯒꯗ꯭ꯔꯥ, ꯑꯩꯈꯣꯏꯒꯤ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯍꯁꯤꯅꯥꯁꯤ ꯑꯩꯈꯣꯏꯒꯤ ꯃꯥꯒꯤ ꯃꯔꯝꯗꯝ ꯊꯥꯗꯣꯛꯑꯒ ꯑꯩꯈꯣꯏꯒꯤ ꯆꯦꯟꯈ꯭ꯔꯦ ꯍꯥꯏꯇꯥꯔꯦ꯫ ꯃꯥꯁꯦ ꯄ꯭ꯔꯥꯏꯝ ꯃꯤꯅꯤꯁꯇꯔ ꯑꯃ ꯑꯣꯏꯕꯅꯤ, ꯑꯗꯣ ꯎꯄꯥꯏ ꯂꯩꯇꯕꯗꯒꯤ, ꯄ꯭ꯔꯖꯥ ꯃꯤꯌꯥꯝꯅ ꯌꯥꯔꯛꯇꯕꯗꯒꯤ ꯑꯩꯈꯣꯏꯒꯤ ꯃꯥꯒꯤ ꯃꯔꯝꯗꯝꯗꯣ ꯊꯥꯗꯣꯛꯑꯒ ꯆꯦꯟꯕ ꯗꯔꯀꯥꯔ ꯑꯣꯏꯗꯅ ꯃꯥ ꯆꯦꯟꯈ꯭ꯔꯦ꯫ ꯑꯗꯨꯅ ꯑꯩꯈꯣꯏꯒꯤ ꯃꯇꯝ ꯈꯔꯒꯤ ꯃꯃꯥꯡꯗꯁꯨ ꯑꯩꯈꯣꯏꯒꯤ ꯁ꯭ꯔꯤ ꯂꯪꯀꯥꯗꯁꯨ ꯄ꯭ꯔꯖꯥ ꯃꯤꯌꯥꯝꯅ ꯍꯧꯔꯛꯇꯅ ꯑꯩꯈꯣꯏꯒꯤ ꯁꯔꯀꯥꯔꯗꯨ ꯑꯗꯨꯝ ꯏꯟꯊꯣꯛꯈꯤ ꯍꯥꯏꯇꯥꯔꯦ, ꯄ꯭ꯔꯖꯥ ꯃꯤꯌꯥꯝꯅ꯫ ꯑꯗꯨꯅ ꯍꯥꯏꯔꯤꯕ ꯊꯧꯗꯣꯛꯁꯤꯡꯁꯦ ꯑꯩꯈꯣꯏꯒꯤ ꯏꯟꯗꯤꯌꯥꯒꯤ ꯊꯪꯅꯔꯒ ꯂꯩꯕ ꯃꯐꯝꯁꯤꯡ ꯉꯥꯛꯇꯅꯤ ꯍꯥꯏꯖꯔꯤꯕ꯫ ꯑꯗꯨꯅ ꯁꯤꯗꯒꯤ ꯑꯩꯈꯣꯏꯅ ꯆꯦꯛꯁꯤꯟꯅꯤꯡꯉꯥꯏ ꯑꯣꯏꯔꯤꯕꯁꯤ ꯑꯩꯈꯣꯏꯒꯤ ꯏꯟꯗꯤꯌꯥꯗꯕꯨ ꯑꯣꯏꯒꯦꯔꯥ, ꯃꯅꯤꯄꯨꯔꯗꯕꯨ ꯑꯣꯏꯒꯦꯔꯥ, ꯃꯁꯤꯗ ꯑꯩꯈꯣꯏꯒꯤ ꯁꯔꯀꯥꯔ ꯄꯥꯏꯕꯤꯔꯤꯕꯁꯤꯡ ꯑꯣꯏꯒꯦꯔꯥ, ꯃꯤꯆꯝ ꯄ꯭ꯔꯖꯥꯁꯤꯡ ꯑꯣꯏꯒꯦꯔꯥ, ꯑꯩꯈꯣꯏꯁꯤ ꯀꯨꯞꯅ ꯁꯤꯗꯒꯤ ꯄꯔꯥ ꯈꯔꯗꯤ ꯇꯝꯃꯤꯟꯅꯕꯒꯤ ꯗꯔꯀꯥꯔ ꯑꯣꯏꯕ꯭ꯔꯥꯅ ꯈꯟꯖꯩ ꯍꯥꯏꯇꯥꯔꯦ꯫ ꯍꯥꯏꯕꯗꯤ ꯁꯤꯒꯨꯝꯕꯁꯤ ꯊꯣꯛꯍꯟꯗꯅꯕ꯫ ꯑꯗꯨꯅ ꯁꯤꯒꯨꯝꯕꯁꯤ, ꯁꯝꯅ ꯍꯥꯏꯔꯕꯗ ꯑꯩꯈꯣꯏꯒꯤ ꯄ꯭ꯔꯥꯏꯝ ꯃꯤꯅꯤꯁꯇꯔ ꯍꯁꯤꯅꯥꯁꯤ ꯃꯥꯁꯦ ꯃꯔꯤꯔꯛ ꯁꯨꯕ ꯇꯥꯝꯅꯤ꯫ ꯃꯥꯅ ꯍꯟꯗꯛ ꯖꯅꯋꯥꯔꯤ ꯊꯥꯗ ꯏꯂꯦꯛꯁꯟ ꯇꯧꯔꯒ ꯑꯩꯈꯣꯏꯒꯤ ꯄ꯭ꯔꯥꯏꯝ ꯃꯤꯅꯤꯁꯇꯔ ꯑꯣꯏꯔꯛꯏꯁꯦ꯫ ꯑꯗ ꯃꯥꯅ ꯑꯣꯏꯔꯛꯄ ꯀꯥꯟꯁꯤꯗꯩꯗ ꯑꯣꯄꯣꯖꯤꯁꯟꯒꯤ ꯑꯃꯐꯥꯎ ꯌꯥꯎꯗꯅ ꯃꯊꯟꯇ ꯃꯈꯣꯏꯒꯤ ꯄꯥꯔꯇꯤ ꯃꯊꯟꯇꯅ ꯑꯩꯈꯣꯏꯒꯤ ꯚꯣꯠ ꯊꯦꯡꯅꯔꯒ ꯑꯩꯈꯣꯏꯒꯤ ꯏꯂꯦꯛꯁꯟꯗꯣ ꯊꯦꯡꯅꯈꯤ ꯍꯥꯏꯇꯥꯔꯦ꯫ ꯑꯗ ꯀꯨꯏꯅ ꯁꯨꯝ ꯁꯔꯀꯥꯔ ꯄꯥꯏꯔꯛꯄꯒꯤ ꯃꯥꯁꯨ ꯑꯗꯨꯝ ꯑꯩꯈꯣꯏꯒꯤ ꯇꯧꯅꯤꯡꯕ ꯇꯧꯔꯛꯄ ꯍꯥꯏꯇꯥꯔꯦ꯫ ꯑꯩꯈꯣꯏ ꯗꯤꯛꯇꯦꯇꯔꯒꯤ ꯇꯥꯏꯞꯇ ꯂꯥꯛꯄꯗꯨꯗ ꯑꯩꯈꯣꯏ ꯄ꯭ꯔꯖꯥ ꯃꯤꯌꯥꯝꯁꯤꯒ ꯃꯔꯤ ꯌꯥꯝ ꯐꯠꯇꯕ ꯍꯥꯏꯇꯥꯔꯦ꯫ ꯑꯗꯨꯅ ꯃꯗꯨꯒꯤ ꯈꯝ ꯊꯦꯡꯕ ꯃꯃꯤꯗꯨꯅꯤ ꯑꯩꯈꯣꯏꯅ ꯉꯁꯤ ꯎꯔꯤꯁꯤ, ꯃꯥꯅ ꯊꯦꯡꯅꯔꯤꯕꯁꯤ꯫ ꯑꯗꯨꯅ ꯃꯁꯤꯗꯤ ꯑꯩꯈꯣꯏ ꯃꯌꯥꯝ ꯄꯨꯝꯅꯃꯛꯅ ꯑꯩꯈꯣꯏꯒꯤ ꯁꯤꯗꯒꯤ ꯄꯔꯥꯁꯤ ꯐꯖꯅ ꯇꯝꯍꯟꯖꯅꯤꯡꯉꯤ, ꯑꯩꯈꯣꯏ ꯃꯔꯤ ꯂꯩꯅꯕꯁꯤꯡꯅ ꯍꯥꯏꯇꯥꯔꯦ꯫ ꯑꯗꯩ ꯑꯩꯈꯣꯏꯒꯤ ꯃꯤꯆꯝ ꯄ꯭ꯔꯖꯥꯁꯤꯡꯁꯨ ꯑꯩꯈꯣꯏꯅ ꯁꯤꯗꯒꯤꯁꯨ ꯄꯔꯥ ꯃꯌꯥꯝ ꯇꯝꯕ ꯌꯥꯏ꯫ ꯍꯥꯏꯕꯗꯤ ꯇꯧꯅꯤꯡꯕꯗ ꯇꯧꯕꯁꯤ ꯌꯥꯍꯟꯗꯕ ꯃꯇꯥꯡ, ꯑꯗꯨꯗꯒꯤ ꯂꯨꯆꯤꯡꯕꯁꯤꯡꯅꯁꯨ ꯑꯩꯈꯣꯏ ꯇꯧꯅꯤꯡꯕꯗ ꯇꯧꯕꯁꯤ ꯌꯥꯗꯦ ꯍꯥꯏꯕꯁꯦ ꯁꯤꯗꯒꯤ ꯑꯩꯈꯣꯏ ꯄꯔꯥꯁꯦ ꯄꯨꯟꯅ ꯇꯝꯃꯤꯟꯅꯁꯤꯅ ꯑꯩ ꯍꯥꯏꯖꯒꯦ꯫ ꯍꯧꯖꯤꯛꯀꯤ ꯃꯔꯝꯗꯤ ꯑꯩꯈꯣꯏꯒꯤ ꯊꯪꯅꯔꯤꯕ ꯕꯪꯒ꯭ꯂꯥꯗꯦꯁꯀ ꯊꯪꯅꯔꯤꯕ ꯑꯩꯈꯣꯏ ꯏꯟꯗꯤꯌꯥ, ꯃꯔꯨꯑꯣꯏꯅ ꯃꯅꯤꯄꯨꯔꯗꯁꯨ ꯏꯔꯥꯡꯅ ꯊꯜꯂꯕ ꯂꯝꯗꯝ ꯑꯃ ꯑꯣꯏꯕꯅꯤꯅ ꯁꯤꯒꯨꯝꯕꯁꯤ ꯊꯣꯛꯍꯟꯗꯅꯕ ꯃꯔꯤ ꯂꯩꯅꯕ ꯈꯨꯗꯤꯡꯃꯛꯅ ꯑꯩꯈꯣꯏ ꯆꯦꯛꯁꯤꯟꯃꯤꯟꯅꯁꯤ꯫ ꯑꯗꯨꯒ ꯃꯁꯤꯒꯨꯝꯕꯁꯤ ꯊꯣꯛꯍꯟꯗꯅꯕ ꯃꯁꯥꯒꯤ ꯑꯩꯈꯣꯏꯒꯤ ꯃꯊꯧꯁꯤꯡꯁꯦ ꯅꯤꯡꯊꯤꯖꯅ ꯑꯩꯈꯣꯏ ꯇꯧꯃꯤꯟꯅꯁꯤꯅ ꯑꯩ ꯁꯤ ꯊꯝꯖꯒꯦ꯫ ꯊꯥꯒꯠꯆꯔꯤ ꯑꯣꯖꯥ ꯁꯥꯟꯇ꯫ ꯅꯨꯡꯉꯥꯏꯖꯩ ꯍꯥꯏꯕꯤꯔꯛꯄ꯫ ꯆꯨꯝꯃꯅꯤ, ꯕꯪꯒ꯭ꯂꯥꯗꯦꯁꯀꯤ ꯏꯔꯥꯡꯁꯤ ꯍꯥꯏꯇꯥꯔꯦ, ꯃꯔꯤꯔꯛ ꯄꯥꯏꯔꯕ ꯑꯗꯨꯒꯨꯝꯕ ꯁꯦꯈ ꯍꯁꯤꯅꯥ ꯊꯥꯗꯣꯛꯑ ꯆꯠꯈꯤꯕ, ꯑꯗꯨꯒ ꯃꯤ 300 ꯅꯣꯡꯃꯩꯅ ꯃꯣꯏ ꯍꯥꯠꯄꯅꯤ ꯍꯥꯏꯇꯥꯔꯦ, ꯃꯤꯆꯝ 300 ꯍꯦꯟꯅ ꯍꯥꯠꯂꯤ ꯍꯥꯏꯇꯥꯔꯦ꯫ ꯑꯁ, ꯌꯥꯝꯈ꯭ꯔꯖꯥꯠꯅꯤꯗ꯫ ꯑꯩꯈꯣꯏ ꯃꯅꯤꯄꯨꯔꯗ ꯊꯣꯛꯏꯕ ꯏꯔꯥꯡꯁꯤ ꯁꯤꯗꯩꯗ ꯁꯔꯀꯥꯔꯒꯤ ꯃꯥꯏꯀꯩꯗꯤ ꯅꯣꯡꯃꯩ ꯀꯥꯞꯄꯗ ꯖꯨꯟ 18ꯗ ꯃꯤ 18 ꯁꯨꯕꯗ ꯑꯗꯨꯝ ꯑꯩꯈꯣꯏꯒꯤꯁꯨ ꯂꯣꯏꯁꯤꯟꯈ꯭ꯔꯤꯗꯨꯗꯤ ꯑꯗꯨꯝ ꯃꯌꯥꯝꯅ꯫ ꯑꯣꯖꯥ ꯁꯥꯟꯇ, ꯅꯨꯃꯤꯠꯇꯨꯗ ꯁꯤꯕꯗꯤ 18ꯕꯨꯗꯤ ꯅꯠꯇꯦꯀꯣ, ꯑꯗꯣ ꯅꯨꯃꯤꯠꯇꯨꯗ ꯁꯤꯈꯤꯕꯗꯣ ꯀꯣꯟꯅꯒꯤ ꯀꯣꯟꯅ ꯊꯧꯗꯣꯛ ꯊꯣꯛꯂꯛꯄꯗ, ꯑꯗꯨꯒ ꯁꯤꯕ ꯃꯁꯤꯡꯒ ꯄꯨꯟꯅ ꯄꯥꯔꯀꯥꯟꯗ 18 ꯂꯩꯈꯤꯗꯕꯅꯦ꯫ ꯑꯗ ꯖꯨꯟ 18 ꯊꯣꯛꯈꯤꯕ ꯀꯥꯟꯗ ꯃꯅꯤꯄꯨꯔꯒꯤ ꯑꯦꯁꯦꯝꯕ꯭ꯂꯤ ꯎꯊꯥꯏꯔꯤꯅꯤ, ꯑꯗꯨꯒ ꯑꯦꯁꯦꯝꯕ꯭ꯂꯤ ꯃꯩ ꯊꯥꯈ꯭ꯔꯤꯅꯤ꯫ ꯑꯗꯣ ꯍꯣꯏ, ꯐꯠꯇꯦ ꯃꯩ ꯊꯥꯕꯗꯣ, ꯑꯗꯨꯕꯨ ꯃꯤꯌꯥꯝꯅ ꯌꯥꯔꯛꯇ꯭ꯔꯗꯤ ꯃꯤꯌꯥꯝꯒꯤ ꯌꯣꯛꯈꯣꯛ ꯂꯥꯟꯅꯅ ꯂꯥꯛꯄ ꯀꯥꯟꯗꯨꯗꯅꯤ꯫ ꯑꯗꯨꯕꯨ ꯍꯧꯖꯤꯛꯇꯤ ꯑꯩꯈꯣꯏ ꯁꯤꯗꯗꯤ ꯑꯗꯨꯃꯥꯏꯅ ꯑꯣꯟꯈꯠꯂꯒ ꯑꯩꯈꯣꯏ ꯁꯤꯗ ꯍꯧꯖꯤꯛ ꯂꯩꯔꯤꯕ ꯇꯥꯏꯞꯁꯤꯗꯗꯤ ꯂꯩꯗꯧ ꯃꯥꯟꯗꯦ꯫ ꯑꯍꯥꯟꯕꯗ ꯂꯥꯟꯁꯦ ꯍꯧꯔꯛꯄ ꯃꯇꯨꯡꯗ ꯑꯩꯈꯣꯏ ꯃꯤꯌꯥꯝ ꯄꯨꯝꯅꯃꯛꯁꯦ ꯑꯩꯈꯣꯏ ꯑꯃꯠꯇ ꯑꯣꯏꯕ, ꯌꯥꯝ ꯌꯨꯅꯤꯇꯤ ꯑꯣꯏꯕ, ꯑꯗꯨꯒ ꯂꯩꯔꯛ ꯈꯨꯜꯂꯛꯀꯥꯏꯁꯤ ꯒꯥꯔꯤ ꯁꯤꯐꯥꯏ ꯆꯠꯇꯅ, ꯁꯤꯐꯥꯏ ꯊꯠꯇꯅ ꯈꯣꯠꯇꯅꯒ ꯇꯧꯗꯅ ꯌꯥꯝ ꯇꯧꯏ ꯍꯥꯏꯕ ꯇꯥꯏ꯫ ꯑꯗ ꯑꯩꯈꯣꯏꯅ ꯈꯜꯂꯦ, ꯑꯁ, ꯑꯥꯔꯃꯤꯁꯤ ꯌꯥꯝꯅ ꯁꯥꯊꯤꯕ ꯄꯦꯔꯥꯃꯤꯂꯤꯇꯔꯤ ꯐꯣꯔꯁꯁꯤꯡꯁꯦ ꯏꯃꯥ ꯏꯕꯦꯜꯁꯤꯡꯅ ꯏꯔꯥꯏ ꯂꯥꯏꯅ ꯉꯝꯃꯦ ꯀꯥꯏꯅ ꯈꯜꯂꯤ꯫ ꯌꯥꯝ ꯁꯦꯡꯅ ꯍꯥꯏꯀꯥꯟꯗ ꯁꯤꯅꯅꯤ ꯑꯣꯏꯔꯝꯒꯅꯤꯀꯣ, ꯏꯃꯥ ꯏꯕꯦꯜꯁꯤꯡꯅ ꯕ꯭ꯔꯤꯇꯤꯁꯀꯤ ꯃꯥꯌꯣꯛꯇ ꯍꯧꯈꯤꯗ ꯅꯨꯄꯤ ꯂꯥꯟ ꯑꯅꯤꯔꯛ ꯊꯣꯛꯈꯤꯕꯗꯣ꯫ ꯑꯗꯨꯅ ꯏꯃꯥ ꯏꯕꯦꯜꯁꯤꯡꯒꯤ ꯊꯧꯅꯥ ꯑꯁꯤ ꯑꯩꯈꯣꯏꯒꯤ ꯉꯁꯤꯒꯤ ꯏꯃꯥ ꯏꯕꯦꯜꯁꯤꯡꯅ ꯌꯥꯎꯕ ꯖꯥꯠꯅꯤꯀꯣ꯫ ꯍꯧꯖꯤꯛꯁꯨ ꯉꯥꯏꯔꯦ ꯊꯕꯛ ꯊꯧꯔꯝ ꯇꯣꯔꯕꯨꯡꯒꯤ ꯑꯗꯒꯤ ꯑꯇꯩ ꯑꯇꯩ ꯊꯣꯛꯄ ꯀꯥꯟꯗ ꯏꯃꯥ ꯏꯕꯦꯜꯁꯤꯡꯅ ꯂꯧꯈꯤꯕꯗꯣ꯫ ꯍꯧꯖꯤꯛ ꯏꯃꯥ ꯏꯕꯦꯜꯁꯤꯡꯁꯦ ꯑꯗꯨꯒꯨꯝꯕ ꯊꯧꯗꯥꯡꯗꯣ ꯂꯧꯗ꯭ꯔꯦ ꯍꯥꯏꯖꯕ ꯅꯠꯇꯦꯀꯣ꯫ ꯑꯗꯣ ꯍꯥꯟꯅ ꯂꯩꯀꯥꯏ ꯂꯩꯀꯥꯏꯗ ꯆꯠꯄꯗ, ꯆꯨꯝꯅ ꯑꯩꯈꯣꯏ ꯊꯕꯛ ꯆꯠꯂꯨꯕ ꯍꯜꯂꯛꯄꯗ, ꯏꯝꯐꯥꯜꯗ ꯅꯨꯃꯤꯗꯥꯡ ꯆꯠꯂꯨ ꯍꯜꯂꯛꯄꯗ, ꯏꯝꯐꯥꯜꯗꯒꯤꯅ ꯑꯩꯈꯣꯏ ꯁꯤꯐꯥꯎꯕ, ꯊꯧꯕꯥꯜ ꯁꯤꯐꯥꯎ ꯂꯥꯛꯄ ꯃꯇꯝꯗ, ꯑꯩ ꯏꯁꯥꯒꯤ ꯒꯥꯔꯤꯁꯦ ꯊꯠꯂꯒ ꯈꯥꯝꯃꯛꯏꯁꯦ ꯃꯁꯤꯡꯁꯦ 30ꯃꯨꯛ ꯍꯦꯟꯅ ꯈꯥꯝꯃꯦꯕ꯫ ꯑꯗꯣ ꯍꯣꯏ, ꯑꯩꯈꯣꯏꯕꯨꯗꯤ ꯃꯦꯗꯤꯌꯥꯗ ꯂꯩꯖꯕꯅꯤꯅ ꯑꯩꯈꯣꯏꯕꯨꯗꯤ ꯁꯛ ꯈꯪꯕꯗꯤ, "ꯑꯦ, ꯏꯕꯨꯡꯉꯣ ꯑꯣꯏꯔꯦ, ꯆꯠꯂꯣ, ꯆꯠꯂꯣ"ꯅ ꯑꯗꯨꯝ ꯊꯥꯗꯣꯛꯄꯤꯔꯛꯑꯦ꯫ ꯀꯅꯥꯁꯨ ꯒꯥꯔꯤ ꯍꯥꯏꯒꯠꯂꯒ ꯑꯝꯇ ꯆꯦꯛ ꯇꯧꯒꯦ ꯀꯥꯏꯁꯦ ꯑꯝꯇ ꯍꯥꯏꯔꯛꯄ ꯌꯥꯎꯗꯦ꯫ ꯑꯗꯣ ꯑꯩꯈꯣꯏ ꯅꯠꯇꯕ ꯏꯆꯝ ꯆꯝꯅꯕ ꯅꯣꯔꯃꯦꯜ ꯃꯤ ꯑꯃꯗꯗꯤ ꯒꯥꯔꯤ ꯆꯦꯛ ꯇꯧꯕ, ꯑꯗꯒꯤꯗꯤ ꯀꯗꯥꯏꯗ ꯄꯨꯗꯣꯏꯅꯣ, ꯁꯤ ꯄꯣꯠꯁꯤꯅ ꯀꯔꯤꯅꯣ, ꯑꯗꯩ ꯀꯃꯥꯏꯅ ꯇꯧꯕꯅꯣ ꯀꯥꯏꯅ ꯇꯧ, ꯌꯥꯝ ꯀ꯭ꯔꯤꯛ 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 ꯏꯟꯁꯤꯟꯅꯔ ꯑꯩꯈꯣꯏ ꯁꯤ ꯑꯃ ꯂꯩꯔꯝꯃꯦꯕ, ꯌꯥꯝꯅ ꯀꯩꯅꯣ ꯇꯧꯔꯀꯥꯟꯗ꯫ ꯑꯗꯨꯅ ꯂꯩꯀꯥꯏ ꯂꯩꯀꯥꯏꯗꯤ ꯅꯍꯥ ꯃꯌꯥꯝ ꯈꯨꯟ ꯉꯥꯛꯄꯒꯤ ꯑꯣꯏꯔꯣ, ꯑꯃꯒꯤ ꯑꯣꯏꯔꯣ, ꯁꯤꯕ ꯅꯥꯕꯒꯤ ꯑꯗꯨꯒꯤ ꯑꯗꯥꯒꯤ ꯑꯁꯥꯡꯕ ꯐꯪꯅ ꯂꯩꯔꯝꯃꯤ꯫ ꯑꯗꯨꯕꯨ ꯍꯟꯗꯛ ꯊꯥ 1, 2, 3 ꯁ꯭ꯋꯥꯏ, ꯑꯗꯩ ꯏꯂꯦꯛꯁꯟ ꯃꯃꯥꯡ ꯑꯗꯨꯋꯥꯏꯗꯨꯗꯒꯤ ꯑꯩꯈꯣꯏ ꯃꯔꯛꯇ ꯈꯥꯏꯕꯨꯡ ꯈꯥꯏꯕꯨꯡ ꯇꯥꯟꯅꯕ ꯃꯥꯟꯕ, ꯂꯝꯕꯤ ꯊꯠꯄꯒꯤ ꯆꯥꯡ ꯇꯣꯛꯈꯤꯕ, ꯑꯗꯒꯤ ꯍꯤꯡꯗꯕ ꯌꯥꯗꯕ, ꯁꯨꯗꯕ ꯌꯥꯔꯛꯇꯕ, ꯂꯧꯁꯤꯡ ꯁꯨꯕꯒꯤ ꯑꯣꯏꯔꯣ, ꯑꯃꯒꯤ ꯑꯣꯏꯔꯣ, ꯂꯣꯏꯅ ꯈꯥꯏꯗꯣꯛꯅꯔꯀꯥꯟꯗ, ꯉꯔꯥꯡꯁꯨ ꯊꯧꯕꯥꯜꯗꯁꯨ ꯈꯨꯟ ꯉꯥꯛꯄꯁꯤꯡ ꯐꯥꯏ, ꯑꯗꯩ ꯃꯈꯨꯠꯇ ꯅꯣꯡꯃꯩ ꯀꯥꯞꯄꯤ, ꯑꯗꯨ ꯇꯧꯏ ꯈꯣꯠꯂꯤ, ꯅꯨꯃꯤꯗꯥꯡ ꯃꯌꯥꯝ ꯑꯗꯨꯝ ꯈꯪꯉꯦꯀꯣ ꯏꯔꯥꯡꯁꯦ꯫ ꯑꯗꯣ ꯀꯔꯤꯗꯒꯤ ꯀꯃꯥꯏꯅ ꯇꯧꯔꯛꯏꯅꯣ, ꯑꯗꯣ ꯈꯨꯟ ꯉꯥꯛꯄꯁꯤꯡꯒꯤ ꯐꯤꯕꯝꯅ ꯀꯔꯤꯅꯣ, ꯑꯗꯨꯒ ꯍꯧꯖꯤꯛ ꯑꯣꯏꯔꯛꯇꯣꯏꯁꯦ ꯀꯩꯅꯣ ꯍꯥꯏꯁꯦ ꯌꯥꯝ ꯂꯨꯕ꯫ ꯑꯗ ꯑꯩꯈꯣꯏ ꯁꯤꯗꯩꯗ ꯆꯠꯍꯜꯂꯝꯗꯕ ꯁꯤꯐꯥꯏ, ꯑꯗꯩ ARꯒ ꯂꯥꯛꯄ ꯃꯌꯥꯝ ꯆꯠꯍꯟꯗꯕꯗꯣ ꯍꯧꯖꯤꯛ ꯊꯠꯄꯤꯅꯕ ꯑꯃꯨꯛ ꯂꯩꯇ꯭ꯔꯦꯕ꯫ ꯃꯅꯤꯡ ꯇꯝꯅ ꯑꯗꯨꯝ ꯆꯠꯂꯦꯕ꯫ ꯍꯣꯏ, ꯑꯃꯕꯨ ꯑꯣꯏꯔꯦ, ꯑꯃꯕꯨ ꯑꯣꯏꯔꯦ꯫ ꯑꯗꯣ ꯃꯌꯥꯝꯒꯤ ꯋꯥꯈꯜꯂꯣꯟꯗꯤ ꯇꯧꯔꯒꯗꯤ ꯑꯅꯤꯃꯛ ꯑꯁꯣꯝꯗꯁꯨ ꯇꯧ, ꯁꯣꯝꯗꯁꯨ ꯇꯧ, ꯅꯠꯇ꯭ꯔ ꯃꯇꯝ ꯑꯃ ꯄꯤꯊꯣꯛꯎ, ꯗꯦꯗꯂꯥꯏꯟ ꯑꯃ ꯄꯤꯊꯣꯛꯎ, ꯁꯤꯡꯒꯩ ꯁꯤꯡꯒꯩ ꯍꯥꯏꯔꯗꯤ ꯐꯩꯗꯅ꯫ ꯅꯥꯀꯟ ꯑꯃꯈꯛꯇꯗ ꯌꯦꯡꯕ ꯃꯥꯟꯕꯁꯨ ꯃꯌꯥꯝꯅ ꯄꯦꯟꯅꯗꯗꯅ ꯇꯧꯕ ꯃꯌꯥꯝ ꯌꯥꯎꯋꯦ꯫ ꯕꯠ ꯅꯥꯎ, ꯍꯧꯖꯤꯛꯃꯛꯇꯤ ꯑꯩꯈꯣꯏ ꯃꯁꯦꯟ ꯍꯥꯏꯇꯥꯔꯦ, ꯑꯩꯈꯣꯏ ꯃꯁꯦꯟ ꯍꯨꯜꯂ ꯍꯨꯜꯂ ꯉꯥꯡꯅꯕꯒꯨꯝꯕ, ꯑꯗꯒꯤꯗꯤ ꯑꯃꯒꯤ ꯑꯃꯒꯤ ꯀꯩꯅꯣꯝ ꯇꯧꯅꯕꯒꯨꯝꯕꯗ ꯇꯧꯔ ꯂꯩ, ꯄꯨꯟꯁꯤꯟꯗꯕꯅꯤꯅ ꯍꯥꯏꯇꯥꯔꯦ, ꯑꯗꯨꯒꯨꯝꯕꯁꯦ ꯊꯣꯛꯂꯛꯇꯧꯗꯤ ꯃꯥꯟꯗꯦ꯫ ꯑꯗꯨꯕꯨ ꯇꯝꯕ ꯉꯝꯗꯦ, ꯈꯥꯡꯕ ꯉꯝꯕꯒꯤ ꯄꯟꯈꯩꯅ ꯂꯣꯏꯔꯛꯂꯕ ꯃꯇꯨꯡꯗꯨꯗꯗꯤ ꯀꯔꯤ ꯇꯧꯔꯛꯄ ꯌꯥꯏ? ꯑꯑꯣꯟꯕ ꯑꯍꯣꯡꯕ ꯂꯥꯛꯄ ꯌꯥꯏ, ꯃꯃꯥꯏ ꯑꯃ ꯍꯦꯛꯇ ꯑꯣꯟꯈꯤꯕꯁꯨ ꯌꯥꯏ꯫ ꯃꯊꯪ ꯀꯣꯜ ꯂꯧꯈꯠꯆꯒꯦ꯫ ꯍꯜꯂꯣ꯫ ꯏꯌꯥꯝꯕ ꯖꯦꯝꯁ, ꯀꯣꯜ ꯇꯧꯖꯔꯤꯕ ꯑꯩ ꯅꯅꯥꯎ ꯆꯥꯟꯈꯔꯤꯕꯝꯅꯦ꯫ ꯏꯌꯥꯝꯕꯕꯨ ꯏꯀꯥꯏ ꯈꯨꯝꯅꯖꯔꯤ꯫ ꯊꯥꯒꯠꯆꯔꯤ꯫ ꯑꯗꯨꯒ ꯏꯌꯥꯝꯕ ꯃꯇꯝ ꯂꯩꯕ ꯈꯤꯕꯤꯛꯇ ꯏꯌꯥꯝꯕ ꯐ꯭ꯔꯦꯁ ꯑꯣꯏꯅ ꯍꯥꯏꯕ ꯇꯥꯔꯦ, ꯌꯥꯝ ꯂꯩꯕꯤꯌꯨ꯫ ꯃꯤꯌꯥꯝꯅ ꯏꯌꯥꯝꯕꯒꯤ ꯍꯥꯏꯕ ꯇꯥꯔꯦ꯫ ꯑꯦꯅꯤ ꯊꯕꯛ ꯄ꯭ꯔꯣꯒ꯭ꯔꯥꯝ ꯈꯨꯗꯤꯡꯃꯛ ꯑꯩꯈꯣꯏꯒꯤ ꯑꯃꯨꯛ ꯍꯦꯟꯅ ꯍꯥꯏꯇꯥꯔꯦ ꯆꯥꯎꯈꯠꯄ, ꯑꯗꯨꯒ ꯑꯩꯈꯣꯏꯒꯤ ꯇꯨꯡ ꯀꯣꯏꯅ ꯍꯥꯏꯕ ꯇꯥꯔꯦ ꯃꯤꯌꯥꯝꯒꯤꯗꯃꯛꯇ ꯑꯍꯦꯟ ꯑꯍꯦꯟꯕ ꯃꯌꯥꯝ ꯑꯃ ꯄꯨꯔꯛꯀꯅꯤ ꯍꯥꯏꯗꯅ ꯌꯥꯝꯅ ꯑꯥꯁꯥ ꯇꯧꯅ ꯂꯩꯖꯔꯤꯕ ꯑꯗꯨꯒꯨꯝꯕ ꯏꯌꯥꯝꯕꯅꯤ꯫ ꯏꯌꯥꯝꯕꯕꯨꯁꯨ ꯃꯇꯝ ꯂꯩꯈꯤꯕꯗ ꯇꯧꯔꯨ ꯇꯧꯔꯨ ꯈꯨꯗꯤꯡꯃꯛꯇ ꯃꯥꯏ ꯄꯥꯛꯄ ꯑꯣꯏꯕꯤꯌꯨ꯫ ꯑꯗꯨꯒ ꯅꯍꯥꯟꯒꯤ ꯗꯦꯠ 4 ꯍꯥꯏꯕ ꯇꯥꯔꯦ, ꯑꯥꯒꯁꯀꯤ 4ꯗ ꯑꯩꯈꯣꯏ ꯀꯝꯃꯨꯅꯤꯇꯤ ꯔꯦꯗꯤꯑꯣ ꯁ꯭ꯇꯦꯁꯟ ꯋꯥꯍꯣꯡ ꯔꯦꯗꯤꯑꯣ ꯍꯥꯏꯗꯅ ꯏꯅꯥꯒꯨꯔꯦꯁꯟ ꯑꯃ ꯇꯧꯈꯤꯕ ꯑꯗꯨꯗ ꯌꯥꯝꯅ ꯐꯖꯅ ꯍꯥꯏꯕ ꯇꯥꯔꯦ, ꯋꯦꯜ ꯃꯦꯅꯦꯖ ꯇꯧꯔꯒ ꯍꯥꯏꯕ ꯇꯥꯔꯦ, ꯌꯥꯝ ꯐꯖꯅ ꯄꯥꯡꯊꯣꯛꯄ ꯎꯈꯤ꯫ ꯑꯗꯨꯒꯤꯗꯃꯛꯇꯁꯨ ꯑꯩꯈꯣꯏ ꯏꯁꯣꯔꯅ ꯑꯃꯨꯛꯀ ꯍꯦꯟꯅ ꯆꯥꯟꯕꯤꯕ ꯍꯥꯏꯇꯥꯔꯦ꯫ ꯅꯨꯃꯤꯠꯇꯣ ꯑꯩ ꯅꯣꯡ ꯇꯥꯒꯗ꯭ꯔꯥ ꯈꯜꯂꯝꯕꯅꯤ ꯁꯨꯝ, ꯑꯗꯣ ꯇꯥꯗꯤ ꯇꯥꯕꯤꯔꯛꯇ꯭ꯔꯦ꯫ ꯑꯗꯨ ꯅꯨꯃꯤꯠꯇꯨꯕꯨꯗꯤ ꯌꯥꯝ ꯐꯖꯅ ꯑꯗꯨꯝ ꯄꯥꯡꯊꯣꯛꯈꯤ ꯍꯥꯏꯇꯥꯔꯦ ꯏꯌꯥꯝꯕ꯫ ꯑꯗꯨꯒ ꯏꯌꯥꯝꯕꯅ ꯍꯥꯏꯈꯤꯕ ꯋꯥꯗ, ꯑꯩꯈꯣꯏ ꯃꯤꯒ ꯂꯝꯕꯥ ꯇꯧꯕ ꯅꯠꯇꯦ, ꯑꯗꯨ ꯑꯩꯒꯤ ꯍꯣꯠꯅꯕ, ꯑꯩꯒꯤ ꯍꯣꯠꯅꯐꯝ ꯊꯣꯛꯄ ꯍꯣꯠꯅꯔꯒ ꯂꯣꯏꯔꯦ ꯍꯥꯏꯕ ꯏꯌꯥꯝꯕꯒꯤ ꯋꯥꯍꯩ ꯇꯥꯕꯗ ꯌꯥꯝ ꯅꯨꯡꯉꯥꯏꯖꯩ꯫ ꯑꯗꯨꯒ ꯃꯁꯤꯒꯤ ꯃꯇꯥꯡꯗꯁꯨ ꯑꯩꯈꯣꯏꯒꯤ ꯃꯃꯥꯡꯒꯤ ꯑꯩꯈꯣꯏꯒꯤ ꯐꯣꯔꯃꯔ ꯄ꯭ꯔꯁꯤꯗꯦꯟ APJ Abdul Kalam, ꯂꯩꯈꯤꯗ꯭ꯔꯕ ꯀꯂꯥꯝꯅ ꯍꯥꯏꯔꯝꯕ ꯋꯥꯍꯩ ꯑꯃ ꯑꯩ ꯏꯌꯥꯝꯕꯗ ꯁꯨꯝ ꯊꯝꯖꯒꯦ꯫ ꯃꯥꯅ ꯌꯥꯝ ꯐꯖꯅ ꯍꯥꯏꯔꯝꯕꯗ ꯑꯩꯈꯣꯏꯒꯤ "Don't compare you and others" ꯍꯥꯏꯅ ꯍꯥꯏꯔꯝꯃꯤ, "Just compare you and yourself" ꯍꯥꯏꯅ ꯍꯥꯏꯔꯝꯃꯤ꯫ "If there is an improvement, that is your achievement" ꯍꯥꯏꯅ ꯍꯥꯏꯔꯝꯃꯤ꯫ ꯃꯁꯤꯁꯨ ꯌꯥꯝꯅ ꯑꯩꯈꯣꯏꯒꯤ ꯆꯨꯝꯕ꯭ꯔꯥ ꯈꯜꯂꯦ꯫ ꯑꯩꯈꯣꯏꯅ ꯑꯩꯒꯤ ꯇꯧꯐꯝ ꯊꯣꯛꯄ, ꯑꯩꯒꯤ ꯍꯣꯠꯅꯐꯝ ꯊꯣꯛꯄ ꯑꯗꯨꯛꯀꯤ ꯃꯇꯤꯛ ꯍꯣꯠꯅꯔꯒ ꯑꯗꯨꯝ, ꯀꯩ ꯍꯥꯏꯇꯥꯔꯦ, ꯑꯩꯒꯤ ꯖꯔꯅꯤꯗ ꯂꯥꯛꯏꯕ, ꯑꯩꯒꯤ ꯂꯝꯕꯤꯗ ꯂꯥꯛꯏꯕ ꯑꯩꯒꯤ ꯑꯦꯆꯤꯞꯃꯦꯟꯗꯨꯗꯤ ꯇꯞ ꯇꯞꯅ ꯁꯨꯝ ꯐꯪꯉꯛꯄꯗꯨꯗꯤ ꯃꯁꯥꯅ ꯑꯗꯨꯝ ꯇꯥꯕꯅꯤ꯫ ꯑꯩꯅ ꯃꯤꯉꯣꯟꯗ ꯌꯦꯡꯊꯤꯔꯨꯕ, ꯑꯩꯅ ꯏꯃꯥꯅ ꯇꯧꯔꯤꯁꯦꯅ ꯑꯩꯈꯣꯏꯅ ꯌꯦꯡꯉꯒ ꯃꯥꯒꯤꯒ ꯆꯥꯡꯗꯝꯅꯔꯒ ꯇꯧꯔꯛꯄ ꯃꯇꯝꯗꯁꯨ ꯃꯁꯤꯅꯁꯨ ꯑꯩꯈꯣꯏꯒꯤ ꯌꯥꯝꯅ ꯑꯩꯈꯣꯏꯒꯤ ꯑꯦꯟꯇꯤꯒꯤ ꯑꯣꯏꯕ ꯑꯗꯨꯒꯨꯝꯕ ꯋꯥꯍꯪ ꯃꯌꯥꯝ ꯑꯃ ꯂꯥꯛꯅꯤꯡꯉꯥꯏ ꯑꯣꯏꯕꯒꯤ ꯃꯆꯥꯛ ꯑꯃꯁꯨ ꯑꯣꯏ꯫ ꯑꯗꯨ ꯏꯌꯥꯝꯕ, ꯑꯩꯈꯣꯏꯒꯤ ꯑꯦꯁ ꯑꯣꯐ ꯖꯅꯋꯥꯔꯤ 2024 ꯍꯥꯏꯕ ꯇꯥꯔꯦ, ꯃꯁꯤꯗ ꯑꯩꯈꯣꯏꯒꯤ ꯏꯟꯗꯤꯌꯥꯒꯤ ꯑꯣꯏꯅ ꯑꯩꯈꯣꯏ ꯁꯨꯝ ꯀꯩꯅꯣ ꯇꯧꯖꯕꯗ 481 ꯀꯝꯃꯨꯅꯤꯇꯤ ꯔꯦꯗꯤꯑꯣ ꯁ꯭ꯇꯦꯁꯟꯅꯤ ꯍꯥꯏꯅ ꯑꯗꯨꯃꯥꯏꯅ ꯑꯩꯈꯣꯏꯒꯤ ꯃꯤꯅꯤꯁꯇ꯭ꯔꯤ ꯑꯣꯐ ꯑꯩꯈꯣꯏ ꯏꯟꯐꯣꯔꯃꯦꯁꯟ ꯑꯦꯟ ꯕ꯭ꯔꯣꯗꯀꯥꯁꯇꯤꯡꯒꯤ ꯑꯗꯨꯃꯥꯏꯅ ꯃꯤꯅꯤꯁꯇꯔ ꯑꯃꯅ ꯑꯗꯨꯃꯥꯏꯅ ꯍꯥꯏꯈꯤꯕ ꯃꯌꯥꯝ ꯂꯩꯔꯦ꯫ ꯑꯗꯨꯒ ꯇꯁꯦꯡꯕ ꯏꯌꯥꯝꯕ, ꯃꯁꯤ ꯑꯩꯈꯣꯏꯒꯤ 2002 ꯍꯥꯏꯕ ꯇꯥꯔꯦ, ꯃꯁꯤꯗꯁꯨ ꯒꯣꯔꯃꯦꯟ ꯑꯣꯐ ꯏꯟꯗꯤꯌꯥꯅ ꯍꯥꯏꯕ ꯇꯥꯔꯦꯅꯦ, ꯑꯩꯈꯣꯏꯒꯤ ꯂꯥꯏꯁꯦꯟꯁ ꯄꯤꯕꯒꯤ ꯒ꯭ꯔꯥꯟꯠꯁꯦ ꯃꯁꯤ ꯑꯩꯈꯣꯏꯒꯤ ꯀꯝꯃꯨꯅꯤꯇꯤ ꯔꯦꯗꯤꯑꯣ ꯁ꯭ꯇꯦꯁꯟꯁꯦ ꯑꯗꯨꯃꯥꯏꯅ ꯄꯤꯈꯤꯕ ꯃꯥꯜꯂꯤ꯫ ꯑꯗꯨꯕꯨ 2000ꯅ ꯁꯨꯝ ꯌꯦꯡꯖꯕꯗ, ꯑꯦꯅꯤ ꯅꯦꯠꯇ ꯌꯦꯡꯖꯕ ꯃꯇꯝꯗꯁꯨ 2014 ꯁ꯭ꯋꯥꯏꯐꯥꯎꯗꯤ ꯑꯩꯈꯣꯏꯒꯤ ꯏꯟꯗꯤꯌꯥꯗ ꯑꯩꯈꯣꯏꯒꯤ ꯀꯝꯃꯨꯅꯤꯇꯤ ꯔꯦꯗꯤꯑꯣ ꯁ꯭ꯇꯦꯁꯟꯁꯦ ꯌꯥꯝꯅ ꯂꯩꯔꯝꯗꯦ, ꯑꯣꯟꯂꯤ 140 ꯈꯛꯇꯪ ꯂꯩꯔꯝꯃꯤ ꯍꯥꯏꯔꯝꯃꯤ꯫ ꯑꯗꯨꯕꯨ ꯍꯟꯗꯛꯀꯤ 2024 ꯍꯥꯏꯇꯥꯔꯦ, ꯗꯤꯀꯦꯠꯁ ꯑꯃꯁꯤꯗ ꯍꯥꯏꯕ ꯇꯥꯔꯦ, ꯆꯍꯤ 10ꯃꯨꯛꯁꯤꯗ ꯑꯩꯈꯣꯏꯒꯤ 400, ꯑꯩꯈꯣꯏꯒꯤ 81 ꯑꯗꯨꯃꯥꯏꯅ ꯀꯝꯃꯨꯅꯤꯇꯤ ꯔꯦꯗꯤꯑꯣ ꯁ꯭ꯇꯦꯁꯟ ꯂꯩꯕ ꯑꯗꯨꯃꯥꯏꯅ ꯑꯣꯏꯔꯦꯅ ꯍꯥꯏ꯫ ꯑꯗꯨ ꯏꯌꯥꯝꯕ, ꯈ꯭ꯋꯥꯏꯗꯒꯤ ꯅꯨꯡꯉꯥꯏꯖꯕꯗꯤ ꯑꯩꯈꯣꯏ ꯃꯅꯤꯄꯨꯔꯒꯤ ꯑꯣꯏꯅ ꯏꯌꯥꯝꯕꯅ ꯑꯩꯈꯣꯏ ꯀꯝꯃꯨꯅꯤꯇꯤ ꯔꯦꯗꯤꯑꯣ ꯁ꯭ꯇꯦꯁꯟ ꯋꯥꯍꯣꯡ ꯔꯦꯗꯤꯑꯣ ꯑꯗꯨꯅ ꯌꯥꯝꯅ ꯃꯤꯡꯁꯨ ꯌꯥꯝ ꯐꯖꯕ ꯍꯥꯏꯇꯥꯔꯦ, ꯋꯥꯍꯣꯡꯁꯦ꯫ ꯑꯗꯨꯒ ꯃꯁꯤꯃꯒ ꯇꯧꯕꯤꯔꯒ, ꯃꯁꯤ ꯏꯌꯥꯝꯕ ꯑꯣꯏꯅꯗꯤ ꯃꯌꯥꯝꯅꯗꯤ ꯑꯗꯨꯝ ꯈꯜꯂꯝꯕ ꯌꯥꯏꯀꯣ, ꯑꯗꯨꯗꯤ ꯀꯝꯃꯨꯅꯤꯇꯤ ꯔꯦꯗꯤꯑꯣ ꯁ꯭ꯇꯦꯁꯟ ꯑꯃ ꯂꯤꯡꯈꯠꯄꯁꯦ ꯃꯌꯥꯝꯒꯤꯗꯤ ꯌꯥꯝ ꯅꯨꯡꯉꯥꯏꯖꯕ, ꯑꯗꯨꯕꯨ ꯀꯅꯥꯒꯨꯝꯕ ꯃꯤ ꯈꯔ ꯑꯃꯅ ꯑꯩꯈꯣꯏꯒꯤ ꯈꯔ ꯑꯩꯈꯣꯏꯒꯤ ꯅꯦꯒꯦꯇꯤꯚ ꯊꯣꯠꯁ ꯈꯪꯕ ꯍꯥꯏꯕꯅ, ꯑꯁ, ꯄꯩꯁꯥꯒꯤ ꯑꯣꯏꯅ ꯈꯜꯂꯝꯕꯁꯨ ꯌꯥꯏꯀꯣ꯫ ꯃꯁꯤꯗꯤ ꯏꯌꯥꯝꯕ, ꯑꯩꯈꯣꯏꯒꯤ ꯚꯣꯂꯨꯟꯇꯔꯤ ꯍꯥꯏꯕ ꯇꯥꯔꯦꯅꯦ, ꯑꯦꯛꯇꯤꯚꯤꯇꯤꯅꯤ ꯍꯥꯏꯕ ꯇꯥꯔꯦ ꯚꯥꯏ꯫ ꯁꯤꯗꯤ ꯑꯩꯈꯣꯏ ꯁꯝꯅ ꯍꯥꯏꯔꯕꯗ ꯃꯁꯤꯗꯤ ꯑꯩꯈꯣꯏꯒꯤ ꯀꯩ ꯍꯥꯏꯇꯥꯔꯦ, ꯃꯁꯤ ꯑꯌꯥꯝꯕꯅ ꯑꯩꯈꯣꯏꯒꯤ ꯄꯔꯃꯤꯁꯟ ꯄꯤꯔꯤꯕ, ꯑꯩꯈꯣꯏ ꯀꯝꯃꯨꯅꯤꯇꯤ ꯔꯦꯗꯤꯑꯣ ꯁ꯭ꯇꯦꯁꯟ ꯂꯤꯡꯈꯠꯄꯒꯤ ꯄꯔꯃꯤꯁꯟ ꯄꯤꯔꯤꯁꯤꯁꯨ ꯑꯩꯈꯣꯏꯒꯤ ꯅꯣꯠ ꯐꯣꯔ ꯄ꯭ꯔꯣꯐꯤꯠ, ꯑꯩꯈꯣꯏꯒꯤ ꯄ꯭ꯔꯣꯐꯤꯠ ꯑꯣꯔꯒꯅꯥꯏꯖꯦꯁꯟ ꯍꯥꯏꯕ ꯇꯥꯔꯦ꯫ ꯁꯤꯗ ꯑꯩꯈꯣꯏꯒꯤ NGOs, educational institution ꯇꯣꯉꯥꯟ ꯇꯣꯉꯥꯟꯕ ꯃꯌꯥꯝ ꯑꯃꯁꯨ ꯂꯩꯔꯦ꯫ ꯃꯁꯤꯗꯤ ꯑꯩꯈꯣꯏꯒꯤ ꯄ꯭ꯔꯣꯐꯤꯇꯦꯕꯜ ꯑꯣꯏꯕꯁꯨ ꯅꯠꯇꯦ꯫ ꯑꯗꯨꯒ ꯈ꯭ꯋꯥꯏꯗꯒꯤ ꯏꯌꯥꯝꯕ, ꯃꯁꯤꯗ ꯈ꯭ꯋꯥꯏꯗꯒꯤ ꯅꯨꯡꯉꯥꯏꯖꯔꯤꯕꯗꯤ ꯑꯩꯈꯣꯏꯒꯤ ꯂꯣꯀꯦꯜ ꯀꯝꯃꯨꯅꯤꯇꯤꯁ ꯍꯥꯏꯕ ꯇꯥꯔꯦ, ꯈꯔ ꯀꯣꯜꯂꯤꯕ 15 ꯀꯤꯂꯣꯃꯤꯇꯔ, 20 ꯀꯤꯂꯣꯃꯤꯇꯔꯁꯅ ꯀꯣꯜꯂꯤꯕ ꯑꯦꯔꯤꯌꯥꯁꯤꯡꯗ ꯑꯌꯥꯝꯕꯅ ꯑꯩꯈꯣꯏꯒꯤ ꯍꯦꯜꯊꯀꯤꯕꯨ ꯑꯣꯏꯔꯣ, ꯅ꯭ꯌꯨꯇ꯭ꯔꯤꯁꯟꯒꯤꯕꯨ ꯑꯣꯏꯔꯣ, ꯅꯠꯇ꯭ꯔꯒ ꯏꯗꯨꯀꯦꯁꯟꯒꯤꯕꯨ ꯑꯣꯏꯔꯣ, ꯅꯠꯇ꯭ꯔꯒꯅ ꯑꯦꯒ꯭ꯔꯤꯀꯜꯆꯔꯒꯤꯕꯨ ꯑꯣꯏꯔꯣ, ꯑꯦꯠꯂꯤꯁ ꯌꯥꯝꯗ꯭ꯔꯕꯗ 50% ꯑꯣꯐ the content ꯍꯥꯏꯕ ꯇꯥꯔꯦ, ꯃꯁꯤ ꯑꯩꯈꯣꯏꯒꯤ ꯂꯣꯀꯦꯜ ꯀꯝꯃꯨꯅꯤꯇꯤꯒ ꯄꯥꯔꯇꯤꯁꯤꯄꯦꯁꯟ ꯇꯧꯕꯒꯤ ꯑꯗꯨꯒꯨꯝꯕ ꯀ꯭ꯔꯥꯏꯇꯦꯔꯤꯌꯥ ꯃꯌꯥꯝ ꯑꯃꯗꯤ ꯏꯌꯥꯝꯕ ꯍꯣꯏꯅ ꯍꯦꯟꯅ ꯈꯪꯉꯝꯃꯅꯤ꯫ ꯁꯨꯃꯥꯏꯅ ꯂꯩꯒꯗꯕꯅꯤ ꯍꯥꯏꯕ ꯃꯌꯥꯝꯁꯨ ꯄꯜꯂꯤ꯫ ꯑꯗꯨꯕꯨ ꯏꯌꯥꯝꯕꯅ ꯃꯁꯤ ꯄꯨꯝꯅꯃꯛꯁꯦ ꯐꯨꯜꯐꯤꯜ ꯑꯣꯏꯔꯕ ꯃꯇꯨꯡꯗ ꯋꯥꯍꯣꯡ ꯔꯦꯗꯤꯑꯣ ꯑꯃ ꯏꯅꯧ ꯅꯧꯅ ꯑꯩꯈꯣꯏꯒꯤ ꯅꯣꯡꯄꯣꯛ ꯁꯦꯛꯃꯥꯏ ꯍꯥꯏꯕ ꯇꯥꯔꯦ, ꯃꯐꯝ ꯑꯦꯔꯤꯌꯥꯗ ꯑꯗꯨꯃꯥꯏꯅ ꯌꯥꯝꯅ ꯐꯖꯅ ꯁꯛꯀꯥꯏꯔꯛꯄꯁꯦ, ꯃꯁꯤꯒꯤꯗꯃꯛꯇꯁꯨ ꯑꯩꯈꯣꯏꯒꯤ ꯃꯅꯤꯄꯨꯔ ꯄ꯭ꯔꯖꯥꯅ ꯑꯩꯈꯣꯏꯅ ꯐꯪꯗ꯭ꯔꯁꯨ, ꯑꯩꯈꯣꯏꯅ ꯇꯥꯕ ꯐꯪꯗ꯭ꯔꯒꯁꯨ, ꯑꯦꯁ ꯑꯦ ꯀꯩ ꯍꯥꯏꯇꯥꯔꯦ, ꯑꯩꯈꯣꯏꯒꯤ ꯃꯅꯤꯄꯨꯔ ꯁꯤꯇꯤꯖꯦꯟ ꯑꯃ ꯑꯣꯏꯅ ꯑꯗꯨꯛꯀꯤ ꯃꯇꯤꯛ ꯑꯦꯄ꯭ꯔꯤꯁꯤꯌꯦꯁꯟ ꯇꯧꯔꯤ ꯏꯌꯥꯝꯕ꯫ ꯑꯗꯨꯒ ꯈ꯭ꯋꯥꯏꯗꯒꯤ ꯏꯔꯣꯏ ꯂꯣꯏꯅ ꯑꯩꯈꯣꯏꯒꯤ ꯍꯟꯗꯛꯀꯤ ꯑꯦꯁꯦꯝꯕ꯭ꯂꯤꯁꯤꯗ ꯑꯩꯈꯣꯏꯒꯤ ꯂꯦꯕꯔ ꯗꯤꯄꯥꯔꯠꯃꯦꯟ ꯍꯥꯏꯕ ꯇꯥꯔꯦ, ꯃꯄꯨꯡ ꯐꯥꯕ ꯑꯩꯈꯣꯏ ꯂꯣꯏꯁꯤꯡ ꯑꯃ ꯑꯣꯏꯍꯟꯅꯕ ꯍꯥꯏꯗꯅ ꯍꯧꯖꯤꯛ ꯑꯩꯈꯣꯏꯒꯤ ꯆꯠꯊꯔꯤꯕ ꯑꯩꯈꯣꯏꯒꯤ ꯑꯦꯁꯦꯝꯕ꯭ꯂꯤ ꯃꯤꯐꯝꯗꯁꯨ ꯑꯩꯈꯣꯏ ꯀꯨꯞꯅ ꯈꯟꯅꯕꯒꯤ ꯋꯥꯔꯦꯞ ꯀꯌꯥ ꯑꯃ ꯑꯩꯈꯣꯏꯒꯤ ꯁꯣꯁꯤꯌꯦꯜ ꯋꯦꯜꯐꯤꯌꯔ ꯑꯩꯈꯣꯏꯒꯤ ꯃꯤꯅꯤꯁꯇꯔꯁꯨ ꯃꯦꯃꯣꯔꯦꯟꯗꯝ ꯄꯤꯁꯤꯟꯈꯤꯕ ꯀꯌꯥ ꯑꯃ ꯑꯗꯨꯒꯤ ꯁꯨꯝ ꯋꯥꯔꯤ ꯁꯥꯟꯅꯕꯁꯨ ꯇꯥꯏ꯫ ꯃꯁꯤꯒꯤ ꯃꯇꯥꯡꯗ ꯑꯩꯈꯣꯏꯒꯤ ꯂꯦꯕꯔ ꯗꯤꯄꯥꯔꯠꯃꯦꯟꯁꯦ ꯏꯌꯥꯝꯕ, ꯃꯁꯤ ꯑꯩꯈꯣꯏꯅ ꯌꯥꯝꯅ ꯑꯄꯤꯛꯄ ꯁꯦꯛꯁꯟ ꯑꯃꯒꯨꯝꯅꯁꯨ ꯃꯅꯤꯄꯨꯔ ꯒꯣꯔꯃꯦꯟꯅꯁꯨ ꯑꯩꯈꯣꯏꯒꯤ ꯁꯨꯝ ꯎꯕ ꯎꯗꯕꯒꯤ ꯋꯥ ꯅꯠꯇꯅ ꯁꯨꯃꯥꯏꯅ ꯑꯩꯈꯣꯏ ꯃꯤꯌꯥꯝꯅꯁꯨ ꯑꯩꯈꯣꯏꯒꯤ ꯀꯩ ꯍꯥꯏꯇꯥꯔꯦ, ꯈ꯭ꯋꯥꯏꯗꯒꯤ ꯃꯔꯨ ꯑꯣꯏꯔꯤꯕ ꯑꯩꯈꯣꯏꯒꯤ ꯗꯤꯄꯥꯔꯠꯃꯦꯟ ꯑꯃ ꯍꯥꯏꯕ ꯇꯥꯔꯦ, ꯃꯁꯤꯗ ꯑꯩꯈꯣꯏꯒꯤ ꯋꯥꯀꯔꯁꯤꯡꯒꯤ ꯑꯩꯈꯣꯏꯒꯤ ꯁꯦꯐꯒꯥꯔꯗ ꯄꯤꯒꯗꯕ, ꯄ꯭ꯔꯣꯇꯦꯛꯁꯟ ꯄꯤꯒꯗꯕ ꯃꯌꯥꯝ ꯑꯃꯁꯨ ꯌꯥꯎꯔꯤ꯫ ꯑꯗꯨꯅ ꯃꯁꯤꯅ ꯃꯔꯝ ꯑꯣꯏꯔꯒ ꯑꯩꯈꯣꯏꯒꯤ ꯂꯣꯏꯁꯪ ꯑꯁꯦ ꯑꯩꯈꯣꯏꯒꯤ ꯌꯥꯝꯅ ꯃꯔꯨ ꯑꯣꯏꯕ ꯂꯣꯏꯁꯪ ꯑꯃꯁꯨ ꯑꯣꯏꯔꯤ꯫ ꯑꯗꯨ ꯃꯁꯤꯒꯤ ꯃꯇꯥꯡꯗꯁꯨ ꯑꯩꯈꯣꯏꯒꯤ ꯑꯣꯊꯣꯔꯤꯇꯤ ꯍꯥꯏꯕ ꯇꯥꯔꯦ, ꯑꯩꯈꯣꯏꯒꯤ ꯗꯤꯄꯥꯔꯠꯃꯦꯟꯁꯤꯡꯅꯁꯨ ꯑꯩꯈꯣꯏ ꯂꯦꯕꯔ ꯗꯤꯄꯥꯔꯠꯃꯦꯟꯁꯤꯗ ꯌꯥꯝꯅ ꯑꯀꯨꯞꯄ ꯃꯤꯠꯌꯦꯡ ꯆꯪꯍꯟꯅꯤꯡꯉꯤ ꯍꯥꯏꯕꯁꯤꯁꯨ ꯑꯩ ꯊꯝꯖꯒꯦ꯫ ꯑꯗꯨꯒ ꯏꯌꯥꯝꯕ, ꯏꯔꯣꯏ ꯂꯣꯏꯕꯗ ꯑꯩꯈꯣꯏꯅ ꯉꯁꯤ ꯁꯤꯖꯤꯟꯅꯔꯤꯕ ꯃꯣꯕꯥꯏꯜ ꯐꯣꯟꯁ ꯍꯥꯏꯕ ꯇꯥꯔꯦ ꯏꯌꯥꯝꯕ, ꯃꯁꯤ ꯄꯥꯏꯔꯤꯕ ꯃꯤꯑꯣꯏ ꯄꯨꯝꯅꯃꯛ ꯍꯥꯏꯕ ꯇꯥꯔꯦ, ꯈꯪꯕꯗꯤ ꯑꯣꯏꯔꯝꯒꯅꯤ ꯂꯣꯏꯅꯃꯛ꯫ ꯑꯩꯈꯣꯏꯒꯤ ꯃꯣꯕꯥꯏꯜꯁꯦ ꯑꯌꯥꯝꯕꯅ, ꯏꯌꯥꯝꯕ, ꯑꯁꯤ ꯑꯉꯥꯡꯁꯤꯡ, ꯍꯧꯖꯤꯛ ꯏꯟꯈꯠꯂꯛꯄ ꯑꯉꯥꯡꯁꯤꯡ ꯑꯌꯥꯝꯕ ꯂꯣꯏꯅꯃꯛ ꯑꯗꯨꯝ ꯄꯥꯏꯔꯦ, ꯃꯣꯕꯥꯏꯜꯅ ꯊꯦꯝꯃꯦ꯫ ꯃꯃꯥ ꯃꯄꯥꯁꯤꯡꯁꯨ ꯑꯩꯈꯣꯏꯒꯤ ꯊꯕꯛ ꯏꯪꯈꯥꯡꯗ ꯑꯣꯏꯒꯦꯔꯥ, ꯑꯃꯗ ꯑꯣꯏꯒꯦꯔꯥ, ꯈꯔ ꯀꯣꯝꯅꯅꯕ ꯍꯥꯏꯗꯨꯅꯁꯨ, ꯅꯠꯇ꯭ꯔꯒꯅ ꯀꯔꯤꯒꯨꯝꯕ ꯑꯃ ꯑꯣꯏꯔꯒꯁꯨ, ꯑꯗꯣ ꯑꯐꯕꯔꯣꯝꯗ ꯁꯤꯖꯤꯟꯅꯕꯗꯤ ꯀꯔꯤꯁꯨ ꯀꯥꯏꯗꯦ꯫ ꯑꯗꯨꯕꯨ ꯑꯩꯈꯣꯏꯒꯤ ꯃꯣꯕꯥꯏꯜꯁꯤ ꯌꯥꯝꯅ ꯀꯨꯏꯅ ꯄꯥꯏꯕ, ꯏꯌꯥꯝꯕ, ꯁꯝꯅ ꯍꯥꯏꯔꯕꯗ ꯑꯩꯈꯣꯏꯒꯤ ꯃꯣꯕꯥꯏꯜꯒꯤ ꯑꯃ ꯂꯩ, ꯑꯩꯈꯣꯏꯒꯤ ꯁ꯭ꯄꯦꯁꯤꯐꯤꯛ ꯑꯦꯕꯖꯣꯔꯞꯁꯟ ꯔꯦꯠ ꯍꯥꯏꯗꯅ ꯑꯃ ꯂꯩ꯫ ꯃꯁꯤꯁꯦ ꯑꯩꯈꯣꯏꯒꯤ ꯑꯦꯅꯤ ꯃꯣꯕꯥꯏꯜ ꯈꯨꯗꯤꯡꯃꯛꯇ ꯉꯁꯤ ꯑꯩꯈꯣꯏꯒꯤ ꯂꯥꯏꯚ ꯆꯥꯠ ꯂꯩꯕꯤꯔꯤꯕ, ꯅꯠꯇ꯭ꯔꯒ ꯋꯥꯍꯣꯡ ꯔꯦꯗꯤꯑꯣ ꯇꯥꯕꯤꯔꯤꯕ, ꯅꯠꯇ꯭ꯔꯒ ꯗꯥꯏꯃꯟ ꯔꯦꯗꯤꯑꯣ, ꯅꯠꯇ꯭ꯔꯒ ꯇꯣꯉꯥꯟ ꯇꯣꯉꯥꯟꯕ ꯑꯦꯞꯁꯤꯡꯗ ꯇꯥꯕꯤꯔꯤꯕ ꯃꯤꯑꯣꯏ ꯈꯨꯗꯤꯡꯃꯛꯅ ꯑꯗꯨꯝ ꯌꯦꯡꯕ ꯌꯥꯏ꯫ ꯑꯩꯈꯣꯏꯒꯤ *#07# ꯍꯥꯏꯔꯤꯕ ꯅꯝꯕꯔ ꯑꯁꯤꯗ ꯀꯣꯜ ꯇꯧꯕꯤꯔꯒ ꯑꯗꯣꯝ ꯑꯗꯣꯝꯒꯤ ꯃꯣꯕꯥꯏꯜꯒꯤ ꯈ꯭ꯋꯥꯏꯗꯒꯤ ꯃꯔꯨꯑꯣꯏꯕ ꯑꯩꯈꯣꯏꯒꯤ ꯁ꯭ꯄꯦꯁꯤꯐꯤꯛ ꯑꯦꯕꯖꯣꯔꯞꯁꯟ ꯔꯦꯠ, ꯑꯩꯈꯣꯏꯒꯤ ꯁꯥꯔ ꯍꯥꯏꯅ ꯈꯪꯅꯩ, ꯃꯁꯤꯁꯦ ꯀꯌꯥ ꯂꯩꯕꯒꯦ ꯍꯥꯏꯗꯨꯅꯁꯨ ꯌꯦꯡꯕꯤꯌꯨ꯫ ꯃꯁꯤ ꯈ꯭ꯋꯥꯏꯗꯒꯤ ꯃꯔꯨꯑꯣꯏꯅ ꯑꯩꯈꯣꯏꯒꯤ ꯑꯦꯛꯁꯄꯔꯠꯁꯤꯡꯅ ꯍꯥꯏꯕꯗ ꯑꯩꯈꯣꯏꯒꯤ ꯇꯣꯉꯥꯟꯅ ꯍꯦꯗ ꯁꯥꯔ ꯅꯠꯇ꯭ꯔꯒ ꯕꯣꯗꯤ ꯁꯥꯔ ꯍꯥꯏꯅ ꯑꯗꯨꯃꯥꯏꯅ ꯑꯩꯈꯣꯏꯒꯤ ꯇꯥꯏꯄꯤꯀꯦꯜ ꯑꯅꯤ ꯊꯣꯛꯅ ꯈꯥꯏꯗꯣꯛꯏ꯫ ꯃꯁꯤꯅ ꯑꯩꯈꯣꯏꯒꯤ ꯃꯣꯕꯥꯏꯜꯗꯒꯤ ꯄꯤꯊꯣꯛꯂꯤꯕ ꯔꯦꯗꯤꯌꯦꯁꯟ ꯍꯥꯏꯕ ꯇꯥꯔꯦ, ꯃꯁꯤꯗ ꯈ꯭ꯋꯥꯏꯗꯒꯤ ꯃꯔꯨꯑꯣꯏꯅ ꯍꯦꯗ ꯁꯥꯔꯁꯤꯗ ꯅꯠꯇ꯭ꯔꯒ ꯕꯣꯗꯤ ꯁꯥꯔꯁꯤꯗ 1.6 ꯋꯥꯠ ꯄꯔ ꯀꯤꯂꯣꯒ꯭ꯔꯥꯝ ꯍꯥꯏꯕ ꯇꯥꯔꯦ, ꯃꯁꯤꯗꯒꯤ ꯀꯔꯤꯒꯨꯝꯕ ꯍꯦꯟꯈꯤꯕ ꯇꯥꯔꯒꯗꯤ ꯑꯩꯈꯣꯏꯒꯤ ꯁꯝꯅ ꯍꯥꯏꯔꯕꯗ ꯍꯛꯆꯥꯡꯗ ꯑꯗꯨꯛꯀꯤ ꯃꯇꯤꯛ ꯑꯩꯈꯣꯏꯒꯤ ꯍꯖꯥꯔꯠꯁꯦ ꯇꯞ ꯇꯞꯅ ꯑꯣꯏꯔꯛꯄ ꯌꯥꯏ ꯍꯥꯏꯅ ꯍꯥꯏꯔꯤ꯫ ꯑꯗꯨꯒ ꯍꯦꯗ ꯁꯥꯔ ꯍꯥꯏꯁꯤꯅ ꯀꯅꯥꯒꯨꯝꯕ ꯃꯤꯑꯣꯏ ꯑꯃꯅ ꯑꯩꯈꯣꯏꯒꯤ ꯐꯣꯟꯁꯤꯅ ꯀꯨꯏꯅ ꯋꯥꯔꯤ ꯁꯥꯟꯅꯔꯕ ꯃꯇꯝꯗ ꯑꯩꯈꯣꯏꯒꯤ ꯀꯣꯛꯁꯤꯗ, ꯑꯩꯈꯣꯏꯒꯤ ꯅꯥꯀꯣꯡ ꯃꯌꯥꯁꯤꯗ ꯊꯝꯕ ꯃꯇꯝꯗ, ꯃꯗꯨꯗ ꯄꯤꯊꯣꯛꯏꯕ ꯔꯦꯗꯤꯌꯦꯁꯟꯗꯨꯅ ꯀꯨꯏꯅ ꯇꯧꯔꯛꯄ ꯃꯇꯝꯗ ꯃꯁꯤꯅ ꯍꯖꯥꯔꯠ ꯑꯣꯏꯔꯛꯄ꯫ ꯃꯔꯝ ꯑꯗꯨꯅ ꯀꯅꯥꯒꯨꯝꯕ ꯃꯤꯑꯣꯏ ꯑꯃꯅꯁꯨ ꯑꯩꯈꯣꯏꯒꯤ ꯐꯣꯟꯁꯦ ꯀꯨꯏꯅ ꯋꯥꯔꯤ ꯁꯥꯟꯅꯕꯤꯒꯦ ꯍꯥꯏꯕ ꯇꯥꯔꯒꯗꯤ ꯑꯩꯈꯣꯏ ꯑꯦꯅꯤ ꯕ꯭ꯂꯨꯇꯨꯠ ꯅꯠꯇ꯭ꯔꯒꯅ ꯑꯩꯈꯣꯏꯒꯤ ꯀꯔꯤ ꯍꯥꯏꯇꯥꯔꯦ, ꯑꯩꯈꯣꯏꯒꯤ ꯏꯌꯥꯔꯄꯤꯁ ꯅꯠꯇ꯭ꯔꯒ ꯁꯤꯖꯤꯟꯅꯕꯤꯌꯨ꯫ ꯑꯗꯨꯒ ꯑꯩꯈꯣꯏꯒꯤ ꯕꯣꯗꯤ ꯁꯥꯔ ꯍꯥꯏꯅꯁꯨ ꯑꯃ ꯂꯩꯔꯤꯕ ꯉꯁꯥꯏꯒꯤ ꯁꯦꯀꯦꯟ ꯇꯥꯏꯞꯁꯀꯤ ꯀꯩꯅꯣꯁꯤꯅ ꯑꯩꯈꯣꯏꯒꯤ ꯉꯁꯥꯏꯒꯤ ꯃꯣꯕꯥꯏꯜ ꯐꯣꯟꯗꯒꯤ ꯔꯦꯗꯤꯌꯦꯁꯟ ꯄꯤꯊꯣꯛꯏꯕ ꯑꯩꯈꯣꯏ ꯍꯛꯆꯥꯡ ꯄꯨꯝꯅꯃꯛꯇ ꯇꯞ ꯇꯞꯅ ꯑꯩꯈꯣꯏ ꯍꯛꯆꯥꯡꯒꯤ ꯇꯤꯁꯨꯁꯤꯡꯗ ꯇꯞ ꯇꯞꯅ ꯗꯦꯃꯦꯖ ꯑꯣꯏꯔꯛꯄ ꯌꯥꯕ, ꯀꯨꯏꯅ ꯊꯝꯃꯒꯗꯤ ꯑꯩꯈꯣꯏ ꯁꯝꯅ ꯍꯥꯏꯔꯕꯗ ꯈꯣꯡꯒ꯭ꯔꯥꯎ ꯃꯅꯨꯡꯗ ꯍꯥꯞꯄꯒꯨꯝꯕ, ꯑꯩꯈꯣꯏꯒꯤ ꯐꯨꯔꯤꯠꯀꯤ ꯄꯣꯀꯦꯠꯇ ꯍꯥꯞꯄꯛꯄ, ꯑꯗꯒꯤ ꯀꯨꯏꯅ ꯑꯩꯈꯣꯏ ꯁꯨꯝ ꯍꯥꯞꯆꯤꯜꯂꯛꯄ ꯑꯩꯈꯣꯏ ꯃꯣꯕꯥꯏꯜ ꯁꯨꯃꯥꯏꯅ ꯇꯧꯕꯁꯤꯁꯨ ꯑꯩꯈꯣꯏꯒꯤ ꯑꯐꯕ ꯅꯠꯇꯦ꯫ ꯑꯗꯨꯅ ꯃꯔꯝ ꯑꯗꯨꯅ ꯈ꯭ꯋꯥꯏꯗꯒꯤ ꯃꯔꯨꯑꯣꯏꯅ ꯑꯩꯈꯣꯏ ꯃꯣꯕꯥꯏꯜ ꯁꯤꯖꯤꯟꯅꯕ ꯃꯇꯝꯗ ꯈ꯭ꯋꯥꯏꯗꯒꯤ ꯃꯔꯨꯑꯣꯏꯅ ꯑꯩꯈꯣꯏꯅ ꯈꯪꯒꯗꯕꯁꯦ ꯃꯣꯕꯥꯏꯜꯁꯦ ꯀꯃꯥꯏꯅ ꯇꯧꯔꯒ ꯁꯤꯖꯤꯟꯅꯅꯤ, ꯃꯇꯧ ꯀꯔꯝꯅ ꯁꯤꯖꯤꯟꯅꯒꯗꯒꯦ ꯍꯥꯏꯕꯁꯤꯁꯨ ꯑꯩꯈꯣꯏꯒꯤ ꯂꯩꯔꯤꯕ ꯍꯥꯏꯕ ꯇꯥꯔꯦ, ꯑꯩꯈꯣꯏ ꯃꯤꯌꯥꯝ ꯄꯨꯝꯅꯃꯛꯅ ꯌꯥꯝꯅ ꯈꯪꯕ ꯗꯔꯀꯥꯔ ꯑꯣꯏ ꯍꯥꯏꯕꯁꯦ ꯍꯥꯏꯖꯔꯒꯦ ꯏꯌꯥꯝꯕ, ꯇꯦꯟꯁꯤꯟꯖꯔꯒꯦ ꯏꯌꯥꯝꯕ꯫ Thank you, ꯆꯥꯟ꯫ ꯊꯥꯒꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯃꯤꯡꯒ ꯂꯩꯐꯝꯒ ꯍꯥꯏꯕꯤꯌꯨ꯫ ꯖꯤꯔꯤꯗꯒꯤ ꯏꯕꯦꯇꯣꯝꯕꯤꯅꯦ ꯁꯥꯔ꯫ ꯇꯥꯛꯄꯤꯌꯨ ꯃꯦꯗꯥꯝ, ꯀꯔꯤ ꯋꯥꯐꯝ ꯊꯝꯕꯤꯅꯤꯡꯕ, ꯀꯔꯤ ꯀꯔꯤ ꯍꯥꯏꯕꯤꯅꯤꯡꯉꯤ? ꯉꯁꯤꯒꯤ ꯄꯨꯛꯅꯤꯡꯒꯤ ꯄꯥꯔꯣꯜꯁꯤꯗ ꯄꯨꯛꯅꯤꯡꯒꯤ ꯑꯣꯏꯕ ꯋꯥꯐꯝ ꯑꯃꯅꯤꯗ ꯊꯝꯖꯒꯦ ꯁꯥꯔ꯫ ꯍꯥꯏꯕꯤꯌꯨ꯫ ꯍꯧꯖꯤꯛꯁꯦ ꯑꯩꯁꯦ ꯆꯍꯤ 53 ꯁꯨꯔꯦꯀꯣ ꯁꯥꯔ꯫ ꯑꯗꯣ ꯍꯧꯖꯤꯛꯇ ꯑꯩꯈꯣꯏꯁꯦ, ꯑꯩꯁꯦ ꯏꯆꯥ ꯅꯤꯄꯥ ꯑꯅꯤ ꯂꯩꯌꯦ꯫ ꯏꯆꯥ ꯅꯤꯄꯥ ꯑꯅꯤꯁꯦ ꯌꯣꯛꯂꯛꯈ꯭ꯔꯦ ꯑꯉꯥꯡ ꯑꯣꯏꯔꯤꯉꯩꯗꯒꯤꯀꯣ꯫ ꯑꯗꯣ ꯉꯁꯤꯒꯤ ꯄꯨꯛꯅꯤꯡ ꯋꯥꯔꯣꯜ ꯇꯥꯏꯁꯤꯗ ꯑꯃꯨꯛ ꯑꯉꯥꯡ ꯄꯤꯛꯅ ꯆꯦꯜꯂꯤꯕ ꯃꯌꯥꯝꯁꯨ ꯁꯨꯝ ꯇꯥꯕꯤꯔꯤꯀꯣ꯫ ꯑꯗꯩꯗꯨꯗ ꯑꯩꯅ ꯊꯦꯡꯅꯖꯔꯛꯄ ꯈꯔ ꯁꯨꯝ ꯁꯤꯌꯥꯔ ꯇꯧꯅꯤꯡꯕ꯫ ꯍꯥꯏꯕꯤꯌꯨ꯫ ꯑꯩꯈꯣꯏꯒꯤ ꯑꯉꯥꯡ ꯑꯍꯥꯟꯕꯒꯤ ꯂꯥꯏꯔꯤꯛ ꯇꯝꯕ ꯊꯥꯕꯁꯦ, ꯐꯥꯔꯁ ꯑꯍꯥꯟꯕ ꯑꯉꯥꯡꯁꯦ ꯌꯥꯝ ꯄꯤꯛ ꯄꯤꯛ ꯊꯥꯒꯜꯂꯦ, ꯃꯃꯥꯁꯤꯡꯅ ꯈꯪꯗꯕꯒꯤ꯫ ꯑꯩꯁꯨ ꯃꯗꯨꯒꯤ ꯑꯋꯥꯕꯗꯨ ꯊꯦꯡꯅꯈꯤ꯫ ꯏꯆꯥ ꯅꯤꯄꯥ ꯑꯍꯟꯁꯤꯅ 4ꯗ ꯊꯥꯕ, ꯑꯇꯣꯝꯕꯁꯤꯅ 5ꯗ ꯊꯥꯕ꯫ ꯑꯅꯤꯗꯨꯒꯤ ꯈꯦꯠꯅꯕꯗꯣ ꯌꯥꯝ ꯐꯖꯅ ꯈꯪꯈꯤꯕ ꯍꯥꯏꯇꯥꯔꯦ꯫ ꯑꯗꯨꯅ ꯍꯧꯖꯤꯛꯀꯤ ꯑꯉꯥꯡ ꯁ꯭ꯀꯨꯜ ꯊꯥꯕ ꯀꯥꯟꯗ ꯃꯣꯏꯅ ꯌꯥꯕꯤ ꯌꯥꯕꯤꯗꯕꯗꯤ ꯈꯪꯗ꯭ꯔꯦ, ꯆꯍꯤ 5 ꯐꯥꯔꯀꯥꯟꯗ ꯊꯥꯍꯟꯅꯤꯡꯕ ꯍꯥꯏꯇꯥꯔꯦꯅꯦ, ꯌꯨꯝꯗ ꯂꯣꯏ ꯍꯩꯔꯀꯥꯟꯗ꯫ ꯑꯗꯨꯅ ꯌꯥꯝꯅ ꯀꯣꯟꯅ ꯑꯉꯥꯡꯗ ꯅꯨꯡꯉꯥꯏꯔꯛꯑꯦ꯫ ꯅꯔꯁꯔꯤꯗꯗꯤ ꯂꯥꯏꯅ ꯆꯠꯂꯝꯃꯒ ꯀꯣꯏꯁꯟ ꯑꯟꯁꯥꯔ ꯂꯥꯛꯄ ꯃꯇꯝꯗ ꯑꯉꯥꯡꯁꯤꯅ ꯋꯥꯕꯁꯦ꯫ ꯑꯗꯨꯅ ꯍꯧꯖꯤꯛꯀꯥꯟꯗ ꯑꯃꯨꯛꯃꯨꯛ ꯈꯜꯂꯦ, ꯏꯆꯥꯁꯦ ꯃꯥꯡꯍꯟꯕꯗ ꯑꯩꯁꯨ ꯌꯥꯎꯏꯀꯣꯅ꯫ ꯑꯉꯥꯡ ꯑꯍꯟꯁꯤꯅ ꯂꯥꯏꯔꯤꯛꯁꯦ ꯈꯔ ꯋꯥꯕ, ꯑꯇꯣꯝꯕꯁꯤꯒ ꯑꯅꯤꯁꯤ ꯈꯦꯠꯅꯕꯁꯦ ꯁꯨꯝ ꯎꯔꯛꯄꯗ, ꯁꯨꯝ ꯊꯦꯡꯅꯖꯔꯛꯄꯗ ꯁꯨꯝ ꯁꯤꯌꯥꯔ ꯇꯧꯅꯤꯡꯕꯅꯦ ꯁꯥꯔ꯫ ꯍꯧꯖꯤꯛꯀꯤ ꯀꯩꯅꯣ ꯑꯉꯥꯡꯁꯤꯡꯗ꯫ ꯑꯗꯨꯒ ꯁ꯭ꯀꯨꯜ, ꯍꯧꯖꯤꯛ ꯄ꯭ꯔꯥꯏꯚꯦꯠ ꯁ꯭ꯀꯨꯜ ꯃꯌꯥꯝ ꯊꯣꯛꯂꯛꯏꯁꯦ, ꯁꯤꯅ ꯆꯍꯤ 5 ꯁꯨꯗ꯭ꯔꯤꯉꯩꯗ ꯑꯦꯗꯃꯤꯁꯟꯁꯦ ꯂꯧꯕꯤꯗ꯭ꯔꯒꯗꯤ ꯑꯃꯨꯛ ꯍꯦꯟꯅꯁꯨ ꯐꯒꯗ꯭ꯔꯥ ꯍꯥꯏꯅ ꯁꯨꯝ ꯄꯨꯛꯅꯤꯡꯗ ꯈꯟꯖꯕ ꯍꯥꯏꯇꯥꯔꯦ꯫ ꯆꯍꯤ 2.5ꯗꯒꯤ ꯐꯥꯎ ꯁꯨꯝ ꯁ꯭ꯀꯨꯜ ꯆꯠꯄ ꯊꯦꯡꯅꯖꯩꯌꯦꯕꯀꯣ꯫ ꯍꯣꯏ, ꯌꯥꯝ ꯉꯟꯃꯜꯂꯦꯅ ꯍꯥꯏꯕꯒꯤ ꯋꯥꯐꯝꯅꯤ꯫ ꯑꯗꯣ 5ꯁꯨ ꯑꯗꯨꯝ ꯊꯦꯡꯉꯦꯅ ꯍꯥꯏꯕ ꯂꯩꯗ, ꯃꯗꯨ ꯑꯦꯛꯁꯄꯔꯠ ꯃꯌꯥꯝꯅ꯫ ꯑꯗꯣ ꯍꯧꯖꯤꯛꯇꯤ ꯅꯣ ꯁ꯭ꯀꯨꯜ ꯕꯦꯒ, ꯁ꯭ꯀꯨꯜ ꯕꯦꯒ ꯌꯥꯎꯗꯅ ꯂꯥꯏꯔꯤꯛ ꯇꯝꯕꯤꯕꯒꯤ ꯑꯇꯣꯞꯄ ꯂꯝꯁꯤꯡ ꯍꯥꯏꯕ ꯇꯥꯔꯦ, ꯆꯥꯎꯈꯠ ꯆꯥꯎꯈꯠꯄ ꯂꯝꯗꯁꯤꯡꯗ ꯑꯗꯨꯝ ꯂꯥꯏꯔꯤꯛ ꯌꯥꯎꯗꯅ ꯑꯗꯨꯝ ꯑꯉꯥꯡꯁꯦ ꯑꯗꯨꯝ ꯇꯧꯍꯟꯕꯁꯨ ꯑꯗꯨꯝ ꯂꯩꯌꯦ꯫ ꯁꯤꯅ ꯌꯥꯝ ꯑꯦꯗꯚꯥꯟꯁ ꯑꯣꯏꯅꯁꯨ ꯑꯗꯨꯝ ꯍꯥꯏ꯫ ꯂꯥꯏꯔꯤꯛ ꯃꯌꯥꯝ ꯄꯨꯔ ꯑꯩꯈꯣꯏ ꯁ꯭ꯋꯥꯏꯗ ꯇꯧꯔꯤꯁꯤꯕꯨꯗꯤ ꯁꯤ ꯅꯠꯇꯕ ꯍꯥꯏꯇꯥꯔꯦ꯫ ꯑꯌꯥꯝꯕ ꯆꯍꯤ 5, 6, 7 ꯐꯥꯎ ꯇꯦꯛꯁꯕꯨꯛꯁꯦ ꯁꯨꯡꯌꯥꯎ ꯌꯥꯎꯗꯕ꯫ ꯑꯉꯥꯡ ꯃꯌꯥꯝ ꯐꯝꯍꯜꯂꯒ ꯆꯍꯤ 2.5ꯃꯨꯛꯀ ꯁꯨꯔꯛꯄꯗꯨꯗ ꯑꯉꯥꯡꯁꯤꯡꯗꯨꯗ ꯃꯣꯏ ꯀꯩꯗꯧꯅꯤ? ꯆꯥꯕ, ꯆꯣꯀ꯭ꯂꯦꯠ ꯆꯥꯕ, ꯃꯣꯕꯥꯏꯜ ꯐꯣꯟ ꯌꯦꯡꯕ, ꯑꯗꯩ ꯑꯍꯥꯎꯕ ꯆꯥꯕ, ꯃꯃꯥ ꯃꯄꯥꯒꯤ ꯃꯇꯨꯡꯗ ꯎꯔ ꯆꯍꯤ 5 ꯐꯥꯗꯅ ꯁꯨꯝ ꯂꯩꯌꯦꯅ ꯍꯥꯏꯕꯗꯣ, ꯂꯥꯏꯔꯤꯛ ꯂꯥꯏꯁꯨ ꯇꯝꯕꯤꯕ ꯃꯌꯥꯝ ꯍꯥꯏꯕ ꯇꯥꯏꯀꯣ, ꯑꯉꯥꯡꯁꯤꯡꯒꯤꯁꯤꯡꯅ ꯃꯣꯏꯅꯗꯤ ꯃꯗꯨ ꯑꯉꯥꯡꯁꯤꯡꯗ ꯌꯥꯝꯅ ꯊꯤꯟꯊꯍꯜꯂꯤ ꯍꯥꯏꯌꯦ ꯃꯣꯏꯅꯗꯤ ꯑꯃꯨꯛ꯫ ꯍꯣꯏ, ꯌꯥꯝ ꯉꯟꯅ ꯂꯥꯏꯔꯤꯛ ꯆꯍꯤ 2.5ꯗꯨꯗ ꯕꯔꯗꯟ ꯃꯌꯥꯝ ꯄꯤꯕꯗꯨꯗꯤ ꯐꯠꯇꯦ, ꯁꯦꯝꯗꯣꯛꯅꯤꯡꯉꯥꯏꯗꯤ ꯃꯌꯥꯝ ꯂꯩ ꯍꯥꯏꯇꯥꯔꯦ꯫ ꯑꯗꯣ ꯃꯤꯒꯤ ꯁ꯭ꯀꯨꯜꯁꯤꯡꯗ ꯇꯧꯔꯤꯗꯤ ꯁ꯭ꯃꯥꯔꯠ ꯀ꯭ꯂꯥꯁꯇ ꯑꯆꯧꯕ ꯕꯣꯔꯗ ꯊꯝꯈ꯭ꯔꯅꯤ, ꯑꯦꯟꯗ꯭ꯔꯣꯏꯗ ꯑꯣꯏꯕ ꯀꯩꯅꯣꯁꯤꯡ, ꯑꯦꯄꯜ ꯑꯃ ꯊꯣꯛꯍꯜꯂꯅꯤ, ꯑꯗꯒꯤ "Look, boys and girls, what is this?" ꯍꯥꯏꯗꯣꯏꯅꯦ꯫ ꯃꯣꯏ ꯈꯪꯗꯕꯅꯤ, ꯃꯣꯏꯗꯤ ꯑꯃꯨꯛꯐꯥꯎ ꯎꯗꯕꯅꯤꯅ꯫ ꯍꯣꯏ, ꯃꯌꯨꯝꯗꯒ ꯑꯦꯄꯜ ꯆꯥꯕꯗ ꯈꯤꯇꯪ ꯈꯪꯕꯗꯗꯤ, "ꯁꯤ ꯑꯦꯄꯜꯒ" ꯍꯥꯏꯕꯁꯨ ꯌꯥꯎꯔꯤꯅꯦ꯫ ꯑꯗ ꯑꯦꯄꯜ ꯍꯥꯏꯅ ꯑꯩꯈꯣꯏ ꯁꯤꯗꯗꯤ ꯑꯦꯄꯜ ꯍꯥꯏꯔꯒ ꯑꯗꯨꯝ ꯑꯦꯄꯜ ꯑꯁꯤ ꯃꯦꯟ ꯇꯥꯗꯦ, ꯍꯧꯖꯤꯛꯐꯥꯎ ꯍꯩꯇꯨꯞ ꯍꯥꯏꯔꯤꯅꯦ꯫ ꯑꯗꯨꯝ ꯍꯟꯕꯗꯗꯤ "A four apple", ꯁꯦꯝꯅꯤ ꯑꯗꯨ ꯁꯨꯝ ꯍꯥꯏꯗꯦ, "A four apple", ꯍꯩꯇꯨꯞ ꯑꯅ ꯑꯗꯨꯝ ꯍꯥꯏꯗꯥꯏꯅꯦ꯫ ꯑꯗꯣ ꯑꯉꯥꯡ ꯑꯣꯏꯔꯤꯉꯩꯗ ꯑꯩꯗꯤ ꯀꯟꯐ꯭ꯌꯨꯖ ꯑꯗꯨꯝ ꯆꯠꯂꯤ, ꯀꯔꯤ ꯁꯦꯝ ꯍꯩꯇꯨꯞ ꯍꯥꯏꯁꯤꯕꯨ ꯀꯥꯏꯅ ꯑꯗꯨꯝ ꯀꯟꯐ꯭ꯌꯨꯖ ꯆꯠꯂꯛꯄꯗꯣ ꯑꯗꯨꯝ ꯇꯧꯋꯤ꯫ ꯍꯧꯖꯤꯛꯇꯤ "A for apple, B for ball" ꯑꯅ ꯍꯥꯏꯔꯝꯕꯗꯨ ꯑꯣꯟꯊꯣꯛꯑꯒꯐꯥꯎ ꯂꯩꯔꯦ ꯍꯥꯏꯇꯥꯔꯦ꯫ ꯍꯥꯏꯕ ꯌꯥꯕꯁꯦ, ꯑꯣꯔ Bꯅ ꯍꯧꯕꯁꯦ ꯕꯣꯜ ꯈꯛꯇꯪ ꯍꯥꯏꯕ ꯌꯥꯕ ꯂꯥꯏꯔꯤꯛꯇ ꯑꯣꯏꯔꯒꯁꯨ, ꯃꯌꯥꯝ ꯑꯁꯤꯒꯨꯝꯕꯁꯦ ꯇꯤꯆꯤꯡ ꯃꯦꯊꯣꯗꯁꯤꯡꯁꯦ ꯑꯉꯛꯄꯗ ꯂꯥꯏꯔꯤꯛꯁꯦ ꯑꯝꯇ ꯁꯨꯡꯌꯥꯎ ꯌꯥꯎꯗꯅ ꯂꯥꯏꯔꯤꯛ ꯇꯥꯛꯈꯠꯂꯛꯑꯕꯅꯦꯕ꯫ ꯁꯥꯟꯅ ꯁꯥꯟꯅ ꯁꯥꯟꯅꯅ ꯂꯥꯏꯔꯤꯛ ꯇꯥꯛꯈꯠꯂꯒ ꯃꯣꯏꯒꯤ ꯋꯥꯈꯜ ꯂꯧꯁꯤꯡꯁꯦ ꯃꯌꯥꯝ ꯑꯃ ꯍꯦꯟꯒꯠꯍꯟꯕ ꯍꯥꯏꯇꯥꯔꯦ꯫ ꯑꯗꯨꯕꯨ ꯍꯣꯏ, ꯃꯗꯩꯗ ꯂꯥꯏꯔꯤꯛ ꯇꯦꯛꯁ ꯕꯨꯛ ꯄꯣꯟꯗꯅ ꯍꯣꯝꯋꯥꯔꯛ ꯇꯧꯔꯣ, ꯑꯗꯨ ꯇꯧꯔꯣ, ꯂꯥꯏꯔꯤꯛ ꯑꯊꯥ ꯑꯊꯥꯕꯗꯣ ꯅꯪꯒꯟꯗ ꯄꯣꯍꯜꯂꯒ ꯑꯉꯥꯡꯁꯤꯡꯅ ꯍꯨꯃꯥꯡ ꯆꯤ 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 ꯀꯥꯔꯒ ꯇꯧꯕꯗꯣ꯫ ꯍꯣꯏ, ꯑꯩꯈꯣꯏꯒꯤ ꯂꯤꯕꯤꯡ ꯑꯣꯐ ꯁ꯭ꯇꯥꯏꯜ, ꯑꯩꯈꯣꯏꯅ ꯂꯩꯔꯤꯕ ꯃꯑꯣꯡ, ꯑꯩꯈꯣꯏꯅ ꯆꯥꯔꯤ ꯊꯛꯏꯕ ꯇꯧꯔꯤꯕ ꯃꯌꯥꯝꯁꯤꯒꯗꯤ ꯆꯥꯟꯅꯗꯕꯗꯤ ꯌꯥꯏ꯫ ꯇꯧꯕꯗꯗꯤ꯫ ꯑꯦꯅꯤꯋꯦ, ꯊꯥꯒꯠꯆꯔꯤ ꯃꯦꯗꯥꯝꯒꯤꯁꯨ ꯍꯥꯏꯐꯝ꯫ ꯀꯔꯤ ꯀꯔꯤ ꯆꯤꯊꯕ ꯃꯦꯗꯥꯝ ꯂꯩꯕꯤꯔꯤ? ꯀꯔꯤ ꯀꯔꯤ ꯍꯥꯏꯕꯤꯅꯤꯡꯕ ꯂꯩꯕꯤꯔꯤ? ꯑꯗꯨꯅꯦ ꯁꯥꯔ, ꯑꯩꯁꯦ ꯑꯪꯒꯟꯋꯥꯗꯤꯒꯤ ꯍꯦꯜꯄꯔ ꯑꯃꯁꯨ ꯑꯣꯏꯖꯕꯅꯦꯕꯀꯣ꯫ ꯑꯗꯣ ꯍꯧꯖꯤꯛꯁꯦ ꯄꯤꯛꯅ ꯑꯉꯥꯡꯁꯤꯡꯁꯦ ꯂꯣꯏ ꯊꯥꯗꯣꯛꯈꯤꯕꯅ ꯃꯔꯝ ꯑꯣꯏꯔꯒ ꯑꯪꯒꯟꯋꯥꯗꯤꯗꯁꯨ ꯁꯨꯝ ꯑꯋꯥꯕꯁꯦ ꯑꯣꯏ꯫ ꯍꯧꯖꯤꯛꯁꯦ ꯁꯥꯇ꯭ꯔꯁꯦ ꯂꯩꯇꯦ꯫ ꯌꯥꯝ ꯆꯨꯝꯃꯤ꯫ ꯑꯪꯒꯟꯋꯥꯗꯤꯒꯤꯗꯤ ꯀꯨꯝꯍꯩ ꯑꯣꯏꯔꯦ꯫ ꯑꯪꯒꯟꯋꯥꯗꯤꯗ ꯇꯝꯃ ꯂꯥꯏꯔꯤꯛ ꯍꯩꯔꯛꯀꯅꯦꯅ ꯃꯃꯥ ꯃꯄꯥꯅꯁꯨ ꯊꯥꯖꯕ ꯂꯩꯇꯕꯅꯤꯅ, ꯑꯗꯨꯝ ꯑꯪꯒꯟꯋꯥꯗꯤꯗ ꯊꯥꯅꯕꯁꯨ ꯂꯩꯇ꯭ꯔꯦ꯫ ꯑꯪꯒꯟꯋꯥꯗꯤꯁꯨ ꯍꯧꯖꯤꯛꯀꯥꯟꯗꯤ ꯐꯣꯟ ꯇꯧꯗꯅ ꯋꯥꯠꯁꯑꯦꯞꯇ, ꯑꯗꯒꯤꯗꯤ ꯑꯗꯨ ꯇꯧꯔꯣ, ꯑꯗꯥ ꯇꯧꯔꯣ, ꯍꯧꯖꯤꯛꯇꯤ ꯑꯔꯣꯏꯕꯤꯗ ꯑꯣꯏꯔꯦ ꯍꯥꯏꯇꯥꯔꯦꯅꯦ, ꯌꯥꯝ ꯆꯦꯛꯁꯤꯟꯈꯤꯕꯗꯣ꯫ ꯍꯣꯏ, ꯑꯗꯨꯃꯥꯏꯅ ꯊꯥꯒꯠꯆꯔꯤ, ꯇꯧꯋꯦ꯫ ꯊꯥꯒꯠꯆꯔꯤ꯫ ꯑꯩꯈꯣꯏꯅ ꯑꯗꯨꯝ ꯇꯥꯛꯆꯩ, ꯑꯉꯥꯡ ꯃꯆꯥꯁꯤꯡꯁꯦ꯫ ꯑꯗꯣ ꯑꯩ ꯊꯦꯡꯅꯖꯕꯗꯣ ꯁꯨꯝ ꯍꯥꯏꯕꯅꯦ, ꯌꯥꯝ ꯊꯥꯒꯠꯆꯔꯤ, ꯊꯥꯒꯠꯆꯔꯤ ꯃꯦꯗꯥꯝ, ꯀꯩꯁꯨ ꯀꯥꯏꯕ ꯂꯩꯇꯦ꯫ ꯑꯗꯣ ꯍꯧꯖꯤꯛꯀꯥꯟꯗꯤ ꯑꯅꯧꯕ ꯇꯦꯛꯅꯣꯂꯣꯖꯤ ꯍꯥꯏꯇꯥꯔꯦ, ꯍꯣꯏ, ꯃꯤꯒꯤ ꯇꯦꯛꯅꯣꯂꯣꯖꯤꯗꯣ ꯑꯩꯈꯣꯏ ꯁ꯭ꯋꯥꯏꯗ ꯂꯩꯔꯕ꯭ꯔꯥ? ꯑꯩꯈꯣꯏ ꯁ꯭ꯋꯥꯏꯗ ꯇꯧꯔꯤꯁꯤꯗꯤ, ꯁ꯭ꯀꯨꯜ ꯐꯥꯎꯕꯗ ꯑꯗꯨꯝ ꯄꯨꯠ ꯐꯥꯎꯗꯣꯛꯑꯒ ꯁꯣꯝ ꯃꯉꯛ ꯂꯤꯊꯣꯛꯑꯒ ꯆꯠꯄ ꯌꯥꯕ ꯃꯌꯥꯝ ꯌꯥꯎꯔꯤ꯫ ꯁꯟ ꯀꯨꯜꯂꯝꯃꯒ ꯁꯟ ꯇꯥꯟꯊꯣꯛꯑ ꯂꯥꯏꯔꯤꯛ ꯇꯝꯕꯒꯤ ꯑꯗꯨꯐꯥꯎꯗ ꯐꯤꯕꯝꯗ ꯂꯩꯕ ꯃꯌꯥꯝ ꯌꯥꯎꯏ ꯍꯥꯏꯇꯥꯔꯦ꯫ ꯑꯗꯣ ꯑꯁꯦꯡꯕꯗꯤ ꯁ꯭ꯀꯨꯜ ꯍꯥꯏꯁꯤ ꯀꯗꯥꯏꯕꯨ ꯀꯧꯏ? ꯁ꯭ꯀꯨꯜ ꯑꯗꯨ ꯀꯔꯝꯕꯅꯣ? ꯑꯉꯥꯡꯁꯤꯡꯅ ꯇꯝꯃꯤꯅ ꯀꯔꯝꯕꯅꯣ? ꯁ꯭ꯀꯨꯜ ꯑꯅ ꯑꯩꯈꯣꯏ ꯁꯤꯗꯗꯤ ꯁ꯭ꯀꯨꯜ ꯑꯁꯤ ꯀꯗꯥꯏꯕꯨ ꯀꯧꯏ ꯍꯥꯏꯔꯒ ꯃꯤꯠꯇꯨ ꯊꯣꯛ ꯎꯏꯁꯟꯀꯥꯟꯗ ꯄ꯭ꯔꯥꯏꯚꯦꯠ ꯁ꯭ꯀꯨꯜ ꯑꯣꯏꯅ ꯂꯣꯏ ꯎꯏꯗꯅ꯫ ꯑꯗꯨꯒꯤ ꯋꯥꯅꯦꯕ꯫ ꯑꯗꯨ ꯗꯦꯜꯂꯤꯗꯗꯤ ꯄ꯭ꯔꯥꯏꯚꯦꯠ ꯁ꯭ꯀꯨꯜ ꯃꯨꯊꯠꯂꯒ ꯁꯔꯀꯥꯔꯒꯤ ꯁ꯭ꯀꯨꯜꯅ ꯍꯦꯟꯅ ꯆꯥꯎꯈꯠꯍꯟꯕ꯫ ꯑꯗ ꯁꯔꯀꯥꯔꯒꯤ ꯁ꯭ꯀꯨꯜꯗ ꯑꯔꯣꯏꯕꯤꯗ ꯁ꯭ꯋꯤꯃꯤꯡ ꯄꯨꯜꯒ ꯊꯝꯗꯅ, ꯑꯗꯩ ꯐꯤꯕꯝ ꯌꯥꯝ ꯆꯥꯅ ꯌꯥꯝ ꯇꯧꯈꯤꯕꯒ ꯃꯃꯤꯡ ꯆꯠꯄꯩ ꯋꯥ ꯌꯥꯝ ꯂꯩ ꯍꯥꯏꯇꯥꯔꯦ꯫ ꯑꯦꯅꯤꯋꯦ, ꯃꯣꯏ ꯑꯗꯥꯏ ꯇꯧꯔꯦꯅ ꯑꯩꯈꯣꯏ ꯁ꯭ꯋꯥꯏꯗ ꯉꯝꯗ꯭ꯔꯒꯗꯤ ꯊꯕꯛ ꯑꯣꯏꯅ ꯑꯣꯟꯊꯣꯛꯄꯗꯀꯣ꯫ ꯑꯗ ꯁ꯭ꯀꯨꯜ ꯕꯦꯒ ꯁꯨꯡꯌꯥꯎ ꯌꯥꯎꯗꯕ꯫ ꯑꯗꯨꯅ ꯆꯅꯦ ꯂꯥꯡꯕꯅꯁꯨ ꯍꯥꯏꯔꯤ, ꯁ꯭ꯋꯥꯏꯗꯗꯤ ꯇꯤꯐꯤꯟꯁꯨ ꯖꯪ ꯑꯗ ꯄꯨꯕ ꯌꯥꯗꯦꯅ ꯍꯥꯏꯁꯦ ꯑꯆꯨꯝꯕꯅꯤ꯫ ꯑꯗꯨꯒ ꯆꯍꯤ 5 ꯉꯥꯏ ꯂꯩꯕꯁꯦ, ꯃꯁꯤ ꯑꯃꯨꯛꯇꯤ ꯍꯧꯖꯤꯛꯇꯤ ꯊꯦꯡꯉꯦꯅ ꯑꯃꯨꯛ ꯍꯥꯏ, ꯃꯣꯏꯒꯤ ꯏꯖꯨꯀꯦꯁꯟꯅꯤꯁ ꯃꯌꯥꯝꯅꯀꯣ, ꯁꯤ ꯑꯃꯨꯛ ꯊꯦꯡꯉꯦꯅ ꯑꯃꯨꯛ ꯍꯥꯏꯕꯁꯨ ꯂꯩ꯫ ꯂꯔꯅꯤꯡ ꯁ꯭ꯇꯦꯖꯁꯦ, ꯑꯉꯥꯡꯁꯤꯡꯁꯦ ꯑꯩꯈꯣꯏ ꯂꯥꯏꯔꯤꯛꯇꯨ A B Cꯅ ꯂꯣꯏ ꯇꯥꯛꯄꯤꯌꯨ ꯍꯥꯏꯕ ꯅꯠꯇꯕ, ꯃꯌꯥꯝ ꯑꯃ ꯍꯥꯏꯇꯥꯔꯦ꯫ ꯍꯧꯖꯤꯛꯇꯤ ꯑꯉꯥꯡꯗꯣ ꯑꯗꯨꯝ ꯈꯪꯕꯤꯔ, ꯑꯉꯥꯡ ꯊꯦꯝꯕꯗ ꯑꯝꯇ ꯌꯦꯡꯕꯤꯌꯨꯅꯦ, ꯑꯦꯟꯗ꯭ꯔꯣꯏꯗ ꯐꯣꯟꯗꯣ ꯄꯥꯏꯔ ꯑꯉꯥꯡꯗꯣ ꯁꯨꯃꯥꯏꯅ ꯇꯧꯔ ꯐꯃꯨꯡꯗꯣ ꯁꯨꯃꯥꯏꯅ ꯇꯧ ꯂꯩꯔꯝꯃꯦ, ꯐꯣꯟꯗꯣ ꯃꯨꯜꯂꯨꯕꯗ ꯑꯉꯥꯡꯗꯣ ꯀꯞꯄꯦꯕ꯫ ꯑꯗꯣ ꯍꯣꯏ, ꯑꯉꯥꯡꯗꯨꯅ ꯁꯨꯃꯥꯏꯅ ꯐꯣꯟ ꯄꯥꯏꯔꯒ ꯑꯅꯛꯄ ꯔꯦꯟꯖꯇ ꯌꯦꯡꯉꯒ ꯂꯩꯕꯗꯣ, ꯑꯗꯣ ꯑꯉꯥꯡꯗꯨꯗꯗꯤ ꯑꯆꯧꯕ ꯆꯩꯊꯦꯡ ꯑꯃꯅꯤ ꯍꯥꯏꯇꯥꯔꯦ꯫ ꯑꯗꯣ ꯐꯣꯟꯒꯤ ꯀꯥꯟꯅꯕꯁꯨ ꯂꯩ, ꯃꯥꯡꯖꯕꯁꯨ ꯂꯩ, ꯑꯗꯨ ꯃꯌꯥꯝ ꯄꯨꯝꯅꯃꯛꯇꯣ꯫ ꯑꯗꯨꯕꯨ ꯑꯩꯈꯣꯏ ꯁꯤꯗꯗꯤ ꯂꯝꯕꯤ ꯊꯣꯡ ꯐꯪꯉꯦ, ꯂꯝꯕꯤ ꯊꯣꯡ ꯐꯪꯉꯤ ꯌꯥꯗꯦ, ꯏꯖꯨꯀꯦꯁꯟ ꯐꯪꯉꯤ ꯌꯥꯗꯦ, ꯏꯁꯤꯡ ꯐꯪꯉꯤ ꯌꯥꯗꯦ, ꯍꯦꯜꯊ ꯐꯪꯉꯤ ꯌꯥꯗꯦ, ꯑꯗꯩ ꯆꯦꯡ ꯆꯥꯛꯀꯤ ꯑꯣꯏꯔꯣ, ꯑꯃꯒꯤ ꯑꯣꯏꯔꯣ, ꯑꯃꯒꯤ ꯑꯣꯏꯔꯣ, ꯍꯤꯔꯝ ꯈꯨꯗꯤꯡꯃꯛꯇ ꯂꯣꯏ ꯄꯨꯊꯔꯤꯗꯅ ꯑꯩꯈꯣꯏ ꯁꯤꯗꯗꯤ꯫ ꯌꯥꯝ ꯂꯨꯏ ꯍꯥꯏꯇꯥꯔꯦꯅꯦ ꯁꯤꯗꯗꯤ꯫ ꯑꯗꯣ ꯃꯃꯥ ꯃꯄꯥꯅ ꯉꯟꯅ ꯊꯥꯔꯣ ꯍꯥꯏꯔꯦꯅ ꯆꯍꯤ 2 ꯁꯨꯕꯗꯨ ꯃꯌꯥꯝꯒ ꯃꯥꯟꯅꯅ ꯍꯣꯠꯅꯕꯗ ꯏꯃꯨꯡꯗꯗꯤ ꯎꯀꯥꯏ ꯇꯦꯛ꯫ ꯑꯃ ꯑꯣꯏꯔꯦ, ꯑꯃ ꯑꯣꯏꯔꯦ꯫ ꯃꯦꯗꯥꯝ ꯁꯔꯣꯕꯂꯥꯁꯨ ꯀꯣꯜ ꯂꯥꯛꯏ꯫ ꯑꯦꯅꯤꯋꯦ, ꯑꯩ ꯏꯅꯥꯎ ꯁꯦꯛꯁꯄꯤꯌꯔ ꯍꯥꯟꯅ ꯂꯧꯈꯠꯆꯔꯒꯦ꯫ ꯃꯦꯗꯥꯝ ꯁꯔꯣꯕꯂꯥ ꯂꯥꯏꯟꯗ ꯂꯩꯕꯤꯁꯤ꯫ ꯍꯜꯂꯣ꯫ ꯍꯜꯂꯣ, ꯏꯌꯥꯝꯕ, ꯅꯅꯥꯎ ꯁꯦꯛꯁꯄꯤꯌꯔ ꯏꯀꯥꯏ ꯈꯨꯝꯅꯖꯔꯤ꯫ ꯇꯥꯕꯤꯔꯤꯕ ꯃꯌꯥꯝ ꯄꯨꯝꯅꯃꯛꯁꯨ ꯏꯀꯥꯏ ꯈꯨꯝꯅꯖꯔꯤ꯫ ꯏꯆꯦ ꯁꯣꯔꯣꯕꯂꯥꯁꯨ ꯚꯤꯗꯤꯑꯣ ꯀꯣꯂꯤꯡꯗ ꯂꯥꯏꯟꯗ ꯂꯩ ꯍꯥꯏꯕꯅ ꯃꯤꯅꯠ ꯌꯥꯝ ꯀꯨꯏ ꯂꯧꯖꯔꯣꯏ, ꯏꯌꯥꯝꯕ꯫ ꯑꯍꯥꯟꯕꯗ ꯑꯩꯈꯣꯏ ꯌꯥꯅꯤ, ꯌꯥꯅꯤ꯫ ꯃꯅꯤꯄꯨꯔꯗ ꯊꯣꯛꯏꯕ ꯊꯧꯗꯣꯛꯁꯦ ꯇꯥꯗ꯭ꯔꯁꯨ, ꯎꯗ꯭ꯔꯁꯨ, ꯑꯗꯒꯤ ꯇꯥꯔꯁꯨ, ꯎꯔꯁꯨ, ꯀꯩ ꯍꯥꯏꯅꯤ? ꯀꯞꯅꯤꯡꯕꯁꯨ ꯌꯥꯎꯏ, ꯅꯣꯛꯅꯤꯡꯕꯁꯨ ꯌꯥꯎꯏ ꯍꯥꯏꯇꯥꯔꯦ꯫ ꯁꯥꯟꯅꯔꯣꯏꯁꯤꯡꯗ ꯄꯤꯔꯛꯑꯝꯕ ꯆꯦꯛꯄꯨ ꯗꯃꯤ ꯆꯦꯛ ꯑꯣꯏꯅ ꯇꯧꯔꯒ ꯑꯦꯀꯥꯎꯟꯗ ꯄꯩꯁꯥ ꯌꯥꯎꯔꯝꯗ꯭ꯔꯦ, ꯊꯥ 3 ꯈꯔ ꯍꯦꯟꯕꯨ ꯍꯥꯏꯁꯦ ꯄꯤꯔꯛꯄꯗꯨꯒꯤ ꯑꯥꯔꯊ ꯂꯩꯔꯤꯗ꯭ꯔꯥ? ꯉꯁꯥꯏ ꯌꯥꯝꯅ ꯍꯦꯗꯂꯥꯏꯟꯗ ꯄꯥꯕꯤꯔꯛꯏꯗꯨꯕꯣꯕ꯫ ꯃꯅꯤꯄꯨꯔꯁꯦ ꯌꯥꯝꯅ ꯑꯩꯈꯣꯏꯒꯤ ꯁꯦꯟ ꯌꯥꯝꯅ ꯀꯩꯅꯣ ꯇꯧꯕ ꯑꯋꯥꯕ ꯐꯤꯕꯝꯗ ꯂꯩꯔꯤꯕ ꯑꯗꯨꯒꯨꯝꯕ ꯑꯃꯅꯤ꯫ ꯑꯗꯨ ꯑꯣꯏꯇꯥꯔꯗꯤ ꯄꯤꯔꯛꯄꯗꯣ ꯑꯦ ꯁꯨꯃꯥꯏꯅ ꯇꯧꯕꯅꯦ ꯍꯥꯏꯗꯅ ꯌꯥꯎꯔꯀꯥꯟꯗ ꯄꯤꯔꯛꯄ ꯑꯣꯏꯔꯗꯤ ꯐꯒꯗꯕꯅꯤ꯫ ꯑꯗꯨ ꯇꯥꯕꯗꯗꯤ ꯅꯣꯛꯁꯤꯔꯥ ꯀꯞꯁꯤꯔꯥ, ꯁꯥꯟꯅꯕꯗ ꯄꯨꯛꯅꯤꯡ ꯊꯧꯒꯠꯇꯣꯔꯤꯕ ꯐꯤꯕꯝꯗꯨ ꯗꯃꯤ ꯆꯦꯛꯇꯣ ꯄꯤꯔꯛꯑꯒ ꯑꯦꯀꯥꯎꯟꯗꯨꯗ ꯄꯩꯁꯥ ꯌꯥꯎꯔꯝꯗ꯭ꯔꯗꯤ ꯃꯗꯨꯒꯤ ꯑꯥꯔꯊꯗꯣ ꯊꯣꯛꯇꯕ ꯃꯥꯜꯂꯦ ꯍꯥꯏꯖꯔꯤꯕ ꯏꯌꯥꯝꯕ ꯑꯩꯅ꯫ ꯁꯤꯃ ꯊꯝꯖꯒꯦ꯫ ꯑꯗꯨꯒ ꯑꯅꯤꯁꯨꯕꯗꯅ ꯃꯤꯌꯥꯝꯁꯨ ꯍꯧꯖꯤꯛ ꯍꯥꯏꯁꯨ ꯍꯥꯏꯅꯔꯤ ꯇꯧꯔꯤꯕ ꯍꯧꯖꯤꯛ ꯍꯧꯖꯤꯛ ꯈꯣꯡꯊꯥꯡꯁꯤꯗ ꯃꯑꯣꯟ ꯃꯑꯣꯟꯗ ꯑꯗꯣ ꯑꯍꯣꯡꯕ ꯍꯥꯏꯁꯦ ꯂꯥꯛꯅꯕ ꯍꯣꯠꯅꯕꯗ ꯃꯇꯝ ꯈꯔꯗꯤ ꯆꯪꯒꯅꯤ ꯍꯥꯏꯕꯗꯨꯃꯗꯤ ꯂꯣꯏ ꯈꯪꯅꯩ꯫ ꯑꯗꯨ ꯃꯇꯝꯗꯨ ꯀꯥ ꯍꯦꯟꯅ ꯆꯪꯈꯤꯗꯧꯔꯤꯕ꯭ꯔꯥ, ꯀꯌꯥꯝ ꯆꯪꯗꯣꯏꯅꯣ ꯍꯥꯏꯕꯁꯤꯃ ꯑꯆꯧꯕ ꯋꯥꯍꯪ ꯑꯃ ꯑꯣꯏꯔꯤ ꯑꯩꯈꯣꯏ ꯃꯌꯥꯝꯒꯤ ꯑꯣꯏꯅ꯫ ꯑꯩꯒꯤ ꯑꯣꯏꯅ ꯍꯥꯏꯖꯔꯕꯗ 2027 ꯐꯥꯎꯗꯤ ꯏꯌꯥꯝꯕ ꯑꯗꯨꯝ ꯑꯩꯈꯣꯏꯁꯦ ꯋꯥꯈꯤꯅꯤ, ꯏꯔꯥꯡꯁꯦ ꯂꯣꯏꯁꯤꯟꯕ ꯉꯝꯃꯣꯏꯅ ꯊꯝꯖꯒꯦ꯫ ꯑꯩꯒꯤ ꯑꯣꯏꯕ ꯃꯣꯠꯅꯤꯀꯣ꯫ ꯑꯗꯨꯒ ꯑꯅꯤꯁꯨꯕꯗ ꯏꯌꯥꯝꯕꯒ ꯑꯩꯒ ꯑꯗꯒꯤ ꯑꯩꯈꯣꯏ ꯃꯌꯥꯝ ꯃꯔꯛꯁꯤꯗ ꯑꯩꯅ ꯉꯁꯥꯏ ꯍꯥꯏꯖꯅꯤꯡꯉꯤꯁꯦ, ꯃꯌꯥꯝ ꯂꯥꯟꯅꯁꯨ ꯈꯟꯕꯤꯅꯨ, ꯑꯩ ꯑꯁꯣꯏꯕ ꯂꯩꯔꯒꯁꯨ ꯃꯌꯥꯝꯅ ꯍꯥꯏꯔꯤꯕ ꯁꯖꯦꯁꯟꯗꯣ ꯑꯩ ꯇꯥꯖꯩ꯫ ꯃꯌꯥꯝꯅ ꯇꯥꯕꯗ ꯑꯣꯟꯅꯕ ꯃꯥꯟꯕ, ꯑꯣꯟꯅꯕ ꯃꯥꯟꯕꯅꯤ, ꯑꯣꯟꯅꯩ ꯍꯥꯏꯕ ꯅꯠꯇꯦꯀꯣ꯫ ꯃꯑꯣꯡꯗ ꯂꯥꯏꯚ ꯆꯦꯠꯇ ꯏꯔꯤꯗꯣ ꯏꯌꯥꯝꯕꯅ ꯑꯩꯅ ꯏꯕꯗꯣ ꯁꯠ ꯍꯟ ꯄꯥꯊꯣꯛꯄꯤꯔꯦ, ꯑꯁꯣꯝꯗ ꯇꯥꯕꯗ ꯀꯟꯚꯔꯁꯦꯁꯟꯗꯣ ꯂꯥꯟꯅ ꯆꯠꯄ ꯃꯥꯟꯕꯗ ꯍꯟꯕꯤꯔꯛꯑꯦ ꯍꯥꯏꯇꯥꯔꯦ꯫ ꯑꯩꯅ ꯍꯥꯏꯖꯔꯤꯗꯨꯗꯤ ꯃꯌꯥꯝ ꯏꯌꯥꯝꯕꯅ ꯍꯪꯕꯤꯔꯛꯄꯗ ꯆꯥꯡꯆꯠꯇ ꯃꯤꯌꯥꯝꯒꯤ ꯄꯨꯟꯁꯤꯁꯦ ꯍꯧꯖꯤꯛ ꯆꯍꯤ 65ꯗ ꯑꯌꯥꯝꯕꯅ ꯄꯨꯔꯥ ꯍꯦꯟꯒꯠꯇꯦ ꯂꯦꯚꯦꯜꯗ ꯆꯥꯡꯆꯠꯇ ꯍꯣꯠꯄꯗ 65ꯒꯤ ꯁꯥꯡꯕꯒꯤ ꯆꯥꯡꯁꯦ ꯍꯥꯏꯕꯗꯣ ꯏꯌꯥꯝꯕꯅ ꯍꯥꯏꯕꯤꯔꯛꯄꯅꯦꯕ꯫ ꯁꯣꯝꯗ ꯆꯥꯠ ꯌꯥꯎꯗꯕ ꯏꯃꯥ ꯍꯥꯏꯒꯗ꯭ꯔꯥ ꯑꯈꯪꯕ ꯑꯣꯏꯔꯁꯨ ꯂꯥꯟꯅ ꯑꯃꯨꯛ ꯆꯠꯈ꯭ꯔꯦꯕꯀꯣ ꯉꯁꯥꯏꯒꯤꯗꯣ ꯏꯌꯥꯝꯕ꯫ ꯑꯗꯨ ꯀꯔꯤꯝ ꯀꯥꯏꯗꯦ, ꯁꯖꯦꯁꯟ ꯍꯥꯏꯅꯕ꯫ ꯍꯣꯏ, ꯑꯩ ꯍꯥꯏꯈꯤ, ꯃꯌꯥꯝꯅ ꯗꯥꯏꯃꯟ ꯇꯤꯚꯤꯗ ꯐꯣꯟ ꯇꯧꯔꯛꯄꯗꯩꯗ ꯂꯥꯛꯅꯤꯡꯉꯦ ꯍꯥꯏꯕꯗꯣ ꯄ꯭ꯔꯞ ꯄ꯭ꯔꯞ ꯆꯠꯄꯤꯍꯧꯔꯣ꯫ ꯃꯄꯥꯟꯗ ꯃꯇꯝ ꯑꯃꯗ ꯂꯩꯈꯤꯗꯕ ꯌꯥꯎꯔꯒ ꯏꯃꯥꯒꯤ ꯁꯨꯃꯥꯏꯅ ꯆꯠꯅꯤꯡꯉꯤ ꯍꯥꯏꯔꯝꯃꯤ, ꯆꯠꯄꯗꯤ ꯄꯨꯕꯤꯍꯧꯕꯗꯤ ꯉꯝꯖꯍꯧꯗ꯭ꯔꯦ꯫ ꯑꯗꯨ ꯃꯥꯒꯤ ꯀꯨꯝꯑꯣꯟꯅ ꯂꯥꯛꯄꯁꯤꯗ, ꯊꯧꯔꯝꯅ ꯂꯥꯛꯄꯗ ꯂꯨꯄꯥ 5,000 ꯑꯝꯇꯪ ꯏꯌꯥꯝꯕꯗ ꯊꯃꯣꯏ ꯁꯦꯡꯅ ꯄꯤꯔꯛꯄꯗꯣ ꯏꯌꯥꯝꯕ ꯀꯃꯥꯏꯅ ꯂꯧꯔꯣꯏ? ꯑꯗꯣ ꯆꯠꯅꯤꯡꯉꯤꯕꯗꯣ ꯃꯇꯝ ꯆꯥꯅ ꯁꯠ ꯑꯅ ꯆꯠꯄꯤꯍꯧꯔꯒꯗꯤ ꯄꯦꯜꯂꯝꯒꯅꯤ ꯍꯥꯏꯕ ꯏꯃꯥꯒꯤ ꯊꯃꯣꯏꯗꯨꯗ꯫ ꯑꯗꯨ ꯍꯥꯏꯖꯕꯅꯦꯕ ꯑꯩꯅ ꯍꯥꯏꯕꯗ꯫ ꯍꯣꯏ, ꯑꯗꯨ ꯅꯨꯃꯤꯠꯇꯨꯕꯨꯗꯤ ꯅꯪꯅ ꯍꯥꯏꯕꯗ ꯏꯌꯥꯝꯕꯁꯨ ꯃꯁꯥ ꯐꯠꯇꯕꯅꯤꯅ ꯍꯦꯛ ꯍꯥꯏꯈꯤꯕ꯫ ꯑꯗꯩꯗ ꯃꯌꯥꯝꯁꯦ, "ꯀꯔꯤꯅꯣ ꯁꯦꯛꯁꯄꯤꯌꯥꯔꯅ ꯍꯥꯏꯔꯤꯁꯦ, ꯑꯣꯟꯅꯔꯤꯔꯥ ꯀꯔꯤꯅꯣ?" ꯀꯩꯁꯨ ꯀꯥꯏꯗꯦꯗ, ꯑꯩ ꯀꯩꯃꯨꯛ ꯈꯟꯗꯦꯁꯦ, ꯑꯗꯨ ꯌꯥꯔꯦ꯫ ꯏꯌꯥꯝꯕꯒꯤꯁꯨ ꯀꯩꯝ ꯈꯟꯗꯦ, ꯅꯠꯇꯦ, ꯃꯌꯥꯝꯗ ꯑꯩꯅ ꯍꯥꯏꯔꯤꯕ ꯀꯟꯚꯔꯁꯦꯁꯟꯁꯨ ꯆꯨꯝꯗꯤ ꯆꯨꯝꯗꯣꯏꯅꯤ, ꯏꯌꯥꯝꯕ, ꯏꯌꯥꯝꯕꯒ ꯑꯩꯒꯗꯤ ꯑꯁꯦꯡꯕ ꯍꯥꯏꯕꯅꯤꯅ, ꯏꯌꯥꯝꯕꯅ ꯍꯥꯏꯔꯤꯁꯨ ꯍꯥꯏꯔꯤꯗꯨꯗꯩꯗ ꯑꯩꯁꯨ ꯍꯥꯏꯗꯣꯛꯈ꯭ꯔꯦꯕ꯫ ꯍꯣꯏ, ꯍꯣꯏ, ꯍꯣꯏ꯫ ꯐꯔꯦ, ꯐꯔꯦ, ꯑꯗꯨ ꯀꯩꯁꯨ ꯈꯜꯂꯨꯅꯨ, ꯀꯩꯁꯨ ꯈꯜꯂꯨꯅꯨ꯫ ꯑꯣ, ꯃꯌꯥꯝꯅ, ꯑꯣ, ꯅꯪꯉꯣꯟꯗ ꯁꯥꯎꯕ ꯅꯠꯇꯦꯗ, ꯃꯌꯥꯝꯅꯀꯣ, ꯑꯗꯣ ꯍꯦꯛ ꯍꯥꯏꯕꯗ ꯍꯥꯏꯍꯟꯅꯤꯡꯗꯗꯅ ꯍꯦꯛ ꯈꯝꯕꯜꯂꯛꯏꯅꯤ꯫ ꯑꯗꯨ ꯀꯩꯁꯨ ꯀꯥꯏꯗꯦ꯫ ꯅꯪꯅꯕꯨ, ꯏꯅꯥꯎ ꯁꯦꯛꯁꯄꯤꯌꯥꯔꯅꯕꯨ ꯃꯌꯥꯝꯕ ꯑꯩꯕꯨ ꯁꯤꯍꯟꯅꯤꯡꯒꯗ꯭ꯔꯅꯦ? ꯀꯩꯁꯨ ꯑꯗꯨꯝꯕ ꯂꯩꯇꯦꯗ꯫ ꯅꯠꯇꯦ, ꯑꯩꯅ ꯉꯁꯥꯏ ꯃꯌꯥꯝꯗꯣ ꯄ꯭ꯔꯞ ꯄ꯭ꯔꯞ ꯆꯠꯍꯟꯅꯤꯡꯕꯗꯣ꯫ ꯍꯣꯏ, ꯍꯣꯏ, ꯍꯣꯏ꯫ ꯑꯗꯨꯗꯩꯗ ꯁꯨꯝ ꯍꯥꯏꯈꯤꯕꯗ ꯋꯥꯍꯩꯗ ꯂꯩꯇꯣꯟ ꯁꯔꯨ ꯄꯥꯟꯗꯦꯅ ꯍꯦꯟꯖꯟꯈꯤꯕ ꯑꯣꯏꯔꯝꯒꯅꯤ꯫ ꯑꯗꯨꯕꯨꯗꯤ ꯑꯩ ꯍꯥꯏꯈꯤꯕ ꯑꯗꯨꯝ ꯁꯦꯡꯅ꯫ ꯍꯣꯏ, ꯍꯣꯏ꯫ ꯀꯩꯁꯨ ꯈꯜꯂꯨꯅꯨ, ꯀꯩꯁꯨ ꯈꯜꯂꯨꯅꯨ꯫ ꯊꯝꯖꯒꯦ꯫ ꯊꯥꯒꯠꯆꯔꯤ, ꯏꯌꯥꯝꯕ꯫ ꯌꯥꯝ ꯅꯨꯡꯉꯥꯏꯖꯩ, ꯌꯥꯝ ꯅꯨꯡꯉꯥꯏꯖꯩ꯫ Thank you so much, thank you. ꯇꯔꯥꯝꯅ ꯑꯣꯛꯆꯔꯤ, madam. Good afternoon, James. ꯑꯩꯁꯨ ꯅꯣꯛꯅꯤꯡꯉꯦ, ꯇꯥ ꯇꯥ ꯁꯨꯝ ꯅꯣꯛꯑꯝꯃꯤꯅꯦ ꯑꯩꯁꯨ꯫ ꯍꯣꯏ, ꯍꯣꯏ, ꯍꯣꯏ꯫ ꯇꯧꯕꯕꯨꯗꯤ ꯍꯥꯏꯅꯕꯕꯨꯗꯤ ꯂꯩꯕꯅꯦ꯫ ꯑꯩꯈꯣꯏꯒꯤ ꯁꯝꯅ ꯍꯥꯏꯔꯕꯗ ꯑꯩꯁꯦ ꯋꯥꯔꯤ ꯑꯃ ꯅꯤꯡꯁꯤꯡꯉꯦ꯫ ꯊꯥꯏꯅ ꯑꯩꯈꯣꯏꯒꯤ ꯏꯁꯀꯣꯟ ꯂꯤꯡꯈꯠꯄꯤꯔꯛꯄ ꯗꯥꯃꯣꯗꯣꯔ ꯁ꯭ꯋꯥꯃꯤꯁꯦ, ꯃꯥꯁꯦ ꯌꯥꯝ ꯅꯪꯅ ꯍꯧꯔꯛꯑꯦ ꯍꯥꯏꯕ꯫ ꯋꯥꯔꯤꯁꯦ ꯑꯩ ꯑꯇꯣꯞꯄ ꯂꯤꯒꯦ ꯇꯧꯔꯝꯕꯅꯦ, ꯑꯗꯣ ꯁꯦꯛꯁꯄꯤꯌꯥꯔꯒꯤꯁꯤꯗꯤ ꯅꯤꯡꯁꯤꯡꯉꯛꯑꯕ ꯑꯩꯁꯦ꯫ ꯌꯥꯝ ꯅꯪꯅ ꯍꯧꯖꯔꯛꯄ, ꯑꯗꯨꯏꯁꯨ ꯃꯥꯁꯦ ꯂꯥꯏꯔꯤꯛꯇꯤ ꯌꯥꯝ ꯐꯔꯒ, ꯃꯥꯒꯤ ꯑꯣꯖꯥ ꯑꯃꯈꯛꯅ ꯃꯥꯁꯦ ꯑꯦꯗꯣꯞ ꯇꯧꯔꯒ ꯌꯣꯛꯄꯤꯔꯛꯄ ꯍꯥꯏꯇꯥꯔꯦ꯫ ꯃꯥꯒꯤ ꯃꯃꯥꯁꯨ ꯃꯌꯨꯝ ꯄꯥꯟꯊꯣꯛꯈ꯭ꯔꯕ, ꯃꯄꯥꯁꯨ ꯉꯟꯇꯥ ꯂꯩꯈꯤꯗ꯭ꯔꯕ꯫ ꯑꯗꯨꯒ ꯃꯥꯁꯦ ꯃꯥꯒꯤ ꯑꯣꯖꯥ ꯀꯥꯃꯤꯅꯤꯅ ꯃꯥꯏ ꯂꯥꯏꯔꯤꯛꯇꯒ ꯍꯧꯖꯤꯛꯐꯥꯎ ꯑꯩꯈꯣꯏ ꯂꯥꯏꯔꯤꯛ ꯄꯥꯏꯌꯦ, ꯃꯥꯏ ꯂꯥꯏꯔꯤꯛ ꯐꯣꯡꯕꯁꯦ ꯂꯥꯏꯔꯤꯛꯀ ꯂꯩꯌꯦꯕ, ꯑꯩꯈꯣꯏ ꯗꯥꯃꯣꯗꯣꯔ ꯁ꯭ꯋꯥꯃꯤꯒꯤ ꯂꯥꯏꯔꯤꯛꯁꯦ꯫ ꯑꯗꯨꯗ ꯃꯥꯁꯦ ꯁ꯭ꯀꯣꯂꯔꯁꯤꯞꯇ ꯀꯜꯀꯇꯥꯗ ꯇꯝꯃꯦ꯫ ꯀꯜꯀꯇꯥꯗꯒꯤ ꯑꯃꯨꯛ ꯃꯥꯁꯦ ꯀꯩꯅꯣꯗ, ꯑꯃꯦꯔꯤꯀꯥꯒꯤ ꯀꯩ ꯂꯝꯅꯣꯗꯤ ꯆꯞ ꯆꯥꯕ ꯈꯪꯗ꯭ꯔꯦ, LAꯔ ꯁꯤꯀꯥꯒꯣꯔꯥ ꯑꯃꯗ ꯑꯃꯨꯛ ꯃꯥꯁꯦ ꯑꯃꯨꯛ ꯃꯈꯥ ꯇꯝꯊꯕ, ꯀꯦꯃꯤꯁꯇ꯭ꯔꯤꯅꯦꯕ ꯃꯥꯁꯦ, ꯃꯈꯥ ꯇꯝꯊꯕ ꯑꯃꯨꯛ ꯂꯥꯛꯄ꯫ ꯃꯇꯝꯁꯤꯗ ꯃꯥꯒꯤ ꯃꯄꯥ ꯂꯩꯈꯤꯗꯕꯒꯤ, ꯃꯄꯥꯔ ꯃꯃꯥꯁꯤꯅ ꯑꯇꯣꯞꯄꯗ ꯃꯌꯨꯝ ꯄꯥꯟꯈꯤꯕ ꯋꯥꯅꯤ, ꯃꯄꯥꯔ ꯃꯃꯥꯔ ꯑꯃ ꯂꯩꯈꯤꯗꯕꯒꯤ ꯄꯥꯎꯁꯤ ꯂꯥꯛꯄ, ꯃꯃꯥ ꯂꯩꯈꯤꯗꯕꯒꯤ꯫ ꯑꯗ ꯃꯥꯁꯦ ꯂꯥꯏꯔꯤꯛꯇꯤ ꯑꯁꯣꯝ ꯅꯥꯀꯟꯗ ꯇꯝꯃꯤꯕ, ꯑꯗꯨ ꯊꯣꯛꯂꯛꯄꯗꯤ ꯌꯥꯗ꯭ꯔꯕ꯫ ꯑꯗꯨꯗ ꯀꯩꯅꯣꯁꯤꯅ, ꯃꯥꯒꯤ ꯑꯣꯖꯥꯁꯤꯅ ꯍꯥꯏꯌꯦ, "ꯑꯁ, ꯅꯪꯒꯤꯗꯤ ꯆꯠꯈ꯭ꯔꯗꯤ ꯆꯠꯈ꯭ꯔꯦ, ꯆꯠꯈꯤꯕꯗꯨꯗꯒꯤꯗꯤ ꯈꯜꯂꯨꯔꯅꯨ, ꯑꯗꯨꯅ ꯅꯪꯒꯤ ꯃꯈꯥ ꯂꯥꯏꯔꯤꯛ ꯇꯝꯊꯕꯗꯣ ꯑꯗꯨꯝ ꯂꯩꯍꯧꯔꯣ꯫ ꯃꯥꯁꯦ ꯂꯥꯏꯔꯤꯛꯇꯣ ꯇꯝꯕ ꯇꯣꯛꯄ ꯅꯠꯇ꯭ꯔꯒꯅ ꯐ꯭ꯂꯥꯏꯠ ꯂꯥꯛꯅꯕꯒꯤ ꯑꯃꯨꯛ ꯄꯩꯁꯥꯁꯨ ꯂꯩꯇꯕ, ꯍꯜꯂꯛꯅꯕꯒꯤ ꯁ꯭ꯀꯣꯂꯔꯁꯤꯞꯇ ꯆꯠꯄꯅꯤꯅ꯫ ꯑꯗꯣ ꯃꯥꯁꯦ ꯍꯜꯂꯛꯈꯤꯗꯦꯕ ꯃꯃꯥꯗꯣ꯫ ꯑꯗꯨꯅ ꯃꯌꯥꯝꯅ ꯍꯥꯏꯅꯕ ꯑꯃ ꯂꯩꯌꯦꯕ, ꯅꯣꯏꯅ ꯍꯧꯖꯤꯛ ꯁꯦꯕꯥ ꯇꯧꯒꯦꯅ ꯇꯧꯔꯤꯉꯩ ꯑꯣꯏꯇꯥꯔꯁꯨ ꯑꯩꯒꯤ ꯏꯃꯥ ꯐꯪꯉꯦ, ꯕꯕꯥ ꯐꯪꯉꯦ, ꯂꯩꯔꯤꯉꯩꯗ ꯂꯣꯏꯅ ꯍꯔꯥꯎꯍꯜꯂꯣ ꯁꯤꯅꯦꯕ꯫ ꯑꯗꯨ ꯁꯤꯈ꯭ꯔꯀꯥꯟꯗ ꯏꯃꯥꯒꯤꯅꯦꯅ ꯁꯣꯔꯥꯠ ꯇꯧꯔꯅꯦꯅ ꯑꯗꯨ ꯇꯧ, ꯍꯣꯏ, ꯇꯧꯗꯕ ꯌꯥꯗꯕ ꯍꯤꯟꯗꯨ ꯀꯜꯆꯔꯒꯤꯅ ꯇꯧꯕꯨꯗꯤ ꯇꯧꯏꯀꯣ꯫ ꯑꯗꯨꯗ ꯇꯥꯞ ꯇꯥꯏ ꯍꯩꯊꯗꯅ ꯈꯣꯠꯊꯗꯅ ꯇꯧꯗꯣꯏ ꯁꯔꯨꯛꯄꯨꯗꯤ ꯃꯣꯏꯅ ꯍꯤꯡꯉꯤꯉꯩ ꯃꯇꯝꯗ ꯅꯨꯡꯉꯥꯏꯍꯜꯂꯨ, ꯎꯅꯍꯜꯂꯨ, ꯁꯤ ꯑꯗꯨꯒꯨꯝꯕ ꯁꯤꯒꯨꯝꯕ ꯋꯥꯍꯩ ꯍꯥꯏꯅꯕꯕꯨꯗꯤ ꯂꯩ꯫ ꯑꯗꯨꯅ ꯁꯦꯛꯁꯄꯤꯌꯔꯅ ꯍꯥꯏꯖꯔꯤꯁꯤꯁꯨ ꯀꯜꯂꯤꯉꯩꯗ ꯆꯠꯄꯤꯍꯧꯔꯣ ꯃꯌꯥꯝꯗꯣ, ꯀꯟꯗ꯭ꯔꯤꯉꯩꯗ ꯍꯌꯦꯡ ꯍꯌꯦꯡ ꯁꯨꯝ ꯍꯥꯏꯔꯗꯤ, ꯉꯁꯤꯁꯨ ꯐꯣꯟꯗꯒ ꯖꯦꯝꯁꯇꯒ ꯇꯧꯔꯛꯄ ꯃꯇꯝꯗ ꯂꯥꯛꯀꯦ ꯇꯧꯅꯤ, ꯂꯥꯛꯄ ꯉꯝꯗ꯭ꯔꯦ, ꯂꯝ ꯂꯥꯞꯄꯅ ꯈꯣꯠꯄꯅꯦ ꯍꯥꯏꯔꯤꯁꯤꯅꯦ ꯍꯥꯏꯕ ꯃꯌꯥꯝ ꯌꯥꯎꯗ꯭ꯔꯅꯦ, ꯖꯦꯝꯁ ꯀꯣ? ꯃꯥꯅꯦ, ꯃꯥꯅꯦ꯫ ꯑꯗꯣ ꯑꯩꯁꯨ ꯂꯥꯞꯄꯁꯨ ꯅꯣꯡ ꯐꯥꯗꯣꯛ ꯑꯣꯁꯇ꯭ꯔꯦꯂꯤꯌꯥꯗ ꯂꯥꯛꯄꯁꯦ ꯑꯩ ꯖꯦꯝꯁꯀꯤ ꯃꯅꯥꯛꯇ ꯑꯗꯨꯝ ꯂꯥꯛꯅꯕ ꯍꯣꯠꯅꯔꯤꯗꯨꯅꯦꯕ꯫ ꯑꯩꯁꯨ ꯆꯤꯟꯈ꯭ꯔꯕ, ꯑꯩꯁꯨ ꯅꯨꯃꯤꯠ ꯍꯞꯇꯥ ꯑꯅꯤꯈꯛ ꯂꯩꯔꯝꯕꯗ ꯑꯗꯨꯝ ꯌꯧꯔꯛꯏꯗꯨꯅꯦꯕ꯫ ꯑꯗꯨꯁꯨ ꯏꯝꯐꯥꯜꯗꯩ ꯂꯥꯛꯏꯅꯦ꯫ ꯑꯗꯒꯤ ꯅꯍꯥꯟꯃꯨꯛ ꯂꯥꯛꯄꯗꯨꯁꯨ ꯑꯗꯨꯝ ꯖꯦꯝꯁ ꯈꯔ ꯈꯪꯅꯕ, ꯑꯩꯅ ꯈꯪꯅꯅꯤꯡꯗꯅ, ꯑꯩꯅ ꯎꯅꯅꯤꯡꯕꯒꯤ ꯑꯩꯒꯤ ꯀꯩꯅꯣꯗꯣ ꯐꯥꯎꯕꯅꯤꯅ, ꯁ꯭ꯂꯣꯞꯂꯦꯟꯒꯤ ꯑꯉꯥꯡꯒꯤꯗ ꯃꯣꯏꯒꯤꯗ ꯆꯥꯛ ꯆꯥꯕ ꯂꯥꯛꯄꯗꯒꯤ ꯑꯩ ꯃꯣꯏ ꯑꯉꯥꯡꯗꯨꯒ ꯇꯧꯔꯒ ꯖꯦꯝꯁ ꯃꯅꯥꯛꯇ ꯑꯗꯨꯝ ꯆꯪꯖꯔꯝꯃꯤꯗꯨꯅꯦꯕ꯫ ꯑꯗꯨꯒꯨꯝꯕꯗꯨꯗꯤ ꯇꯧꯒꯦꯅ ꯈꯜꯂꯗꯤ ꯁꯠ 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 ꯇꯧꯊꯣꯛꯄꯤꯒꯗꯕꯅꯦ, ꯍꯌꯦꯡ ꯉꯥꯏꯔꯣꯏꯗꯕꯅꯦꯕ꯫ ꯑꯐꯕ ꯊꯕꯛꯇꯤ ꯉꯁꯤ ꯉꯁꯤꯃꯛ ꯇꯧꯊꯣꯛꯄꯤꯌꯣ, ꯍꯌꯦꯡ ꯉꯥꯏꯒꯅꯨ ꯍꯥꯏꯅꯔꯤꯕꯅꯦꯕ꯫ ꯍꯣꯏ, ꯁꯤꯃꯁꯨ ꯁꯤꯃ ꯂꯩꯈꯔꯦ꯫ ꯑꯗꯨꯒ ꯑꯇꯣꯞꯄ ꯑꯃꯅ ꯍꯧꯖꯤꯛ ꯀꯣꯂꯔ ꯑꯃ ꯖꯤꯔꯤꯗꯒꯤ ꯐꯣꯟ ꯇꯧꯕꯤꯔꯛꯑꯝꯕꯗꯨꯅ ꯑꯉꯥꯡꯁꯤꯡꯁꯦ ꯈꯔ ꯊꯦꯡꯅ ꯂꯥꯏꯔꯤꯛ ꯇꯝꯍꯟꯅꯤꯡꯉꯦꯅ ꯍꯥꯏꯈꯤꯕꯒꯤ ꯃꯇꯥꯡꯗꯣ꯫ ꯑꯗꯣ ꯑꯩꯈꯣꯏ ꯁꯤꯗꯗꯤꯅꯦ, ꯃꯣꯏꯒꯤꯁꯦ ꯇꯁꯦꯡꯅ ꯁ꯭ꯀꯨꯜ ꯀꯥꯕ ꯍꯧꯕꯁꯦ ꯀ꯭ꯂꯥꯁ ꯆꯍꯤ 5 ꯁꯨꯗꯗꯤ ꯀꯥꯕ ꯌꯥꯗꯦ ꯑꯁꯇ꯭ꯔꯦꯂꯤꯌꯥꯗ꯫ ꯑꯗꯨꯒꯤ ꯃꯃꯥꯡꯗ ꯃꯣꯏꯒꯤ ꯀꯤꯟꯗꯔ ꯀꯥꯏꯅꯒ ꯂꯩꯕꯗꯣ, ꯑꯗꯨꯗꯤ 3 ꯌꯔꯁ ꯀꯤꯟꯗꯔꯗꯅ ꯄꯨꯡꯁꯦ ꯄꯨꯡ 8ꯒꯨꯝꯕ ꯀꯤꯟꯗꯔ ꯑꯣꯏꯕ, ꯑꯗꯒꯤ ꯑꯃꯨꯛ 4 ꯌꯔꯁ ꯑꯣꯏꯔꯒꯅ ꯐꯥꯔꯁ ꯀꯦꯌꯔ ꯀꯤꯟꯗꯔ ꯍꯥꯏꯔꯒꯅ ꯑꯩꯈꯣꯏ KGꯒ ꯍꯥꯏꯅꯔꯤꯁꯦ ꯁꯤꯅꯦꯕ, ꯀꯤꯟꯗꯔ ꯒꯥꯔꯗꯦꯟ ꯍꯥꯏꯁꯦ, KGꯒ ꯍꯥꯏꯁꯤꯅꯦꯕ꯫ ꯁꯤꯅ ꯑꯃꯨꯛ ꯄꯨꯡ 12ꯒꯨꯝꯕ ꯃꯇꯝ ꯄꯤꯕ, ꯅꯣꯡꯃꯗ ꯄꯨꯡ 9ꯗꯒꯤꯅ 2:30, 2:30 ꯐꯥꯎꯁꯦ ꯅꯨꯃꯤꯠ 6ꯅꯤꯒꯨꯝꯕ ꯀꯥꯍꯟꯕ꯫ 9 ꯇꯨ 2:30ꯁꯦ ꯅꯨꯃꯤꯠ 6ꯅꯤꯒꯨꯝꯕ ꯀꯥꯍꯟꯕ꯫ ꯑꯗꯨꯁꯤ ꯃꯣꯏꯗꯤ ꯁꯥꯟꯅꯕ ꯈꯣꯠꯅꯕ ꯀꯔꯤ ꯀꯔꯥ ꯔꯥꯏꯝ ꯁꯛꯄ ꯇꯧꯕ, ꯑꯗꯒꯤ ꯁꯥꯕꯤ ꯈꯣꯠꯄꯤ ꯃꯈꯨꯠꯀꯤ ꯀꯥꯔ ꯁꯥꯒꯦꯔꯥ ꯑꯃ ꯇꯧꯋꯤ, ꯃꯣꯏꯗꯤ ꯑꯦꯛꯇꯤꯚꯤꯇꯤꯁ ꯃꯌꯥꯝꯗꯣ ꯁꯥꯔꯒ ꯑꯗꯨꯃꯥꯏꯅ ꯈꯔ ꯈꯔ ꯏꯕ ꯄꯥꯕ ꯈꯔ ꯈꯔ ꯁꯨꯝ ꯇꯝꯍꯟꯕꯒꯤ ꯁꯥꯟꯅ ꯁꯥꯟꯅ ꯇꯧꯍꯟꯕꯗꯨꯅ ꯑꯗꯨꯅ ꯀ꯭ꯂꯥꯁ 4 ꯐꯥꯎ ꯇꯧꯔꯦ꯫ ꯑꯗꯨꯒ 5ꯁꯤꯗ ꯀ꯭ꯂꯥꯁ ꯆꯍꯤ 5 ꯍꯥꯏꯁꯤꯁꯨ ꯃꯥꯔꯆꯀꯤ ꯑꯩꯈꯣꯏ ꯐꯦꯕ꯭ꯔꯨꯋꯥꯔꯤ ꯑꯦꯟꯗ ꯃꯣꯏ ꯀ꯭ꯂꯥꯁ ꯍꯧꯋꯦꯕ, ꯁꯦꯁꯟ ꯍꯧꯋꯦꯕ꯫ ꯁꯤꯗꯩꯁꯤꯗ ꯆꯍꯤ 5 ꯁꯨꯗ ꯇꯥꯔꯗꯤ ꯑꯃꯨꯛ ꯃꯊꯪ ꯆꯍꯤ ꯑꯣꯜꯂꯛꯄ ꯑꯃꯨꯛ ꯉꯥꯏꯗꯣꯏꯅꯦꯕ ꯃꯣꯏꯗꯤ꯫ ꯃꯣꯏꯗꯤ ꯀꯩꯅꯣꯒꯁꯨ ꯂꯣꯏꯅꯃꯛ, ꯁꯥꯔꯇꯤꯐꯤꯀꯦꯠ, ꯑꯩꯈꯣꯏꯒꯤ ꯕꯥꯔꯊ ꯁꯥꯔꯇꯤꯐꯤꯀꯦꯠꯇꯣ ꯑꯁꯦꯡꯕꯗꯣ ꯑꯩꯈꯣꯏꯗꯤ ꯃꯣꯏ ꯑꯗꯨ ꯎꯠꯇ ꯌꯥꯗꯦꯕ꯫ ꯑꯩꯈꯣꯏ ꯃꯅꯤꯄꯨꯔꯗꯗꯤ ꯄꯪꯁꯦꯝ ꯁꯦꯝꯖꯤꯜꯂꯤꯗꯅ꯫ ꯑꯗꯨ ꯁꯤꯗꯗꯤ ꯁꯦꯝꯖꯤꯟꯕꯁꯨ ꯌꯥꯗꯦꯕ꯫ ꯕꯥꯔꯊ ꯁꯥꯔꯇꯤꯐꯤꯀꯦꯠ ꯑꯁꯦꯡꯕꯁꯦ ꯑꯩꯈꯣꯏꯗꯤ ꯍꯦꯛ ꯍꯣꯁꯄꯤꯇꯥꯜꯗ ꯄꯣꯛꯄꯒ ꯃꯣꯏꯅ ꯍꯞꯇꯥ 2 ꯂꯩꯔ ꯕꯥꯔꯊ ꯁꯥꯔꯇꯤꯐꯤꯀꯦꯠ ꯒꯣꯔꯃꯦꯟꯅ ꯑꯗꯨꯝ ꯄꯤꯔꯛꯑꯅꯦꯕ ꯃꯣꯏꯒꯤ꯫ ꯑꯗꯨꯝ ꯃꯁꯥꯅ ꯈꯪꯅ ꯑꯗꯨꯝ ꯄꯤꯔꯛꯑꯅꯦꯕ꯫ ꯑꯗꯨꯅ ꯑꯣꯇꯤꯁꯈꯣꯏ ꯍꯧꯖꯤꯛ ꯁ꯭ꯀꯨꯜ ꯆꯠꯂꯤꯁꯦ ꯀ꯭ꯂꯥꯁ, ꯃꯥ ꯍꯧꯖꯤꯛꯄꯨꯗꯤ 5 ꯀꯥꯔꯦ꯫ ꯀ꯭ꯂꯥꯁ 3ꯗꯒꯤ ꯃꯣꯏ ꯂꯦꯞꯇꯣꯞ ꯄꯥꯏꯕ ꯍꯧꯔꯦ꯫ ꯑꯗꯣ 3ꯒꯤ ꯃꯃꯥꯡꯗꯁꯨ ꯑꯩꯈꯣꯏꯅ ꯄꯤꯔꯝꯃꯤꯁꯦ ꯏꯁꯤꯡ ꯕꯣꯇꯜ ꯑꯃꯒ ꯃꯣꯏꯒꯤ ꯆꯥꯅꯕ ꯂꯟꯆꯇꯨꯒ ꯃꯥꯒꯤ ꯁ꯭ꯅꯦꯛꯁꯇꯨꯒ ꯑꯗꯨꯃꯥꯏꯅ ꯄꯤꯔꯝꯃꯦ꯫ ꯃꯣꯏ ꯕ꯭ꯔꯦꯛ ꯑꯍꯨꯝꯂꯛ ꯉꯥꯏꯌꯦ, ꯑꯌꯨꯛꯀꯤ ꯕ꯭ꯔꯦꯛ ꯑꯃ, ꯑꯗꯩ ꯂꯟꯆ ꯕ꯭ꯔꯦꯛ ꯑꯃ, ꯑꯗꯩ ꯁ꯭ꯅꯦꯛ ꯇꯥꯏꯝ ꯕ꯭ꯔꯦꯛ ꯑꯍꯨꯝꯂꯛ ꯄꯤꯌꯦ꯫ ꯑꯗꯨꯁꯨ ꯃꯄꯥꯟ ꯃꯣꯏꯗꯤ ꯀꯦꯝꯄꯁꯁꯨ ꯌꯥꯝ ꯆꯥꯎꯋꯦ꯫ ꯑꯗꯣ ꯀꯦꯝꯄꯁꯁꯤꯡꯁꯤꯗ ꯃꯣꯏ ꯑꯗꯨꯝ ꯁꯥꯟꯅꯕꯣꯏ ꯀꯩꯕꯣꯏ ꯑꯗꯨꯝ ꯂꯣꯏ ꯇꯧꯔꯒ, ꯍꯧꯖꯤꯛꯇꯤ ꯂꯦꯞꯇꯣꯞꯀꯗꯤ ꯁ꯭ꯄꯤꯠꯀꯁꯤ ꯃꯥꯅ ꯍꯦꯟꯅ ꯍꯩꯈ꯭ꯔꯦ ꯑꯩꯉꯣꯟꯗ, ꯑꯩ ꯈꯪꯗꯕ ꯃꯉꯣꯟꯗ ꯂꯣꯏ ꯇꯧꯍꯜꯂꯦ ꯍꯧꯖꯤꯛ꯫ ꯑꯩ ꯀꯩꯀꯥ ꯇꯧꯕ ꯃꯇꯝꯗ ꯍꯧꯖꯤꯛ ꯑꯁ ꯁ꯭ꯄꯤꯠ ꯂꯤꯃꯤꯠꯀ, ꯁ꯭ꯄꯤꯠꯀꯁꯦ ꯈꯨꯊꯨ ꯑꯃꯅꯤ, ꯇꯛ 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 ꯌꯦꯠꯂꯣꯝ ꯃꯥꯏꯔꯣꯝꯒ ꯄꯥꯏꯔ ꯑꯗꯨꯝ ꯏꯕꯁꯨ ꯂꯦꯞꯇꯣꯞꯇ, ꯑꯗꯩ ꯍꯦꯟ ꯔꯥꯏꯇꯤꯡꯒꯤꯁꯨ, ꯑꯗꯩ ꯃꯣꯏꯒꯤ ꯑꯥꯗ ꯏꯅꯕ ꯕꯨꯛ ꯃꯌꯥꯝꯁꯦ ꯁ꯭ꯀꯨꯜꯗ ꯑꯗꯨꯝ ꯂꯣꯏ ꯊꯝꯃꯦꯕ ꯑꯣꯖꯥꯒꯤꯗ, ꯑꯩꯈꯣꯏ ꯌꯨꯝꯗ ꯄꯨꯍꯜꯂꯛꯇꯦꯕ, ꯍꯣꯝꯋꯥꯔꯛꯁꯨ ꯇꯧꯗꯦ ꯍꯧꯖꯤꯛꯐꯥꯎꯗ꯫ ꯑꯗꯣ ꯅꯣꯡ ꯐꯥꯗꯣꯛ ꯃꯥ, "ꯃꯃꯥ, ꯑꯩ ꯀꯩꯅꯣꯝꯃ ꯄ꯭ꯔꯣꯖꯦꯛ ꯑꯃ ꯂꯣꯏꯁꯤꯜꯍꯧꯗ꯭ꯔꯦ, ꯑꯩ ꯀꯝꯄ꯭ꯌꯨꯇꯔ ꯉꯥꯏꯍꯥꯛ ꯄꯥꯏꯒꯦ꯫" "ꯑꯣ, ꯐꯔꯦ, ꯐꯔꯦ, ꯅꯪ ꯂꯣꯏꯁꯤꯟꯗ꯭ꯔꯗꯤ ꯂꯣꯏꯁꯤꯜꯂꯣ" ꯀꯥꯏꯅꯒ ꯉꯥꯏꯍꯥꯛꯀ ꯇꯧꯋꯦ꯫ ꯃꯣꯏ ꯍꯧꯖꯤꯛꯐꯥꯎ ꯂꯥꯏꯔꯤꯛꯀ ꯇꯧꯗꯦ ꯑꯝꯇ꯫ ꯑꯗꯨꯝ, ꯑꯗꯨꯒ ꯀꯩꯅꯣꯒꯤ ꯀꯣꯚꯤꯗꯀꯤ ꯃꯇꯝꯗꯕꯨꯗꯤ ꯈꯔ ꯃꯣꯏꯅ ꯄꯤꯔꯛꯄ ꯃꯌꯥꯝꯗꯣ ꯑꯩꯈꯣꯏꯒ ꯇꯧꯃꯤꯟꯅꯩꯌꯦꯕ꯫ ꯑꯗꯣ ꯍꯧꯖꯤꯛꯅ ꯑꯣꯖꯥꯅ ꯂꯣꯏꯅꯃꯛ ꯑꯥꯗ ꯇꯧꯃꯤꯟꯅꯩ꯫ ꯑꯗꯨꯒ ꯃꯣꯏꯅ ꯀꯔꯤꯒꯨꯝꯕ ꯁꯣꯟꯕ ꯈꯣꯠꯄ ꯂꯩꯔꯀꯥꯟꯗꯗꯤ ꯃꯃꯥ ꯃꯄꯥꯗ ꯃꯤꯇꯤꯡ ꯇꯧꯁꯦꯅ ꯀꯧꯔꯛꯀꯅꯤ, ꯁꯤ ꯁꯣꯜꯂꯤ, ꯁꯤ ꯇꯧꯏ, ꯁꯤ ꯇꯧꯏ, ꯃꯥꯁꯦ ꯏꯕꯗ ꯈꯔ ꯋꯥꯠꯂꯤ ꯈꯣꯠꯂꯤ ꯍꯥꯏꯕꯁꯦ꯫ ꯑꯗꯣ ꯍꯧꯖꯤꯛꯁꯨ ꯑꯩ ꯏꯆꯥꯅꯨꯄꯥ ꯀꯥꯎꯟꯁꯦꯂꯤꯡ ꯑꯗꯨꯝ ꯆꯠꯍꯜꯂꯦ꯫ ꯍꯞꯇꯥ 2ꯒꯤ ꯃꯅꯨꯡꯗ ꯅꯣꯡꯃ ꯀꯥꯎꯟꯁꯦꯂꯤꯡ ꯇꯧꯍꯜꯂꯦꯕ꯫ ꯃꯥ ꯈꯔ ꯀꯤꯌꯔꯂꯦꯁ ꯍꯥꯏꯕꯗꯤ, ꯍꯣꯠꯅꯅꯤꯡꯕ ꯈꯤꯇꯪ ꯋꯥꯠꯄ ꯍꯥꯏꯇꯥꯔꯦ ꯃꯉꯣꯟꯗ꯫ ꯍꯩꯗꯤ ꯍꯩꯔꯒ ꯍꯣꯠꯅꯅꯤꯡꯕ ꯈꯤꯇꯪ ꯋꯥꯠꯄ꯫ ꯑꯗꯨꯒꯤ ꯀꯥꯎꯟꯁꯦꯂꯤꯡ ꯍꯞꯇꯥ 2ꯒꯤ ꯃꯅꯨꯡꯗ ꯑꯃꯨꯛ ꯑꯃꯨꯛ ꯃꯣꯏ ꯑꯇꯣꯞꯄ ꯃꯄꯥꯟꯗꯒꯤ ꯃꯣꯏꯅ ꯁ꯭ꯀꯨꯜꯅ ꯍꯥꯌꯔ ꯇꯧꯔꯦꯗꯅ, ꯑꯗꯨꯒ ꯀꯥꯎꯟꯁꯦꯂꯤꯡ ꯇꯧꯕ ꯃꯤ ꯂꯥꯛꯑꯦ꯫ ꯃꯥ ꯅꯣꯡꯃ ꯅꯣꯡꯃ ꯋꯥꯔꯤ ꯁꯥꯟꯅꯩꯌꯦ, 40 ꯃꯤꯅꯠꯁ꯫ 40 ꯃꯤꯅꯠ ꯃꯥꯒꯤ ꯀ꯭ꯂꯥꯁꯇꯩ ꯀꯧꯊꯣꯛꯑꯦꯗꯅ, ꯑꯗꯨꯒ ꯃꯥꯒꯤ ꯏꯟꯀꯔꯦꯖ ꯇꯧꯔꯝꯕ ꯀꯥꯎꯟꯁꯦꯂꯔꯁꯤꯅ ꯑꯃꯨꯛ꯫ ꯄꯩꯁꯥꯒꯗꯤ ꯌꯥꯝ ꯇꯥꯡꯉꯦ ꯃꯣꯏ ꯀꯥꯎꯟꯁꯦꯂꯔꯅꯒ ꯂꯧꯔꯤꯗꯣ꯫ ꯑꯗꯨꯒ ꯑꯗꯨꯃꯁꯨ ꯑꯗꯨ ꯑꯣꯏꯔꯦ꯫ ꯑꯗꯨꯒ ꯑꯩꯁꯤ ꯉꯁꯤ ꯉꯥꯡꯉꯤꯁꯤꯗ ꯉꯥꯏꯍꯥꯛ ꯉꯔꯥꯡꯒꯤ ꯑꯩ ꯍꯦꯄꯥꯇꯥꯏꯇꯤꯁ Bꯒꯤ ꯃꯇꯥꯡꯗꯣ ꯑꯩꯁꯦ ꯇꯨꯝꯅ ꯇꯨꯝꯅ ꯈꯔ ꯋꯥꯃꯟꯗꯅ ꯎꯏꯊꯣꯛ ꯂꯩꯔꯝꯃꯦ ꯇꯥꯔꯤꯉꯩꯗ꯫ ꯑꯗꯣ ꯍꯦꯄꯥꯇꯥꯏꯇꯤꯁ B ꯑꯗꯨꯝꯕꯁꯤꯡꯗꯣ ꯍꯣꯏ, ꯑꯩꯕꯨꯗꯤ ꯗꯣꯛꯇꯔ ꯅꯠꯆꯗꯦꯀꯣ, ꯉꯔꯥꯡꯁꯨ ꯂꯣꯏꯅ ꯀꯥꯞꯊꯣꯛꯄꯤꯕꯅ ꯈ꯭ꯋꯥꯏ ꯕꯦꯁꯅꯦꯕ, ꯑꯗꯨꯒꯤ ꯁꯣꯠꯇꯣ ꯀꯥꯞꯊꯣꯛꯄꯤꯕꯅ꯫ ꯑꯗꯣ ꯑꯩ ꯍꯧꯖꯤꯛ ꯑꯩ ꯗꯦꯟꯇꯦꯜ ꯏꯟꯗꯁꯇ꯭ꯔꯤꯗ ꯊꯕꯛ ꯇꯧꯔꯤ, ꯁꯤꯗꯩꯁꯤꯗ ꯑꯩ ꯗꯦꯟꯇꯦꯜ ꯑꯦꯁꯤꯁꯇꯦꯟ ꯑꯣꯏꯅ ꯊꯕꯛ ꯇꯧꯔꯤꯁꯦ, ꯑꯩꯈꯣꯏ ꯃꯦꯅꯦꯖꯔꯅ ꯑꯩꯈꯣꯏ ꯍꯦꯄꯥꯇꯥꯏꯇꯤꯁ ꯍꯤꯗꯥꯛ ꯀꯥꯞꯄ ꯀꯥꯞꯇꯕꯒꯤ ꯑꯩꯈꯣꯏ ꯁꯥꯔꯇꯤꯐꯤꯀꯦꯠ ꯂꯣꯏꯅ ꯄꯤꯈꯠꯂꯣ ꯍꯥꯏꯅ ꯄꯤꯈꯠꯍꯜꯂꯦꯕ꯫ ꯀꯩꯒꯤꯅꯣ ꯍꯥꯏꯕꯗ ꯑꯩꯈꯣꯏꯗꯤ ꯏꯟꯁꯇ꯭ꯔꯨꯃꯦꯟ ꯀꯔꯤ ꯀꯔꯥ, ꯌꯦꯇꯨꯝ ꯅꯨꯡꯗꯨꯝ ꯀꯔꯤ ꯀꯔꯥ, ꯅꯤꯗꯜꯁ ꯃꯌꯥꯝꯗꯣ ꯁꯤꯖꯤꯟꯅꯔꯛꯄꯅꯤꯅ ꯁꯣꯏꯗꯅ ꯑꯩꯈꯣꯏꯒꯤ ꯈꯨꯠꯇ ꯄꯣꯛꯀ ꯇꯧꯈꯤꯕ, ꯍꯥꯏꯕꯗꯤ ꯈꯨꯠꯇꯒ ꯊꯤꯟꯗꯅꯒ ꯌꯥꯎꯈꯤꯕ, ꯏ ꯊꯣꯛꯇꯄ ꯌꯥꯎꯔꯛ ꯇꯥꯔꯗꯤ ꯑꯗꯣ ꯑꯩꯈꯣꯏꯗ ꯁꯦꯐ ꯑꯣꯏꯗꯦꯕ꯫ ꯑꯗꯨꯅ ꯑꯗꯨꯝꯕ ꯁꯥꯔꯇꯤꯐꯤꯀꯦꯠ ꯃꯌꯥꯝꯁꯨ ꯀꯂꯦꯛꯁꯟ ꯇꯧꯏ ꯑꯩꯈꯣꯏꯗꯒꯤ꯫ ꯑꯗꯨꯒ ꯑꯇꯣꯞꯄ ꯑꯃꯅ ꯍꯥꯏ, ꯑꯗꯨ ꯀꯔꯤꯒꯨꯝꯕ ꯁꯣꯏꯗꯅ ꯑꯩꯈꯣꯏꯅ ꯏꯟꯁꯇ꯭ꯔꯨꯃꯦꯟꯁꯤꯡꯁꯦ ꯁꯦꯟꯅꯔꯤꯉꯩꯗ ꯁꯣꯏꯗꯅ ꯍꯣꯕꯦ ꯍꯣꯕꯦ ꯇꯧꯕꯗꯒ ꯈꯨꯠꯇꯒ ꯊꯤꯟꯗꯣꯛꯈ꯭ꯔꯒ ꯏꯒ ꯊꯣꯛꯑꯕ, ꯑꯩꯈꯣꯏꯅ ꯏꯁꯥꯅ ꯈꯪꯅ ꯑꯗꯨꯝ ꯗꯥꯏꯔꯦꯛ ꯀ꯭ꯂꯤꯅꯤꯛꯇ ꯆꯠꯂꯒꯅꯦ, HIV test positive ꯑꯣꯏꯕ꯭ꯔꯥ ꯑꯣꯏꯗꯕ꯭ꯔꯥ ꯍꯥꯏꯅ ꯑꯗꯨꯝ ꯆꯦꯛ ꯇꯧꯖꯔꯨꯏ꯫ ꯑꯩꯁꯨ ꯅꯣꯡꯃ ꯏ ꯊꯣꯛꯈꯤꯕ ꯈꯨꯠꯁꯦ꯫ ꯑꯁ, ꯑꯩ ꯊꯠ ꯂꯥꯎꯅ ꯆꯠꯂꯒ HIV check ꯇꯧꯊꯣꯛꯎꯏꯕ꯫ ꯑꯗꯨꯃꯥꯏꯅ ꯌꯥꯝꯅ ꯆꯦꯛꯁꯤꯟꯅ ꯂꯩ ꯍꯥꯏꯕꯗꯣ ꯁꯨꯝ ꯍꯥꯏꯖꯅꯤꯡꯕ ꯍꯥꯏꯇꯥꯔꯦ, ꯑꯁꯇ꯭ꯔꯦꯂꯤꯌꯥꯗ ꯑꯩꯈꯣꯏꯅ ꯇꯧꯔꯤꯁꯦ꯫ ꯁꯤꯅꯤ, ꯑꯗꯨꯅꯤ꯫ ꯌꯥꯔꯦ, ꯌꯥꯔꯦ꯫ ꯑꯗꯨ ꯉꯥꯏꯈꯣ, ꯏꯟꯁꯄꯦꯛꯇꯔ ꯇꯌꯥꯏꯒꯤ ꯑꯝꯇ ꯍꯥꯏꯍꯧꯈꯤꯒꯦ꯫ ꯍꯥꯏꯔꯤꯉꯩꯁꯤꯗ ꯀꯨꯏꯕꯨꯗꯤ ꯀꯨꯏꯔꯦ꯫ ꯏꯟꯁꯄꯦꯛꯇꯔ ꯇꯌꯥꯏꯒꯤ ꯉꯔꯥꯡꯒꯤ ꯋꯥꯔꯤꯗ ꯃꯅꯥꯎꯅꯨꯄꯥ ꯑꯃ ꯊꯥꯔꯒ ꯀꯩꯅꯣꯗ ꯆꯠꯂꯒ, ꯅꯌꯥꯝꯕꯗꯣ ꯂꯩꯕ꯭ꯔꯥ ꯌꯦꯡꯉꯨꯆꯣꯅ ꯊꯥꯕꯒꯤ ꯃꯇꯥꯡꯗ ꯌꯥꯝ ꯐꯖꯩꯌꯦ꯫ ꯑꯃꯅ ꯑꯁꯣꯝ ꯅꯥꯀꯟꯗ "ꯏꯇꯩꯃ, ꯏꯇꯩꯃ, ꯏꯇꯩꯃ" ꯍꯥꯏꯅ ꯁꯤꯔ ꯂꯩꯔꯝꯕꯗ ꯀꯧꯔꯛꯑꯒ, ꯑꯁꯣꯝ ꯅꯥꯀꯟꯗꯨꯗꯒꯤ ꯃꯇꯩꯃꯗꯨꯒꯤ ꯋꯥꯈꯟꯗꯅ "ꯅꯨꯄꯤꯗꯨ ꯀꯅꯥꯅꯣ ꯌꯦꯡꯉꯨ, ꯅꯨꯄꯤꯗꯨ ꯀꯅꯥꯅꯣ ꯌꯦꯡꯉꯨ" ꯍꯥꯏꯔꯛꯄꯒꯤ ꯍꯥꯏꯇꯥꯔꯦ, ꯀꯟꯇ꯭ꯔꯥꯁꯇꯣ꯫ ꯀꯟꯇ꯭ꯔꯥꯁꯇꯣ ꯌꯥꯝ ꯐꯖ ꯋꯥꯅꯦ, ꯑꯗꯨꯒꯤ ꯀꯟꯇ꯭ꯔꯥꯁꯇꯣ꯫ ꯌꯥꯝ ꯅꯨꯡꯉꯥꯏꯖꯔꯦ, ꯃꯈꯥ ꯉꯥꯏꯖꯔꯤ꯫ ꯑꯗꯨꯗꯤ ꯍꯣꯔꯦꯟ ꯑꯃꯨꯛ ꯇꯥꯖꯔꯒꯦ꯫ ꯊꯝꯖꯔꯦ꯫ Thank you, thank you. Hello. Hello, ꯁꯥꯔ, ꯑꯩ ꯆꯟꯗ꯭ꯔꯀꯣꯟꯗꯒꯤ ꯅꯤꯡꯊꯧꯈꯣꯝꯕꯅꯤ꯫ ꯁꯨꯝ ꯄꯨꯛꯅꯤꯡꯗ ꯐꯥꯎꯖꯔꯛꯄ ꯋꯥꯍꯩ ꯑꯃꯅꯤꯗꯪ ꯁꯥꯔꯗ ꯁꯨꯝ ꯍꯪꯒꯠꯆꯒꯦ ꯇꯧꯖꯕꯅꯤ꯫ Thank you. ꯊꯧꯔꯝ ꯁꯔꯨꯛ ꯌꯥꯕꯤꯔꯛꯄ, ꯍꯥꯏꯕꯤꯌꯨ, ꯀꯔꯤ ꯋꯥꯐꯝ ꯍꯥꯏꯕꯤꯅꯤꯡꯕ? ꯁꯥꯔ, ꯀꯩꯅꯣꯅꯤ, ꯋꯥꯍꯣꯡ ꯔꯦꯗꯤꯑꯣꯒꯤ ꯄꯨꯕꯤꯔꯤꯕ ꯁ꯭ꯇꯥꯐ ꯄꯨꯝꯅꯃꯛꯄꯨꯁꯨ ꯏꯁꯣꯔꯗ, ꯏꯁꯣꯔꯒꯤ ꯃꯐꯝꯗ ꯌꯥꯏꯐ ꯃꯪꯒꯣꯜ ꯄꯤꯖꯔꯤ, ꯑꯃꯠꯇ ꯅꯥꯗ ꯌꯦꯛꯇꯕ ꯑꯣꯏꯕꯤꯌꯣ꯫ ꯑꯗꯨꯒ ꯁꯥꯔ ꯑꯣꯂꯦꯟꯁꯨ ꯅꯥꯏ ꯍꯥꯏ, ꯑꯗꯨꯕꯨꯁꯨ ꯐꯔꯛꯄ ꯑꯣꯏꯔꯁꯅꯨ꯫ ꯑꯗꯨꯒ ꯁꯥꯔꯅ ꯇꯧꯕ ꯈꯨꯗꯤꯡꯃꯛꯁꯤ ꯌꯥꯝ ꯐꯖꯕ ꯋꯥꯍꯩ ꯑꯃꯅ ꯉꯔꯥꯡ ꯑꯩꯉꯣꯟꯗ ꯑꯩ ꯏꯁꯥꯃꯛꯇ ꯊꯣꯛꯄ ꯈꯤꯇꯪ ꯄꯥꯎꯗꯝꯖꯒꯦ꯫ ꯁꯥꯔ ꯍꯣꯏꯒꯤ ꯔꯦꯗꯤꯑꯣ ꯁ꯭ꯇꯦꯁꯟꯁꯦ ꯁꯨꯝ ꯂꯣꯏꯅꯗꯨꯅꯁꯨ ꯂꯥꯛꯏ꯫ ꯑꯗꯨꯗ ꯑꯩꯁꯨ ꯂꯧꯃꯤ ꯑꯃꯅꯤ, ꯂꯧ ꯀꯟꯅ ꯁꯨꯖꯕ ꯃꯤ ꯑꯃꯅꯤ꯫ ꯑꯗꯨꯗ ꯑꯩꯁꯦ ꯉꯔꯥꯡꯁꯦ ꯄꯨꯛꯅꯤꯡꯁꯦ ꯁꯨꯝ ꯅꯨꯡꯉꯥꯏꯖꯕ, ꯋꯥꯈꯜꯁꯦ ꯃꯥꯏꯕꯝ ꯂꯤꯂꯥꯕꯇꯤꯒꯤ ꯁꯥꯃꯣꯒꯤ ꯃꯌꯦꯛꯇ ꯂꯥꯛꯂꯕꯔꯥ ꯄꯣꯏꯅꯨ ꯊꯥ ꯍꯥꯏꯕ ꯏꯁꯩ, ꯊꯣꯏꯕꯤꯒꯤ ꯂꯥꯡꯑꯣꯟꯗꯣ ꯄꯣꯏꯅꯨ ꯊꯥꯒꯤ ꯂꯥꯛꯀꯗꯧꯔꯕꯅꯤꯅ ꯁꯨꯝ ꯂꯧꯃꯤ ꯑꯃꯅꯤꯅ ꯁꯨꯝ ꯅꯨꯡꯁꯤꯖꯕ, ꯇꯥꯖꯅꯤꯡꯕ ꯍꯥꯏꯇꯥꯔꯦ꯫ ꯑꯗ ꯑꯍꯥꯟꯕ ꯀꯣꯂꯔꯗ ꯑꯃꯨꯛꯇꯪ ꯐꯪꯕ꯭ꯔꯥ ꯌꯦꯡꯒꯦꯗ ꯍꯥꯏꯅ ꯑꯣꯠꯂꯦ ꯁꯥꯔ꯫ ꯑꯗꯨꯗ ꯐꯪꯉꯦ꯫ ꯐꯪꯕꯗꯨꯗ ꯑꯩ ꯀꯣꯂꯔꯁꯦ ꯐꯪꯉꯕ ꯃꯇꯨꯡꯗ ꯑꯃꯨꯛ ꯕꯤꯖꯤ ꯑꯃꯨꯛ ꯂꯩꯈ꯭ꯔꯦ꯫ ꯕꯤꯖꯤ ꯂꯩꯕꯗꯒꯤ ꯑꯩꯅ ꯑꯃꯨꯛ ꯑꯣꯠꯂꯦ, ꯑꯃꯨꯛ ꯐꯪꯉꯦ꯫ ꯐꯪꯕꯗꯒꯤ ꯑꯩꯈꯣꯏꯒꯤ ꯀꯩꯅꯣꯅ, ꯅꯤꯔꯃꯂꯥ, ꯀꯅꯥ ꯑꯣꯏ? ꯑꯩ ꯀꯩꯅꯣꯗꯒꯤꯅꯦ, ꯆꯟꯗ꯭ꯔꯈꯣꯡꯗꯒꯤ ꯅꯪ ꯀꯀꯥ ꯅꯤꯡꯊꯧꯈꯣꯝꯕꯅꯤ꯫ ꯍꯥꯏꯗꯤ ꯏꯆꯥꯁꯤꯡ ꯑꯣꯏꯔꯦꯀꯣ, ꯃꯣꯏꯗ ꯆꯍꯤ ꯌꯥꯝꯕꯅꯤꯅ ꯁꯥꯔ ꯀꯣ꯫ ꯍꯣꯏ, ꯍꯣꯏ꯫ ꯑꯗꯨꯗ ꯑꯩꯅ ꯑꯗꯨꯃꯥꯏꯅ ꯍꯥꯏꯔꯦ, "ꯑꯣ, ꯀꯀꯥꯗꯨꯗꯤ ꯉꯁꯤꯒꯤꯁꯦ ꯀꯩꯅꯣꯅꯦ, ꯃꯇꯝ ꯏꯁꯩꯅꯦ, ꯃꯇꯝ ꯏꯁꯩꯗꯨꯅꯦ ꯑꯩꯅ ꯈꯟꯒꯦ ꯈꯟꯖꯔꯤꯁꯦ" ꯍꯥꯏꯔꯒ, ꯉꯁꯥꯏ ꯑꯩꯅ ꯍꯥꯏꯕ ꯏꯁꯩꯗꯣ ꯈꯟꯖꯔꯦ꯫ ꯃꯥꯏꯕꯝ ꯂꯤꯂꯥꯕꯇꯤꯒꯤ ꯊꯧꯅꯥꯎꯖꯝ ꯁꯥꯃꯣꯒꯤ ꯃꯌꯦꯛꯇ ꯂꯥꯛꯂꯕ ꯄꯣꯏꯅꯨ ꯊꯥ ꯍꯥꯏꯗꯣ ꯃꯌꯥꯝ ꯑꯃꯨꯛꯇ ꯇꯥꯖꯒꯦ꯫ "ꯇꯥꯕꯤꯌꯣ ꯀꯀꯥ, ꯑꯗꯨꯗꯤ ꯑꯩ ꯉꯥꯏꯍꯥꯛꯇꯪ ꯂꯥꯏꯟꯗ ꯂꯩꯕꯤꯌꯨꯀꯣ, ꯑꯩ ꯁꯣꯏꯗꯅ ꯊꯥꯅꯕ ꯇꯧꯖꯔꯒꯦ" ꯍꯥꯏꯔꯒ ꯃꯥ ꯑꯩꯒ ꯂꯛ ꯂꯛ ꯇꯧꯁꯦ ꯃꯨꯠꯊꯣꯛꯈ꯭ꯔꯦ ꯑꯩꯒꯤꯁꯦ꯫ ꯍꯣꯏ, ꯍꯣꯏ꯫ ꯃꯨꯠꯈꯤꯕꯗꯒꯤ ꯃꯥꯅꯗꯤ ꯑꯩꯅ ꯃꯥꯏ ꯀꯟꯅ ꯇꯥꯅꯤꯡꯕ ꯏꯁꯩ ꯃꯥꯒ ꯑꯩꯒ ꯄꯨꯔꯥ ꯄꯥꯎ ꯐꯥꯎꯅꯈ꯭ꯔꯕꯅꯤꯅ ꯃꯥꯁꯨ ꯅꯨꯡꯉꯥꯏꯇꯕꯗꯨꯅꯦꯕ꯫ ꯑꯗꯨꯗꯒꯤ ꯃꯥꯅ ꯑꯩ ꯂꯥꯏꯟꯁꯦ ꯐꯪꯅꯕ ꯍꯣꯠꯅꯔꯛꯄꯗꯨꯅꯤ, ꯑꯩꯅꯁꯨ ꯐꯪꯅꯕ ꯍꯣꯠꯅꯕꯗꯨꯅꯤ꯫ ꯀꯣꯂꯔꯁꯦ ꯑꯇꯩ ꯑꯇꯩ ꯂꯥꯛꯁꯜꯂꯦ, ꯂꯥꯛꯄꯗꯣ ꯂꯣꯏꯍꯟꯕ ꯉꯥꯏ ꯃꯥ, ꯑꯩ ꯈꯪꯉꯤ꯫ ꯑꯗꯨꯗꯒꯤ ꯐꯪꯅꯔꯦ, ꯐꯪꯅꯕ ꯀꯥꯟꯁꯤꯗ, "ꯀꯥ, ꯏꯁꯩ ꯈꯟꯕꯤꯒꯗꯧꯕ ꯈꯟꯕꯤꯔꯣ ꯍꯥꯏꯔꯦ꯫ ꯑꯩꯅ ꯍꯧꯖꯤꯛꯀꯤ ꯏꯁꯩꯗꯨ ꯈꯟꯖꯔꯦ꯫ ꯈꯟꯕ ꯃꯇꯝꯗ ꯑꯩ ꯄꯨꯛꯅꯤꯡꯁꯦ ꯌꯥꯝ ꯍꯔꯥꯎꯖꯕ ꯍꯥꯏꯇꯥꯔꯦ꯫ ꯁꯥꯔ ꯍꯣꯏꯅ ꯃꯤꯌꯥꯝꯒꯤ ꯊꯕꯛ ꯇꯧꯕꯗ ꯑꯔꯨꯝ ꯑꯌꯥꯡ, ꯑꯗꯒꯤ ꯁꯤꯅ ꯁꯤ ꯇꯧꯒꯗꯕꯅꯤ, ꯁꯤ ꯇꯧꯒꯗꯕꯅꯤ ꯍꯥꯏꯁꯦ ꯑꯉꯥꯡꯁꯤꯡꯗꯁꯨ ꯁꯥꯔ ꯍꯣꯏꯅ ꯃꯌꯦꯛ ꯁꯦꯡꯅ ꯇꯥꯛꯄꯤꯕ ꯑꯣꯏꯔ ꯃꯥꯜꯂꯦ꯫ ꯍꯥꯏꯗꯤ ꯃꯔꯝ ꯂꯩꯔꯣꯏꯗꯕꯗꯨꯗ ꯍꯥꯏꯗꯤ ꯅꯨꯡꯗꯣꯟ ꯄꯣꯝꯍꯟꯗꯕ, ꯑꯗꯣ ꯑꯩ ꯌꯥꯝꯅ ꯒꯨꯠꯁꯦꯡꯅ ꯊꯥꯒꯠꯆꯩ꯫ ꯑꯗꯨꯗ ꯑꯩꯅ ꯍꯥꯏꯖꯅꯤꯡꯕ ꯑꯃꯅ ꯁꯥꯔ, ꯅꯤꯔꯃꯂꯥ ꯃꯁꯥ ꯑꯗꯥꯏꯗ ꯂꯩꯔꯕꯁꯨ, ꯍꯣꯔꯦꯟ ꯑꯣꯏꯔꯕꯁꯨ ꯁꯥꯔꯅ ꯇꯝꯕꯤꯌꯨ꯫ ꯃꯣꯏꯗꯤ ꯅꯧꯅ ꯍꯧꯒꯠꯂꯛꯏꯕ ꯑꯗꯨꯒꯨꯝꯂꯕ ꯏꯆꯥꯅꯤ, ꯖꯒꯣꯟꯒꯤ ꯄꯨꯟꯁꯤꯅꯤ꯫ ꯑꯗꯨꯅ ꯃꯥꯒꯤ ꯄꯨꯟꯁꯤꯗꯁꯨ ꯄꯨꯟꯁꯤ ꯅꯨꯡꯁꯥꯡꯅ, ꯑꯗꯒꯤ ꯅꯥꯗ ꯌꯦꯛꯇꯅ, ꯑꯗꯩ ꯍꯌꯦꯡ ꯃꯔꯥꯡ ꯀꯥꯏꯅ ꯃꯇꯤꯛ ꯆꯥꯅ ꯄꯥꯟꯕ ꯑꯣꯏꯁꯅꯨ ꯍꯥꯏꯅ ꯅꯪ ꯀꯀꯥꯅ ꯉꯔꯥꯡꯒꯤ ꯃꯗꯨ ꯄꯦꯜꯂꯤ ꯍꯥꯏꯅ ꯕꯣꯔ ꯄꯤꯔꯛꯏ ꯍꯥꯏꯅ ꯁꯥꯔꯅꯁꯨ ꯇꯝꯕꯤꯌꯣ꯫ ꯑꯗꯨꯒ ꯁꯥꯔ ꯍꯣꯏꯒꯤ ꯂꯩꯔꯤꯕ ꯁ꯭ꯇꯥꯐ ꯄꯨꯝꯅꯃꯛꯄꯨꯁꯨ ꯃꯇꯝ ꯁꯥꯡꯅ ꯂꯣꯏꯅꯈꯤꯁꯤ꯫ ꯑꯗꯨ ꯃꯔꯛ ꯃꯔꯛꯇꯁꯨ ꯑꯩꯈꯣꯏ ꯂꯧꯃꯤꯅꯤ, ꯌꯥꯝ ꯍꯩꯁꯤꯡꯕꯗꯤ ꯅꯠꯇꯦ, ꯑꯗꯣ ꯁꯥꯔ ꯍꯣꯏꯒ ꯁꯨꯝ ꯂꯣꯏꯅꯖꯅꯤꯡꯕꯒꯤ ꯇꯧꯖꯔꯛꯄꯅꯤ꯫ ꯑꯗꯣ ꯁꯥꯔ ꯍꯣꯏꯅ ꯇꯧꯕꯁꯤ ꯄꯦꯟꯖꯩ꯫ ꯌꯥꯝ ꯅꯨꯡꯉꯥꯏꯖꯩ꯫ ꯁꯔꯨꯛ ꯐꯖꯅ ꯌꯥꯖꯔꯤ, ꯌꯥꯖꯒꯅꯤ ꯍꯥꯏꯕ ꯋꯥꯐꯝꯁꯤ ꯊꯝꯖꯔꯒ ꯁꯥꯔ ꯇꯦꯟꯁꯤꯟꯖꯔꯒꯦ ꯁꯥꯔ꯫ Thank you, ꯌꯥꯝ ꯅꯨꯡꯉꯥꯏꯖꯩ꯫ ꯑꯣꯖꯥꯒꯤ ꯀꯣꯜꯗꯣ ꯐꯪꯉꯝꯃꯒ ꯂꯥꯏꯟꯁꯦ ꯇꯠꯊꯣꯛꯈꯤꯕ, ꯑꯗꯨꯒ ꯀꯣꯜꯁꯤ ꯌꯥꯝ ꯐꯪꯅꯗꯕꯅꯤꯅ ꯑꯣꯖꯥꯅ ꯀꯣꯜ ꯇꯠꯈ꯭ꯔꯒ, ꯍꯣꯏ, ꯏꯁꯩꯗꯣ ꯑꯗꯨꯝ ꯈꯣꯡꯉꯕꯨꯗꯤ ꯑꯗꯨꯝ ꯌꯥꯏ, ꯑꯗꯨꯕꯨ ꯑꯣꯖꯥꯒꯤ ꯈꯣꯟꯖꯦꯜ ꯍꯥꯏꯇꯥꯔꯦ, ꯑꯩꯈꯣꯏꯅ ꯈꯜꯂꯤꯕ ꯏꯁꯩ ꯈꯨꯗꯤꯡꯃꯛ ꯅꯠꯇ꯭ꯔꯒ ꯌꯨꯇ꯭ꯌꯨꯕꯇ ꯂꯣꯏ ꯌꯥꯎꯕꯁꯤꯕꯨ ꯀꯥꯏꯅ ꯁꯨꯝ ꯍꯥꯏꯕ ꯌꯥꯎꯋꯦ꯫ ꯀꯅꯥꯒꯨꯝꯕꯅ ꯑꯩꯈꯣꯏ ꯂꯥꯏꯚ ꯇꯧꯕꯁꯦ ꯃꯌꯥꯝ ꯊꯥꯗꯣꯛꯄꯗ, "ꯑꯁ, ꯀꯔꯤ ꯀꯥꯟꯅꯕ ꯏꯁꯩ ꯈꯜꯂꯤꯅꯣꯗ, ꯌꯨꯇ꯭ꯌꯨꯕꯇ ꯂꯣꯏ ꯌꯥꯎꯕꯗꯨꯕꯨ"ꯅ ꯍꯥꯏꯕ ꯌꯥꯎꯋꯦ ꯑꯣꯖꯥ꯫ ꯑꯗꯨꯕꯨ ꯑꯩꯈꯣꯏꯅ ꯏꯆꯤꯟ ꯏꯅꯥꯎꯁꯤꯡ ꯃꯌꯥꯝ ꯄꯨꯝꯅꯃꯛꯇꯁꯨ ꯌꯨꯇ꯭ꯌꯨꯕꯇ ꯌꯥꯎꯕꯗꯨ ꯌꯨꯇ꯭ꯌꯨꯕꯇꯒꯤ ꯈꯜꯂꯒ ꯑꯗꯨꯝ ꯇꯥꯕꯤꯌꯨ, ꯀꯔꯤꯝꯇ ꯀꯥꯏꯗꯦ꯫ ꯑꯗꯨꯕꯨ ꯑꯩꯈꯣꯏꯅ ꯇꯧꯖꯔꯤꯁꯤ ꯌꯨꯇ꯭ꯌꯨꯕꯇ ꯊꯤꯕ ꯐꯪꯗꯕ ꯀꯥꯡꯕꯨꯗꯨꯒꯤ ꯈꯣꯡꯖꯕꯁꯨ ꯅꯠꯇꯦ꯫ ꯑꯗꯣ ꯑꯩꯈꯣꯏꯅ ꯇꯧꯖꯔꯤꯁꯤꯗꯤ, ꯑꯩꯈꯣꯏꯅ ꯍꯣꯠꯅꯖꯔꯤꯁꯤꯗꯤ ꯌꯨꯇ꯭ꯌꯨꯕꯇ ꯊꯥꯕ ꯃꯇꯝꯗ ꯏꯁꯥꯒꯤ ꯃꯤꯡꯗꯨꯗꯤ ꯂꯥꯎꯊꯣꯔꯛꯑꯣꯏ꯫ ꯏꯁꯥ ꯏꯊꯟꯗ ꯑꯩꯒꯤ ꯈꯣꯟꯖꯦꯜꯗꯨ ꯊꯣꯟꯒꯦꯗꯤ ꯌꯥꯔꯣꯏꯕ꯫ ꯏꯁꯩꯁꯦ ꯑꯩꯅ ꯈꯣꯡꯕꯗꯤ ꯌꯥꯅꯤ, ꯑꯗꯨꯒ ꯇꯥꯕꯗ ꯏꯊꯟꯗꯗꯤ ꯇꯥꯒꯅꯤ꯫ ꯔꯦꯗꯤꯑꯣꯗꯅ ꯑꯩꯈꯣꯏꯅ ꯇꯧꯖꯔꯤꯁꯤꯗꯅ ꯃꯤ ꯌꯥꯝꯗ꯭ꯔꯕꯗ ꯃꯤ ꯂꯥꯈ 3-4ꯗꯤ ꯑꯗꯨꯝ ꯇꯥꯅꯤ꯫ ꯃꯔꯝꯗꯤ ꯗꯤꯁꯇ꯭ꯔꯤꯛ ꯁꯤꯗꯩꯗ ꯇꯣꯉꯥꯟ ꯇꯣꯉꯥꯟꯕ ꯗꯤꯁꯇ꯭ꯔꯤꯛ ꯃꯉꯥ ꯇꯔꯨꯛꯁꯦ ꯑꯩꯈꯣꯏ ꯆꯦꯅꯦꯜꯁꯦ ꯂꯣꯏ ꯐꯪꯉꯤꯅꯦꯕ꯫ ꯌꯨꯝꯊꯣꯡ ꯈꯨꯗꯤꯡꯗ ꯈꯣꯡꯒꯗꯣꯔꯤꯅꯤ, ꯃꯥꯒꯤ ꯃꯃꯤꯡꯗꯣ ꯂꯥꯎꯊꯣꯛꯀꯗꯣꯔꯤꯅꯦꯕ꯫ ꯕꯠ ꯃꯗꯨꯒꯤ ꯑꯣꯄꯣꯔꯆꯨꯅꯤꯇꯤꯗꯣ ꯃꯥꯒꯤ ꯌꯨꯇ꯭ꯌꯨꯕꯇꯨꯗ ꯐꯪꯉꯣꯏ꯫ ꯑꯗꯒꯤ "ꯆꯥꯛ ꯆꯥꯔꯕ꯭ꯔꯣ ꯀꯀꯥ? ꯀꯔꯤ ꯇꯧꯕꯤꯔꯤꯒꯦ? ꯀꯔꯤ ꯁꯨꯕꯤꯔꯤꯒꯦ, ꯅꯣꯝꯕꯤꯒꯦ?" ꯌꯨꯇ꯭ꯌꯨꯕꯇ ꯏꯊꯟꯗ ꯋꯥꯔꯤ ꯁꯥꯕ ꯌꯥꯔꯣꯏ꯫ ꯑꯩꯈꯣꯏ ꯁꯤꯒꯤꯅ ꯌꯥꯎꯔꯛꯀꯅꯤ꯫ ꯅꯨꯡꯉꯥꯏꯕꯗꯤ ꯔꯦꯁꯄꯦꯛꯅꯦꯕ꯫ ꯑꯗꯒꯤ ꯀꯀꯥꯗ ꯀꯀꯥ ꯀꯥꯏꯅ ꯀꯧꯖꯕ, ꯑꯗꯒꯤꯗꯤ ꯏꯆꯥ ꯏꯕꯦꯝꯃꯒ ꯍꯥꯏꯅꯕ, ꯔꯦꯁꯄꯦꯛ ꯑꯃꯈꯛ ꯇꯧꯔꯤꯗꯣ꯫ ꯑꯩꯅ ꯉꯥꯡꯉꯤꯁꯦ ꯃꯤ ꯃꯌꯥꯝ ꯇꯥꯔꯤꯅꯤꯀꯣ꯫ ꯃꯤ ꯀꯅꯥꯝ ꯇꯥꯗꯕ ꯃꯐꯝꯗꯗꯤ ꯑꯩ ꯏꯊꯟꯗ ꯁꯨꯝ ꯗꯥꯏꯂꯣꯛ ꯇꯧ ꯂꯩꯔꯗꯤ ꯑꯉꯥꯎꯕꯅꯤ ꯍꯥꯏꯔꯛꯀꯅꯦꯕ꯫ ꯑꯗꯨꯅ ꯇꯠꯈꯤꯕꯗꯨꯗ ꯅꯨꯡꯉꯥꯏꯖꯗꯗꯅꯀꯣ, ꯁ꯭ꯇꯥꯐꯅ ꯑꯃꯨꯛ ꯍꯜꯂꯒ ꯇꯧꯕ ꯍꯥꯏꯇꯥꯔꯦ꯫ ꯑꯗꯨꯁꯨ ꯇꯧꯕ ꯌꯥꯗ꯭ꯔꯦ, ꯃꯌꯥꯝꯒꯤ ꯀꯣꯜꯁꯦ ꯂꯥꯛꯁꯜꯂꯤꯉꯩꯁꯤꯗ ꯑꯃꯨꯛ, ꯑꯁ, ꯃꯗꯨ ꯇꯠꯈꯤꯕꯒ ꯑꯃꯨꯛꯇ ꯍꯜꯂꯒ ꯇꯧꯔꯒ ꯄꯥꯏꯅꯕ ꯌꯥꯝ ꯋꯥꯅ ꯀꯣꯜꯗꯨ ꯐꯪꯖꯈꯤꯕꯅꯦ ꯍꯥꯏꯅ, ꯀꯣꯜꯗꯨꯒꯤ ꯚꯦꯂꯨꯗꯣ ꯑꯗꯨꯅꯦꯕ꯫ ꯌꯥꯝ ꯅꯨꯡꯉꯥꯏꯖꯩ, ꯈꯪꯕꯤꯔꯝꯕ ꯑꯗꯨꯒꯤꯗꯃꯛꯇꯁꯨ ꯊꯥꯒꯠꯆꯔꯤ꯫ ꯌꯥꯝ ꯅꯨꯡꯉꯥꯏꯖꯩ꯫ ꯑꯗ ꯄꯨꯝꯅꯃꯛꯁꯦ ꯀꯅꯥꯒꯨꯝꯕꯗꯤ, "ꯑꯣ, ꯀꯣꯜꯁꯤ ꯇꯠꯈ꯭ꯔꯦꯅꯦ, ꯑꯣ, ꯃꯣꯏꯅ ꯀꯛꯊꯠꯂꯤ ꯃꯥꯜꯂꯦꯅ" ꯕꯗꯅꯥꯝ ꯇꯧꯕꯤꯕꯁꯨ ꯌꯥꯎꯔꯤꯕꯅꯤꯗꯣ꯫ ꯊꯥꯒꯠꯆꯔꯤ, ꯊꯥꯒꯠꯆꯔꯤ꯫ ꯀꯅꯥꯒꯨꯝꯕꯅꯗꯤꯀꯣ, "ꯐꯣꯟ ꯐꯪꯕꯅꯤꯅꯦ, ꯑꯗꯨ ꯃꯣꯏ ꯀꯛꯊꯠꯂꯛꯑꯦꯅꯦꯅ" ꯍꯥꯏꯕꯁꯨ ꯌꯥꯎꯔꯤꯅꯦꯕ꯫ ꯑꯗꯩ ꯀꯅꯥꯒꯨꯝꯕꯗꯤ ꯑꯃꯨꯛ, "ꯑꯁ, ꯃꯣꯏ ꯈꯔ ꯈꯪꯅꯕ ꯃꯤ ꯈꯛꯇ ꯄꯥꯏꯕ ꯑꯣꯏꯔ ꯃꯥꯜꯂꯦꯗ" ꯀꯥꯏ꯫ ꯃꯗꯨ ꯌꯥꯗꯦ꯫ ꯍꯣꯏ, ꯆꯨꯝꯃꯤ꯫ ꯌꯥꯝ ꯇꯥꯛꯑꯦ, ꯑꯉꯥꯡꯁꯤꯡꯗ ꯌꯥꯝ ꯍꯥꯏ ꯍꯥꯏꯇꯥꯔꯦ꯫ ꯑꯗ ꯑꯉꯥꯡꯁꯤꯡ ꯋꯥ ꯉꯥꯡꯕꯗ ꯃꯤꯅ ꯍꯥꯏꯔꯛꯄꯗꯨꯁꯨ, "ꯍꯦ, ꯐꯖ ꯐꯖꯅ ꯈꯨꯝꯃꯨ, ꯐꯖꯅ ꯈꯨꯝꯃꯨ" ꯀꯥꯏꯅ꯫ ꯑꯗ ꯑꯩꯅ ꯐꯖꯅ ꯈꯨꯝꯃꯨ ꯍꯥꯏꯅ ꯇꯥꯛꯄꯗꯣ, ꯀꯔꯤꯒꯨꯝꯕ ꯀꯥꯟꯗ ꯃꯥꯏꯀ꯭ꯔꯣꯐꯣꯟꯗ ꯆꯠꯈꯤꯕ, ꯃꯣꯏꯅ ꯉꯥꯡꯅꯕꯗꯣ ꯑꯣꯐ ꯊꯝꯃꯝꯗꯣꯏ ꯌꯥꯎꯋꯦ, "ꯁꯥꯔꯒꯤ ꯈꯣꯟꯖꯦꯜ ꯇꯥꯔꯦ" ꯍꯥꯏꯔꯛꯄꯁꯨ ꯌꯥꯎꯋꯦ꯫ ꯃꯗꯨ ꯑꯩꯈꯣꯏꯗꯤ ꯄꯔꯥ ꯑꯃꯅꯤ ꯍꯥꯏꯇꯥꯔꯦ꯫ "ꯍꯣꯏ, ꯀꯩꯅꯣ ꯇꯧꯏꯗꯣ?" ꯀꯥꯏꯅ ꯑꯩꯅ ꯍꯥꯏꯕꯁꯨ ꯌꯥꯎꯋꯦꯕ ꯑꯉꯥꯡꯁꯤꯡꯗ꯫ ꯑꯗꯒꯤꯗꯤ ꯊꯕꯛ ꯊꯧꯔꯝ ꯇꯧꯕꯗꯀꯣ, ꯃꯤꯅ ꯏꯁꯩ ꯈꯜꯂꯒ, ꯑꯩꯈꯣꯏꯒꯤ ꯏꯁꯩꯁꯦ ꯁꯨꯃꯥꯏꯅ ꯊꯥꯈ꯭ꯔꯦꯀꯣ, ꯀꯅꯥꯅꯣꯝꯅ ꯏꯁꯩ ꯈꯜꯂꯛꯑꯦ, ꯏꯁꯩꯁꯦ ꯊꯥꯈ꯭ꯔꯦ ꯁꯣꯝ ꯅꯥꯀꯟ꯫ ꯏꯁꯩ ꯊꯥꯔꯤꯉꯩꯗ ꯐꯣꯟꯁꯦ ꯑꯃꯨꯛ ꯇꯧꯁꯜꯂꯛꯑꯗꯣꯏꯅꯤ꯫ ꯐꯣꯟꯁꯦ, "ꯍꯜꯂꯣ, ꯀꯩ ꯏꯁꯩ ꯈꯟꯕꯤꯒꯗꯕꯅꯣ?" ꯍꯥꯏ꯫ "ꯑꯣ, ꯀꯔꯤ ꯐꯤꯂꯝꯒꯤ ꯑꯣꯏꯕꯤꯔꯕ? ꯑꯣ, ꯑꯣ, ꯐꯔꯦ, ꯐꯔꯦ, ꯄꯥꯏꯈꯠꯆꯔꯒꯦꯀꯣ, ꯑꯗꯨꯗꯤ ꯂꯥꯎꯊꯣꯛꯆꯔꯒꯦ, ꯑꯩꯈꯣꯏ ꯌꯥꯔꯀꯥꯟꯗ ꯏꯁꯩꯁꯤ ꯉꯥꯏꯔ ꯂꯩꯕꯤꯔꯣ, ꯉꯥꯏꯍꯥꯛꯇꯪ ꯂꯩꯕꯤꯌꯨꯀꯣ", ꯁꯤ ꯍꯥꯏꯅꯩꯌꯦꯕ꯫ ꯑꯗꯣ ꯁꯨꯃꯥꯏꯅ ꯍꯥꯏꯕꯁꯤ ꯅꯠꯇꯕ, ꯑꯩꯈꯣꯏꯒꯤ ꯃꯁꯥꯒꯤ ꯍꯥꯏꯕ ꯇꯥꯔꯦ, ꯃꯤꯁꯨ ꯃꯁꯥꯒꯤ ꯃꯔꯥꯁꯤ ꯍꯥꯏꯕ ꯑꯃ ꯂꯩ꯫ "ꯀꯩ ꯏꯁꯩ ꯈꯟꯕꯤꯗꯣꯏꯅꯣ? ꯍꯥ? ꯀꯔꯤ ꯍꯥꯏꯕ? ꯀꯔꯤ ꯏꯁꯩ?" ꯒꯥꯏꯅ ꯃꯤꯉꯣꯟꯗ ꯁꯨꯃꯥꯏꯅ ꯇꯧꯕ ꯁ꯭ꯇꯥꯐꯇ ꯑꯩ ꯊꯦꯡꯅꯔꯛꯑꯦ ꯁꯨꯃꯥꯏꯅ ꯇꯧꯕꯁꯦ꯫ ꯑꯩ ꯍꯨꯠ ꯂꯩꯁꯜꯂꯛꯑꯦ, "ꯀꯩꯅꯣ ꯅꯪ ꯉꯥꯡꯉꯤꯕ ꯋꯥꯉꯥꯡ ꯁꯉꯥꯡꯗꯨꯕꯣ? ꯃꯤꯅ ꯁꯨꯝ ꯀꯩ ꯈꯜꯂꯝꯗꯣꯏꯅꯣ?" ꯐꯖꯅ, "ꯇꯦꯃꯥ, ꯆꯦ, ꯀꯩ ꯏꯁꯩ ꯈꯟꯕꯤꯗꯣꯏꯅꯣ? ꯑꯣ, ꯌꯥꯅꯤ, ꯌꯥꯅꯤ, ꯈꯟꯖꯔꯒꯦ, ꯊꯥꯖꯔꯒꯦ", ꯁꯨꯝ ꯍꯥꯏꯌꯣ꯫ "ꯀꯩꯅꯣ ꯅꯪ ꯉꯥꯡꯉꯤꯗꯨꯕꯣ? ꯀꯔꯤ ꯍꯥꯏꯕ? ꯀꯩ ꯏꯁꯩꯕ? ꯀꯔꯤꯕ?" ꯍꯥꯏ꯫ ꯁꯨꯃꯥꯏꯅ ꯇꯧꯕꯁꯨ ꯑꯉꯥꯡꯁꯤꯡꯗ ꯊꯦꯡꯅꯔꯛꯄ ꯌꯥꯎꯈꯤ꯫ ꯑꯗꯨ ꯁꯤꯒꯨꯝꯕꯁꯦ ꯇꯧꯔꯣꯏꯗꯕꯅꯤ, ꯁꯨꯃꯥꯏꯅ ꯍꯥꯏꯕ ꯌꯥꯗꯦ ꯍꯥꯏꯕꯅꯤ꯫ ꯑꯗꯩꯗꯤ ꯀꯩꯗꯧꯔꯒꯦꯕ, ꯅꯨꯄꯤꯗꯨꯅ ꯁꯨꯝ ꯍꯥꯏꯔꯝꯕ ꯋꯥꯅꯤ, "ꯅꯣꯏꯒꯤꯁꯤꯗꯤ ꯏꯁꯩ ꯈꯟꯐꯝꯕꯨ ꯃꯥꯜꯂꯛꯇ꯭ꯔꯦꯗ, ꯄꯨꯂꯤꯁ ꯁ꯭ꯇꯦꯁꯟ ꯃꯥꯜꯂꯦ" ꯍꯥꯏꯔ ꯅꯨꯄꯤꯗ ꯇꯨꯞꯅ ꯊꯝꯈꯤꯕ ꯌꯥꯎ꯫ ꯁꯤꯒꯨꯝꯕ ꯃꯇꯝꯒꯤ, ꯃꯇꯝ ꯑꯃꯗ ꯁꯤꯒꯨꯝꯕ ꯁ꯭ꯇꯥꯐꯁꯨ ꯊꯦꯡꯅꯔꯛꯑꯦ ꯍꯥꯏꯇꯥꯔꯦ꯫ ꯑꯗꯨꯅ ꯋꯥꯍꯩ ꯋꯥꯇꯥ ꯍꯥꯏꯁꯦ ꯌꯥꯝ ꯂꯨꯏꯌꯦꯕ꯫ ꯑꯗꯨꯅꯅꯦ ꯑꯩꯈꯣꯏꯅ ꯌꯥꯝ ꯀꯟꯅ ꯇꯥꯛꯆꯩꯌꯦ꯫ ꯑꯗꯨꯅ ꯑꯉꯥꯡꯁꯤꯡꯅ ꯁꯣꯏꯈꯤꯕ ꯈꯣꯠꯈꯤꯕꯗꯁꯨ ꯃꯌꯥꯝꯅ ꯉꯥꯛꯄꯤꯌꯨ꯫ ꯑꯗꯨꯒ ꯍꯩꯖꯗꯕ ꯍꯥꯏꯕ ꯇꯥꯔꯦ꯫ ꯑꯗꯨꯅ ꯑꯩꯅꯁꯨ ꯉꯥꯡꯕ ꯆꯩꯕ ꯌꯥꯝ ꯌꯥꯎꯋꯦ꯫ ꯇꯛꯊꯣꯛ ꯅꯥꯟꯊꯣꯛꯇꯅ ꯌꯥꯝ ꯍꯣꯠꯅꯩ꯫ "ꯌꯥꯗꯦ, ꯌꯥꯗꯦ, ꯑꯗꯨꯃꯥꯏꯅ ꯍꯥꯏꯕ ꯌꯥꯗꯦ꯫ ꯐꯖꯅ ꯍꯥꯏꯒꯗꯕꯅꯤ, ꯐꯖꯅ ꯀꯩꯅꯣ ꯇꯧꯒꯗꯕꯅꯤ꯫ ꯑꯗꯩ ꯋꯥ ꯉꯥꯡꯕ ꯆꯦꯛꯁꯤꯟꯒꯗꯕꯅꯤ꯫ ꯁꯣꯏꯕ ꯈꯣꯠꯄ ꯌꯥꯎꯔꯛꯀꯅꯤ꯫ ꯂꯥꯏꯐ ꯍꯥꯏꯁꯦ ꯂꯣꯛ ꯈꯨꯕ ꯌꯥꯎꯔꯛꯀꯅꯤ, ꯍꯛꯊꯤ ꯈꯟꯕ ꯌꯥꯎꯔꯛꯀꯅꯤ꯫ ꯑꯩꯈꯣꯏꯁꯨ ꯌꯥꯎꯔꯤꯅꯤ꯫ ꯑꯗꯩ ꯏꯁꯥ ꯅꯨꯡꯉꯥꯏꯇꯅ ꯊꯧꯔꯝ ꯇꯧꯕ ꯌꯥꯎꯕ ꯃꯌꯥꯝ ꯑꯃ ꯌꯥꯎꯋꯦ꯫" ꯊꯥꯒꯠꯆꯔꯤ꯫ Thank you so much꯫ ꯍꯥꯏꯕꯤꯔꯛꯑꯕꯅꯤꯅ ꯁꯨꯝ ꯈꯤꯇꯪ ꯇꯥꯛꯊꯣꯛꯆꯕꯅꯤ ꯃꯅꯨꯡꯗ ꯑꯣꯏꯕ ꯃꯑꯣꯡ ꯃꯇꯧꯗꯣ꯫ ꯑꯗꯨꯅ, ꯍꯜꯂꯣ, ꯃꯤꯡ ꯑꯃꯗꯤ ꯂꯩꯐꯝ ꯍꯥꯏꯕꯤꯁꯤ, ꯃꯇꯝꯁꯨ ꯂꯣꯏꯁꯤꯜꯂꯦ ꯉꯁꯤꯒꯤ ꯊꯧꯔꯝꯁꯤꯒꯤ꯫ ꯁꯥꯔ, ꯑꯩ ꯆꯤꯉꯥꯝ ꯐꯩꯖꯣꯝꯗꯒꯤ ꯁꯨꯅꯤꯇꯥ꯫ ꯌꯥꯝ ꯅꯨꯡꯉꯥꯏꯖꯩ, ꯁꯔꯨꯛ ꯌꯥꯕꯤꯔꯛꯄ, ꯍꯥꯏꯕꯤꯌꯨ꯫ ꯁꯥꯔꯕꯨ ꯑꯍꯥꯟꯕ ꯊꯦꯡꯅꯖꯕꯁꯤꯗ ꯊꯥꯒꯠꯆꯔꯤ, ꯁꯥꯔ꯫ ꯇꯔꯥꯝꯅ ꯑꯣꯛꯆꯔꯤ꯫ ꯍꯥꯏꯕꯤꯌꯨ꯫ ꯁꯥꯔ, ꯑꯩꯒꯤ ꯊꯃꯣꯏꯒꯤ ꯑꯣꯏꯕ ꯋꯥꯐꯝ ꯑꯃꯅꯤꯗ ꯍꯥꯏꯖꯒꯦ, ꯁꯥꯔ꯫ ꯁꯥꯔ, ꯑꯩꯈꯣꯏꯒꯤ ꯃꯃꯥꯡꯒꯤ ꯆꯦꯡꯌꯦꯟ ꯂꯥꯛꯄꯁꯦ ꯑꯩꯈꯣꯏ ꯀꯩꯅꯣ ꯇꯧꯋꯦꯕꯀꯣ꯫ ꯑꯩꯒꯤ ꯅꯨꯄꯥꯒꯤꯅꯦꯅ ꯊꯥꯒꯠꯄꯗ, ꯑꯩ ꯏꯆꯥꯒꯤꯅꯦ, ꯏꯆꯥ ꯑꯅꯤꯁꯤꯒꯤ ꯊꯥꯒꯠꯄꯅꯦꯅ ꯊꯥꯒꯠꯄꯗ ꯑꯩꯒꯤ ꯅꯨꯄꯥꯒꯤ ꯀꯛꯂꯦꯕꯀꯣ꯫ ꯑꯗꯒꯤ ꯀꯥꯔꯠꯁꯦ ꯑꯃꯨꯛ ꯁꯥꯔꯦ꯫ ꯑꯗꯨꯗ ꯁꯥꯀꯥꯟꯁꯤꯗ, ꯇꯧꯔꯀꯥꯟꯁꯤꯗ, ꯃꯃꯥꯡꯒꯤ ꯇꯥꯡ, ꯍꯟꯗꯛꯀꯤ ꯅꯠꯇꯕ ꯃꯃꯥꯡꯒꯤ ꯇꯥꯝꯁꯤꯗ ꯆꯦꯡꯁꯦ ꯌꯦꯟ ꯀꯥꯟꯁꯤꯗ ꯑꯩꯒꯤ ꯅꯨꯄꯥꯒꯤꯅꯦ, ꯑꯩꯒꯤ ꯏꯆꯥꯒꯤꯅꯦ ꯑꯍꯨꯝ ꯑꯍꯨꯝ ꯂꯣꯏ ꯄꯤꯔꯛꯑꯦ꯫ ꯑꯗꯨꯒ ꯍꯟꯗꯛ ꯌꯦꯟꯕꯒꯤ ꯇꯔꯟꯁꯤꯗ ꯑꯩꯒꯤ ꯅꯨꯄꯥꯒꯤꯗꯤ ꯄꯤꯔꯛꯑꯒ ꯀꯥꯔꯠ ꯅꯨꯡ ꯂꯣꯏꯅ ꯁꯥꯕ ꯀꯝꯄ꯭ꯂꯤꯠ ꯂꯣꯏꯅ ꯀꯩꯅꯣ ꯇꯧꯔꯦ꯫ ꯑꯗꯣ ꯃꯣꯏ ꯆꯤꯡꯊꯣꯛꯇꯔꯤ꯫ ꯆꯤꯡꯊꯣꯛꯇꯕꯗꯣ ꯁꯨꯃꯥꯏꯅ ꯍꯥꯏꯔꯦ, ꯃꯣꯏꯒꯤ ꯁꯥꯕꯤꯔꯤꯕ ꯃꯤꯗꯨꯅ ꯁꯨꯃꯥꯏꯅ ꯇꯧꯗꯅ ꯀꯩꯅꯣ ꯇꯧꯕꯤꯔꯣ, ꯑꯗꯨꯝ ꯂꯧꯕꯤꯔꯣ, ꯁꯨꯃꯥꯏꯅ ꯆꯦꯡ ꯅꯨꯡ ꯍꯥꯄꯛꯑꯕꯅꯤ ꯈꯣꯠꯂꯕꯅꯦꯅ ꯍꯥꯏ꯫ ꯑꯗꯩ ꯍꯥꯏ ꯀꯥꯟꯁꯤꯗ ꯄꯤꯔꯛꯑꯦ ꯃꯣꯏꯁꯦ꯫ ꯑꯗꯣ ꯍꯟꯗꯛꯁꯦ ꯑꯩꯈꯣꯏꯒꯤ ꯂꯧ ꯀꯩꯅꯣ ꯇꯧꯕꯩꯅꯦꯅ ꯑꯩꯁꯦ ꯄꯦꯡꯕꯩꯅꯦꯅ ꯆꯠꯂꯦ, ꯆꯦꯡ ꯌꯦꯜꯂꯦꯅ ꯇꯧꯔꯒ ꯄꯤꯔꯝꯗ꯭ꯔꯦ꯫ ꯄꯤꯔꯝꯗꯕꯁꯤꯗ ꯀꯃꯥꯏꯅ ꯇꯧꯔꯤꯖꯥꯠꯅꯣꯅ ꯈꯜꯂ ꯆꯠꯂꯀꯥꯟꯁꯤꯗ ꯆꯦꯡ ꯍꯥꯄꯛꯇ꯭ꯔꯦ ꯈꯣꯠꯇ꯭ꯔꯦꯅ ꯍꯥꯏ꯫ ꯀꯃꯥꯏꯅ ꯇꯧꯔꯤꯖꯥꯠꯅꯣ, ꯃꯃꯥꯡꯒꯤ ꯇꯔꯟꯗꯅ ꯍꯥꯞꯄꯒ ꯍꯟꯗꯛꯀꯤꯁꯦ ꯐꯪꯗ꯭ꯔꯤꯁꯦ ꯀꯃꯥꯏꯅ ꯇꯧꯔꯤꯅꯣ? ꯑꯩ ꯂꯣꯏ ꯁꯝꯖꯟꯖꯔꯒꯦ꯫ ꯀꯥꯔꯠꯇ ꯃꯤꯡ ꯌꯥꯎꯕꯤꯕ꯭ꯔꯣ? ꯍꯜꯂꯣ, ꯇꯥꯕꯤꯕ꯭ꯔꯣ? ꯃꯇꯝꯁꯨ ꯂꯣꯏꯁꯤꯜꯂꯦ꯫ ꯁꯥꯔ, ꯇꯥꯏ꯫ ꯀꯥꯔꯠꯇ ꯃꯤꯡ ꯌꯥꯎꯕꯤꯕ꯭ꯔꯣ ꯂꯣꯏꯅꯃꯛ? ꯁꯥꯔ, ꯌꯥꯎꯋꯦ꯫ ꯂꯣꯏ ꯌꯥꯎꯔꯒ ꯃꯁꯤꯡ ꯁꯨꯅ ꯄꯤꯕꯤꯗ꯭ꯔꯤꯔꯕ? ꯃꯁꯤꯡ ꯁꯨꯅ ꯄꯤꯕꯤꯔꯛꯇ꯭ꯔꯦꯕ, ꯁꯥꯔ꯫ ꯃꯣꯏꯗ ꯍꯪꯕꯗ ꯀꯔꯤꯒꯤꯅꯦ ꯍꯥꯏꯒꯦꯕ? ꯃꯣꯏꯅ ꯍꯥꯏ ꯀꯥꯟꯁꯤꯗ ꯑꯩꯒꯤ ꯀꯥꯔꯗ ꯁꯥꯕꯤꯔꯤꯕ ꯃꯤꯁꯦ, ꯉꯁꯤꯁꯦ ꯑꯩꯈꯣꯏꯒꯤ ꯁꯤꯗꯒꯤ ꯑꯣꯏꯅ ꯂꯧꯕꯤꯔꯨꯔꯣ ꯈꯣꯠꯂꯨꯔꯣꯅ ꯍꯥꯏ꯫ ꯏꯆꯟꯒꯤꯁꯦ ꯀꯩꯅꯣꯝꯇ ꯍꯥꯏꯖꯒꯦ꯫ ꯏꯆꯟꯁꯦ ꯇꯥꯗꯕ ꯃꯥꯜꯂꯦꯅꯦ ꯑꯩ ꯉꯥꯡꯕꯁꯦ꯫ ꯏꯆꯟ, ꯀꯩꯅꯣꯝꯇ ꯍꯥꯏꯖꯒꯦ꯫ ꯏꯆꯟꯒꯤꯁꯦ ꯀꯔꯤ ꯋꯥꯔꯗ ꯅꯝꯕꯔ ꯀꯌꯥꯒꯤꯅꯦꯕ? ꯋꯥꯔꯗ ꯅꯝꯕꯔꯁꯦ ꯑꯩꯈꯣꯏꯒꯤꯁꯦ 5ꯀꯤ ꯑꯣꯏ ꯃꯥꯜꯂꯦ, ꯁꯥꯔ꯫ ꯏꯆꯟ, ꯀꯩꯅꯣꯝꯇ ꯍꯥꯏꯖꯒꯦ, ꯑꯗꯨꯝ ꯍꯦꯗꯐꯣꯟ ꯁꯤꯖꯤꯟꯅꯩꯔꯣ? ꯍꯣꯏ ꯁꯥꯔ, ꯑꯩꯁꯦ ꯀꯤꯄꯦꯗ ꯑꯣꯏꯅ ꯁꯤꯖꯤꯟꯅꯕꯅꯦ ꯁꯥꯔ, ꯑꯗꯨꯒ ꯂꯥꯏꯐ ꯆꯥꯔꯖꯀꯤ ꯑꯆꯧꯕ ꯀꯩꯅꯣ ꯑꯣꯏꯅ ꯁꯤꯖꯤꯟꯅꯕꯅꯦ ꯁꯥꯔ꯫ ꯐꯣꯟꯗꯣ ꯍꯦꯗꯐꯣꯟ ꯁꯤꯖꯤꯟꯅꯕꯒꯤ ꯌꯥꯝ ꯅꯨꯡꯉꯥꯏꯇꯕ꯫ ꯐꯣꯟ ꯇꯧꯕꯗ ꯍꯦꯗꯐꯣꯟ ꯁꯤꯖꯤꯟꯅꯗꯕ, ꯆꯨꯝꯅ ꯐꯣꯟꯗ ꯍꯥꯏꯕꯤꯔꯗꯤ ꯃꯌꯦꯛ ꯌꯥꯝ ꯁꯦꯡꯗꯧꯅꯤ꯫ ꯅꯨꯡꯁꯤꯠ꯫ ꯍꯦꯗꯐꯣꯟ ꯁꯤꯖꯤꯟꯅꯗꯤꯌꯦ ꯁꯥꯔ, ꯀꯤꯄꯦꯗꯇ ꯇꯧꯔꯛꯄꯅꯦ꯫ ꯑꯣ, ꯐꯨ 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 ꯂꯥꯎꯕꯀꯣ ꯁꯥꯎꯟꯁꯦ꯫ ꯑꯦꯅꯤꯋꯦ, ꯌꯥꯝ ꯅꯨꯡꯉꯥꯏꯖꯔꯦ꯫ ꯁꯨꯃꯥꯏꯅ ꯇꯧꯔꯁꯦ꯫ ꯀꯥꯔꯗ ꯁꯥꯔꯛꯄꯗꯨꯗ ꯃꯤꯡ ꯂꯣꯏꯅ ꯌꯥꯎꯕꯗꯨꯗꯤ ꯆꯦꯡ ꯂꯣꯏꯅ ꯄꯤꯐꯝ ꯊꯣꯛꯑꯦ꯫ ꯑꯗꯨ ꯆꯦꯡ ꯄꯤꯗ꯭ꯔꯒꯗꯤ ꯄꯤꯗꯦ ꯍꯥꯏꯗꯅ ꯑꯩꯈꯣꯏꯅ ꯑꯃꯨꯛ DCꯗꯁꯨ ꯆꯠꯂꯒ ꯅꯣꯃꯤꯅꯤꯗ ꯃꯣꯏꯒ ꯑꯗꯨꯝ ꯑꯩꯈꯣꯏꯅ ꯋꯥꯀꯠꯄꯁꯨ ꯌꯥꯏꯌꯦ꯫ ꯑꯗꯨꯒ ꯌꯥꯗ꯭ꯔꯗꯤ DC ꯑꯝꯇ ꯎꯅꯖꯒꯦ ꯍꯥꯏꯔꯒ ꯑꯩꯒꯤ ꯁꯤꯒꯤꯁꯦ ꯆꯦꯡ ꯄꯤꯕꯤꯌꯨ ꯌꯥꯗꯦꯅ ꯋꯥꯀꯠꯄꯁꯨ ꯌꯥꯏ, ꯇꯉꯥꯏ ꯐꯗ꯭ꯔꯗꯤꯀꯣ꯫ ꯑꯗꯣ ꯀꯥꯔꯗ ꯁꯥꯔꯤ ꯃꯤꯗꯨꯗꯤ ꯂꯧ ꯍꯥꯏꯔꯒꯗꯤ ꯂꯨꯔꯦꯕ꯫ ꯑꯗꯣ ꯀꯌꯥꯝ ꯀꯨꯏꯔꯒꯦ? ꯍꯥꯟꯅꯗꯤ ꯑꯗꯨꯝ ꯄꯤꯕꯤꯕ꯭ꯔꯣ? ꯍꯟꯗꯛ ꯈꯛꯇꯒꯤ ꯇꯧꯔꯤꯔꯣ? ꯁꯥꯔ, ꯑꯩꯈꯣꯏꯒꯤꯗꯤ ꯂꯣꯏꯅ ꯀꯛꯂꯛꯑꯦꯕꯀꯣ꯫ ꯀꯛꯂꯛꯄꯗꯨꯗ ꯑꯩꯒꯤ ꯇꯔꯟ ꯈꯛꯇꯪ ꯂꯩꯔꯦ꯫ ꯑꯗꯣ ꯂꯩꯀꯥꯟꯁꯤꯗ ꯑꯩꯒꯤ ꯅꯨꯄꯥꯒꯤꯁꯦ ꯀꯛꯈ꯭ꯔꯦ꯫ ꯏꯆꯥ ꯑꯅꯤꯒꯤ ꯀꯩꯅꯣ ꯇꯧꯀꯥꯟꯗ ꯃꯃꯥꯡꯒꯤ ꯑꯩꯈꯣꯏꯒꯤ ꯃꯤꯅꯤꯁꯇꯔꯒꯤ ꯀꯩꯅꯣꯗꯨꯅ ꯍꯥꯟꯅ ꯑꯣꯏꯔꯝꯕꯅꯦ ꯁꯥꯔ꯫ ꯑꯗꯨꯒ ꯑꯣꯏꯔꯝꯕꯗꯣ ꯃꯣꯏ ꯑꯦꯖꯦꯟꯈꯩꯗꯨꯅ ꯇꯧꯔ ꯁꯥꯕꯤꯔꯤꯅꯦ꯫ ꯁꯥꯀꯥꯟꯗ ꯏꯆꯥ ꯑꯅꯤꯒꯤ ꯊꯥꯕꯗ ꯑꯩ ꯅꯨꯄꯥ ꯀꯛꯂꯛꯑꯦ꯫ ꯑꯗꯣ ꯑꯩ ꯅꯨꯄꯥꯒꯤꯗꯤ ꯑꯍꯨꯝ ꯑꯍꯨꯝ ꯄꯤꯌꯦ꯫ ꯑꯗꯣ ꯄꯤꯕꯗꯒꯤ ꯀꯩꯅꯣ ꯇꯧꯗꯕ ꯍꯥꯏꯇꯥꯔꯦ꯫ ꯏꯆꯥ ꯑꯅꯤꯗꯨꯒꯤꯒ ꯃꯃꯥꯡꯒꯤ ꯇꯔꯟꯒꯤꯗꯨꯗ ꯄꯨꯂꯞ ꯄꯤꯔꯛꯑꯦ꯫ ꯏꯃꯥꯝꯆꯥ ꯑꯩꯈꯣꯏ ꯃꯔꯤꯒꯤꯅꯦꯅ꯫ ꯑꯗꯨꯗꯨꯒ ꯑꯩ ꯆꯠꯍꯧꯗꯔꯦꯕ ꯍꯟꯗꯛꯀꯤꯁꯤꯅ꯫ ꯑꯗꯨꯗꯨꯒ ꯃꯣꯏꯅ ꯑꯩꯈꯣꯏ ꯍꯧꯖꯤꯛ ꯀꯀꯥ ꯑꯦꯖꯦꯟ ꯑꯣꯏꯔꯤꯕ ꯀꯀꯥꯗꯣ ꯑꯗꯨꯗ ꯆꯠꯀꯥꯟꯗ ꯁꯥꯕꯤꯔꯤꯕꯗꯨꯗ, ꯑꯗꯨ ꯑꯣꯏꯇꯥꯔꯗꯤ ꯑꯩꯈꯣꯏꯒꯤ ꯀꯥꯔꯗꯀꯤ ꯄꯨꯔꯥ ꯄꯥꯏꯔꯤꯕ ꯃꯤꯗꯣ ꯑꯗꯨꯗ ꯗꯥꯏꯔꯦꯛ ꯆꯠꯂꯣ ꯈꯣꯠꯂꯣꯅ ꯍꯥꯏꯔꯦ꯫ ꯃꯥꯁꯨ ꯂꯩꯊꯣꯛ ꯂꯩꯁꯤꯟ ꯁꯨꯝ ꯇꯧꯅꯔꯒ ꯑꯗꯨꯝ ꯂꯩꯌꯦꯕꯀꯣ꯫ ꯍꯣꯏ ꯏꯆꯟ, ꯅꯨꯡꯉꯥꯏꯇꯦ꯫ ꯃꯔꯤ ꯂꯩꯅꯕꯗ ꯑꯗꯨꯝ ꯇꯥꯕꯤꯕ ꯌꯦꯡꯕꯤꯕ ꯑꯣꯏꯁꯅꯨ꯫ ꯑꯗꯨꯒ ꯌꯥꯝ ꯅꯨꯡꯉꯥꯏꯇꯦ꯫ ꯑꯗꯨꯒ ꯐꯪꯐꯝ ꯊꯣꯛꯄ ꯍꯥꯏꯕ ꯇꯥꯔꯦꯅꯦ, ꯂꯩꯇ ꯂꯥꯏꯔꯕ ꯑꯩꯈꯣꯏ ꯂꯥꯏꯔꯕꯒꯤ ꯄꯟꯈꯩ ꯃꯅꯨꯡꯗ ꯂꯩꯖꯕꯁꯤꯡꯗꯤ ꯃꯁꯥꯒꯤ ꯄꯤꯐꯝ ꯊꯣꯛꯄ, ꯐꯪꯐꯝ ꯊꯣꯛꯄꯗꯣ ꯌꯥꯝ ꯇꯉꯥꯏ ꯐꯗ꯭ꯔꯗꯤ ꯑꯗꯨꯝ ꯃꯔꯤ ꯂꯩꯅꯕꯁꯤꯡꯗ ꯈꯔꯁꯨ ꯑꯗꯨꯝ ꯋꯥꯀꯠꯄꯤꯌꯣ꯫ ꯌꯥꯝ ꯇꯉꯥꯏ ꯐꯗ꯭ꯔꯗꯤꯀꯣ, ꯑꯗꯨꯃꯥꯏꯅ ꯇꯧꯕꯗꯣ ꯃꯔꯤ ꯂꯩꯅꯕ ꯍꯧꯖꯤꯛꯀꯥꯟꯗꯤ ꯑꯗꯨꯝ MLAꯒꯤ ꯃꯤꯁꯤꯡ ꯂꯩꯔꯗꯤ MLAꯗꯨꯅ ꯏꯁꯥꯒꯤ ꯚꯣꯠ ꯃꯥꯟꯅꯕꯒ ꯑꯣꯏꯔꯕ, ꯑꯗꯨ ꯑꯣꯏꯔꯗꯤ ꯁꯨꯃꯥꯏꯅ ꯇꯧꯏ, ꯁꯨꯃꯥꯏꯅ ꯇꯧꯏ ꯀꯥꯏꯅ ꯑꯦꯛꯁꯟꯁꯨ ꯑꯗꯨꯝ ꯍꯦꯛꯇ ꯐꯛ ꯐꯛ ꯐꯪꯕꯁꯨ ꯌꯥꯎꯕꯅꯤ꯫ ꯀꯩꯒꯨꯝꯕ ꯀꯥꯟꯗꯗꯤ ꯚꯣꯠ ꯃꯥꯟꯅꯗꯕꯒꯤ ꯑꯋꯥꯕ ꯂꯩꯕꯁꯨ ꯑꯗꯨꯝ ꯌꯥꯎꯏ꯫ ꯁꯤꯒꯨꯝꯕꯁꯦ ꯊꯣꯛꯄꯗ ꯇꯥꯕꯗꯗꯤ ꯌꯥꯝ ꯅꯨꯡꯉꯥꯏꯇꯕ ꯍꯥꯏꯇꯥꯔꯦ, ꯏꯆꯟ꯫ ꯌꯥꯝ ꯅꯨꯡꯉꯥꯏꯇꯦ꯫ ꯐꯪꯐꯝ ꯊꯣꯛꯄ ꯏꯁꯥꯒꯤ ꯔꯥꯏꯠꯇꯨꯗꯤ ꯐꯪꯒꯗꯕꯅꯤ꯫ ꯌꯥꯗ ꯌꯥꯗ꯭ꯔꯗꯤ ꯏꯆꯟꯅ ꯇꯧꯕꯁꯨ ꯌꯥꯏ꯫ ꯁꯦ ꯁꯨꯃꯥꯏꯅ RTI ꯊꯥꯕꯁꯨ ꯌꯥꯏ꯫ RTI ꯊꯥꯕ ꯍꯥꯏꯁꯦ ꯃꯤꯉꯣꯟꯗ ꯈꯟꯅꯕ ꯍꯧꯕ ꯅꯠꯇꯦ꯫ ꯑꯩꯒꯤ ꯆꯦꯡ ꯁꯤ ꯂꯩꯔꯦ, ꯑꯩꯒꯤ ꯀꯥꯔꯗ ꯁꯤ ꯂꯩꯔꯦ, ꯀꯥꯔꯗ ꯅꯝꯕꯔ ꯁꯤ ꯌꯥꯎꯏ, ꯏꯄꯨꯔꯣꯏꯕ ꯌꯥꯎꯏ, ꯏꯆꯥ ꯌꯥꯎꯏ, ꯑꯩꯒꯤ ꯐꯪꯗ꯭ꯔꯤꯁꯤ ꯀꯩꯒꯤꯅꯣꯅ RTIꯗ ꯍꯪꯕꯁꯨ ꯌꯥꯏ꯫ ꯃꯌꯥꯝꯗꯤ RTI ꯍꯪ ꯊꯥꯕꯁꯤ ꯀꯤꯅꯕꯁꯨ ꯌꯥꯎꯏ꯫ ꯃꯔꯝꯗꯤ RTI ꯊꯥꯕꯁꯤ ꯀꯦꯁ ꯇꯧꯒꯅꯨ ꯈꯟꯕ ꯌꯥꯎꯋꯦꯕ꯫ ꯑꯗꯣ RTI ꯊꯥꯕꯁꯤꯁꯨ ꯑꯗꯨꯝ ꯊꯥꯕ ꯌꯥꯏ꯫ ꯏꯁꯥꯅ ꯁꯤꯡꯅꯕ ꯑꯃꯅꯤ꯫ ꯑꯁꯦꯡꯕ ꯈꯪꯅꯕ ꯍꯣꯠꯅꯕꯅꯤ꯫ ꯍꯤꯔꯝ ꯈꯨꯗꯤꯡꯃꯛꯇ RTI ꯊꯥꯕ ꯌꯥꯏ꯫ ꯂꯝꯕꯤ ꯊꯣꯡ ꯁꯦꯝꯃꯦꯗꯅ, ꯀꯣꯏꯂꯥ ꯊꯥꯔꯦꯗꯅ, ꯀꯣꯏꯂꯥꯁꯤ ꯀꯅꯥꯏ ꯃꯊꯥ ꯊꯥꯔꯤꯅꯣ, ꯀꯣꯏꯂꯥꯁꯤ ꯀꯌꯥꯝ ꯄꯥꯛꯅ ꯊꯥꯒꯗꯧꯅꯣ, ꯀꯌꯥꯝ ꯊꯥꯅ ꯊꯥꯒꯗꯧꯅꯣ, ꯑꯦꯁꯇꯤꯃꯦꯠ ꯀꯌꯥꯅꯣ, ꯂꯣꯏꯅ ꯌꯦꯡꯕ ꯌꯥꯏ꯫ ꯊꯣꯡ ꯁꯥꯔꯦꯗꯅ, ꯊꯣꯡ ꯁꯥꯕꯩ RTI ꯇꯧꯕ ꯌꯥꯏ꯫ ꯀꯅꯥꯒꯨꯝꯕ ꯑꯃꯅ ꯁꯤꯗꯩꯗ ꯊꯕꯛ ꯑꯃ ꯇꯧꯔꯦꯗꯅ, ꯃꯥꯏ ꯊꯕꯛꯁꯤ ꯀꯔꯤꯅꯣ RTI ꯊꯥꯔ ꯌꯦꯡꯕ ꯌꯥꯏ꯫ ꯃꯔꯝ ꯆꯞ ꯆꯥꯅ ꯂꯣꯏ ꯄꯤꯔꯛꯀꯅꯤ꯫ ꯇꯧꯕ ꯌꯥꯕ ꯑꯃꯁꯨꯡ ꯇꯧꯕ ꯌꯥꯗꯕ ꯃꯔꯝꯁꯤꯡꯗ ꯀꯅꯥꯒꯨꯝꯕꯅ ꯊꯕꯛ ꯑꯃ ꯇꯧꯁꯜꯂꯛꯄ ꯇꯥꯔꯒꯗꯤ, ꯇꯧꯔꯤꯕꯁꯤꯡꯗꯣ ꯑꯗꯣꯝꯒꯤ RTIꯗꯨꯅ ꯃꯔꯝ ꯑꯣꯏꯅ ꯃꯥꯅ ꯑꯔꯥꯟꯕ ꯇꯧꯔꯝ ꯇꯥꯔꯗꯤ, ꯃꯗꯨꯒꯤ ꯆꯩꯊꯦꯡ ꯃꯥꯅ ꯐꯪꯗꯣꯏꯅꯤ꯫ ꯃꯁꯤꯕꯨꯅꯤ RTI ꯑꯦꯛ ꯀꯥꯏꯅ ꯃꯌꯥꯝꯅ ꯂꯩꯔꯤꯁꯦ꯫ ꯑꯗꯨꯕꯨ ꯏꯆꯝ ꯆꯝꯅ ꯏꯆꯜꯁꯤꯡ ꯌꯨꯝꯗ ꯂꯩꯕꯅ, "ꯑꯁ, ꯀꯔꯥꯏꯅ ꯑꯩꯈꯣꯏꯅ ꯀꯃꯥꯏꯅ ꯇꯧꯖꯔꯨꯗꯣꯏꯅꯣ?" ꯈꯟꯕꯁꯨ ꯌꯥꯎꯏ꯫ ꯍꯣꯏ, ꯃꯗꯨꯃꯛꯅ ꯑꯩꯅ ꯏꯟꯁꯤꯜꯂꯒ RTI ꯑꯦꯛ ꯊꯥꯔꯣ ꯍꯥꯏꯕꯒꯤ ꯋꯥꯗꯤ ꯅꯠꯇꯦꯀꯣ꯫ ꯈꯪꯗꯨꯕꯨ ꯈꯪꯒꯦ ꯍꯥꯏꯔꯗꯤ ꯌꯥꯏꯑꯕ꯫ ꯑꯗꯨꯃꯥꯏꯅ ꯇꯧꯗꯅ ꯃꯔꯤ ꯂꯩꯅꯕꯗ ꯍꯧꯖꯤꯛꯀꯤ ꯆꯠꯂꯤꯕꯗꯨꯗ ꯆꯦꯡ ꯄꯤꯕꯤꯔꯛꯇ꯭ꯔꯦ, ꯑꯩꯒꯤꯁꯦ ꯀꯃꯥꯏꯅ ꯇꯧꯕꯅꯣ ꯍꯥꯏꯅ ꯍꯥꯏꯔꯨꯕ ꯌꯥꯏ꯫ ꯑꯗꯨꯒ ꯆꯠꯂꯒ BLO ꯑꯩꯈꯣꯏꯒꯤ ꯉꯥꯛꯄꯤꯒꯅꯤ꯫ ꯑꯩꯈꯣꯏꯒꯤ ꯀꯩꯅꯣꯗ ꯆꯠꯂꯀꯥꯟꯗ ꯅꯣꯃꯤꯅꯤ ꯍꯥꯏꯕ ꯑꯃ ꯂꯩꯒꯅꯤ, ꯑꯗꯣꯝꯒꯤ ꯆꯦꯡ ꯌꯦꯜꯂꯤꯕꯁꯤꯒꯤ ꯃꯌꯥꯝꯁꯤꯒꯤ ꯅꯣꯃꯤꯅꯤ ꯍꯥꯏꯕ ꯑꯃ ꯂꯩ꯫ ꯑꯗꯨꯒ ꯑꯗꯨ ꯅꯠꯇ꯭ꯔꯒꯅ ꯗꯥꯏꯔꯦꯛ ꯑꯩꯒꯤ ꯑꯝꯇ ꯎꯅꯖꯒꯦ ꯍꯥꯏꯔ ꯑꯦꯄ꯭ꯂꯤꯀꯦꯁꯟ ꯑꯃ ꯏꯔꯒ DCꯗ ꯄꯤꯁꯜꯂꯁꯨ ꯌꯥꯏ꯫ "ꯑꯩ ꯍꯣꯡꯕ ꯆꯥꯎꯕ, ꯑꯩ ꯃꯤꯡ ꯁꯤꯅꯤ, ꯑꯩꯒꯤ ꯀꯣꯟꯁꯇꯤꯇ꯭ꯋꯦꯟꯁꯤꯅ ꯁꯤꯅꯤ, ꯑꯩ ꯋꯥꯔꯗ ꯅꯝꯕꯔ ꯁꯤꯅꯤ, ꯍꯥꯎꯁ ꯅꯝꯕꯔ ꯁꯤꯅꯤ, ꯑꯩꯒꯤ ꯏꯄꯨꯔꯣꯏ ꯃꯃꯤꯡ ꯁꯤ ꯀꯧꯏ, ꯑꯩꯒꯤ ꯃꯤꯡꯅ ꯁꯤ ꯀꯧꯏ, ꯑꯩꯒꯤ ꯏꯆꯥ ꯁꯤ ꯂꯩꯔꯦ, ꯑꯩꯈꯣꯏ ꯑꯍꯨꯝ ꯀꯥꯔꯗꯇ ꯌꯥꯎꯏ, ꯑꯗꯨꯕꯨ ꯆꯦꯡꯁꯤ ꯄꯤꯕꯤꯗ꯭ꯔꯦ, ꯋꯥꯅ ꯄꯤꯕꯤꯔꯦ, ꯃꯁꯤ ꯑꯃꯨꯛꯇꯪ ꯆꯥꯡ ꯅꯥꯏꯅ ꯃꯌꯥꯝꯅ ꯄꯤꯕ ꯃꯇꯝꯗ ꯑꯗꯨꯝ ꯄꯤꯕꯤꯌꯨ, ꯑꯩꯅ ꯍꯦꯟꯅ ꯂꯧꯖꯒꯦ ꯍꯥꯏꯕ ꯅꯠꯇꯦ, ꯃꯔꯝꯁꯤꯗ ꯌꯦꯡꯁꯤꯟꯕꯤꯌꯨ" ꯀꯥꯏꯅ ꯍꯥꯏꯕꯁꯨ ꯌꯥꯏ꯫ ꯃꯁꯤ ꯑꯩꯈꯣꯏꯒꯤ ꯔꯥꯏꯠꯅꯤ, ꯑꯩꯈꯣꯏꯒꯤ ꯐꯣꯡꯗꯣꯛꯐꯝꯅꯤ꯫ ꯌꯥꯏ ꯌꯥꯏ ꯍꯥꯏꯗꯅ ꯑꯩꯈꯣꯏꯅ ꯇꯨꯁꯛ ꯃꯁꯨꯅꯗꯅ ꯇꯧꯗꯨꯅ ꯑꯗꯨꯝ ꯂꯩꯇꯥꯔꯒꯗꯤ ꯃꯗꯨ ꯌꯥꯔꯣꯏꯗꯕꯅꯤ꯫ ꯑꯃꯨꯛꯀꯁꯨ ꯌꯥꯏ, ꯏꯌꯥ ꯌꯥꯏ, ꯀꯗꯥꯏꯗ ꯌꯥꯏ? ꯑꯗꯣꯝꯒꯤ ꯋꯥꯐꯝꯗꯨ ꯏꯆꯝ ꯆꯝꯅ ꯃꯦꯝꯕꯔ ꯑꯃꯗ ꯆꯠꯂꯀꯥꯟꯗ, "ꯑꯩꯒꯤꯁꯦ ꯁꯨꯃꯥꯏꯅ ꯇꯧꯏ, ꯁꯤꯁꯦ ꯁꯨꯃꯥꯏꯅ ꯇꯧꯏ, ꯅꯣꯏꯅ ꯀꯔꯤ ꯉꯝꯃꯤ?" ꯃꯦꯝꯕꯔꯅꯁꯨ ꯋꯥꯀꯠꯄ ꯌꯥꯏ꯫ "ꯀꯔꯤꯅꯣ ꯇꯣꯝꯕ ꯆꯥꯎꯕꯒꯤꯁꯦ ꯁꯨꯃꯥꯏꯅ ꯇꯧꯔꯤꯁꯦ ꯀꯩꯅꯣ?" ꯃꯣꯏꯅ ꯍꯥꯏꯕꯁꯨ ꯌꯥꯏ꯫ ꯄ꯭ꯔꯙꯥꯟꯗ ꯍꯥꯏꯔꯁꯨ ꯌꯥꯏ꯫ ꯄ꯭ꯔꯙꯥꯟꯗꯨꯅ ꯅꯠꯇ꯭ꯔ ꯀꯥꯎꯟꯁꯤꯂꯔꯅ ꯍꯥꯏꯔꯁꯨ ꯌꯥꯏ꯫ "ꯀꯔꯤꯒꯤꯅꯣ ꯇꯣꯝꯕ ꯏꯃꯨꯡꯗ ꯁꯨꯃꯥꯏꯅ ꯇꯧꯔ ꯃꯣꯏ ꯆꯦꯡ ꯐꯪꯗ꯭ꯔꯤꯁꯦ ꯀꯃꯥꯏꯅ ꯇꯧꯅꯤ, ꯌꯦꯡꯁꯤꯟꯕꯤꯌꯣꯅ"꯫ ꯃꯣꯏ ꯁꯤ ꯃꯣꯏ ꯃꯊꯧꯅꯤ, ꯃꯣꯏꯅ ꯍꯥꯏꯕꯁꯨ ꯌꯥꯏ꯫ ꯃꯣꯏꯅ ꯑꯗꯨꯝ ꯌꯥꯗ꯭ꯔꯦꯗꯅ, ꯀ꯭ꯂꯕꯀꯤ ꯂꯩꯔꯤꯕ ꯀ꯭ꯂꯕꯀꯤ ꯏꯆꯤꯟ ꯏꯅꯥꯎꯁꯤꯡꯅ, "ꯑꯦ, ꯀꯩꯒꯤꯅꯣ ꯃꯌꯥꯝ ꯆꯦꯡ ꯌꯦꯟꯕꯗ ꯃꯣꯏ ꯇꯣꯝꯕꯤ ꯍꯣꯏ, ꯔꯥꯁꯤ ꯍꯣꯏ ꯏꯃꯨꯡꯁꯦ ꯁꯨꯃꯥꯏꯅ ꯄꯤꯕꯤꯗ꯭ꯔꯤꯁꯦ ꯀꯔꯤꯅꯣ? ꯀ꯭ꯂꯕꯀꯤ ꯁꯦꯀ꯭ꯔꯦꯇꯔꯤꯅ ꯍꯥꯏꯕ ꯌꯥꯏ, ꯆꯦ ꯑꯃ ꯊꯥꯕ ꯌꯥꯏ꯫ ꯇꯧꯕꯨ ꯇꯧꯒꯦ ꯍꯥꯏꯔꯕꯗꯤ ꯃꯁꯤꯅꯤ꯫ ꯑꯗꯨꯅ ꯀꯩꯔꯣꯜ ꯂꯩꯀꯥꯏ ꯑꯃ ꯆꯥꯎꯈꯠꯅꯕ ꯍꯣꯠꯅꯕꯗ, ꯂꯝꯗꯝ ꯑꯃ ꯆꯥꯎꯈꯠꯅꯕ ꯍꯣꯠꯅꯕꯗ ꯑꯩꯈꯣꯏꯒꯤ ꯀ꯭ꯂꯕꯀꯤ ꯊꯧꯗꯥꯡ ꯌꯥꯝꯅ ꯆꯥꯎꯏ, ꯀꯩꯔꯣꯜ ꯂꯩꯀꯥꯏꯗ ꯂꯩꯔꯤꯕ ꯌꯥꯝ ꯆꯥꯎꯏ꯫ Then ꯑꯗꯣꯝꯒꯤ ꯂꯩꯀꯥꯏꯗꯣ ꯀ꯭ꯂꯕ ꯑꯦꯛꯇꯤꯚ ꯑꯣꯏꯗ꯭ꯔꯦꯅ ꯃꯩꯔꯥ ꯄꯥꯏꯕꯤꯅ ꯍꯥꯏꯔꯁꯨ ꯌꯥꯏ꯫ ꯃꯩꯔꯥ ꯄꯥꯏꯕꯤ ꯒ꯭ꯔꯨꯞ, ꯑꯦꯅꯤ ꯑꯣꯔꯒꯅꯥꯏꯖꯦꯁꯟ ꯑꯃꯅ ꯀꯔꯤꯒꯤꯅꯣ ꯃꯣꯏ ꯏꯃꯨꯡꯗ ꯁꯨꯃꯥꯏꯅ ꯇꯧꯕꯤꯔꯤꯁꯦ, ꯀꯔꯤ ꯃꯔꯝ ꯂꯩꯒꯦ, ꯑꯝꯇ ꯌꯦꯡꯁꯤꯟꯕꯤꯌꯣ꯫ ꯃꯔꯝꯗꯤ ꯆꯦꯡ ꯌꯦꯟꯕꯒꯤ ꯆꯦꯡ ꯑꯦꯖꯦꯟ ꯍꯥꯏꯁꯦ ꯁꯔꯀꯥꯔꯒꯤ ꯃꯇꯝ ꯆꯨꯞꯄꯗ ꯇꯣꯂꯣꯞ ꯆꯥꯔ ꯂꯩꯕ ꯒ꯭ꯔꯨꯞꯇꯨ ꯅꯠꯇꯦꯕ꯫ ꯊꯕꯛ ꯇꯧꯔꯛꯄ ꯃꯇꯝꯗ ꯃꯥꯏ ꯊꯕꯛ ꯊꯧꯔꯝ ꯇꯧꯔꯀꯥꯟꯗ ꯃꯊꯪ ꯏꯂꯦꯛꯁꯟꯗ ꯊꯣꯝꯕꯅ ꯆꯥꯎꯕꯅ ꯑꯇꯣꯞꯄ ꯑꯃ ꯀꯥꯈ꯭ꯔꯗꯤ ꯑꯗꯨꯝ ꯆꯦꯡ ꯌꯦꯟꯕꯗꯣ ꯑꯗꯨꯝ ꯇꯣꯛꯑꯦ꯫ ꯍꯧꯖꯤꯛꯁꯨ ꯀꯥꯡ ꯀꯥꯅ ꯃꯣꯏ ꯃꯤ ꯑꯣꯏꯔꯗꯤ ꯌꯥꯅꯔꯛꯇ꯭ꯔꯗꯤ ꯃꯤ ꯑꯃꯗ ꯍꯣꯡꯕꯁꯨ ꯂꯩꯀꯣ꯫ ꯑꯗꯨꯝ ꯇꯦꯟꯁꯤꯟꯖꯒꯦ, ꯋꯥꯐꯝꯁꯦ ꯌꯥꯝ ꯁꯥꯡꯅ ꯉꯥꯡꯖꯔꯦ꯫ ꯁꯤꯗꯤ ꯑꯃꯗ ꯁꯤꯡꯅꯕ ꯅꯠꯇꯦ, ꯑꯃꯗ ꯐꯩ ꯍꯥꯏꯕ ꯅꯠꯇꯦ, ꯑꯃꯗ ꯇꯧꯕ ꯅꯠꯇꯦ꯫ ꯑꯩ ꯏꯁꯥꯒꯤ ꯐꯪꯐꯝ ꯊꯣꯛꯄ ꯍꯛ, ꯑꯩꯒꯤ ꯔꯥꯏꯠ ꯇꯥꯟꯕꯅꯤ꯫ ꯊꯥꯒꯠꯆꯔꯤ ꯍꯟꯅ ꯍꯟꯅ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯕꯒꯤ ꯇꯥꯟꯖꯥꯗ ꯂꯧꯖꯒꯦ꯫ ꯑꯗꯨꯒ ꯃꯦꯗꯥꯝ ꯔꯇꯅꯥ ꯀꯛꯆꯤꯡꯗꯒꯤꯅ ꯃꯥꯒꯤ ꯌꯨꯝꯗ ꯍꯧꯕ ꯊꯝꯕꯥꯜꯅꯤ ꯍꯥꯏꯗꯅ ꯊꯥꯕꯤꯔꯛꯄꯅꯤ꯫ ꯊꯥꯒꯠꯆꯔꯤ ꯊꯥꯕꯤꯔꯛꯄꯁꯤꯒꯤꯗꯃꯛ꯫ ꯀꯐꯣꯏꯁꯨ ꯌꯥꯝ ꯐꯖꯅ ꯄꯥꯜꯂꯦ꯫ ꯃꯌꯥꯝ have a look, please. ꯀꯐꯣꯏ, ꯍꯩꯅꯧ ꯌꯥꯝꯅ ꯄꯥꯜꯂꯦ꯫ ꯌꯨꯝꯗ ꯀꯐꯣꯏ, ꯍꯩꯅꯧ ꯄꯥꯟꯕ ꯌꯥꯝꯅ ꯅꯨꯡꯉꯥꯏꯕꯅꯤ꯫ ꯃꯇꯝ ꯑꯃꯗ ꯑꯩ ꯌꯥꯝ ꯊꯥꯖꯔꯝꯃꯤ, ꯑꯩꯅ ꯌꯥꯝ ꯎꯠꯆꯔꯝꯃꯤ꯫ ꯃꯌꯥꯝ ꯌꯦꯡꯉꯣ, ꯀꯐꯣꯏ ꯌꯦꯡꯕꯤꯔꯣ, ꯍꯩꯅꯧ ꯌꯦꯡꯕꯤꯔꯣ, ꯂꯐꯣꯏ ꯌꯦꯡꯕꯤꯔꯣꯅ ꯇꯧꯖꯔꯝꯕꯗꯣ꯫ ꯍꯧꯖꯤꯛꯇꯤ ꯈꯔ ꯈꯔ ꯑꯗꯨꯝ ꯊꯥꯖꯔꯤ꯫ ꯃꯆꯥ ꯃꯆꯥ꯫ ꯁꯤ ꯊꯝꯆꯦꯠ ꯈꯔꯁꯨ ꯁꯥꯠꯂꯤ ꯁꯤ꯫ ꯃꯣꯏ ꯊꯝꯆꯦꯠꯁꯤꯗꯤ ꯆꯥꯕ ꯌꯥꯕ ꯊꯝꯆꯦꯠꯅꯤ, ꯑꯩꯈꯣꯏꯒꯤ ꯊꯝꯆꯦꯠꯇꯨꯗꯤ ꯆꯥꯕ ꯌꯥꯗꯦ꯫ ꯄꯤꯛꯇ꯭ꯔꯨ ꯄꯤꯛꯑꯦ꯫ ꯉꯔꯥꯡ ꯑꯩ ꯑꯃ ꯍꯦꯛꯑꯦ, ꯊꯝꯆꯦꯠ ꯑꯃ ꯆꯥꯕ ꯌꯥꯗꯦ꯫ ꯁꯤ ꯊꯝꯕꯥꯜ ꯑꯁꯦꯡꯕꯅꯤ, ꯌꯨꯝꯗ ꯊꯝꯕꯥꯜ ꯑꯉꯥꯡꯕ ꯊꯥꯕꯤꯔꯦ, ꯌꯥꯝ ꯐꯖꯅ ꯁꯥꯠꯄꯤꯔꯦ꯫ ꯃꯦꯗꯥꯝ ꯔꯠꯅꯥ ꯎꯕꯤꯔꯝꯃꯅꯤ꯫ ꯑꯩ ꯎꯠꯆꯔꯦ ꯑꯗꯣꯝꯒꯤ ꯊꯥꯕꯤꯔꯛꯄ꯫ Thank you so much. ꯑꯗꯨꯒ ꯌꯨꯝꯅꯥꯝ ꯊꯦꯝ ꯂꯨꯄꯥ 300, ꯎꯄꯣꯛꯄꯤꯗꯒꯤ ꯍꯥꯏꯕ ꯇꯥꯔꯦ, ꯂꯨꯄꯥ 300 ꯄꯤꯕꯤꯔꯛꯄ ꯊꯥꯒꯠꯆꯔꯤ꯫ ꯖꯤꯕꯟꯂꯇꯥ, ꯏꯆꯦ ꯖꯤꯕꯟꯂꯇꯥ ꯁꯤꯡ ꯑꯃꯨꯛ ꯂꯨꯄꯥ 200 ꯑꯃ ꯑꯣꯂꯦꯟꯒꯤ ꯑꯅꯥꯕꯒꯤꯗꯃꯛ ꯍꯥꯞꯄꯤꯔꯛꯄꯅꯤ꯫ ꯄꯨꯟꯅ ꯂꯨꯄꯥ 500 ꯁꯨꯔꯦ, ꯃꯃꯥꯡꯒꯤ ꯑꯃꯨꯛ ꯐꯪꯁꯟꯒꯤ ꯊꯥꯕꯤꯔꯛꯈꯤꯕꯗꯨꯒ꯫ ꯑꯗꯨꯒ ꯈꯨꯃꯟꯊꯦꯝ ꯃꯅꯤꯁꯪ ꯌꯨꯔꯦꯝꯕꯝꯗꯒꯤꯅ, ꯑꯋꯥꯡ ꯂꯩꯀꯥꯏꯗꯒꯤꯅ ꯂꯨꯄꯥ 500 ꯄꯤꯕꯤꯔꯛꯄ꯫ ꯗꯤꯅꯥ ꯆꯣꯡꯊꯥꯝꯒꯤꯁꯨ ꯊꯥꯒꯠꯆꯔꯤ, ꯍꯟꯅ ꯍꯟꯅ 15ꯁꯨꯕ ꯏꯆꯥꯒꯤꯗꯃꯛ 1000 ꯔꯨꯄꯤꯁ ꯄꯤꯕꯤꯔꯛꯈꯤꯕꯗꯨꯁꯨ ꯊꯥꯒꯠꯆꯔꯤ꯫ Thank you so much. ꯑꯐꯕ ꯌꯥꯏꯐꯕ ꯑꯣꯏꯃꯤꯟꯅꯔꯁꯤ ꯃꯌꯥꯝ ꯄꯨꯝꯅꯃꯛ ꯉꯁꯤꯒꯤ ꯌꯥꯏꯐꯔꯕ ꯅꯨꯃꯤꯠ ꯑꯁꯤꯒꯤ꯫ ꯍꯟꯅ ꯍꯟꯅ ꯊꯥꯒꯠꯆꯔꯤ꯫ ꯃꯈꯥ ꯇꯥꯕ ꯄ꯭ꯔꯣꯒ꯭ꯔꯥꯝꯗ ꯑꯃꯨꯛ ꯃꯌꯥꯝ ꯄꯨꯝꯅꯃꯛꯅ ꯁꯔꯨꯛ ꯌꯥꯕꯤꯗꯨꯅ ꯃꯄꯨꯡ ꯐꯥꯍꯟꯕꯤꯌꯨ꯫ ꯊꯧꯔꯝ ꯁꯟꯗꯣꯛꯆꯈꯤꯕꯗ ꯁꯣꯏꯈꯤꯕ, ꯂꯥꯟꯈꯤꯕ, ꯋꯥꯍꯩ ꯋꯥꯇꯥ ꯍꯦꯟꯖꯤꯟꯈꯤꯕ, ꯇꯥꯕ ꯅꯨꯡꯉꯥꯏꯇꯕ ꯌꯥꯎꯕꯁꯤꯡ ꯃꯌꯥꯝ ꯄꯨꯝꯅꯃꯛꯅ ꯉꯥꯛꯄꯤꯒꯅꯤ꯫ ꯄꯨꯝꯅꯃꯛꯄꯨ ꯈꯨꯔꯨꯝꯖꯔꯤ꯫ ꯂꯣꯏꯅꯅ ꯉꯁꯤꯒꯤ ꯏꯟꯁꯄꯦꯛꯇꯔ ꯇꯌꯥꯏꯒꯤ ꯑꯔꯣꯏꯕ ꯁꯔꯨꯛ ꯑꯃꯁꯨ ꯌꯦꯡꯕꯤꯌꯨ꯫ ꯂꯣꯏꯅꯅ ꯏꯟꯁꯄꯦꯛꯇꯔ ꯇꯌꯥꯏꯒꯤ 1200ꯁꯨꯕꯒꯤ ꯅꯨꯡꯉꯥꯏꯕ ꯄꯨꯝꯅꯃꯛ ꯐꯣꯡꯗꯣꯛꯆꯔꯤ꯫ ꯈꯨꯔꯨꯝꯖꯔꯤ꯫ Take care. ꯐꯧꯒꯤ ꯇꯤꯜꯍꯥꯠ ꯍꯤꯗꯥꯛꯁꯤꯡꯗ ꯑꯅꯧꯕ ꯌꯥꯋꯣꯜ ꯄꯨꯔꯛꯂꯤꯕ ꯈ꯭ꯋꯥꯏꯗꯒꯤ ꯅꯧꯕ ꯇꯤꯜꯍꯥꯠ ꯍꯤꯗꯥꯛ ꯀꯦꯕꯨꯀꯥ꯫ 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 ꯁꯤꯒꯤ ꯍꯥꯏꯔꯤꯕ ꯍꯤꯗꯥꯛꯁꯦ ꯆꯥꯏꯔꯨꯕꯗ ꯁꯤ ꯆꯔꯨꯒꯗꯣ ꯁꯤ ꯀꯗꯥꯏ ꯇꯤꯟ ꯖꯤꯕ ꯃꯐꯝ ꯑꯃ ꯂꯩꯇꯦ꯫ ꯑꯩꯈꯣꯏ ꯇꯦꯖꯨꯕꯣ ꯑꯋꯥꯡ ꯂꯩꯀꯥꯏ ꯃꯥꯏꯕꯝ ꯏꯅꯥꯎ ꯁꯤ ꯋꯥꯍꯤꯛ ꯉꯥꯛꯇꯅꯤ ꯁꯤ ꯄꯠꯊꯔꯤꯁꯦ꯫ ꯑꯩꯈꯣꯏ ꯋꯥꯍꯤꯛꯇꯤ ꯇꯥꯔ ꯑꯗꯨꯝ ꯄꯠꯊꯗꯧꯅꯦꯕ꯫ ꯑꯩ ꯇꯥꯔꯤꯕ ꯂꯧꯀꯣꯟꯁꯤ ꯂꯣꯏ ꯇꯥꯏ, ꯑꯩꯗꯅꯤ ꯇꯥꯗꯕ꯫ ꯁꯤꯒꯤ ꯍꯤꯗꯥꯛꯁꯤꯒꯤ ꯃꯃꯤꯡꯁꯦ ꯀꯤꯕꯨꯀꯥ ꯀꯧꯏ꯫ ꯂꯧꯕꯤꯕ ꯑꯩꯈꯣꯏ ꯀꯛꯆꯤꯡ ꯑꯩꯈꯣꯏꯒꯤ ꯍꯥꯔ ꯌꯣꯟꯕ ꯀꯀꯥ ꯏꯅꯥꯎꯆꯥꯗꯒꯤ ꯂꯧꯖꯕꯅꯤ꯫ ꯍꯥꯔ ꯆꯥꯏꯕꯗ ꯇꯣꯈꯥꯏꯔꯦꯗꯅ, ꯑꯗꯨ ꯆꯥꯏꯈꯤꯕꯅꯦꯕ꯫ ꯍꯥꯔꯗ ꯍꯥꯞꯇꯧꯅꯦ ꯃꯣꯏ꯫ ꯃꯊꯪꯁꯨ ꯑꯩꯗꯤ ꯑꯁꯤ ꯑꯗꯨꯝ ꯆꯥꯏꯅꯤ꯫ ꯑꯃꯠꯇ ꯇꯥꯗꯦ꯫ ꯑꯩꯈꯣꯏꯒꯤ ꯀꯨꯔꯥꯛꯀꯗꯣ, ꯑꯗꯨꯗꯤ ꯆꯥꯏꯕ ꯑꯗꯨꯝ ꯁꯤꯌꯦꯕ꯫ ꯋꯥꯍꯤꯛꯇꯣ ꯃꯥꯅ ꯄꯣꯛꯇꯣꯏꯅꯦꯕ꯫ ꯑꯗꯨ ꯃꯥꯅ ꯍꯥꯠꯇꯣꯛꯄ ꯗꯔꯀꯥꯔ ꯑꯣꯏꯌꯦꯕ꯫ ꯁꯤꯒꯤ ꯍꯥꯏꯔꯤꯕ ꯍꯤꯗꯥꯛꯁꯦ ꯆꯥꯏꯔꯨꯕꯗ ꯁꯤ ꯆꯔꯨꯒꯗꯣ ꯁꯤ ꯀꯗꯥꯏ ꯇꯤꯟ ꯖꯤꯕ ꯃꯐꯝ ꯑꯃ ꯂꯩꯇꯦ꯫ ꯄꯨꯡꯁꯦꯡ ꯁꯦꯡꯅ ꯁꯤꯗꯤ ꯑꯩ ꯆꯔꯨꯁꯤꯕꯨ ꯄꯥꯝꯃꯨꯏꯌꯦꯕ ꯑꯩꯗꯤ꯫ ꯌꯥꯝ ꯐꯕ ꯍꯤꯗꯥꯛꯅꯤꯗ ꯍꯟꯗꯛꯀꯤ ꯍꯤꯗꯥꯛꯁꯤꯗꯤ꯫ ꯐꯪꯐꯝ Y and Bros, ꯊꯪꯒꯥꯜ ꯕꯖꯥꯔ ꯑꯃꯗꯤ ꯃꯅꯥꯛ ꯅꯛꯄ ꯇꯤꯜꯍꯥꯠ ꯍꯤꯗꯥꯛ ꯌꯣꯟꯐꯝꯁꯤꯡ꯫ ꯍꯥꯡꯗꯣꯛꯆꯔꯤ, ꯍꯥꯡꯗꯣꯛꯆꯔꯤ, ꯑꯥꯌꯨꯁ ꯍꯤꯂꯤꯡ ꯄꯣꯏꯟꯠ, ꯑꯥꯔꯃꯅꯤ ꯕꯤꯜꯗꯤꯡ, ꯄꯥꯈꯪꯂꯥꯛꯄꯝ ꯄꯔꯦꯡ, ꯀꯛꯆꯤꯡ ꯈꯨꯟꯌꯥꯏ ꯂꯩꯀꯥꯏ꯫ ꯃꯐꯝ ꯑꯁꯤꯗ ꯑꯥꯌꯨꯁꯀꯤ ꯂꯥꯌꯦꯡꯕꯒꯤ ꯈꯨꯗꯣꯡꯆꯥꯕ ꯐꯪꯕꯤꯔꯒꯅꯤ꯫ ꯂꯣꯏꯅꯅ ꯃꯈꯜ ꯈꯨꯗꯤꯡꯃꯛꯀꯤ ꯊꯦꯔꯥꯄꯤ ꯇꯧꯕꯒꯤ ꯈꯨꯗꯣꯡꯆꯥꯕꯁꯨ ꯐꯪꯕꯤꯒꯅꯤ꯫ ꯊꯦꯔꯥꯄꯤ ꯃꯈꯜꯁꯤꯡ ꯑꯗꯨꯗꯤ homeopathic consultation, yoga and naturopathy consultation, Ayush medicine, acupuncture, massage therapy, yoga therapy, steam bath, ultrasound therapy, interferential therapy, infrared therapy, vibro massage, back therapy, weight loss therapy ꯑꯁꯤꯅꯆꯤꯡꯕ ꯃꯈꯜ ꯀꯌꯥꯒꯤ ꯊꯦꯔꯥꯄꯤꯁꯤꯡ ꯐꯪꯕꯤꯒꯅꯤ꯫ ꯂꯣꯏꯅꯅ ꯂꯤꯚꯔꯒꯤ ꯑꯅꯥꯕ ꯑꯃꯗꯤ ꯀꯤꯗꯅꯤꯗ ꯅꯨꯡ ꯂꯩꯕ ꯑꯃꯗꯤ ꯇꯣꯟꯁꯤꯂꯥꯏꯇꯤꯁ, ꯁ꯭ꯀꯤꯟꯒꯤ ꯄ꯭ꯔꯣꯕ꯭ꯂꯦꯝ, ꯂꯣꯏꯅꯅ ꯅꯨꯄꯤꯒꯤ ꯑꯅꯥꯕꯁꯤꯡ ꯑꯃꯗꯤ ꯑꯦꯟꯖꯥꯏꯇꯤ, ꯁ꯭ꯇ꯭ꯔꯦꯁ, ꯇꯨꯝꯕ ꯌꯥꯗꯕ ꯑꯁꯤꯅꯆꯤꯡꯕ ꯑꯁꯤꯒꯤ ꯂꯥꯌꯦꯡꯒꯤ ꯈꯨꯗꯣꯡꯆꯥꯕ ꯄꯤꯖꯔꯤ꯫ ꯃꯁꯤ ꯈꯛꯇ ꯅꯠꯇꯅ ꯑꯦꯂꯔꯖꯤꯛ ꯑꯣꯏꯕ, ꯒꯥꯎꯠ ꯂꯩꯕ, ꯍꯥꯔꯠ ꯑꯃꯗꯤ ꯃꯁꯤꯒ ꯃꯔꯤ ꯂꯩꯅꯕ ꯂꯥꯏꯅꯥꯁꯤꯡ, ꯗꯥꯏꯕꯦꯇꯤꯁ ꯑꯃꯗꯤ ꯍꯛꯆꯥꯡꯒꯤ ꯋꯦꯠ ꯍꯦꯟꯒꯠꯄ, ꯇꯣꯉꯥꯟ ꯇꯣꯉꯥꯟꯕ ꯂꯥꯏꯅꯥ ꯀꯌꯥꯒꯤ ꯃꯔꯝꯗꯁꯨ ꯇꯥꯟꯅꯕꯤꯕ ꯌꯥꯒꯅꯤ꯫ ꯅꯤꯡꯊꯧꯀꯥꯕ ꯅꯨꯃꯤꯠꯇꯒꯤꯅ ꯊꯥꯡꯖ ꯅꯨꯃꯤꯠꯀꯤ ꯑꯌꯨꯛ ꯄꯨꯡ 9ꯗꯒꯤꯅ ꯄꯨꯡ 2 ꯐꯥꯎꯕ, ꯂꯣꯏꯅꯅ ꯅꯣꯡꯃꯥꯏꯖꯤꯡ ꯅꯨꯃꯤꯠ ꯑꯌꯨꯛ ꯄꯨꯡ 8ꯗꯒꯤꯅ ꯅꯨꯡꯊꯤꯜ ꯄꯨꯡ 4 ꯐꯥꯎꯕꯒꯤ ꯗꯣꯛꯇꯔ ꯎꯅꯕꯤꯕꯒꯤ ꯈꯨꯗꯣꯡꯆꯥꯕ ꯐꯪꯕꯤꯒꯅꯤ꯫ ꯑꯀꯨꯞꯄ ꯃꯔꯣꯜꯒꯤꯗꯃꯛ 8413935890, ꯂꯣꯏꯅꯅ 6009968145꯫ Ayush Healing Point, Cure with Care, Armani Building, Pakhanglakpam ꯄꯔꯦꯡ, ꯀꯛꯆꯤꯡ ꯈꯨꯟꯌꯥꯏ ꯂꯩꯀꯥꯏ꯫ ꯁꯤꯖꯤꯟꯅꯕꯤꯌꯨ, ꯁꯤꯖꯤꯟꯅꯕꯤꯌꯨ, ꯃꯦꯖꯤꯛ ꯁꯨꯄꯔ, ꯃꯦꯖꯤꯛ ꯁꯨꯄꯔ꯫ ꯃꯦꯖꯤꯛꯀꯨꯝꯅ ꯄꯣꯠꯊꯣꯛ ꯍꯦꯟꯒꯠꯍꯟꯕꯤꯌꯨ꯫ ꯑꯣꯔꯒꯥꯅꯤꯛ ꯑꯣꯏꯕ ꯒ꯭ꯔꯣꯊ ꯄ꯭ꯔꯣꯃꯣꯇꯤꯡ ꯁꯕꯁꯇꯦꯟꯁ ꯃꯔꯥꯡ ꯀꯥꯏꯅ ꯌꯥꯎꯔꯕ magic super, magic super. Magic super ꯑꯁꯤ ꯁꯪꯒꯝ ꯑꯃꯗ ꯀꯤꯂꯣ 3ꯒꯤ ꯆꯥꯡꯗ ꯁꯤꯖꯤꯟꯅꯕꯤꯌꯨ꯫ ꯑꯗꯣꯝꯒꯤ ꯂꯧꯐꯝꯗ ꯁꯦꯟꯖꯪ ꯍꯟꯊꯍꯟꯕꯤꯌꯨ, ꯄꯣꯠꯊꯣꯛ ꯍꯦꯟꯒꯠꯍꯟꯕꯤꯌꯨ꯫ Magic super, magic super. ꯐꯪꯐꯝ: ꯀ꯭ꯔꯣꯞ ꯁꯣꯂꯨꯁꯟ ꯀꯩꯁꯥꯝꯄꯥꯠ ꯑꯃꯗꯤ ꯃꯅꯥꯛ ꯅꯛꯄ ꯂꯧ ꯍꯤꯗꯥꯛ ꯌꯣꯟꯐꯝꯁꯤꯡꯗ ꯃꯦꯖꯤꯛ ꯁꯨꯄꯔ ꯃꯔꯥꯡ ꯀꯥꯏꯅ ꯐꯪꯕꯤꯔꯒꯅꯤ꯫ Magic super, magic super. ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯗꯤꯖꯤꯇꯦꯜ ꯂꯣꯟ ꯑꯦꯄ꯭ꯂꯥꯏ ꯇꯧꯕꯤꯅꯤꯡꯕꯁꯤꯡꯅ ꯂꯨꯄꯥ ꯂꯥꯈ 10 ꯐꯥꯎꯕꯗ ꯑꯦꯄ꯭ꯂꯥꯏ ꯇꯧꯕꯒꯤ ꯈꯨꯗꯣꯡꯆꯥꯕ ꯄꯤꯖꯔꯤ꯫ ꯍꯧꯖꯤꯛ ꯐꯥꯎꯕꯗ ꯏꯔꯝꯗꯝ ꯑꯁꯤꯗ ꯃꯤꯑꯣꯏ 200 ꯍꯦꯟꯅ ꯂꯣꯟ ꯑꯁꯤꯒꯤ ꯈꯨꯗꯣꯡꯆꯥꯕ ꯄꯤꯖꯈ꯭ꯔꯕ ꯄ꯭ꯂꯦꯠꯐꯣꯔꯝ ꯑꯃꯅꯤ꯫ ꯈꯨꯗꯣꯡꯆꯥꯕ ꯑꯁꯤ RBIꯒꯤ ꯂꯥꯏꯁꯦꯟꯁ NBFC ꯑꯃꯒꯤ ꯃꯈꯥꯗ ꯄꯤꯖꯒꯗꯧꯕꯅꯤ꯫ ꯄꯥꯝꯕꯤꯕꯁꯤꯡꯅ ꯋꯥꯠꯁꯑꯦꯞ ꯅꯝꯕꯔ 7005182040, ꯑꯃꯨꯛ ꯍꯟꯅ 7005182040 ꯍꯥꯏꯔꯤꯕ ꯅꯝꯕꯔ ꯑꯁꯤꯗ ꯇꯥꯟꯅꯕꯤꯌꯨ꯫ ꯂꯣꯟ ꯑꯁꯤ ꯑꯦꯄ꯭ꯂꯥꯏ ꯇꯧꯕꯗ ꯐꯤ ꯅꯠꯇ꯭ꯔꯒ ꯆꯥꯔꯖ ꯑꯃꯠꯇ ꯆꯪꯗꯦ꯫ ꯈꯨꯗꯣꯡꯆꯥꯕꯁꯤꯡ ꯑꯁꯤ ꯉꯁꯤꯃꯛ ꯂꯧꯕꯤꯌꯨ꯫ ꯂꯧꯃꯤꯁꯤꯡꯒꯤꯗꯃꯛ ꯅꯨꯡꯉꯥꯏꯔꯕ ꯄꯥꯎꯖꯦꯜ꯫ ꯑꯗꯣꯝꯒꯤ ꯂꯧꯐꯝꯗ ꯇꯣꯏꯅ ꯇꯥꯒꯟꯕ ꯇꯤꯜ, ꯃꯌꯣꯜ ꯆꯤꯛꯄꯤ ꯑꯃꯗꯤ ꯃꯅꯥ ꯀꯣꯟꯁꯤꯟꯕꯤ꯫ ꯍꯧꯖꯤꯛ ꯂꯥꯛꯂꯦ ꯇꯤꯜ ꯑꯁꯤꯗꯒꯤ ꯏꯔꯥꯏ ꯂꯥꯏꯅ ꯉꯥꯛꯊꯣꯛꯄ ꯉꯝꯂꯕ ꯇꯤꯜ ꯍꯤꯗꯥꯛ꯫ ꯐꯔꯇꯦꯔꯥ, ꯐꯔꯇꯦꯔꯥ꯫ ꯐꯔꯇꯦꯔꯥ, ꯐꯔꯇꯦꯔꯥ꯫ FMCꯒꯤ ꯐꯔꯇꯦꯔꯥ꯫ ꯑꯔꯤꯡꯕ ꯂꯧꯐꯝꯗ ꯂꯤꯡꯈ꯭ꯔꯕ ꯃꯇꯨꯡ ꯅꯨꯃꯤꯠ 15ꯅꯤꯗꯒꯤꯅ ꯅꯨꯃꯤꯠ 30ꯅꯤ ꯑꯍꯨꯟꯕ ꯂꯧꯐꯝꯗꯅ ꯅꯨꯃꯤꯠ 30ꯅꯤꯗꯒꯤ ꯅꯨꯃꯤꯠ 45ꯅꯤ ꯐꯥꯎꯕꯗ ꯁꯪꯉꯝ ꯑꯃꯗ ꯐꯔꯇꯦꯔꯥ ꯀꯦꯖꯤ 2ꯒꯤ ꯆꯥꯡꯗ ꯆꯥꯏꯊꯣꯛꯄꯤꯌꯨ꯫ ꯃꯌꯣꯜ ꯆꯤꯛꯄꯤ ꯑꯃꯗꯤ ꯃꯅꯥ ꯀꯣꯟꯁꯤꯟꯕꯤ ꯇꯤꯜꯗꯒꯤ ꯃꯄꯨꯡ ꯐꯥꯅ ꯉꯥꯛꯊꯣꯛꯇꯨꯅ ꯐꯧꯊꯣꯛ ꯃꯔꯥꯡ ꯀꯥꯏꯅ ꯂꯣꯛꯄꯤꯌꯨ꯫ ꯐꯔꯇꯦꯔꯥ ꯇꯤꯜꯍꯥꯠ ꯍꯤꯗꯥꯛ ꯌꯣꯟꯕ ꯗꯨꯀꯥꯟꯁꯤꯡꯗ ꯐꯪꯕꯤꯔꯒꯅꯤ꯫ ꯑꯀꯨꯞꯄ ꯃꯔꯣꯜꯒꯤꯗꯃꯛ ꯇꯥꯟꯅꯕꯤꯌꯨ ꯄꯥꯟꯊꯣꯏꯕꯤ ꯁꯤꯗꯁ ꯍꯥꯎꯁ, ꯈꯣꯌꯥꯊꯣꯡ, ꯏꯝꯐꯥꯜ꯫ ꯐꯔꯇꯦꯔꯥ, ꯐꯔꯇꯦꯔꯥ꯫ ꯐꯔꯇꯦꯔꯥ, ꯐꯔꯇꯦꯔꯥ, FMCꯒꯤ ꯐꯔꯇꯦꯔꯥ꯫ ꯅꯦꯁꯅꯦꯜ ꯑꯃꯗꯤ ꯁ꯭ꯇꯦꯠ ꯑꯦꯋꯥꯔꯗꯤ MD ꯖꯤꯌꯥ ꯎꯜ ꯍꯛ ꯄꯨꯁꯝꯅ ꯃꯈꯥꯗ ꯄꯤꯖꯔꯤꯕ ꯂꯥꯏꯑꯣꯡꯁꯤꯡ ꯑꯁꯤ ꯂꯥꯌꯦꯡꯖꯔꯤ: ꯃꯅꯨꯡ ꯆꯪꯕ ꯌꯥꯗꯕ, ꯃꯅꯨꯡ ꯆꯪꯕꯗ ꯆꯥꯡ ꯅꯥꯏꯗꯕ, ꯃꯅꯨꯡ ꯆꯪꯕꯗ ꯃꯇꯝ ꯀꯨꯏꯅ ꯆꯪꯕ, ꯁꯧꯖ ꯅꯥꯟꯊꯕ, ꯑꯃꯥꯡꯊꯣꯡ ꯃꯌꯥꯗ ꯄꯣꯝꯕ, ꯑꯃꯥꯡꯊꯣꯡ ꯃꯅꯨꯡꯗ ꯄꯣꯝꯕ, ꯑꯃꯥꯡꯊꯣꯡꯗ ꯃꯈꯨꯟ ꯍꯨꯠꯂꯒ ꯅꯥꯏ ꯆꯥꯕ, ꯐꯤꯁꯇꯨꯂꯥ, ꯑꯃꯥꯡꯊꯣꯡꯒꯤ ꯑꯀꯣꯏꯕꯗ ꯃꯔꯦꯡ ꯃꯔꯦꯡ ꯆꯠꯂꯒ ꯍꯥꯒꯠꯆꯕ, ꯄꯨꯛ ꯅꯨꯡꯁꯤꯠ ꯀꯥꯕ, ꯒ꯭ꯌꯥꯁꯇ꯭ꯔꯤꯛ ꯄ꯭ꯔꯣꯕ꯭ꯂꯦꯝ ꯂꯩꯕ, ꯏ ꯇꯥꯕ, ꯆꯤꯛꯄ ꯅꯥꯕ, ꯇꯣꯟꯁꯤꯜ, ꯁꯥꯏꯅꯁ, ꯑꯁꯃꯥ, ꯈ꯭ꯋꯥꯡ ꯅꯥꯕ, ꯊꯥꯒꯤ ꯈꯣꯡꯀꯥꯞ ꯆꯥꯡ ꯅꯥꯏꯗꯕ, ꯐꯤꯉꯧ ꯆꯠꯄ, ꯁꯤꯡꯂꯤ ꯅꯥꯎꯔꯤ ꯁꯣꯟꯊꯕ ꯑꯁꯤꯅꯆꯤꯡꯕꯁꯤꯡ ꯂꯥꯌꯦꯡꯖꯔꯤ꯫ ꯂꯥꯌꯦꯡꯖꯔꯤꯕ ꯃꯐꯝꯁꯤꯡꯗꯤ ꯀꯦꯀ꯭ꯔꯨ ꯚꯤꯂꯥ, ꯅꯣꯔꯠ AOC, opposite ꯀꯦꯀ꯭ꯔꯨ ꯄꯥꯠ, ꯏꯝꯐꯥꯜ, ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 5 ꯐꯥꯎꯕ, ꯃꯌꯥꯡ ꯏꯝꯐꯥꯜ ꯀꯣꯆꯥꯛ ꯕꯖꯥꯔꯗ ꯑꯌꯨꯛꯀꯤ ꯄꯨꯡ 6ꯇꯒꯤ ꯑꯌꯨꯛꯀꯤ ꯄꯨꯡ 9 ꯐꯥꯎꯕ, ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗ, ꯊꯥꯡꯖ ꯅꯨꯃꯤꯠ ꯑꯃꯁꯨꯡ ꯌꯨꯝꯁꯀꯩꯁ ꯈꯨꯗꯤꯡꯒꯤ ꯑꯌꯨꯛꯀꯤ ꯄꯨꯡ 10ꯗꯒꯤ ꯅꯨꯡꯊꯤꯜꯒꯤ ꯄꯨꯡ 4 ꯐꯥꯎꯕ, ꯖꯨꯃꯤ ꯀꯣꯂꯣꯅꯤ, ꯑꯣꯜ ꯕꯖꯥꯔ, ꯅꯤꯌꯔ ꯃꯨꯁꯂꯤꯝ ꯃꯁꯖꯤꯗ, ꯁꯤꯁꯤꯄꯨꯔ꯫ ꯑꯀꯨꯞꯄ ꯃꯔꯣꯜꯒꯤꯗꯃꯛ ꯀꯟꯇꯦꯛ ꯇꯧꯕꯤꯌꯨ MD ꯖꯤꯌꯥ ꯎꯜ ꯍꯛ ꯄꯨꯁꯝ, 8414825323꯫ ꯑꯃꯨꯛꯇꯪ ꯍꯟꯅ, 8414825323꯫ ꯏꯁꯇꯔꯟ ꯂꯤꯂꯤ ꯄꯦꯀꯦꯖ ꯗ꯭ꯔꯤꯡꯀꯤꯡ ꯋꯥꯇꯔꯒꯤ ꯑꯦꯖꯦꯟꯠ ꯑꯃꯗꯤ ꯗꯤꯂꯔ ꯄꯥꯝꯖꯩ꯫ ꯑꯦꯔꯤꯌꯥꯁꯤꯡꯗꯤ ꯏꯝꯐꯥꯜ ꯏꯁ ꯋꯦꯁ, ꯅꯝꯕꯣꯜ, ꯊꯧꯕꯥꯜ, ꯂꯤꯂꯣꯡ, ꯁꯃꯨꯔꯧ, ꯃꯌꯥꯡ ꯏꯝꯐꯥꯜ ꯑꯃꯗꯤ ꯎꯆꯤꯋꯥ꯫ ꯂꯣꯏꯅꯅ ꯈꯨꯗꯣꯡꯆꯥꯕꯁꯤꯡꯗꯤ ꯊꯥ ꯈꯨꯗꯤꯡꯒꯤ ꯑꯃꯗꯤ ꯆꯍꯤ ꯈꯨꯗꯤꯡꯒꯤ ꯇꯥꯔꯒꯦꯠ ꯇꯧꯕꯁꯤꯡꯗ ꯑꯈꯟꯅꯕ ꯄ꯭ꯔꯥꯏꯖ ꯊꯝꯖꯔꯤ꯫ Eastern Lily package drinking water ꯑꯁꯤ ꯍꯛꯆꯥꯡ ꯐꯅꯅꯕ ꯃꯤꯅꯔꯦꯜꯁ ꯍꯥꯏꯕꯗꯤ ꯀꯦꯜꯁꯤꯌꯝ, ꯃꯦꯒꯅꯦꯁꯤꯌꯝ ꯑꯃꯗꯤ ꯄꯣꯇꯥꯁꯤꯌꯝ ꯌꯥꯎꯔꯕ ꯗ꯭ꯔꯤꯡꯀꯤꯡ ꯋꯥꯇꯔꯅꯤ꯫ ꯏꯁꯤꯡ ꯑꯁꯤ ꯂꯣꯛꯀꯤ ꯏꯁꯤꯡꯗꯒꯤ ꯁꯦꯝꯕ ꯏꯁꯤꯡ꯫ ꯑꯦꯖꯦꯟꯠ ꯑꯣꯏꯕꯤꯅꯤꯡꯕꯁꯤꯡꯅ ꯀꯣꯜ ꯇꯧꯕꯤꯌꯨ 9863473655, ꯂꯣꯏꯅꯅ 9615668117꯫ Eastern Lily package drinking water. ꯍꯧꯖꯤꯛ ꯍꯧꯖꯤꯛ ꯃꯤꯌꯥꯝꯅ ꯈ꯭ꯋꯥꯏꯗꯒꯤ ꯄꯥꯝꯅꯔꯤꯕ ꯃꯤꯅꯔꯦꯜꯁ ꯍꯥꯞꯄ ꯄꯦꯀꯦꯖ ꯗ꯭ꯔꯤꯡꯀꯤꯡ ꯋꯥꯇꯔꯅꯤ ꯏꯁꯇꯔꯟ ꯂꯤꯂꯤ꯫ BIS ꯑꯃꯗꯤ ꯐꯁꯥꯏꯅ ꯑꯦꯄ꯭ꯔꯨꯞ ꯇꯧꯕꯗ ꯅꯠꯇꯅ ꯀ꯭ꯋꯥꯂꯤꯇꯤ ꯃꯦꯟꯇꯦꯟ ꯇꯧꯅꯅꯕꯒꯤꯗꯃꯛꯇ ꯑꯩꯈꯣꯏꯒꯤ ꯂꯦꯕꯣꯔꯦꯇꯣꯔꯤꯗ ꯅꯨꯡꯇꯤꯒꯤ ꯇꯦꯁ ꯇꯧꯔꯒ ꯃꯤꯌꯥꯝꯗ ꯌꯧꯍꯜꯂꯤꯕ ꯏꯁꯤꯡꯅꯤ꯫ ꯄꯤꯌꯣꯔ ꯂꯣꯛꯀꯤ ꯏꯁꯤꯡꯗꯒꯤ ꯂꯧꯔꯒ ꯁꯦꯝꯕ ꯊꯛꯅꯅꯕ ꯏꯁꯤꯡꯅꯤ ꯏꯁꯇꯔꯟ ꯂꯤꯂꯤ꯫ ꯂꯣꯏꯅꯅ ꯕꯣꯇꯜ ꯀ꯭ꯋꯥꯂꯤꯇꯤ ꯃꯦꯟꯇꯦꯟ ꯇꯧꯅꯅꯕꯒꯤꯗꯃꯛꯇ ꯀꯝꯄꯅꯤ ꯏꯁꯥꯅ ꯕꯣꯇꯜꯁꯨ ꯀꯥꯝꯖꯕꯅꯤ꯫ ꯀꯦꯜꯁꯤꯌꯝ, ꯃꯦꯒꯅꯤꯁꯤꯌꯝ, ꯄꯣꯇꯥꯁꯤꯌꯝꯅꯆꯤꯡꯕ ꯃꯤꯅꯔꯦꯜꯁꯤꯡ ꯁꯨꯅ ꯌꯥꯎꯔꯕ ꯏꯁꯇꯔꯟ ꯂꯤꯂꯤꯒꯤ ꯊꯛꯅꯅꯕ ꯏꯁꯤꯡꯅꯤ꯫ ꯍꯛꯆꯥꯡ ꯐꯅ ꯊꯝꯕꯗ ꯑꯐꯕ ꯏꯁꯤꯡ ꯗꯔꯀꯥꯔ ꯑꯣꯏ꯫ ꯑꯗꯣꯝꯅ ꯑꯐꯕ ꯏꯁꯤꯡ ꯁꯤꯖꯤꯟꯅꯒꯦ ꯈꯜꯂꯛꯄ ꯃꯤꯀꯨꯞꯇ ꯏꯁꯇꯔꯟ ꯂꯤꯂꯤꯕꯨ ꯅꯤꯡꯁꯤꯡꯕꯤꯔꯣ꯫ ꯐꯧꯒꯤ ꯇꯤꯜꯍꯥꯠ ꯍꯤꯗꯥꯛꯁꯤꯡꯗ ꯑꯅꯧꯕ ꯌꯥꯋꯣꯜ ꯄꯨꯔꯛꯂꯤꯕ ꯈ꯭ꯋꯥꯏꯗꯒꯤ ꯅꯧꯕ ꯇꯤꯜꯍꯥꯠ ꯍꯤꯗꯥꯛ ꯀꯦꯕꯨꯀꯥ꯫ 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 ꯁꯤꯒꯤ ꯍꯥꯏꯔꯤꯕ ꯍꯤꯗꯥꯛꯁꯦ ꯆꯥꯏꯔꯨꯕꯗ ꯁꯤ ꯆꯔꯨꯒꯗꯣ ꯁꯤ ꯀꯗꯥꯏ ꯇꯤꯟ ꯊꯤꯕ ꯃꯐꯝ ꯂꯩꯇꯦ꯫ ꯑꯩꯈꯣꯏ ꯇꯦꯖꯨꯕꯣ ꯑꯋꯥꯡ ꯂꯩꯀꯥꯏ ꯃꯥꯏꯕꯝ ꯏꯅꯥꯎ ꯁꯤ ꯋꯥꯍꯤꯛ ꯉꯥꯛꯇꯅꯤ ꯁꯤ ꯄꯠꯊꯔꯤꯁꯦ꯫ ꯑꯩꯈꯣꯏ ꯋꯥꯍꯤꯛꯇꯤ ꯇꯥꯔ ꯑꯗꯨꯝ ꯄꯠꯊꯗꯧꯅꯦꯕ꯫ ꯑꯩ ꯇꯥꯔꯤꯕ ꯂꯧꯀꯣꯟꯁꯤ ꯂꯣꯏ ꯇꯥꯏ, ꯑꯩꯗꯅꯤ ꯇꯥꯗꯕ꯫ ꯁꯤꯒꯤ ꯍꯤꯗꯥꯛꯁꯤꯒꯤ ꯃꯃꯤꯡꯁꯦ ꯀꯤꯕꯨꯀꯥ ꯀꯧꯏ꯫ ꯂꯧꯕꯤꯕ ꯑꯩꯈꯣꯏ ꯀꯛꯆꯤꯡ ꯑꯩꯈꯣꯏꯒꯤ ꯍꯥꯔ ꯌꯣꯟꯕ ꯀꯀꯥ ꯏꯅꯥꯎꯆꯥꯗꯒꯤ ꯂꯧꯖꯕꯅꯤ꯫ ꯍꯥꯔ ꯆꯥꯏꯕꯗ ꯇꯣꯈꯥꯏꯔꯦꯗꯅ, ꯑꯗꯨ ꯆꯥꯏꯈꯤꯕꯅꯦꯕ꯫ ꯍꯥꯔꯗ ꯍꯥꯞꯇꯧꯅꯦ ꯃꯣꯏꯗꯤ꯫ ꯃꯊꯪꯁꯨ ꯑꯩꯗꯤ ꯑꯁꯤ ꯑꯗꯨꯝ ꯆꯥꯏꯅꯤ꯫ ꯑꯃꯠꯇ ꯇꯥꯗꯦ꯫ ꯑꯩꯈꯣꯏꯒꯤ ꯀꯨꯔꯥꯛꯀꯗꯣ, ꯑꯗꯨꯗꯤ ꯆꯥꯏꯕ ꯑꯗꯨꯝ ꯁꯤꯌꯦꯕ꯫ ꯋꯥꯍꯤꯛꯇꯣ ꯃꯥꯅ ꯄꯣꯛꯇꯣꯏꯅꯦꯕ꯫ ꯑꯗꯨ ꯃꯥꯅ ꯍꯥꯠꯇꯣꯛꯄ ꯗꯔꯀꯥꯔ ꯑꯣꯏꯌꯦꯕ꯫ ꯁꯤꯒꯤ ꯍꯥꯏꯔꯤꯕ ꯍꯤꯗꯥꯛꯁꯦ ꯆꯥꯏꯔꯨꯕꯗ ꯁꯤ ꯆꯔꯨꯒꯗꯣ ꯁꯤ ꯀꯗꯥꯏ ꯇꯤꯟ ꯊꯤꯕ ꯃꯐꯝ ꯂꯩꯇꯦ꯫ ꯄꯨꯡꯁꯦꯡ ꯁꯦꯡꯅ ꯁꯤꯗꯤ ꯑꯩ ꯆꯔꯨꯁꯤꯕꯨ ꯄꯥꯝꯃꯨꯏꯌꯦꯕ ꯑꯩꯗꯤ꯫ ꯌꯥꯝ ꯐꯕ ꯍꯤꯗꯥꯛꯅꯤꯗ ꯍꯟꯗꯛ꯫